ꯏꯕꯨꯡꯉꯣ, ꯈꯕꯔꯁꯤ ꯈꯔ ꯈꯔ ꯉꯟꯅ ꯄꯨꯔꯛꯑꯣ꯫ ꯑꯣꯐꯤꯁ ꯀꯥꯔꯝꯗꯥꯏꯗ ꯈꯕꯔ ꯄꯥꯕꯁꯦ ꯑꯩ ꯁꯪꯉꯣꯏꯀꯣ꯫ ꯍꯌꯦꯡꯈꯩ ꯈꯔ ꯈꯔ ꯉꯟꯅ ꯄꯨꯔꯛꯑꯣ꯫ ꯀꯔꯤ ꯄꯥꯎꯕꯨ ꯌꯥꯎꯕꯅꯣ ꯈꯪꯗꯦ꯫ ꯈꯕꯔꯕꯨ ꯑꯗꯨꯛ ꯃꯨꯟꯅ ꯄꯥꯕꯤꯔꯤꯗꯨꯕꯣ? ꯃꯧ ꯅꯍꯥ ꯑꯃ ꯃꯥꯡꯈ꯭ꯔꯦ ꯍꯥꯏꯔꯤꯅꯦꯍꯦ꯫ ꯏꯃꯥ, ꯅꯣꯛꯅꯤꯡꯗ꯭ꯔꯥ ꯁꯤꯕꯨ ꯄꯥꯎꯅꯦꯅ? ꯑꯣ, ꯈꯕꯔ ꯄꯥꯕ ꯍꯥꯏꯕꯁꯤꯃꯛꯇꯕꯨꯅꯦ, ꯈꯕꯔꯒꯤ ꯍꯦꯗꯤꯡ ꯑꯣꯏꯔꯤꯕ ꯃꯌꯦꯛ ꯑꯆꯧꯕꯅ ꯏꯔꯤꯕ ꯂꯩꯕꯥꯛꯀꯤ, ꯖꯥꯇꯤꯒꯤ, ꯄ꯭ꯔꯤꯊꯤꯕꯤꯒꯤ ꯑꯀꯤ ꯇꯨꯖꯨꯡꯕꯒꯤ ꯊꯧꯗꯣꯛ ꯋꯥꯊꯣꯛꯀꯤ ꯄꯥꯎ ꯄꯥꯕꯤꯒꯗꯕꯅꯤ꯫ ꯏꯁ, ꯃꯣꯏ ꯇꯥꯆꯧ ꯅꯍꯥꯟꯈꯩ ꯑꯌꯨꯛ ꯉꯟꯇꯥꯗ ꯈꯕꯔ ꯄꯥꯕꯤꯔꯤꯁꯤꯗꯤ ꯃꯧ ꯅꯍꯥ ꯃꯥꯡꯈꯤꯕ ꯄꯥꯎ ꯀꯂꯦꯛꯁꯟ ꯇꯧꯕꯤꯔꯤꯕꯣꯏꯔꯦ? ꯀꯨꯆꯨ ꯉꯧꯏ, ꯃꯔꯦꯞ ꯋꯥꯡꯉꯤ, ꯁꯕꯥꯟ ꯇꯣꯡꯒꯥꯅꯩ꯫ ꯆꯍꯤ 30ꯃꯨꯛ ꯁꯨꯔꯦ ꯑꯗꯨꯗ ꯌꯦꯡꯉꯝꯕꯩ ꯋꯥꯅꯤꯗ꯫ ꯌꯨꯝꯕꯥꯟꯁꯨ ꯆꯥꯔꯝꯃꯣꯏꯌꯦ꯫ ꯑꯑꯣꯛꯄ ꯅꯨꯄꯤ ꯑꯣꯏꯔꯝꯃꯣꯏ, ꯅꯨꯄꯥ ꯐꯔꯝꯃꯣꯏꯌꯦꯕ꯫ ꯑꯩ! ꯅꯣꯏ ꯅꯨꯄꯤꯒꯤ ꯍꯧꯅꯕꯤ ꯅꯨꯄꯥꯗꯨꯗ ꯇꯥꯏꯅꯕ ꯇꯧꯅꯨꯅꯦ꯫ ꯃꯕꯨꯛꯅꯤꯡ ꯋꯥꯔꯛꯄ ꯉꯝꯗꯕꯤ, ꯌꯨꯝꯕꯥꯟꯕꯒꯤ ꯑꯋꯥꯕ ꯈꯥꯡꯕ ꯉꯝꯗꯕꯤ ꯅꯨꯄꯤ ꯑꯣꯏꯔꯝꯃꯗꯤ ꯀꯝꯗꯧꯗꯣꯔꯤ? ꯍꯥ, ꯀꯝꯗꯧꯗꯣꯔꯤꯒꯦ? ꯅꯣꯛꯅꯤꯡꯗ꯭ꯔꯥ? ꯃꯧ ꯅꯍꯥ ꯃꯥꯡꯈꯤꯕ ꯄꯥꯎꯁꯤ ꯋꯥ ꯑꯣꯏꯅ ꯃꯊꯧ ꯑꯣꯏꯅ ꯉꯥꯡꯉꯤ ꯃꯁꯤꯕꯨ꯫ ꯑꯩ, ꯂꯩꯕꯥꯛꯁꯤꯒꯤ ꯈꯕꯔꯗ ꯃꯥꯡꯅꯔꯤꯕ ꯃꯧ ꯅꯍꯥꯁꯤꯡꯁꯦ ꯃꯁꯤꯒꯤ ꯈꯣꯡꯒꯨꯜ ꯂꯤꯍꯧꯕ ꯆꯨꯝꯒꯅꯤ꯫ ꯀꯅꯥ ꯈꯪꯅꯤ? ꯃꯈꯣꯏꯁꯨ ꯃꯁꯤꯡ ꯌꯥꯝꯁꯤꯜꯂꯛꯂꯕꯅꯤꯅ ꯑꯅꯧꯕ ꯅꯤꯡꯇꯝ ꯌꯥꯑꯣꯜꯒꯤ ꯑꯅꯧꯕ ꯈꯣꯡꯊꯥꯡꯒꯤꯗꯃꯛꯇ ꯑꯅꯧꯕ ꯁꯪꯁꯊꯥꯟ ꯑꯃ ꯁꯦꯝꯒꯠꯂꯛꯂꯕꯗꯤ꯫ ꯖꯥꯠ ꯖꯥꯠꯅꯤꯀꯣ ꯃꯣꯏ ꯇꯥꯆꯧ ꯋꯥꯈꯜꯁꯦ꯫ ꯃꯧ ꯅꯍꯥ ꯃꯥꯡꯈꯤꯕ ꯄꯥꯎꯁꯤꯕꯨ ꯃꯊꯧ ꯑꯃ ꯊꯕꯛ ꯑꯃ ꯍꯦꯛꯇ ꯉꯥꯡꯉꯤ ꯃꯁꯤꯕꯨ꯫ ꯈꯕꯔꯗ, ꯔꯦꯗꯤꯑꯣꯗ, ꯇꯦꯂꯤꯚꯤꯖꯟꯗ ꯃꯥꯡꯅꯔꯤꯕ ꯃꯧ ꯅꯍꯥꯁꯤꯡꯁꯦ ꯃꯁꯤꯒꯤ ꯈꯣꯡꯒꯨꯜ ꯂꯤꯍꯧꯕ ꯆꯨꯝꯒꯅꯤ꯫ ꯃꯈꯣꯏꯒꯤ ꯃꯁꯤꯡꯁꯤꯅ ꯂꯝꯗꯝꯁꯤꯗꯒꯤ ꯃꯥꯡꯈ꯭ꯔꯤꯕ ꯅꯍꯥꯔꯣꯜꯁꯤꯡꯒꯤ ꯃꯁꯤꯡꯗꯒꯤ ꯑꯁꯨꯛꯀꯤ ꯃꯇꯤꯛ ꯍꯦꯜꯂꯤ꯫ ꯄꯨꯂꯤꯁ ꯗꯤꯄꯥꯔꯠꯃꯦꯟꯅ ꯁꯦꯔꯤꯌꯁ ꯑꯣꯏꯍꯧꯗ꯭ꯔꯕꯗꯤ ꯃꯥꯡꯈ꯭ꯔꯤꯕ ꯃꯧ ꯅꯍꯥꯁꯤꯡꯁꯤꯅ ꯑꯅꯧꯕ ꯏꯍꯧ ꯑꯃ ꯁꯥꯒꯠꯂꯛꯄ ꯃꯇꯝꯗ ꯂꯝꯗꯝ ꯑꯁꯦ ꯊꯛ ꯊꯛ ꯅꯤꯛꯀꯗꯧꯔꯤꯕꯅꯤꯅꯦ꯫ ꯍꯩꯃꯥ, ꯍꯩꯃꯥ, ꯍꯩꯃꯥ꯫ ꯑꯁꯤꯕꯨ ꯇꯁꯦꯡꯅ ꯍꯦꯛꯇ ꯋꯥ ꯑꯣꯏꯅ ꯉꯥꯡꯉꯦ ꯃꯤ꯫ ꯇꯥꯖꯅꯤꯡꯗꯦꯗ꯫ ꯍꯣꯏ, ꯂꯝꯗꯝ ꯑꯁꯦ ꯄꯥꯟꯊꯣꯏꯕꯤꯒꯤ ꯁꯥꯌꯣꯟꯐꯝ ꯑꯣꯏꯕ ꯂꯝꯗꯝꯅꯤꯅꯦ꯫ ꯀꯩꯒꯨꯝꯕ ꯂꯩꯕꯥꯛꯀꯤ ꯊꯧꯗꯣꯛ ꯋꯥꯊꯣꯛ ꯑꯃꯗ ꯅꯨꯄꯤ ꯅꯈꯣꯏꯅ ꯃꯥꯡꯖꯤꯜ ꯍꯦꯛ ꯊꯥꯗ꯭ꯔꯕ ꯃꯥꯏ ꯄꯥꯛꯄꯒꯤ ꯋꯥ ꯗꯥꯏ ꯂꯩꯇ꯭ꯔꯦ꯫ ꯏꯇꯤꯍꯥꯁꯅ ꯁꯥꯈꯤ꯫ ꯍꯣ, ꯃꯣꯟꯗ꯭ꯔꯪꯗꯣ ꯀꯣꯟꯅ ꯁꯥꯟꯅꯕꯤꯔꯣ꯫ ꯆꯥꯁꯦ ꯏꯪꯈ꯭ꯔꯦ, ꯆꯥ ꯊꯛꯄꯤꯔꯣ꯫ ꯃꯣꯟꯗ꯭ꯔꯪꯒꯤ ꯋꯥ ꯅꯠꯇꯦꯅꯦꯍꯦ꯫ ꯑꯉꯛꯄ ꯄ꯭ꯔꯤꯊꯤꯕꯤꯒꯤ ꯅꯨꯡꯉꯥꯏꯔꯕ ꯄꯥꯎ ꯑꯣꯏꯒꯗꯧꯔꯤꯕꯅꯤꯅꯦ꯫ ꯀꯔꯝꯍꯥꯏꯅ? ꯃꯧ ꯅꯍꯥꯒꯤ ꯅꯤꯡꯇꯝ ꯂꯥꯟꯃꯤꯒ CRPFꯀ ꯈꯦꯕ ꯆꯤꯡꯗ ꯄꯨꯡ 2 ꯆꯨꯞꯅ ꯅꯣꯡꯃꯩ ꯀꯥꯞꯅꯈ꯭ꯔꯦ꯫ CRP 18 ꯁꯤꯔꯦ꯫ ꯃꯧ ꯅꯍꯥ 10 ꯁꯤꯔꯦ꯫ ꯏꯁ꯫ ꯁꯤꯐꯥꯏꯒꯤ ꯑꯍꯦꯟꯕ ꯐꯣꯔꯁ ꯊꯣꯝꯖꯤꯜꯂꯛꯄꯗꯒꯤ ꯃꯧ ꯅꯍꯥ ꯇꯔꯦꯠ ꯐꯥꯍꯧꯔꯦ꯫ ꯆꯍꯤ 28ꯗꯩꯅ 35ꯔꯣꯝꯒꯤ ꯂꯦꯡꯒꯥꯅꯤ, ꯁꯤꯐꯥꯏꯁꯤꯡꯅ ꯃꯈꯣꯏ ꯀꯦꯝꯗ ꯄꯨꯁꯤꯟꯈ꯭ꯔꯦ ꯀꯥꯏꯅ ꯏꯔꯛꯄ ꯌꯥꯔꯤꯕꯅꯤ ꯈꯕꯔꯁꯦ꯫ ꯐꯔꯦꯗ꯫ ꯍꯣ, ꯃꯥꯡꯈ꯭ꯔꯤꯕ ꯃꯧ ꯅꯍꯥꯁꯤꯡꯗꯣ ꯌꯨꯝꯅꯥꯛ ꯁꯥꯒꯩ ꯑꯃꯃꯝ ꯑꯃ ꯇꯤꯟꯗꯨꯅꯅꯦ, ꯃꯄꯨꯔꯣꯏꯕꯅ ꯃꯤ ꯁꯇꯤ ꯑꯣꯏꯅꯈ꯭ꯔꯦꯌꯦ꯫ ꯄꯥꯈꯪ ꯃꯆꯥ ꯃꯁꯛ ꯐꯖꯕꯀꯥꯁꯨ ꯌꯥꯎꯔꯝꯗꯅꯅꯦ, ꯑꯃꯨꯛ ꯍꯟꯅ ꯅꯧꯅ ꯂꯨꯍꯣꯡꯕꯀꯥꯁꯨ ꯌꯥꯎꯈ꯭ꯔꯦꯌꯦ꯫ ꯑꯗꯨꯗꯤ ꯈꯕꯔꯗꯁꯨ ꯏꯗꯕ ꯍꯥꯃꯩ ꯌꯣꯟꯕꯤꯒꯤ ꯂꯩꯕꯥꯛ ꯍꯥꯏꯗꯨ ꯇꯥꯔꯦꯅꯦ꯫ ꯇꯥꯔꯦꯕ? ꯐꯔꯦ, ꯐꯔꯦ꯫ ꯑꯩꯈꯣ, ꯆꯥꯁꯤ ꯀꯅꯥ ꯂꯣꯜꯂꯦ? ꯏꯅꯥꯎꯅꯨꯄꯤ ꯕꯤꯃꯣꯂꯥꯅ ꯂꯣꯜꯂꯛꯄꯅꯦ, ꯍꯥꯎꯇ꯭ꯔꯕ꯭ꯔꯣ? ꯏꯅꯥꯎꯅꯨꯄꯤ ꯕꯤꯃꯣꯂꯥꯅ ꯂꯣꯜꯂꯗꯤ ꯆꯤꯅꯤꯁꯤ ꯑꯁꯨꯛ ꯌꯥꯝ ꯊꯥꯎꯋꯦ꯫ ꯈꯨꯠ ꯑꯃ ꯌꯥꯎꯏꯁꯦ꯫ ꯑꯉꯥꯡꯁꯤꯡꯅ ꯊꯨꯝꯗꯦ ꯍꯥꯏꯅꯕ꯫ ꯑꯗꯨꯗ ꯅꯪꯅ ꯍꯦꯛꯇ ꯊꯥꯛꯆꯟꯕꯩ ꯋꯥꯅꯤꯅꯦ꯫ ꯍꯥ? ꯈꯪꯗꯦ꯫ ꯑꯩꯅ ꯊꯛꯏꯁꯦ ꯆꯥ ꯃꯍꯤ ꯊꯛꯏꯕ꯭ꯔꯥ, ꯆꯤꯅꯤ ꯃꯍꯤ ꯊꯛꯏꯕ꯭ꯔꯥ, ꯒ꯭ꯌꯥꯟ ꯑꯃ ꯇꯥꯗ꯭ꯔꯦ꯫ ꯑꯩꯅ ꯑꯉꯥꯡ ꯑꯣꯏꯔꯤꯉꯩꯗ ꯑꯩꯈꯣꯏꯒꯤ ꯃꯥꯝ ꯑꯃꯅ ꯍꯥꯏꯔꯝꯕ ꯋꯥ ꯂꯩꯌꯦ꯫ ꯀꯔꯤ ꯍꯥꯏꯔꯝꯃꯤꯕ? "ꯏꯕꯨꯡꯉꯣ, ꯅꯨꯄꯤꯕꯨ ꯊꯤꯔꯕꯗꯤꯅꯦ, ꯅꯨꯄꯤꯁꯤ ꯄꯪꯐꯨꯗ ꯐꯨꯈ꯭ꯔꯣ꯫ ꯏꯁ! ꯅꯨꯄꯤ ꯐꯨꯕ ꯉꯝꯗ꯭ꯔꯕ ꯅꯤꯄꯥꯗꯨꯗꯤ ꯅꯄꯨꯟꯁꯤꯗ ꯅꯤꯡꯕ ꯊꯨꯡꯉꯔꯣꯏꯗꯕꯅꯤ꯫" ꯑꯣ, ꯑꯗꯨꯗꯤ ꯑꯉꯥꯎꯕꯩ ꯋꯥꯅꯦ, ꯑꯉꯥꯎꯕꯩ ꯋꯥ꯫ ꯈꯪꯗꯦ, ꯑꯩꯈꯣꯏꯗꯤ ꯑꯁꯨꯛ ꯀꯨꯏꯅ ꯂꯩꯃꯤꯟꯅꯔꯛꯄꯁꯦ ꯃꯤꯠꯅ ꯐꯥꯎꯕ ꯀꯟꯅ ꯌꯦꯡꯖꯗꯕꯁꯤꯗ ꯚꯥꯞ ꯑꯃ ꯇꯧꯁꯤꯜꯂꯕ ꯈꯪꯗꯦ꯫ ꯑꯩ ꯊꯛꯏꯁꯦ ꯆꯥ ꯊꯛꯏꯕ, ꯆꯤꯅꯤ ꯃꯍꯤ ꯊꯛꯏꯕ ꯈꯪꯗ꯭ꯔꯦ ꯁꯤꯅꯤ꯫ ꯑꯁꯤꯒꯤꯕꯨ ꯍꯥꯎꯅ ꯄꯤꯊꯛꯅꯤꯡꯅ ꯍꯣꯠꯅꯖꯔꯛꯄꯅꯤ꯫ ꯊꯛꯅꯤꯡꯗ꯭ꯔꯒꯗꯤ ꯊꯛꯄꯤꯔꯅꯨ, ꯇꯣꯛꯊꯣꯛꯄꯤꯔꯣ꯫ ꯑꯩꯈꯣꯏꯒꯤ ꯏꯅꯥꯎꯅꯨꯄꯥ ꯌꯥꯏꯃ ꯙꯅꯆꯟꯗ꯭ꯔꯁꯤꯅ ꯏꯅꯥꯎꯅꯨꯄꯤ ꯕꯤꯃꯣꯂꯥꯁꯤ ꯅꯨꯡꯇꯤ ꯅꯨꯃꯤꯠ ꯈꯨꯗꯤꯡꯒꯤ ꯀꯥꯎꯕ ꯊꯤꯟꯕꯒ ꯇꯧꯔꯤꯕꯁꯦ, ꯃꯁꯤꯅ ꯐꯔꯗ꯭ꯔꯥ? ꯃꯥꯃꯅ ꯍꯥꯏꯔꯝꯕ ꯋꯥꯗꯨ ꯏꯟꯕꯅ ꯐꯔꯗ꯭ꯔꯥ? ꯒ꯭ꯌꯥꯟ ꯇꯥꯗꯦꯕ꯫ ꯍꯣ, ꯑꯁꯤꯗꯤꯅꯦ, ꯅꯅꯥꯎꯅꯨꯄꯤꯁꯤꯅꯅꯦ ꯃꯆꯤꯟ ꯀꯟꯃꯟꯕ꯫ ꯌꯦꯡꯉꯨ, ꯏꯃꯨꯡꯁꯤ ꯂꯩ ꯃꯧꯁꯤ ꯃꯥꯒ ꯑꯩꯒꯗꯅꯤ꯫ ꯃꯣꯏ ꯇꯥꯆꯧꯁꯨ ꯑꯣꯐꯤꯁꯀꯤ ꯊꯕꯛ ꯇꯧꯔꯤ, ꯑꯩꯁꯨ ꯑꯣꯐꯤꯁꯀꯤ ꯊꯕꯛ ꯇꯧꯔꯤ꯫ ꯄꯥꯖꯤꯁꯨ ꯍꯦꯗ ꯄꯟꯗꯤꯠ ꯑꯣꯏꯔꯝꯕꯗꯒꯤ ꯔꯤꯇꯤꯌꯥꯔ ꯑꯣꯏꯗꯨꯅ ꯄꯦꯟꯁꯤꯟ ꯐꯪꯉꯦ꯫ ꯏꯅꯥꯎꯅꯨꯄꯥ ꯇꯣꯝꯕꯤꯀꯥꯟꯇꯁꯨ ꯃꯄꯥꯟ ꯂꯩꯕꯥꯛꯇꯒꯤ ꯊꯣꯛꯂꯛꯄ ꯀꯨꯏꯗ꯭ꯔꯤ꯫ ꯃꯔꯥꯏꯕꯛ ꯐꯗꯅ ꯑꯣꯐꯤꯁꯀꯤ ꯊꯕꯛ ꯃꯆꯥ ꯑꯃ ꯐꯪꯖꯔꯦ꯫ ꯏꯅꯥꯎꯅꯨꯄꯥ ꯑꯇꯣꯟꯕ ꯃꯥꯂꯪꯕꯁꯤ ꯑꯉꯥꯎꯕꯅꯤ, ꯄꯥꯈꯪꯅꯤ꯫ ꯃꯈꯣꯏꯅ ꯊꯕꯛ ꯇꯧꯕꯁꯨ ꯅꯠꯇꯦ, ꯃꯆꯥꯗꯤ ꯑꯍꯨꯝ ꯁꯨꯖꯤꯜꯂꯦ꯫ ꯃꯥꯅ ꯂꯧꯇꯥꯅꯔꯤꯁꯤ ꯀꯅꯥꯗꯅꯣ? ꯏꯃꯨꯡ ꯃꯅꯨꯡꯒꯤ ꯊꯕꯛꯁꯤ ꯃꯥꯅ ꯁꯨꯗꯅ ꯀꯅꯥꯅ ꯁꯨꯒꯗꯒꯦ? ꯃꯣꯏꯅ ꯂꯥꯛꯇ꯭ꯔꯤꯉꯩꯗꯗꯤ ꯏꯃꯨꯡ ꯃꯅꯨꯡꯒꯤ ꯊꯕꯛ ꯁꯨꯅꯅꯕ ꯍꯣꯠꯅꯕ, ꯑꯣꯐꯤꯁ ꯀꯥꯅꯅꯕ ꯍꯣꯠꯅꯕ, ꯊꯦꯀꯥꯛ ꯐꯩꯅ ꯍꯣꯠꯅꯔꯝꯃꯤꯕꯅꯤ꯫ ꯅꯨꯡꯁꯤꯗꯦꯗ, ꯃꯣꯠꯅ ꯃꯣꯠꯆꯔꯤꯕ, ꯇꯟꯅ ꯇꯟꯖꯔꯤꯕ꯫ ꯑꯩꯗꯤ ꯃꯥꯅ ꯊꯣꯡꯕ ꯆꯥꯛ ꯌꯦꯟꯁꯥꯡꯁꯤꯡꯁꯦ ꯆꯥꯗ ꯌꯥꯗ ꯆꯥꯕ ꯋꯥꯅꯤ꯫ ꯇꯨꯛ ꯇꯨꯝ ꯇꯨꯀꯠꯆꯩ꯫ ꯅꯪꯁꯨ ꯃꯧ ꯅꯍꯥ ꯃꯌꯥꯝ ꯃꯥꯡꯅꯈ꯭ꯔꯤꯁꯤꯗꯤ ꯌꯥꯎꯈꯤꯅꯤꯀꯣ꯫ ꯃꯇꯥꯡ ꯆꯥꯗꯅ ꯐꯥꯒꯤꯗꯨ ꯈꯤꯠ ꯇꯧꯕꯤꯔꯛꯀꯅꯨ꯫ ꯑꯩꯅ ꯉꯁꯤꯐꯥꯎ ꯌꯨꯝ ꯑꯁꯤ ꯃꯧ ꯑꯃꯅꯤ ꯂꯩꯔꯛꯄꯗ ꯑꯩꯒꯤ ꯑꯣꯏꯕ ꯏꯔꯟꯅꯥꯏ ꯀꯔꯤ ꯍꯣꯠꯅꯈ꯭ꯔꯒꯦ? ꯑꯩ ꯏꯃꯨꯡꯁꯤ ꯈꯟꯕꯗꯅꯦ ꯑꯩ ꯂꯣꯏꯗꯣꯔꯤꯕꯅꯤ꯫ ꯍꯩ! ꯌꯨꯝꯒꯤ ꯑꯍꯜ ꯑꯣꯏꯔꯨꯕ ꯍꯥꯏꯕꯁꯤꯗꯤ ꯃꯁꯤꯅꯤꯅꯦ꯫ ꯈꯔ ꯈꯥꯡꯕ ꯇꯥꯕꯅꯤꯅꯦ, ꯈꯥꯡꯕ ꯇꯥꯕ꯫ ꯑꯩꯅ ꯍꯧꯖꯤꯛ ꯅꯨꯡꯉꯥꯏꯖꯔꯤꯕ ꯍꯥꯏꯕꯕꯨ ꯏꯆꯥ ꯅꯨꯄꯥ ꯃꯄꯥꯟ ꯂꯝꯗ ꯂꯩꯈꯤꯕꯗꯣ ꯃꯥꯒꯤ ꯑꯁꯥꯗ ꯃꯉꯥꯏꯔꯦ꯫ ꯑꯩ ꯏꯃꯨꯡꯁꯤꯗ ꯃꯤꯁꯤꯡꯁꯦ ꯁꯨꯛꯅꯨꯡ ꯍꯦꯛ ꯅꯨꯡꯁꯤꯗꯦ, ꯃꯁꯛꯐꯥꯎ ꯁꯨꯡꯌꯦꯡ ꯌꯦꯡꯅꯤꯡꯗꯦ ꯑꯩ꯫ ꯀꯩꯅꯣ ꯍꯥꯏꯁꯤꯕꯣ? ꯑꯩꯐꯥꯎ ꯌꯥꯎꯅ ꯌꯦꯡꯅꯤꯡꯉꯛꯇ꯭ꯔꯕ ꯍꯥꯏꯁꯤꯕꯣ? ꯏꯃꯥ, ꯃꯣꯏ ꯇꯥꯆꯧꯕꯗꯤ ꯑꯩꯒ ꯏꯁꯥ ꯑꯃꯠꯇꯅꯤ꯫ ꯑꯦꯀ ꯗꯤꯍꯦ ꯑꯦꯀ ꯄ꯭ꯔꯥꯟ ꯍꯥꯏꯗꯨꯅꯤ꯫ ꯏꯇꯩꯃ, ꯍꯧꯖꯤꯛꯀꯤꯗꯨꯕꯨ ꯏꯁꯩꯔꯣ? ꯀꯔꯤ ꯐꯤꯂꯝꯒꯤꯅꯣ ꯃꯤ? ꯍꯣꯏ ꯏꯕꯨꯡꯉꯣ, ꯑꯦꯀꯣ ꯒꯣꯄꯤ ꯑꯦꯀ ꯁꯥꯝ ꯍꯥꯏꯗꯨꯒꯤꯅꯤ꯫ ꯑꯦꯀꯣ ꯒꯣꯄꯤ ꯑꯦꯀꯣ ꯁꯥꯝ꯫ ꯑꯗꯨꯗꯤ ꯁꯥꯔꯨꯈ ꯈꯥꯟꯅ ꯀꯨꯝꯃꯝ ꯇꯥꯔꯦ꯫ ꯍꯤꯟꯗꯤ ꯐꯤꯂꯝ ꯇꯧꯗ꯭ꯔꯦ꯫ ꯀꯔꯤ ꯐꯤꯂꯝꯒꯤ ꯏꯁꯩꯅꯣ ꯃꯤ ꯏꯇꯩꯃ? ꯑꯣ, ꯕꯥꯡꯒ꯭ꯂꯥꯅꯦꯌꯦ, ꯕꯥꯡꯒ꯭ꯂꯥ, ꯕꯥꯡꯒ꯭ꯂꯥ꯫ ꯕꯦꯡꯒꯣꯂꯤ꯫ ꯑꯗꯨꯗꯤ ꯏꯝꯐꯥꯜ ꯇꯣꯀꯤꯁꯇ ꯇꯧꯔꯝ ꯇꯥꯔꯦ꯫ ꯑꯩꯈꯣꯏ ꯇꯥꯆꯧꯒ ꯌꯦꯡꯈꯥꯏꯔꯨꯗꯣꯏꯔꯣ? ꯃꯁꯤ ꯑꯉꯥꯡꯁꯤꯡꯁꯦ꯫ ꯑꯩꯈꯣꯏ ꯇꯥꯆꯧꯗꯤꯕ ꯀꯜꯀꯇꯥꯗ ꯂꯩꯔꯛꯄꯅꯤꯅ ꯕꯦꯡꯒꯣꯂꯤ ꯃꯌꯦꯛꯁꯦ ꯐꯖꯅ ꯍꯩꯕꯅꯦ꯫ ꯇꯥꯆꯧ, ꯀꯔꯤ ꯍꯥꯏꯔꯤꯅꯣ? ꯍꯦ, ꯅꯪ ꯑꯃ ꯂꯥꯏꯔꯤꯛ ꯄꯥꯒꯦꯗꯤ ꯍꯥꯏꯗꯦ꯫ ꯍꯥ? ꯂꯥꯏꯔꯤꯛ ꯁꯤꯃ ꯍꯩꯇ꯭ꯔꯦ, ꯁꯤꯃ ꯈꯪꯗ꯭ꯔꯦ, ꯇꯥꯆꯧ ꯀꯔꯤ ꯍꯥꯏꯅꯣ, ꯏꯇꯩꯃ ꯇꯥꯛꯄꯤꯌꯨꯗꯤ ꯍꯥꯏꯗꯦꯅꯦ ꯅꯪ꯫ ꯅꯪ ꯃꯦꯇ꯭ꯔꯤꯛꯇ ꯀꯨꯜꯂꯤꯁꯤ ꯀꯌꯥꯔꯛ ꯁꯨꯔꯦ? ꯍꯥ, ꯀꯌꯥꯔꯛ ꯁꯨꯔꯒꯦ? ꯇꯥꯅꯤꯡꯗ꯭ꯔꯁꯨ ꯇꯣꯛꯆꯧꯗ꯫ ꯕꯦꯡꯒꯣꯂꯤꯒꯤ ꯋꯥꯗꯤ ꯑꯩꯈꯣꯏ ꯕꯥꯖꯤꯁꯨ ꯄꯥꯏꯒꯦ ꯍꯩꯅ꯫ ꯕꯥꯖꯤꯗ ꯍꯪꯉ ꯂꯣꯏꯔꯦ꯫ ꯇꯥꯆꯧ, ꯇꯥꯆꯧꯅ ꯀꯜꯀꯇꯥꯗ ꯂꯩꯔꯤꯉꯩꯗ ꯕꯦꯡꯒꯣꯂꯤ ꯅꯨꯄꯤ ꯑꯃ ꯀꯣꯏꯕꯗꯣ, ꯑꯩ ꯑꯁꯨꯛ ꯀꯨꯏꯕꯁꯤ ꯍꯦ, ꯃꯗꯨ ꯅꯪ ꯀꯅꯥꯅꯣ ꯅꯪ ꯉꯥꯡꯉꯤꯗꯣ? ꯀꯣꯏꯔꯝꯒꯅꯤꯌꯦ꯫ ꯍꯥ, ꯀꯅꯥꯅꯣ? ꯏꯅꯥꯎ ꯃꯥꯂꯪꯕꯗꯤ ꯉꯁꯤꯐꯥꯎ ꯑꯩꯉꯣꯟꯗ ꯑꯣꯏꯗꯕ ꯉꯥꯡꯗꯕꯅꯦꯕ꯫ ꯆꯠꯂꯣ ꯍꯩ! ꯇꯥꯆꯧ! ꯑꯉꯥꯎꯕꯁꯤꯅ ꯋꯥ, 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 ꯂꯣꯏ꯫ ꯇꯥꯆꯧ! ꯀꯩꯅꯣ, ꯀꯩꯅꯣ, ꯇꯥꯆꯧꯒꯤ ꯕ꯭ꯔꯦꯛꯐꯥꯁꯁꯦ ꯑꯟꯗꯥ ꯐꯨꯠꯄꯒ ꯌꯥꯎꯏꯅ꯫ ꯑꯩꯈꯣꯏꯒꯤꯅꯕ ꯕꯤꯁꯀ꯭ꯋꯤꯠ ꯊꯥꯅꯔꯤꯕ ꯉꯥꯛꯇ꯫ ꯁꯦ, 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 ꯅꯪ ꯆꯥꯖꯔꯣ꯫ ꯑꯩ ꯆꯥꯔꯣ ꯍꯥꯏꯔꯣ? ꯅꯪ ꯆꯥꯖꯔꯣ꯫ ꯍꯥꯎꯏꯍꯦ, ꯂꯣꯀꯦꯜ ꯑꯣꯏꯔ ꯃꯥꯅꯤꯅ꯫ ꯍꯌꯦꯡꯈꯩꯗꯤ ꯕ꯭ꯔꯦꯛꯐꯥꯁꯁꯤ ꯑꯩꯈꯣꯏ ꯇꯥꯆꯧꯒ ꯆꯥꯃꯤꯟꯅ ꯇꯥꯔꯦ꯫ ꯃꯥꯂꯪꯕ, ꯅꯪ ꯇꯥꯆꯧꯁꯨ ꯏꯇꯩꯃꯁꯨ ꯇꯣꯂꯣꯞꯁꯦ ꯆꯥꯡ ꯅꯥꯏꯅ ꯐꯪꯗꯕꯗꯨꯗ ꯄꯨꯝꯅꯃꯛꯀꯤꯗꯤ ꯀꯣꯟꯅꯔꯔꯣꯏ ꯍꯥꯏꯗꯨꯅ ꯅꯪ ꯇꯥꯆꯧꯅ ꯑꯍꯟꯅꯤꯅ ꯏꯇꯩꯃꯅ ꯅꯪ ꯇꯥꯆꯧꯒꯤꯗꯪ ꯍꯥꯞꯄꯕ? ꯑꯗꯨ ꯑꯣꯏꯔꯁꯨ ꯏꯃꯨꯡꯁꯤꯗ ꯑꯩꯅ ꯑꯉꯥꯡꯅꯤ꯫ ꯑꯍꯥꯎꯕꯗꯤ ꯑꯩꯅ ꯆꯥꯐꯝ ꯊꯣꯛꯏ ꯀꯩꯅꯣ, ꯏꯇꯩꯃ꯫ ꯅꯕꯨꯛ ꯐꯠꯇ ꯇꯧꯅꯨꯅꯦ, ꯏꯇꯩꯃ꯫ ꯏꯇꯩꯃꯅ ꯀꯣꯛ ꯆꯤꯛꯏ, ꯀꯣꯛ ꯆꯤꯛꯄ ꯐꯅꯅꯕ ꯍꯥꯏꯗꯅ ꯑꯩꯅ ꯍꯨꯏꯁꯀꯤ ꯍꯥꯞꯀ ꯍꯦꯛ ꯂꯩꯕ ꯆꯠꯄꯤ꯫ ꯑꯁꯤ ꯃꯥꯁꯨꯅꯤ꯫ ꯍꯣꯏ꯫ ꯆꯠꯄꯤꯗ꯭ꯔꯣ? ꯀꯔꯤꯅꯣ? ꯆꯠꯂꯤ ꯅꯠꯇ꯭ꯔꯣ ꯑꯩꯅ? ꯍꯦ, ꯃꯥꯂꯪꯕ! ꯀꯩꯅꯣ? ꯀꯩꯅꯣ ꯀꯥꯏꯅ? ꯐꯅꯁꯨ ꯆꯥꯎꯔꯦ, ꯏꯀꯥꯏꯕꯁꯨ ꯈꯪꯗꯦ꯫ ꯆꯤꯔꯥꯏꯅꯦꯅ ꯑꯥ ꯌꯧꯔꯦ꯫ ꯃꯦꯇ꯭ꯔꯤꯛꯁꯨ ꯄꯥꯁ ꯇꯧ ꯉꯝꯗꯦ꯫ ꯅꯨꯃꯤꯠ ꯆꯨꯞꯄꯒꯤ ꯌꯥ, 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 ꯌꯥ꯫ ꯅꯊꯧ ꯂꯩꯕ꯭ꯔꯥ, ꯔꯤꯄꯣ? ꯅꯊꯧ ꯂꯩꯕ꯭ꯔꯣ? ꯍꯦ, ꯅꯪꯅ ꯅꯣꯡꯉꯥꯟꯕꯒ ꯑꯗꯨ ꯄꯤꯌꯨ, ꯑꯗꯥ ꯄꯤꯌꯨ, ꯒꯥꯔꯤ ꯄꯤꯌꯨ, ꯀꯔꯤꯒꯤꯅꯣ ꯅꯪ? ꯅꯪꯉꯣꯟꯗꯩ ꯂꯧꯗ꯭ꯔꯁꯨ ꯇꯥꯆꯧꯗꯩ ꯂꯧꯅꯤꯌꯦ, ꯏꯕꯨꯡꯉꯣ꯫ ꯅꯪ ꯒꯥꯔꯤ ꯏꯃꯨꯡꯁꯤꯗ ꯒꯥꯔꯤ ꯂꯩꯔꯤꯁꯤꯕꯣ? ꯍꯦ, ꯒꯥꯔꯤꯗꯨ ꯊꯧꯅꯤꯡꯉꯗꯦꯕ, ꯂꯥꯏꯔꯤꯛꯇꯨ ꯀꯟꯅ ꯄꯥꯎꯅꯦ꯫ ꯑꯐꯥꯎ ꯁꯥꯟꯅꯒꯨꯝꯁꯤꯔ, ꯇꯥꯇꯣꯟ? ꯅꯣꯡꯉꯥꯟꯕꯒ ꯀꯦꯈꯠꯂꯗꯅ ꯑꯌꯨꯛ ꯉꯟꯇꯥ ꯍꯦꯛꯇ ꯄꯥꯎꯗꯔꯒ ꯊꯥꯖꯤꯜꯂꯗꯅ꯫ ꯑꯉꯥꯡ ꯅꯪ꯫ ꯍꯥꯏ, ꯍꯥꯏ꯫ ꯅꯣꯏ ꯑꯃ ꯑꯉꯥꯡꯁꯨ ꯑꯃꯠꯇ ꯅꯠꯇ꯭ꯔꯦ꯫ ꯀꯔꯤꯅꯣ ꯅꯣꯏ ꯇꯧꯅꯔꯤꯁꯤꯕꯣ? ꯑꯩꯈꯣꯏꯗꯤ ꯃꯣꯏꯗꯧꯅꯒ ꯐꯖꯔꯗꯤ ꯁꯨꯛꯀꯦꯁꯨ ꯀꯦꯕꯤꯔꯣꯏ꯫ ꯑꯉꯥꯡ ꯅꯪ ꯃꯤ ꯎꯁꯤꯠꯇ꯭ꯔꯤꯕ ꯍꯥꯏꯗꯨꯔ ꯅꯪ? ꯅꯪ ꯁꯤꯅꯤꯀꯣ ꯅꯪ꯫ ꯃꯣꯏ ꯑꯅꯤꯁꯨ ꯀꯃꯥꯏꯅ ꯇꯧ? ꯑꯝꯇ ꯎꯅꯕ ꯌꯥꯗ꯭ꯔꯦ꯫ ꯀꯔꯝꯍꯥꯏꯅ ꯇꯧꯁꯤꯒꯦ ꯃꯣꯏ ꯑꯅꯤꯁꯤꯕꯨ ꯑꯩꯕꯣ? ꯍꯣꯏ ꯏꯕꯨꯡꯉꯣ, ꯅꯪꯅꯗꯤ ꯃꯅꯝ ꯅꯨꯡꯁꯤꯅꯅꯕꯅꯦꯅ ꯀꯥꯞꯁꯤꯜꯂꯤꯕ, ꯆꯥꯏꯁꯤꯜꯂꯤꯕ, ꯇꯩꯁꯤꯜꯂꯤꯕ꯫ ꯅꯪꯒꯤ ꯃꯅꯝꯗꯨꯅꯅꯦ, ꯍꯧꯖꯤꯛꯇ ꯄꯤꯖꯈꯤꯕ ꯇꯥꯆꯧꯅ ꯄꯤꯖꯕ ꯌꯦꯔꯨꯝꯗꯣ ꯄꯨꯛꯅꯨꯡꯗ ꯌꯦꯅꯥꯎ ꯑꯣꯜꯂꯕ꯭ꯔꯥ ꯀꯩꯅꯣ? ꯍꯦ, ꯅꯝꯊꯤꯕ! ꯅꯪ ꯁꯣꯏꯔꯣꯏꯀꯣ ꯅꯪ꯫ ꯁꯤꯅꯤ ꯅꯪ꯫ ꯑꯩ ꯅꯣꯏ ꯃꯈꯥ ꯇꯥꯅꯔꯅꯨ ꯍꯥꯏꯔꯕ ꯅꯠꯇ꯭ꯔꯣ? ꯅꯣꯏ ꯑꯃꯨꯛ ꯍꯟꯅ ꯃꯈꯥ ꯇꯥꯅꯧ, ꯑꯩ ꯀꯩꯗꯧꯒꯦ ꯌꯦꯡꯉꯨ꯫ ꯑꯩ ꯀꯩꯗꯧꯒꯦ ꯌꯦꯡꯉꯣꯕ ꯅꯣꯏ꯫ ꯇꯥꯆꯧ, ꯂꯨꯄꯥ 500 ꯈꯛꯇ ꯄꯤꯌꯨꯕ꯫ ꯇꯣꯂꯣꯞꯇꯤ ꯇꯥꯆꯧꯗ ꯍꯦꯜꯂꯦ, ꯏꯃꯨꯡ ꯄꯨꯕꯁꯨ ꯅꯠꯇꯕ ꯃꯥꯅ ꯄꯩꯁꯥꯒꯁꯨ ꯅꯤ꯫ ꯃꯥꯂꯪꯕ, ꯅꯪ ꯅꯔꯩ ꯊꯥꯗꯠꯄ ꯁꯣꯏꯔꯣꯏ ꯅꯪ꯫ ꯑꯁꯦꯡꯕ ꯍꯥꯏꯔꯗꯤ ꯁꯥꯎꯔꯅꯤꯅꯦ꯫ ꯅꯣꯏ ꯃꯉꯣꯟꯗ ꯇꯨꯃꯤꯟ ꯂꯩꯌꯨ ꯀꯩꯗꯧꯒꯦ? ꯋꯥ ꯑꯝꯇ ꯀꯔꯝ ꯑꯩꯅ ꯃꯈꯥ ꯇꯥꯅꯔꯅꯨ ꯍꯥꯏꯈ꯭ꯔꯕ ꯅꯠꯇ꯭ꯔꯣ ꯅꯣꯏ ꯃꯥꯅꯤꯕꯣ? ꯍꯥ, ꯍꯥꯏꯈ꯭ꯔꯕ ꯅꯠꯇ꯭ꯔꯣ? ꯇꯥꯆꯧ, ꯑꯩꯈꯣꯏ ꯇꯥꯇꯣꯟ ꯍꯥꯟꯅ ꯍꯧꯔꯛꯄꯅꯤ꯫ ꯍꯩ, ꯒꯙꯥ! ꯑꯩꯗꯤ ꯇꯥꯆꯧꯗ ꯍꯥꯏꯖꯕꯅꯤꯅꯦ꯫ ꯒꯙꯥꯄꯥ, ꯑꯩꯈꯣꯏꯁꯨ ꯏꯇꯩꯃꯗ ꯍꯥꯏꯖꯕꯅꯤꯅꯦ꯫ ꯀꯔꯝꯍꯥꯏꯅ ꯇꯧꯁꯤ ꯀꯩꯅꯣ ꯃꯣꯏꯁꯤꯕꯣ? ꯑꯗꯨꯗꯤ ꯑꯩꯅ ꯂꯥꯟꯕ ꯇꯥꯔꯦꯅꯦ, ꯍꯥ? ꯑꯩꯅ ꯂꯥꯟꯕ ꯇꯥꯔꯦꯕ? ꯍꯩ, ꯅꯪ ꯄꯩꯁꯥꯗꯨ ꯀꯩꯗꯧꯅꯕꯅꯣ? ꯇꯥꯆꯧ, ꯑꯩ ꯊꯕꯛ ꯑꯔꯨꯕ ꯑꯃ ꯆꯠꯀꯗꯧꯕ ꯂꯩꯕ꯫ ꯇꯥꯆꯧ, ꯑꯗꯨꯒꯤꯅꯤ꯫ ꯔꯦꯁꯇꯨꯔꯦꯟꯗ ꯂꯩꯁꯥꯕꯤ ꯄꯨꯁꯤꯜꯂ ꯐꯝꯃꯤꯅꯦ꯫ ꯏꯃꯥ꯫ ꯃꯥꯂꯪꯕ, ꯑꯝꯇ ꯉꯥꯏꯈꯣ꯫ ꯅꯪ ꯇꯥꯆꯧꯒ ꯅꯪ ꯇꯥꯇꯣꯟ ꯉꯥꯡꯅꯔꯤꯁꯦ, ꯅꯪ ꯑꯝꯇ ꯌꯥꯎꯔꯨꯈꯤꯅꯨ꯫ ꯑꯃꯨꯛ ꯇꯨꯃꯤꯟ ꯂꯩꯈꯣ꯫ ꯑꯁ, ꯑꯩꯈꯣꯏ ꯏꯃꯨꯡꯁꯤꯕꯨ ꯑꯆꯨꯝꯕ ꯑꯃꯇ ꯉꯥꯡꯕ ꯌꯥꯗ꯭ꯔꯕ, ꯏꯇꯩꯃ? ꯍꯩꯃꯥ꯫ ꯇꯜꯂꯦ꯫ ꯍꯥꯏ, ꯅꯪꯗꯣ ꯉꯥꯏꯍꯥꯛ ꯂꯩꯔ ꯂꯧꯕ ꯌꯥꯔꯣꯏꯗ꯭ꯔꯣ? ꯇꯥꯆꯧ, ꯑꯩ ꯆꯠꯇꯧꯕꯩ ꯂꯣꯏꯁꯤꯜꯂꯕꯅꯦ꯫ ꯊꯥ ꯑꯅꯤꯒ ꯇꯣꯂꯣꯞ ꯐꯪꯉꯛꯇꯕꯁꯤꯗ ꯒ꯭ꯌꯥꯟ ꯇꯥꯗꯦꯗ꯫ ꯁꯦ, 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 ꯁꯨꯔꯕ ꯌꯦꯡꯉꯨ꯫ ꯀꯔꯤ ꯔꯦꯁꯇꯨꯔꯦꯟꯅꯣ? ꯃꯤ ꯀꯩꯅꯥ ꯌꯥꯝ ꯀꯟꯅꯔꯝꯃꯤꯀꯣ꯫ ꯃꯥꯂꯪꯕ! ꯍꯦ! ꯅꯣꯏ ꯂꯣꯏ ꯆꯪꯈ꯭ꯔꯣ, ꯆꯪꯈ꯭ꯔꯣ, ꯆꯪꯈ꯭ꯔꯣ꯫ ꯆꯪꯈ꯭ꯔꯣ, ꯆꯠꯂꯣ, ꯑꯩ ꯈꯕꯔ ꯉꯥꯏꯍꯥꯛꯇ ꯄꯥꯍꯧꯒꯦ꯫ ꯆꯪꯈ꯭ꯔꯒꯦ, ꯑꯗꯣ ꯁ꯭ꯀꯨꯇꯔ ꯁꯣꯗꯣ ꯑꯩꯉꯣꯟꯗ꯫ ꯁ꯭ꯀꯨꯇꯔꯒꯤ ꯁꯣꯗꯣ ꯑꯩꯉꯣꯟꯗ꯫ ꯉꯥꯏꯈꯣ, ꯀꯩꯗꯧꯅꯕꯅꯣ? ꯅꯠꯇꯦ, ꯀꯩꯗꯧꯅꯕꯅꯣ? ꯑꯩꯁꯨ ꯗꯦꯠ ꯂꯩꯕ꯫ ꯃꯁꯛ ꯑꯁꯤ ꯇꯧꯔꯤ꯫ ꯁꯦ꯫ ꯑꯩ! ꯉꯁꯤ ꯒꯥꯔꯤ ꯁꯪꯉꯣꯏ꯫ ꯑꯩ ꯊꯕꯛ ꯌꯥꯝ ꯂꯩꯀꯣ꯫ ꯑꯗꯣ ꯑꯩ ꯂꯨꯄꯥ 100 ꯄꯤꯌꯨ꯫ ꯑꯩꯉꯣꯟꯗꯗꯤ ꯌꯥꯎꯗ꯭ꯔꯦ, ꯌꯥꯎꯗ꯭ꯔꯦꯕ꯫ ꯃꯅꯥꯎꯅ ꯍꯥꯏꯔꯗꯤ ꯍꯦꯛꯇ ꯁꯠꯂ ꯄꯤ꯫ ꯅꯇꯦꯝꯗ ꯍꯪꯉꯣꯕ꯫ ꯏꯇꯩꯃ, ꯂꯨꯄꯥ 100 ꯄꯤꯌꯨ꯫ ꯐꯔꯦꯁꯦ, ꯏꯇꯩꯃ ꯄꯤꯔꯒꯦ, ꯁꯤꯗꯗꯤ ꯌꯥꯎꯗꯦ꯫ ꯏꯃꯨꯡ ꯆꯪꯉꯝꯃꯨ ꯆꯣ꯫ ꯑꯗꯨꯅꯦꯕ꯫ ꯑꯗꯨ ꯑꯣꯏꯔꯗꯤ ꯑꯩ ꯏꯇꯩꯃꯒꯤ ꯑꯣꯐꯤꯁ ꯆꯠꯅꯕ ꯒꯥꯔꯤꯒꯗꯣ ꯑꯩ ꯂꯣꯏ ꯆꯥꯝꯊꯣꯛꯎꯔꯗꯧꯅꯤ꯫ ꯑꯩꯈꯣꯏ ꯇꯥꯆꯧꯗꯩꯗꯤ ꯑꯩꯈꯣꯏ ꯏꯇꯩꯃꯅ ꯃꯕꯨꯛ ꯐꯕꯁꯦ ꯆꯥꯇ꯭ꯔꯦꯠꯅ ꯍꯦꯟꯒꯖꯥꯠꯅꯤ꯫ ꯅꯆꯤꯟ ꯊꯤ ꯍꯥꯏꯅꯤ ꯑꯁꯦꯡꯕ꯫ ꯏꯇꯩꯃ, ꯑꯩ ꯑꯁꯤ ꯂꯣꯏ ꯄꯨꯁꯤꯟꯕꯤꯈ꯭ꯔꯒꯦ꯫ ꯍꯣꯏ, ꯍꯣꯏ꯫ ꯁꯩꯇ, ꯅꯣꯏ ꯅꯅꯥꯎꯁꯤꯡꯁꯤꯗꯤ ꯑꯩꯅꯅꯦ ꯀꯣꯛꯀ ꯄꯨꯡꯉꯥꯎ ꯍꯦꯛ ꯉꯥꯎꯏ ꯁꯩꯇ꯫ ꯅꯀꯣꯛꯇꯨ ꯉꯥꯎꯔꯒꯅ ꯍꯨꯏꯁꯀꯤꯗꯨ ꯄꯦꯛ ꯑꯃꯅꯤ ꯊꯥꯖꯤꯜꯂꯨꯔꯣꯗꯅ ꯑꯌꯨꯛ ꯉꯟꯇꯥꯁꯤꯗ꯫ ꯅꯨꯡꯁꯤꯕ꯭ꯔꯥ? ꯁꯤꯕꯨ ꯋꯥꯅꯦꯅ꯫ ꯑꯩꯅ ꯈꯜꯂꯤꯅꯦ ꯍꯟꯗꯛ ꯃꯔꯛꯁꯦ ꯃꯁꯤ ꯅꯨꯄꯤꯁꯦ ꯅꯨꯃꯤꯗꯥꯡ ꯅꯨꯃꯤꯗꯥꯡꯁꯦ ꯋꯥꯔꯤ ꯁꯥꯕ ꯌꯥꯗꯦꯁꯦ, ꯌꯥꯗꯦꯁꯦ꯫ ꯑꯣ, ꯑꯩꯈꯣꯏꯗꯤꯅꯦ ꯕꯦꯡꯒꯣꯂꯤ ꯅꯨꯄꯤ ꯀꯣꯏꯔꯝꯃꯦꯗꯤ ꯍꯥꯏꯖꯈꯤꯗꯦꯀꯣ꯫ ꯆꯠꯂꯣ! ꯑꯉꯥꯡ ꯑꯉꯥꯎꯕꯁꯤꯅ ꯉꯥꯡꯕ ꯋꯥꯁꯦ ꯃꯥꯅ ꯍꯧꯖꯤꯛꯐꯥꯎ ꯂꯧꯔꯤꯅꯦ ꯁꯦ꯫ ꯃꯣꯏ ꯇꯥꯆꯧꯗꯤ ꯑꯉꯥꯡ ꯑꯉꯥꯎꯕꯁꯤꯅ ꯉꯥꯡꯕ ꯋꯥꯗꯤ ꯀꯩꯗꯧ ꯂꯧꯕꯤꯔꯤꯕ? ꯍꯟꯗꯛ ꯃꯔꯛꯁꯦ ꯑꯩꯈꯣꯏꯒꯤ ꯗꯁꯕꯤꯟꯁꯤꯗ ꯅꯨꯃꯤꯠ 4ꯅꯤ 5ꯅꯤ ꯀꯥꯟꯅꯔ ꯀꯥꯟꯅꯔꯒ ꯍꯨꯏꯁꯀꯤ ꯍꯥꯞ ꯑꯍꯥꯡꯕ ꯑꯃꯃꯝ ꯇꯥꯔꯝꯕ꯫ ꯑꯗꯨ ꯃꯁꯤꯕꯨ ꯀꯅꯥꯅꯅꯣ ꯑꯗꯨꯅ ꯑꯩꯅ ꯊꯤꯒꯠꯄꯩ ꯋꯥꯅꯤ꯫ ꯑꯗꯨ ꯆꯞ ꯆꯥꯅꯔꯝꯃꯦꯗꯅ꯫ ꯐꯔꯦꯁꯦ, ꯆꯥꯅꯔꯝꯃꯦꯕ꯫ ꯋꯥ ꯑꯝꯇ ꯒ꯭ꯌꯥꯟ ꯇꯥꯅ ꯉꯥꯡꯅꯁꯤꯁꯦ꯫ ꯇꯥꯕꯤꯔꯤꯕ꯭ꯔꯣ? ꯑꯁ, ꯅꯨꯡꯉꯥꯏꯈꯤꯗ꯭ꯔꯦ ꯁꯤ ꯇꯧꯔꯤꯁꯦ꯫ ꯈꯕꯔ ꯉꯥꯛꯇ ꯄꯥꯒꯦ꯫ ꯃꯤ ꯑꯉꯥꯡꯁꯤꯡ ꯃꯃꯥꯡ ꯏꯀꯥꯏꯌꯦꯕ꯫ ꯆꯠꯂꯣ, ꯆꯠꯂꯣ, ꯆꯠꯂꯣ꯫ ꯋꯥ ꯑꯝꯇ ꯚꯥꯕ ꯃꯦꯟ ꯇꯥꯅ ꯉꯥꯡꯅꯕ ꯌꯥꯔꯣꯏꯗꯕ꯫ ꯉꯥꯡꯅꯗꯧ ꯃꯇꯝꯗꯨꯗꯗꯤ ꯍꯨꯏꯁꯀꯤꯗꯨ ꯄꯦꯛ ꯑꯃꯅꯤ ꯊꯥꯖꯤꯜꯂꯨꯔꯕꯅꯤꯅ ꯀꯣꯒꯥ ꯀꯣꯒꯥ ꯅꯥꯀꯣꯛꯇ ꯇꯨꯝꯈ꯭ꯔꯦ꯫ ꯀꯧ ꯐꯥꯎ ꯇꯥꯗꯦꯔꯦꯅ꯫ ꯑꯁꯤ ꯃꯤꯅ ꯇꯥꯔ ꯀꯔꯤꯅꯤ ꯈꯟꯈꯤꯗꯒꯦ? ꯑꯋꯣꯏ ꯑꯣꯏ ꯈꯜꯂꯣꯏꯗ꯭ꯔꯣ? ꯑꯩ ꯋꯥ ꯑꯝꯇ ꯉꯥꯡꯖꯔꯔꯣꯏꯗ꯫ ꯅꯨꯡꯁꯤꯗꯕ꯫ ꯑꯁꯤꯕꯨ ꯀꯅꯥꯅ ꯇꯥꯛꯁꯤꯜꯂꯕ ꯕꯤꯗ꯭ꯌꯥꯅꯣ ꯈꯪꯗꯦꯅꯦ꯫ ꯑꯉꯥꯡ ꯑꯉꯥꯎꯕꯁꯤꯅ ꯃꯥꯅ ꯍꯨꯏꯁꯀꯤ ꯇꯞ ꯇꯞꯇꯅ ꯂꯩꯔꯝꯃꯤ꯫ ꯇꯥꯆꯧ꯫ ꯀꯩꯗꯧꯔꯦ? ꯂꯨꯄꯥ 200 ꯈꯛꯇ ꯂꯧꯒꯦ꯫ ꯊꯥ 2 ꯇꯣꯂꯣꯞ ꯐꯪꯗꯦ ꯍꯥꯏꯕꯁꯤ ꯌꯥꯏꯃ ꯅꯪ ꯈꯪꯉꯤꯕ ꯅꯠꯇ꯭ꯔꯣ? ꯊꯥ 2 ꯇꯣꯂꯣꯞ ꯐꯪꯗ꯭ꯔꯕꯁꯨ ꯏꯃꯨꯡꯁꯤꯗ ꯁꯦꯜ ꯊꯣꯛꯂꯤꯕꯁꯤ ꯃꯤꯑꯣꯏ ꯃꯔꯤ ꯅꯠꯇ꯭ꯔꯅꯦ ꯇꯥꯆꯧ? ꯑꯗꯨꯕꯨ ꯏꯌꯥꯝꯕꯗꯗꯤ ꯂꯩꯇ꯭ꯔꯦꯕꯣ꯫ ꯑꯦꯔꯥ ꯇꯥꯆꯧ, ꯇꯥꯆꯧꯒ ꯕꯥꯖꯤꯒꯅ ꯏꯃꯨꯡꯒꯤ ꯁꯥꯁꯣꯟ ꯄꯨꯕꯤꯔꯤꯁꯤ ꯀꯃꯥꯏꯅ ꯇꯧꯔꯤꯅꯣ? ꯑꯩꯈꯣꯏ ꯏꯃꯨꯡ ꯆꯦꯡ ꯋꯥꯟꯕ ꯏꯃꯨꯡꯁꯨ ꯅꯠꯇꯦ꯫ ꯌꯥꯔꯣꯏꯗ ꯁꯨꯃꯥꯏꯅ ꯇꯧꯅꯔꯗꯤ꯫ ꯌꯥꯏꯃ, ꯁꯦꯜ ꯊꯣꯛꯏ ꯍꯥꯏꯗꯨꯅꯕꯨ ꯕꯥꯖꯤꯒꯤ ꯄꯦꯟꯁꯤꯟꯁꯤ ꯀꯌꯥꯝ ꯌꯥꯝꯒꯗꯧꯔꯤꯕꯅꯣ? ꯅꯅꯥꯎ ꯅꯨꯄꯥ ꯇꯣꯝꯕꯤ ꯀꯥꯟꯇ ꯍꯥꯏꯔꯦ, ꯇꯣꯂꯣꯞ ꯐꯪꯉꯦ ꯍꯥꯏꯗꯨꯅꯤ, ꯃꯥ ꯃꯁꯥ ꯄꯥꯈꯪꯅꯤ, ꯀꯃꯥꯏ ꯂꯥꯛꯀꯅꯤ? ꯅꯇꯩꯃꯒ ꯑꯩꯒ ꯐꯪꯂꯤꯕ ꯇꯣꯂꯣꯞ ꯑꯁꯤꯅ ꯏꯃꯨꯡꯁꯤꯒꯤ ꯑꯄꯨꯟꯕ ꯑꯦꯛꯁꯄꯦꯟꯗꯤꯆꯔ ꯄꯨꯔꯤꯕꯅꯤ꯫ ꯅꯆꯥ ꯑꯃꯁꯨ ꯃꯄꯥꯟꯗ ꯂꯥꯏꯔꯤꯛ ꯇꯝꯕ ꯊꯥꯔꯤ, ꯃꯥꯒꯤꯁꯨ ꯊꯥꯗꯕ ꯌꯥꯔꯤꯕ꯭ꯔꯣ? ꯑꯦꯔꯥ ꯇꯥꯆꯧ, ꯃꯇꯝ ꯆꯨꯞꯄꯗ ꯑꯩꯕꯨ ꯃꯤꯔꯦꯝꯗꯧꯅ ꯈꯟꯕꯗꯨꯗꯤ ꯇꯧꯕꯤꯗꯕ ꯐꯩ꯫ ꯑꯦ, ꯅꯪꯕꯨ ꯃꯤꯔꯦꯝꯅꯤ ꯍꯥꯏꯗꯦꯅꯦ꯫ ꯈꯪꯉꯨ ꯍꯥꯏꯕꯅꯤ, ꯑꯩꯈꯣꯏ ꯇꯧꯔꯤꯕꯁꯤ ꯈꯪꯉꯨ ꯍꯥꯏꯕꯅꯤ꯫ ꯏꯃꯨꯡ ꯑꯃ ꯍꯥꯏꯕꯁꯤꯗ ꯆꯦꯡꯗꯅ ꯌꯥꯗꯦ, ꯉꯥꯗꯅ ꯌꯥꯗꯦ, ꯍꯤꯟꯖꯥꯡ ꯃꯊꯦꯜ ꯑꯃꯠꯇꯅ ꯌꯥꯗꯦ꯫ ꯆꯥ, ꯆꯤꯅꯤ, ꯁꯪꯒꯣꯝ, ꯃꯣꯔꯣꯛ ꯍꯩꯔꯣ, ꯍꯛꯆꯥꯡ ꯁꯥꯄꯣꯟ, ꯐꯤꯁꯨ ꯁꯥꯄꯣꯟ, ꯂꯧꯒꯤ ꯈꯁꯅꯥ, ꯃꯩꯒꯤ ꯈꯁꯅꯥ, ꯏꯪꯈꯣꯜꯒꯤ ꯈꯁꯅꯥ, ꯃꯁꯤꯅ ꯂꯣꯏꯕ꯭ꯔꯣ? ꯂꯣꯏꯗꯦ꯫ ꯀ꯭ꯋꯥ, ꯍꯩ, ꯆꯨꯔꯨꯞ, ꯕꯤꯔꯤ, ꯂꯩꯀꯥꯏꯒꯤ ꯄꯣꯠꯌꯦꯡ ꯆꯥꯌꯦꯡ꯫ ꯂꯨꯄꯥ 200 ꯈꯛꯇ ꯄꯤꯌꯣꯔ ꯄꯨꯔꯥꯟ ꯑꯃꯨꯛ ꯐꯥꯛꯇꯣꯛ꯫ ꯄꯨꯔꯥꯟ ꯐꯥꯛꯄꯒꯤ ꯋꯥ ꯅꯠꯇꯦꯅꯦ, ꯈꯪꯉꯨ ꯍꯥꯏꯕꯅꯤꯅꯦ, ꯈꯪꯉꯨ ꯍꯥꯏꯕꯅꯤ꯫ ꯅꯆꯥ ꯅꯤꯄꯥ ꯑꯃ ꯃꯄꯥꯟꯗ ꯂꯥꯏꯔꯤꯛ ꯇꯝꯃꯤꯕꯗꯣ ꯅꯤꯡꯊꯝ ꯀꯥꯂꯦꯟꯒꯤ ꯃꯇꯝ ꯃꯇꯝꯒꯤ ꯐꯨꯔꯤꯠ ꯈꯣꯡꯒ꯭ꯔꯥꯎ ꯁꯤꯟꯗꯕ ꯌꯥꯔꯤꯕ꯭ꯔꯣ? ꯄꯨꯝꯅꯃꯛꯇꯨ ꯁꯦꯜ ꯊꯣꯛꯇ꯭ꯔꯦ, ꯑꯩꯗꯤ ꯇꯧꯔꯨꯔꯅꯨ ꯍꯥꯏꯕꯤꯔꯤꯗꯣ ꯇꯥꯆꯧ ꯍꯥꯏꯕꯤꯔꯤꯗꯨꯕꯣ? ꯇꯧꯔꯨꯅꯨ ꯍꯥꯏꯕ ꯅꯠꯇꯦꯅꯦ, ꯈꯪꯉꯨ ꯍꯥꯏꯕꯅꯤꯅꯦ, ꯑꯩꯈꯣꯏ ꯇꯧꯔꯤꯕꯁꯤ ꯈꯪꯉꯨ ꯍꯥꯏꯕꯅꯤꯅꯦ꯫ ꯈꯪꯗꯃꯤ ꯈꯪꯉꯒ ꯈꯨꯠꯇ ꯂꯥꯟꯊꯣꯛꯇꯅ ꯀꯩꯗꯧꯅꯗꯣꯏꯅꯣ ꯇꯥꯆꯧ? ꯍꯧꯖꯤꯛ ꯑꯩ ꯇꯣꯉꯥꯟ ꯆꯥꯕꯁꯨ ꯅꯠꯇꯦ, ꯏꯃꯨꯡꯁꯤꯗ ꯄꯨꯂꯞ ꯑꯣꯏꯅ ꯑꯃꯠꯇ ꯑꯣꯏꯅ ꯍꯤꯡꯃꯤꯟꯅꯔꯤꯕꯅꯤ꯫ ꯑꯦꯔꯥ, ꯑꯆꯧ ꯃꯆꯥ ꯃꯀꯣꯛ ꯃꯊꯪ ꯌꯥꯝ ꯈꯥꯏꯅꯔꯗꯦꯕ꯫ ꯁꯔꯀꯥꯔꯁꯤ ꯀꯥꯏꯅꯤꯀꯣ꯫ ꯑꯦ, ꯉꯥꯏꯈꯣ! ꯌꯥꯏꯃ, ꯉꯥꯏꯈꯣ꯫ ꯀꯩꯅꯣ ꯅꯪ ꯋꯥꯉꯥꯡ ꯁꯉꯥꯡꯁꯦ? ꯅꯪꯒꯤ ꯋꯥꯉꯥꯡ ꯁꯉꯥꯡꯁꯤꯗꯤ ꯏꯌꯥꯝꯕ ꯌꯥꯝ ꯍꯩꯅꯔꯣꯏꯗꯧꯔꯤ꯫ ꯍꯥ? ꯅꯪ ꯑꯉꯥꯡ ꯅꯠꯇ꯭ꯔꯦꯅꯦ꯫ ꯅꯪ ꯅꯨꯄꯤ ꯊꯤꯔꯕꯅꯦ, ꯅꯆꯥ ꯑꯍꯨꯝ ꯂꯩꯔꯕ꯫ ꯌꯥꯝ ꯒ꯭ꯌꯥꯟ ꯇꯥꯕ ꯌꯥꯔꯦꯅ꯫ ꯑꯩ ꯃꯥꯟꯅꯕ ꯈꯨꯟꯅꯥꯏ ꯄꯥꯝꯃꯦ, ꯃꯥꯟꯅꯕ ꯌꯨꯝꯕꯥꯟ ꯄꯥꯝꯃꯦ꯫ ꯑꯩꯅ ꯋꯥ ꯌꯥꯝ ꯉꯥꯡꯉꯒ, ꯑꯩꯅ ꯉꯥꯡꯉꯤꯕ ꯑꯆꯨꯝꯕꯁꯦ ꯂꯧꯁꯤꯟꯕ ꯍꯩꯇ꯭ꯔꯒ ꯑꯩꯕꯨꯁꯨ ꯕꯦꯕꯥꯔ ꯀꯥꯏ ꯍꯥꯏꯕꯤ꯫ ꯌꯥꯔꯦ, ꯌꯥꯔꯦ, ꯕꯁ, ꯂꯦꯞꯄꯣ꯫ ꯕꯥꯖꯤꯗ ꯑꯃꯨꯛꯇꯪ ꯍꯪꯅꯈꯤꯁꯤꯀꯣ꯫ ꯕꯥꯖꯤꯗꯤ ꯋꯥꯀꯤꯡ ꯆꯠꯈꯤꯕꯅꯤ, ꯏꯟꯖꯥꯡ ꯅꯥꯄꯤ ꯈꯔ ꯂꯩꯔꯒ ꯌꯨꯝꯁꯤꯗ ꯍꯜꯂꯛꯑꯅꯤ꯫ ꯉꯥꯏꯍꯥꯛꯇꯪꯗꯤ ꯉꯥꯏꯅꯔꯁꯤꯀꯣ, ꯕꯥꯖꯤꯗ ꯍꯪꯅꯁꯤ꯫ ꯑꯩ ꯈꯕꯔ ꯉꯥꯏꯍꯥꯛꯇ ꯄꯥꯔꯨꯈꯤꯒꯦꯀꯣ꯫ ꯁꯔꯀꯥꯔ ꯄꯥꯏꯕ ꯇꯣꯂꯣꯞ ꯆꯥꯕ, ꯁꯦꯟ ꯊꯣꯛꯄꯁꯤꯡ ꯌꯥꯝ ꯇꯥꯈꯠꯅꯔꯦꯗ꯫ ꯑꯩꯅ ꯁꯥꯎꯅꯤꯡꯉꯛꯄ ꯅꯨꯃꯤꯠꯇꯅꯦ, ꯇꯨꯝꯗꯅ ꯂꯩꯔꯤꯕ ꯃꯩꯒꯤꯁꯤꯡꯁꯦ ꯄꯣꯛꯈꯥꯏꯔꯛꯄ ꯅꯨꯃꯤꯠꯇ ꯏꯃꯨꯡꯁꯦ ꯎꯠ ꯑꯣꯟꯅꯦꯗꯤ ꯈꯪꯗ ꯁꯥꯔꯤ꯫ ꯃꯁꯤꯅ ꯑꯃꯨꯛ ꯀꯦꯔꯦꯡꯉꯩ ꯊꯣꯛꯂꯛꯏ ꯀꯥꯏ ꯊꯣꯛꯂꯛꯏ? ꯈꯣꯏꯗꯧꯒ ꯕ꯭ꯔꯤ ꯕ꯭ꯔꯤ꯫ ꯍꯩꯃꯥ, ꯃꯣꯏ ꯇꯌꯥꯏ, ꯀꯔꯤ ꯍꯥꯏꯅꯔꯒꯦ? ꯂꯩꯇꯦ꯫ ꯍꯩꯃꯥ, ꯀꯩꯅꯣ ꯍꯥꯏꯁꯤꯕꯣ? ꯑꯣ, ꯊꯥ 2 ꯇꯣꯂꯣꯞ ꯐꯪꯗꯦꯌꯦ꯫ ꯃꯈꯣꯏꯒꯤ ꯅꯍꯥꯟ ꯃꯈꯩ ꯐꯪꯈ꯭ꯔꯤꯕ ꯇꯣꯂꯣꯞ ꯃꯌꯥꯝꯁꯤꯡꯗꯨ ꯀꯥꯏ ꯆꯠꯈ꯭ꯔꯕ? ꯑꯗꯨꯕꯨ ꯑꯩꯅ ꯈꯪꯕ꯭ꯔꯣ? ꯏꯃꯨꯡꯒꯤ ꯁꯥꯁꯣꯔ ꯇꯥꯆꯧꯕ ꯕꯥꯖꯤꯒ ꯄꯨꯔꯒ꯫ ꯌꯥꯔꯣꯏꯗ ꯁꯨꯃꯥꯏ ꯁꯨꯝ ꯍꯥꯏꯅꯔꯕꯗꯤ꯫ ꯉꯥꯏꯈꯣꯅꯦ, ꯑꯩꯈꯣꯏ ꯏꯃꯨꯡꯒꯤ ꯃꯤꯁꯤꯡꯁꯤꯅ ꯑꯩꯈꯣꯏꯗ ꯈꯟꯅꯕ ꯋꯥꯈꯜꯁꯤꯕꯨ ꯀꯔꯤꯅꯣ? ꯑꯩꯈꯣꯏꯁꯨ ꯃꯈꯣꯏꯅ ꯊꯥꯛꯄꯅꯤ, ꯃꯈꯣꯏ ꯂꯩꯕ ꯃꯤꯅꯥꯏꯅꯤ ꯁꯤꯔꯣ? ꯈꯪꯗ꯭ꯔꯦ, ꯑꯗꯨꯃꯥꯏꯅ ꯈꯜꯂꯕ꯭ꯔꯥ ꯀꯩꯅꯣ? ꯃꯁꯤꯗꯅꯦ ꯑꯩꯅ ꯊꯕꯛ ꯑꯝꯇ ꯁꯨꯅꯤꯡꯉꯛꯇ꯭ꯔꯤꯕꯁꯦ꯫ ꯃꯣꯏꯕꯨ ꯃꯊꯤꯕꯣꯡ ꯃꯌꯥꯝꯗꯣ ꯀꯅꯥ ꯊꯣꯡꯉꯒ ꯆꯥꯏ ꯍꯥꯏꯒꯦ? ꯃꯣꯏ ꯇꯌꯥꯏꯁꯨ ꯃꯨꯟꯅ ꯑꯃꯨꯛꯇ ꯃꯨꯟꯅ ꯈꯜꯂꯒ ꯌꯦꯡꯕꯤꯌꯣꯕ꯫ ꯏꯃꯨꯡ ꯑꯁꯤꯒꯤ ꯏꯁꯤꯡ ꯃꯥꯏꯁꯤꯡ ꯀꯅꯥꯅ ꯍꯣꯜꯂꯤ? ꯐꯤꯁꯨ ꯐꯤꯖꯥꯝ ꯀꯅꯥꯅ ꯇꯧꯒꯦꯕ? ꯑꯩ ꯊꯕꯛ ꯇꯧꯕꯤꯅꯤ ꯗꯣꯗꯅ ꯃꯁꯤꯗ ꯃꯨꯛꯈꯥꯏꯗꯅ, ꯇꯣꯂꯣꯞ ꯆꯥꯕꯤ ꯃꯍꯥꯔꯥꯅꯤꯅꯦꯅ ꯃꯁꯤꯗ ꯄꯩ ꯈꯪꯗꯦ, ꯄꯛꯇꯦ ꯈꯪꯗꯦ, ꯑꯔꯩꯕ ꯃꯈꯩ ꯁꯤ ꯆꯥꯁꯤꯟꯗꯨꯅꯅꯦ, ꯐꯨꯋꯥꯎꯅꯅ ꯅꯣꯡꯉꯥꯜꯂꯛꯄꯒꯅꯦ, ꯆꯥꯡꯉꯟ ꯆꯥꯔ ꯗꯨ ꯂꯥꯎꯅ ꯆꯠꯈꯤꯅꯤ꯫ ꯇꯣ, ꯍꯦ, ꯅꯪ ꯏꯃꯨꯡꯁꯤꯒꯤ ꯃꯀꯨꯞ ꯃꯇꯥ ꯀꯅꯥ ꯂꯣꯏꯁꯤꯜꯍꯧꯒꯦ ꯍꯥꯏꯕꯅꯦ? ꯇꯣ, ꯅꯪꯁꯨ ꯍꯦꯛꯇ ꯍꯦꯟꯖꯜꯂꯛꯏ, ꯁꯩꯇ ꯑꯣꯏꯕ꯫ ꯏꯁ, ꯏꯁ, ꯀꯩꯗꯧꯕꯩ ꯍꯦꯟꯖꯜꯂꯛꯇꯣꯏꯕ? ꯅꯪꯁꯨ ꯅꯇꯩꯃꯁꯤꯅꯕꯨꯅꯦ, ꯃꯈꯣꯟꯒ ꯅꯧꯊꯔꯗꯅ ꯃꯁꯤꯗ ꯌꯥꯏꯃ ꯀꯥꯏꯅ ꯍꯦꯛ ꯍꯥꯏꯔꯗꯤ ꯒ꯭ꯌꯥꯟꯒ ꯄꯨꯡꯃꯥꯡ ꯃꯥꯡꯉꯤꯅꯦ꯫ ꯇꯥꯅꯤꯡꯗꯦꯀꯣ꯫ ꯇꯣ, ꯇꯣ, ꯃꯇꯩꯃꯁꯦ ꯄꯟꯕꯨ ꯄꯟꯗ꯭ꯔꯤ, ꯍꯥꯟꯅꯅꯦ ꯃꯃꯤꯠꯁꯦ ꯂꯪꯊꯣꯛꯄ ꯍꯧꯔꯤꯁꯦ ꯌꯦꯡꯉꯨ꯫ ꯇꯥꯅꯤꯡꯗꯦꯗꯤ ꯀꯣꯛꯇꯣ꯫ ꯉꯁꯤ ꯁꯥꯎꯅꯤꯡꯉꯤꯁꯦ ꯅꯉꯣꯟꯗ ꯑꯣꯏꯅ ꯇꯥꯏꯅꯔꯛꯀꯅꯤ ꯅꯨꯄꯤ꯫ ꯍꯩꯃꯥ, ꯅꯇꯩꯃꯅ ꯉꯥꯡꯕꯅ ꯇꯥꯔꯒ ꯑꯩꯅ ꯉꯥꯡꯕꯅ ꯇꯥꯅꯤꯡꯗꯦ ꯍꯥꯏꯕ ꯌꯥꯕ꯭ꯔꯣ? ꯉꯥꯏꯈꯣꯅꯦ, ꯅꯪꯅ ꯑꯩꯕꯨ ꯅꯣꯏ ꯌꯨꯝꯁꯤꯗ ꯃꯧ ꯑꯃ ꯑꯣꯏꯅ ꯊꯝꯂꯤꯕꯁꯨ ꯅꯣꯏ ꯏꯃꯨꯡꯁꯤꯒꯤ ꯃꯤꯅꯥꯏ ꯑꯣꯏꯕꯅꯦ ꯈꯜꯂꯨꯕ꯭ꯔꯣ? ꯍꯦ! ꯅꯪ ꯅꯆꯤꯟꯗ ꯊꯨꯒꯥꯏꯔꯣ ꯍꯧꯔꯦ ꯅꯪ, ꯍꯥ? ꯏꯁ, ꯊꯨꯒꯥꯏꯕꯤꯔꯁꯦ꯫ ꯌꯦꯡꯉꯨꯅꯦ ꯃꯁꯤꯡꯁꯦ꯫ ꯉꯥꯏꯈꯣꯅꯦ, ꯑꯁꯨꯛ ꯀꯨꯏꯅ ꯅꯪꯒꯤ ꯅꯌꯨꯝꯁꯤꯗ ꯂꯩꯔꯛꯄꯗ ꯏꯆꯥ ꯑꯍꯨꯝ ꯁꯨꯔꯕꯅꯦ ꯑꯩ꯫ ꯉꯁꯤ ꯐꯥꯎꯕꯒꯤ ꯃꯅꯨꯡꯗ ꯅꯪꯅ ꯐꯨꯔꯤꯠ ꯑꯝꯇ ꯐꯥꯎꯕ ꯂꯩꯔꯒ ꯊꯣꯟꯕꯤꯕ꯭ꯔꯣ? ꯃꯁꯤ ꯅꯨꯄꯤꯁꯦ꯫ ꯐꯅꯦꯛ ꯑꯝꯇ ꯐꯥꯎꯕ ꯊꯣꯟꯕꯤꯕ꯭ꯔꯥ ꯍꯥꯏꯕꯅꯦ꯫ ꯂꯨꯍꯣꯡꯕ ꯅꯨꯃꯤꯠꯇ ꯌꯨꯝꯗꯒꯤ ꯌꯥꯎꯖꯔꯛꯄ ꯃꯣꯔꯦ ꯁꯦꯟꯗꯜꯁꯤ ꯃꯔꯤ ꯇꯠꯂ ꯐꯥꯎꯕꯗ ꯃꯔꯤꯁꯤ ꯁꯦꯝꯕꯤꯕ ꯉꯝꯗꯕ ꯅꯨꯄꯥ ꯅꯪꯕꯨ ꯅꯨꯄꯥꯅꯦ ꯀꯩꯗꯧꯅꯗꯣꯏꯅꯣ? ꯍꯦ, ꯅꯪ ꯉꯁꯤ ꯌꯥꯝ ꯅꯥꯟꯅ ꯐꯨꯔꯛꯀꯅꯤꯀꯣ꯫ ꯏꯁ꯫ ꯅꯪ ꯌꯥꯝ ꯅꯥꯟꯅ ꯐꯨꯔꯛꯀꯅꯤ ꯅꯨꯄꯤ ꯅꯪ꯫ ꯏꯁ, ꯐꯨꯕꯤꯔꯁꯦ꯫ ꯅꯪꯅ ꯅꯨꯄꯥ ꯊꯣꯛꯄꯗꯤ ꯉꯝꯖꯗ꯭ꯔꯒ, ꯏꯁ, ꯅꯨꯄꯤ ꯃꯋꯥ ꯂꯧꯗꯕ ꯁꯨꯅꯤꯡꯗꯕꯣ? ꯑꯐꯥꯎꯕꯣ? ꯅꯊꯨꯟꯗꯤ ꯀꯣꯡ ꯀꯣꯡꯉꯦ ꯂꯥꯎꯔꯒ꯫ ꯋꯥꯁꯤ ꯉꯥꯡꯉꯅꯨ ꯇꯣ ꯍꯥꯏꯔꯃꯛꯇꯗ ꯋꯥꯁꯦ ꯍꯦꯛꯇ ꯉꯥꯡꯈꯠꯅꯤꯡꯈ꯭ꯔꯕꯅꯤꯅꯦ꯫ ꯑꯣ, ꯉꯥꯡꯗꯣꯔꯤꯌꯦ, ꯂꯥꯎꯗꯣꯔꯤꯌꯦ꯫ ꯂꯩꯀꯥꯏ ꯇꯥꯅꯕ ꯂꯥꯎꯗꯣꯔꯤꯌꯦ꯫ ꯃꯤꯄꯨꯝ ꯁꯤꯟꯕ ꯊꯨꯡꯕ ꯈꯪꯅꯅꯕꯅꯦ ꯂꯥꯎꯗꯣꯔꯤꯕ꯫ ꯉꯥꯡꯉꯣ, ꯉꯥꯡꯉꯣ꯫ ꯑꯌꯣ! ꯑꯁꯨꯛ ꯄꯦꯟꯗꯅ ꯁꯤ ꯅꯪꯒꯤꯅ꯫ ꯍꯥꯠꯂꯣ! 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 ꯌꯥꯝ ꯁꯤꯅꯤꯀꯣ ꯅꯪ꯫ ꯍꯜꯂꯣ꯫ ꯀꯩꯅꯣ ꯅꯈꯣꯏ ꯇꯧꯅꯔꯤꯕꯁꯤ ꯀꯔꯤꯅꯣ, ꯆꯥꯆꯥ? ꯑꯍꯜ ꯂꯃꯟ ꯄꯥꯟꯗꯕ ꯊꯛ ꯈꯥ ꯃꯐꯝ ꯃꯔꯥꯡ ꯈꯪꯗꯕ ꯏꯃꯨꯡ ꯑꯃꯒꯨꯝꯅ ꯑꯍꯤꯡ ꯍꯥꯏꯕ ꯂꯩꯇꯦ, ꯑꯌꯨꯛ ꯍꯥꯏꯕ ꯂꯩꯇꯦ, ꯅꯨꯃꯤꯗꯥꯡ ꯍꯥꯏꯕ ꯂꯩꯇꯦ, ꯅꯨꯃꯤꯠ ꯆꯨꯞꯄꯒꯤ ꯂꯥꯎꯅꯗꯅ ꯂꯩꯔꯤꯕꯁꯦ ꯀꯔꯤꯒꯤꯅꯣ? ꯂꯩꯀꯥꯏ ꯄꯥꯜꯂꯤ, ꯏꯀꯥꯏꯕꯁꯦ ꯈꯔ ꯃꯈꯪꯁꯦ ꯀꯩꯗꯧꯒꯦꯅꯣ ꯀꯩꯕꯣ? ꯕꯥꯖꯤ, ꯃꯣꯏ ꯇꯧꯔꯤꯁꯦ ꯃꯤꯅꯨꯡꯁꯤ ꯃꯆꯦꯠ ꯑꯝꯇ ꯌꯥꯎꯗꯦ꯫ ꯃꯥꯒꯤ ꯅꯨꯄꯤꯗ ꯃꯤꯅꯨꯡꯁꯤ ꯂꯩꯇꯦ꯫ ꯃꯆꯥ ꯅꯨꯡꯁꯤꯕ ꯃꯁꯛ ꯈꯪꯗꯦ꯫ ꯄꯨꯔꯥ ꯁꯥ ꯑꯣꯟꯈ꯭ꯔꯕꯅꯦ, ꯕꯥꯖꯤ꯫ ꯑꯦ, ꯒꯙꯥ! ꯒꯙꯥ ꯍꯥꯏꯗꯣ ꯃꯁꯤ ꯅꯨꯄꯤꯁꯤꯅꯤ, ꯕꯥꯖꯤ꯫ ꯑꯗꯨꯕꯨ ꯅꯨꯄꯥ ꯃꯆꯥ ꯁꯦꯒ ꯃꯥꯏꯒ ꯍꯥꯏꯗꯅ ꯅꯨꯄꯥ ꯅꯨꯄꯤ ꯑꯣꯏꯕ ꯂꯩꯃꯤꯟꯅꯕꯒꯤ ꯍꯧꯅꯕ ꯍꯥꯏꯅꯕ ꯌꯥꯗ꯭ꯔꯥ ꯍꯥꯏꯕꯅꯤ꯫ ꯑꯗꯨꯕꯨ ꯀꯧꯏꯅꯦꯍꯦ, ꯅꯨꯡꯁꯤꯅ ꯂꯩꯃꯤꯟꯅꯕ ꯏꯃꯨꯡ ꯑꯃ ꯍꯥꯏꯕꯗꯣ꯫ ꯑꯣ, ꯃꯆꯤꯟꯁꯦ ꯊꯨꯒꯥꯏꯗ꯭ꯔꯗꯤ ꯌꯥꯔꯣꯏꯗꯧ ꯅꯨꯄꯤꯅꯤ, ꯕꯥꯖꯤ꯫ ꯑꯩ ꯃꯥꯏ ꯃꯈꯣꯟꯁꯦ ꯑꯩ ꯁꯨꯛꯇꯥ ꯇꯥꯅꯤꯡꯗꯦ ꯑꯩ꯫ ꯙꯅꯆꯟꯗ꯭ꯔ, ꯏꯄꯥꯅ ꯅꯪꯉꯣꯟꯗ ꯀꯌꯥꯔꯛ ꯍꯟꯅ ꯍꯥꯏꯈ꯭ꯔꯕ ꯅꯠꯇ꯭ꯔꯥ? ꯏꯃꯨꯡ ꯑꯃꯒꯤ ꯑꯋꯥ ꯅꯨꯡꯉꯥꯏ ꯚꯥꯔ ꯃꯀꯣꯛꯇ ꯄꯨꯔꯤꯕꯤ ꯅꯨꯄꯤ ꯑꯃꯕꯨ ꯃꯇꯝ ꯈꯨꯗꯤꯡꯃꯛꯇ ꯏꯀꯥꯏ ꯈꯨꯝꯅꯒꯗꯕꯅꯤ꯫ ꯌꯨꯝꯒꯤ ꯂꯛꯈꯃꯤꯅꯤꯅꯦꯍꯦ ꯏꯕꯨꯡꯉꯣ꯫ ꯃꯗꯨꯗꯇ ꯇꯪ ꯇꯥꯕ ꯏꯃꯨꯡ ꯍꯥꯏꯕꯗꯣ ꯑꯣꯏꯒꯗꯧꯔꯤꯕꯅꯤꯅꯦꯍꯦ ꯅꯨꯄꯥ ꯃꯆꯥ꯫ ꯑꯣ, ꯑꯩ ꯃꯥꯏ ꯃꯈꯣꯟꯁꯦ ꯁꯨꯛꯇꯥ ꯇꯥꯅꯤꯡꯗ꯭ꯔꯦ, ꯕꯥꯖꯤ꯫ ꯂꯩꯔꯤꯌꯦ ꯃꯥꯒꯤ ꯆꯩꯅꯤꯕꯤ ꯁꯨꯔ ꯑꯃ꯫ ꯑꯗꯨꯗꯅꯦ ꯐꯨꯗꯔꯤꯁꯦ꯫ ꯅꯪ ꯒ꯭ꯌꯥꯟ ꯇꯥꯎꯀꯣ ꯏꯕꯨꯡꯉꯣ, ꯒ꯭ꯌꯥꯟ ꯃꯥꯡꯒꯅꯨ ꯏꯕꯨꯡꯉꯣ, ꯒ꯭ꯌꯥꯟ ꯃꯥꯡꯒꯅꯨ꯫ ꯑꯩꯈꯣꯏ ꯏꯃꯨꯡ ꯑꯁꯤꯗꯕꯨ, ꯕꯥꯖꯤ, ꯀꯔꯝ ꯍꯥꯏꯅ ꯒ꯭ꯌꯥꯟ ꯃꯥꯡꯉꯣꯏꯗꯣꯏꯅꯣ ꯑꯝꯇ ꯍꯥꯏꯕꯤꯌꯨꯅꯦ, ꯕꯥꯖꯤꯁꯨ꯫ ꯃꯤꯑꯣꯏꯕ ꯑꯩꯈꯣꯏ ꯑꯁꯦ ꯑꯩꯅ ꯅꯤꯡꯉꯤꯕꯗꯨ ꯊꯨꯡꯗ꯭ꯔꯦ ꯍꯥꯏꯅ ꯍꯦꯛꯇ ꯁꯥꯎꯒꯠꯀꯗꯕ ꯅꯠꯇꯦꯅꯦ꯫ ꯑꯩꯅ ꯅꯤꯡꯉꯤꯕꯗꯨ ꯊꯨꯡꯒꯅꯤ ꯍꯥꯏꯕꯒꯤ ꯋꯥꯈꯜꯁꯨ ꯂꯩꯇꯦ꯫ ꯑꯗꯨꯅꯗꯤ ꯒ꯭ꯌꯥꯟ, ꯕꯨꯙꯤ, ꯂꯧꯁꯤꯡ ꯁꯤꯖꯤꯟꯅꯕ ꯇꯥꯏ꯫ ꯃꯗꯨꯇꯗ ꯇꯪ ꯇꯥꯕ ꯏꯃꯨꯡ ꯑꯣꯏꯒꯗꯕꯅꯤ꯫ ꯃꯥꯂꯦꯝ ꯑꯁꯤꯗ ꯅꯤꯄꯥ ꯑꯃ ꯑꯣꯏꯅ ꯂꯦꯞꯄ ꯉꯝꯒꯗꯧꯔꯤꯕꯅꯤ꯫ ꯒ꯭ꯌꯥꯟ ꯃꯥꯡꯒꯅꯨꯀꯣ ꯏꯕꯨꯡꯉꯣ, ꯒ꯭ꯌꯥꯟ ꯃꯥꯡꯒꯅꯨ꯫ ꯑꯩꯈꯣꯏ ꯏꯃꯨꯡꯁꯤꯗ ꯀꯃꯥꯏꯅ ꯒ꯭ꯌꯥꯟ ꯃꯥꯡꯉꯣꯏꯗꯣꯏꯅꯣ? ꯑꯩꯈꯣꯏ ꯏꯃꯨꯡꯒꯤ ꯋꯥ ꯑꯣꯏꯔꯕ꯭ꯔꯥ? ꯑꯩꯈꯣꯏ ꯏꯃꯨꯡꯒꯤ ꯋꯥ ꯑꯣꯏꯔꯒꯅ ꯍꯣꯔꯦꯟꯅꯦ, ꯏꯄꯥ ꯏꯆꯥ ꯏꯪꯅ ꯆꯤꯛꯅ ꯉꯥꯡꯅꯁꯤ꯫ ꯕꯦꯝꯃ, ꯉꯥꯏꯍꯥꯛ ꯂꯩꯔꯕꯗꯤ ꯅꯈꯣꯏ ꯅꯇꯩ ꯍꯣꯏ, ꯅꯆꯦ ꯍꯣꯏ ꯑꯣꯐꯤꯁ ꯀꯥꯒꯦ ꯍꯥꯏꯔꯝꯃꯤ꯫ ꯆꯥꯛ ꯊꯣꯡꯊꯣꯛꯎꯔꯣ꯫ ꯏꯄꯥꯅ ꯑꯆꯝꯕ ꯍꯪꯒꯥꯝ ꯂꯩꯔꯛꯏ, ꯉꯁꯤꯗꯤ ꯍꯪꯒꯥꯝ ꯆꯥꯁꯤꯀꯣ꯫ ꯑꯩꯗꯤ ꯁꯟ ꯄꯤꯖꯅꯕ꯭ꯔꯥ ꯍꯥꯏꯅ ꯈꯜꯂꯨꯔꯦ꯫ ꯀꯩꯊꯦꯜꯁꯤꯕꯨ ꯍꯪꯒꯥꯝ ꯅꯠꯇꯕ ꯏꯟꯖꯥꯡꯁꯤꯕꯨ ꯑꯃꯐꯥꯎ ꯊꯣꯛꯇ꯭ꯔꯕ, ꯕꯥꯖꯤ? ꯍꯧꯖꯤꯛꯀꯤ ꯃꯇꯝꯗ ꯍꯪꯒꯥꯝ ꯅꯠꯇꯅ ꯀꯔꯝꯕ ꯏꯟꯁꯥꯡ ꯑꯍꯥꯎꯕ ꯂꯩꯔꯤꯒꯦꯅꯦ? ꯃꯇꯝ ꯃꯇꯝꯒꯤ ꯑꯣꯏꯕ ꯏꯟꯁꯥꯡ ꯆꯥꯒꯗꯕꯅꯤ꯫ ꯃꯇꯝꯒꯤ ꯏꯟꯁꯥꯡ ꯆꯥꯕꯁꯦ ꯍꯛꯆꯥꯡ ꯐꯕꯅꯤꯅꯦ, ꯅꯨꯄꯥ ꯃꯆꯥ ꯍꯛꯆꯥꯡ ꯐꯕꯅꯤꯅꯦ꯫ ꯃꯇꯝ ꯃꯇꯝꯒꯤ ꯑꯣꯏꯕ ꯏꯟꯁꯥꯡ ꯆꯥꯒꯗꯕꯅꯤꯅꯦ꯫ ꯆꯠꯂꯣ, ꯆꯠꯂꯣ, ꯊꯣꯡꯗꯣꯛꯎꯔꯣ, ꯏꯕꯦꯝꯃ꯫ ꯕꯥꯖꯤ, ꯋꯥꯀꯤꯡ ꯍꯜꯂꯛꯑꯕꯣ? ꯏꯄꯥ ꯍꯜꯂꯛꯑꯦ, ꯏꯄꯥ꯫ ꯀꯔꯤ ꯏꯟꯁꯥꯡ ꯂꯩ? ꯑꯁ! ꯍꯪꯒꯥꯝ꯫ ꯍꯪꯒꯥꯝꯁꯤꯗꯤ ꯀꯅꯥꯅ ꯊꯣꯡꯗꯣꯏꯕ? ꯅꯇꯩꯃ ꯌꯥꯏꯃꯅ ꯊꯣꯡꯗꯣꯏꯕꯅꯤ꯫ ꯏꯃꯧ ꯌꯥꯏꯃꯅ ꯊꯣꯡꯕ ꯏꯟꯁꯥꯡꯁꯤꯗꯤ ꯉꯥꯅꯝ ꯊꯨꯝꯅꯝꯅꯤꯅꯦ ꯍꯦ ꯏꯄꯥ꯫ ꯕꯥꯖꯤ, ꯍꯪꯒꯥꯝ ꯀꯣꯕꯤꯒꯤ ꯑꯇꯩ ꯑꯇꯩ ꯏꯟꯁꯥꯡꯗ ꯁꯝ ꯌꯥꯎꯕ ꯇꯤꯟ ꯌꯥꯎꯕꯁꯦ ꯅꯆꯥꯗꯤ ꯀꯔꯤꯝ ꯈꯟꯕꯤꯗꯕꯅꯤ, ꯄꯪꯆꯥꯗ ꯁꯨꯝ ꯆꯥꯕꯅꯤ꯫ ꯑꯗꯣ ꯕꯥꯖꯤ, ꯍꯪꯒꯥꯝ ꯊꯣꯡꯕꯗ ꯕꯤꯔꯤ ꯃꯇꯦꯛ ꯌꯥꯎꯕꯁꯤꯗꯤ꯫ ꯃꯥꯂꯪꯕ! ꯅꯪꯒꯤ ꯐꯔꯛꯇꯣ ꯑꯃ ꯍꯧꯔꯕ ꯅꯪ? ꯃꯁꯤꯒꯤ ꯑꯉꯥꯡꯁꯤ ꯌꯦꯡꯉꯨꯅꯦ ꯃꯁꯦ꯫ ꯅꯪ ꯅꯆꯤꯟꯗꯣ ꯏꯊꯤ ꯊꯤꯅ ꯅꯪ ꯍꯧꯔꯤꯌꯦ ꯅꯪ꯫ ꯑꯩꯅ ꯃꯤ ꯍꯥꯏꯗꯣꯛꯄꯤꯗꯕꯩ ꯋꯥꯅꯤꯗ꯫ ꯅꯍꯥꯟ ꯍꯪꯒꯥꯝ ꯊꯣꯡꯕ ꯍꯥꯎꯏ, ꯕꯥꯖꯤꯅ ꯄꯣꯁꯄꯣꯟ ꯖꯤꯂꯥꯅꯤ ꯑꯣꯛꯇꯦ ꯀꯥꯏꯅ ꯍꯥꯏꯕꯗꯣ, ꯃꯤ ꯑꯩꯉꯣꯟꯗ ꯕꯤꯔꯤ ꯃꯇꯦꯛ ꯑꯃ ꯌꯥꯎꯔꯝꯃꯤꯅꯦ꯫ ꯀꯩ ꯍꯥꯏꯗꯣꯏꯅꯣ ꯃꯁꯤꯒꯤ ꯑꯉꯥꯡꯁꯤ ꯌꯦꯡꯉꯨꯅꯦ꯫ ꯕꯥꯖꯤ, ꯃꯁꯤꯒꯤ ꯑꯉꯥꯡꯁꯦ ꯃꯤ ꯄꯨꯔꯥ ꯆꯪ ꯍꯥꯠꯇꯣꯔꯤꯁꯦ꯫ ꯁꯤ ꯆꯪ ꯍꯥꯠꯇꯣꯔꯤꯕꯁꯦ꯫ ꯍꯦꯔꯥ, ꯐꯅꯁꯨ ꯅꯍꯥꯅꯤ꯫ ꯀꯩꯗꯧꯒꯦ? ꯕꯤꯔꯤ ꯃꯇꯦꯛꯇꯨ ꯅꯅꯥꯗ ꯆꯤꯜꯂꯨꯔꯤꯅꯣ? ꯃꯤ ꯈꯪꯍꯟꯗꯅ ꯁꯨꯝ ꯊꯛꯀꯦꯁꯨ ꯊꯛꯎ꯫ ꯑꯩꯕꯨ ꯀꯅꯥ ꯕꯤꯔꯤ ꯊꯛꯏ ꯍꯥꯏꯕ? ꯍꯦꯔꯥ, ꯕꯥꯖꯤꯁꯨ ꯕꯤꯔꯤ ꯊꯛꯄ ꯅꯠꯇꯦ, ꯇꯌꯥꯏꯁꯨ ꯕꯤꯔꯤ ꯊꯛꯄ ꯅꯠꯇꯦ꯫ ꯗꯨꯀꯥꯟ ꯏꯅꯦꯗꯒꯤ ꯍꯋꯥꯏ ꯆꯦꯡꯋꯥꯏ ꯂꯧꯕꯗ ꯕꯤꯔꯤ ꯃꯄꯨꯟ ꯑꯃꯃꯝ ꯌꯥꯎꯏ ꯍꯥꯏ꯫ ꯀꯔꯤ? ꯃꯥꯂꯪꯕ, ꯐꯔꯦ, ꯐꯔꯦ꯫ ꯅꯪꯅ ꯑꯩꯕꯨ ꯕꯤꯔꯤ ꯊꯛꯏ ꯍꯥꯏꯕꯅꯤꯅꯦ꯫ ꯗꯨꯀꯥꯟ ꯆꯠꯂ ꯍꯪꯅꯧꯁꯤ ꯂꯥꯎ꯫ ꯗꯨꯀꯥꯟꯗ ꯊꯛꯄ ꯅꯠꯇꯦ ꯀꯩꯅꯣ꯫ ꯑꯣ, ꯂꯥꯎ, ꯍꯪꯅꯧꯁꯤ ꯂꯥꯎ꯫ ꯗꯨꯀꯥꯟꯗ ꯊꯛꯄ ꯅꯠꯇꯦ꯫ ꯍꯪꯅꯧꯁꯤ ꯂꯥꯎ ꯍꯥꯏꯕꯅꯦ꯫ ꯅꯪ꯫ ꯍꯦ! ꯑꯁꯤ ꯑꯉꯥꯡ ꯑꯗꯨꯝ ꯋꯥꯍꯩꯗꯨꯕꯨ ꯅꯪ ꯐꯔꯁꯨ ꯐꯠꯇ꯭ꯔꯁꯨ ꯅꯇꯩꯃꯅꯤ꯫ ꯑꯗꯨꯅꯦ ꯃꯤ꯫ ꯑꯩꯅ ꯏꯇꯩꯃꯗ ꯁꯨꯝ ꯅꯨꯡꯁꯤꯗꯅ ꯍꯥꯏꯕꯅꯤꯗ꯫ ꯐꯍꯟꯅꯤꯡꯕꯗꯣ꯫ ꯆꯨꯝꯃꯦ, ꯑꯩꯒꯤ ꯏꯆꯥ ꯃꯥꯂꯪꯕꯅ ꯃꯇꯩꯃꯕꯨ ꯀꯅꯥ ꯅꯠꯇꯦ ꯃꯃꯥ ꯁꯛꯄꯤꯅꯦ ꯀꯦꯖ ꯅꯧꯖꯗꯨꯅ ꯃꯇꯩꯃꯗ ꯐꯥꯒꯤ ꯇꯧꯖꯔꯤꯕꯅꯤ꯫ ꯀꯅꯥꯒꯨꯝꯕ ꯑꯇꯣꯞꯄ ꯂꯝꯂꯥꯟ ꯑꯃꯗ ꯍꯥꯏꯔꯨꯔꯣ, ꯀꯩꯁꯨ ꯅꯠꯇꯕ ꯋꯥꯁꯤꯗꯅꯦ ꯁꯥ ꯂꯥꯟ ꯊꯣꯛꯅꯒꯗꯧꯔꯤꯕꯅꯤꯅꯦ꯫ ꯑꯗꯨꯅꯦ ꯕꯥꯖꯤ, ꯑꯗꯨꯅꯦ꯫ ꯌꯥꯔꯦ, ꯌꯥꯔꯦ, ꯁꯦ, ꯁꯦ, ꯁꯦ꯫ ꯆꯥꯛ ꯊꯣꯡꯗꯣꯛꯎꯔꯣ, ꯆꯥꯛ ꯊꯣꯡꯗꯣꯛꯎꯔꯣ꯫ ꯕꯥꯖꯤ, ꯂꯨꯄꯥ 200 ꯈꯛꯇ ꯂꯧꯖꯒꯦ꯫ ꯑꯦ, ꯀꯩꯗꯧꯅꯕ ꯄꯩꯁꯥꯅꯣ? ꯑꯩ ꯊꯕꯛ ꯑꯃ ꯆꯠꯀꯗꯧ ꯂꯩꯕ ꯑꯗꯨꯒꯤꯅꯤ꯫ ꯀꯔꯤꯗ ꯁꯤꯖꯤꯟꯅꯅꯕꯅꯣ ꯍꯥꯏꯕꯅꯤ? ꯑꯩ ꯇꯥꯆꯧꯗꯁꯨ ꯍꯥꯏꯔꯕꯅꯦ, ꯑꯩꯒꯤ ꯊꯕꯛ ꯑꯃ ꯁꯤꯖꯤꯟꯅꯗꯧꯅꯤ꯫ ꯕꯥꯖꯤ ꯂꯥꯛꯑ ꯕꯥꯖꯤꯗꯤ ꯂꯧꯔꯣꯅ ꯊꯥꯕꯤꯌꯨ꯫ ꯏꯇꯩꯃꯈꯣꯏꯒꯤ ꯏꯃꯥ ꯏꯅꯦ ꯃꯟꯖꯨꯔꯤꯅ ꯑꯩꯈꯣꯏꯗ ꯋꯥ ꯈꯟꯅꯕꯁꯤ ꯅꯨꯡꯉꯥꯏꯇꯦ꯫ ꯃꯣꯏꯗ ꯂꯥꯛꯑꯣ ꯍꯥꯏꯕꯗꯨꯒꯤ ꯆꯠꯅꯅꯕꯅꯤ꯫ ꯀꯣ ꯍꯥꯏꯌꯨ ꯀꯩꯗꯧꯕ? ꯃꯥꯂꯪꯕ, ꯅꯪ ꯉꯁꯤ ꯅꯪ ꯆꯥꯏꯅꯤ ꯅꯪ꯫ ꯋꯥ ꯃꯈꯥ ꯇꯥꯔꯅꯨ, ꯏꯄꯥ ꯈꯪꯉꯦ꯫ ꯏꯃꯥ, ꯑꯩꯒꯤ ꯏꯃꯧ ꯅꯨꯄꯤ ꯕꯤꯃꯣꯂꯥꯒꯤ ꯃꯌꯨꯝꯗ ꯅꯆꯥꯁꯤꯡꯒ ꯂꯣꯏꯅꯅ ꯅꯈꯣꯏꯅ ꯆꯠꯀꯦ ꯍꯥꯏꯕꯗꯨ ꯆꯠꯂꯨꯆꯣ꯫ ꯕꯥꯖꯤ꯫ ꯃꯗꯨꯗ ꯏꯄꯥꯅ ꯑꯊꯤꯡꯕ ꯀꯔꯤꯝꯇ ꯄꯤꯗꯦꯀꯣ꯫ ꯇꯧꯕꯇꯗꯤ ꯑꯩꯒꯤ ꯏꯃꯨꯡꯒꯤ ꯏꯪꯅ ꯆꯤꯛꯅ ꯄꯥꯟꯖꯔꯤꯕ ꯏꯃꯨꯡ ꯑꯁꯤꯗ ꯂꯝꯂꯥꯟꯕ ꯃꯤꯑꯣꯏ ꯑꯃꯅ ꯈꯨꯠ ꯍꯦꯛ ꯊꯤꯡꯖꯤꯜꯂꯛꯄ ꯍꯥꯏꯕꯁꯦ, ꯀꯔꯤ? ꯃꯁꯤꯃꯗꯤ ꯏꯄꯥ ꯌꯥꯗꯦꯀꯣ, ꯏꯕꯣ꯫ ꯃꯁꯤꯒꯤ ꯑꯉꯥꯡꯁꯤ, ꯃꯁꯤ, ꯅꯪ ꯁꯤꯅꯤ, ꯅꯪ ꯍꯧꯔꯤ, ꯅꯪ꯫ ꯅꯨꯡꯁꯤꯔꯣꯏꯗ ꯁꯩꯇꯥ꯫ ꯃꯁꯤꯒꯤ ꯍꯅꯨꯕꯁꯤꯁꯨꯅꯦ, ꯃꯁꯤ ꯐꯪꯉꯔꯣꯏꯗꯣꯔꯤ꯫ ꯁꯤꯔꯝꯗꯥꯏꯁꯤꯗꯅꯦ, ꯃꯁꯤꯗꯅꯦ, ꯃꯤꯊꯤꯟꯗꯩꯁꯤꯅ ꯆꯥꯛ ꯆꯥꯛ ꯊꯤꯟꯕ ꯀꯟꯗꯣꯔꯤꯕꯁꯦ꯫ ꯑꯩꯈꯣꯏꯗꯤ ꯊꯧꯔꯥꯡꯁꯤ ꯍꯧꯔꯛꯄꯗ ꯃꯉꯥꯏꯔꯦ꯫ ꯑꯗꯨꯕꯨ ꯕꯥꯖꯤꯒꯤ ꯑꯅꯤꯡꯕ ꯑꯄꯥꯝꯕꯁꯤ ꯊꯨꯡꯍꯟꯅꯕꯒꯤꯗꯃꯛ ꯅꯤꯡꯇꯝꯕꯒꯤ ꯂꯥꯜꯍꯧ ꯑꯁꯤ ꯃꯩ ꯁꯨꯒꯦ ꯍꯧꯔꯛꯄꯗ ꯃꯨꯊꯠꯄꯗ ꯇꯥꯔꯕ꯭ꯔꯥ? ꯃꯗꯨꯃꯥꯏꯅ ꯇꯧꯖꯔꯒꯅꯦ, ꯅꯪꯅ ꯄꯨꯟꯁꯤꯗꯣ ꯃꯤꯅꯥꯏ ꯑꯣꯏꯗꯅꯅꯦ, ꯃꯤꯅ ꯁꯣꯗꯠꯄꯤꯗꯅ, ꯃꯤꯈꯥ ꯊꯥꯗꯅ ꯍꯤꯡꯖꯍꯧꯔꯦꯗꯅ꯫ ꯀꯔꯤ? ꯄꯨꯟꯁꯤ ꯆꯨꯞꯄ ꯃꯤꯅꯥꯏ ꯑꯣꯏꯕ? ꯑꯝꯇ ꯃꯣꯏꯗ ꯑꯁꯨꯛ ꯃꯨꯟꯅ ꯈꯜꯂꯒ ꯌꯦꯡꯕꯤꯌꯨꯅꯦ꯫ ꯑꯩꯈꯣꯏꯗ ꯅꯠꯇꯅꯅꯦ, ꯑꯩꯈꯣꯏꯒꯤ ꯏꯆꯥ ꯏꯁꯨ ꯐꯥꯎꯕꯗꯅꯦ, ꯃꯈꯣꯏꯒꯤ ꯃꯤꯅꯥꯏ ꯑꯣꯏꯗꯅ ꯑꯗꯨꯃꯥꯏꯅ ꯍꯤꯡꯍꯧꯕ ꯇꯥꯕ꯫ ꯑꯩꯈꯣꯏꯕꯨ ꯃꯤꯑꯣꯏꯕ ꯑꯃꯅꯤ ꯍꯥꯏꯕꯁꯤ ꯎꯕꯤꯕ ꯉꯝꯗꯕ, ꯃꯈꯣꯏꯒꯤ ꯃꯤꯅꯥꯏ ꯑꯣꯏꯗꯅ ꯍꯤꯡꯒꯗꯕꯒꯤ ꯁꯔꯨꯛꯄꯨꯗꯤ ꯑꯩꯈꯣꯏꯁꯨ ꯅꯣꯡ ꯐꯥꯗꯣꯛꯇꯤ ꯅꯤꯡꯇꯝꯕ ꯐꯪꯂꯝꯗꯨꯅ ꯍꯤꯡꯂꯝꯁꯤ꯫ ꯀꯩꯗꯧꯕꯒꯤ ꯃꯣꯏ ꯇꯌꯥꯏ? ꯑꯁ, ꯑꯩ ꯒ꯭ꯌꯥꯟꯒ ꯑꯝꯇ ꯇꯥꯔꯛꯇ꯭ꯔꯦ꯫ ꯍꯩꯃꯥ, ꯍꯩꯃꯥ, ꯍꯩꯃꯥ꯫ ꯀꯔꯤꯒꯤ ꯒ꯭ꯌꯥꯟ ꯇꯥꯔꯣꯏꯗꯣꯔꯤꯕꯅꯣ? ꯋꯣꯏ ꯏꯕꯨꯡꯉꯣ ꯅꯨꯡꯁꯥ ꯄꯥꯡꯒꯟꯕꯣ, ꯈꯣꯡꯂꯦꯟ ꯃꯤꯀꯞ ꯊꯣꯛꯄꯤꯔꯣ, ꯀꯩꯗꯧꯕꯒꯤ ꯅꯨꯡꯁꯤꯕꯣ? ꯑꯁ, ꯚꯣꯂꯨꯝꯁꯦ ꯈꯪꯂꯩ ꯂꯩꯊꯈꯤꯗ꯫ ꯍꯩꯃꯥ, ꯋꯣꯏ ꯏꯕꯨꯡꯉꯣ ꯀꯥꯟꯅꯔꯔꯣꯏꯁꯦ꯫ ꯑꯗꯨꯒꯤ ꯁꯔꯨꯛꯄꯨꯗꯤꯅꯦ, ꯏꯃꯨꯡꯗ ꯆꯪꯉꯒꯅꯦ, ꯏꯪꯅ ꯇꯞꯅ ꯐꯖꯅ ꯈꯟꯅꯔꯨꯁꯤ꯫ ꯐꯨꯒꯦ ꯍꯥꯏꯔꯕꯁꯨ ꯅꯈꯨꯠ ꯄꯦꯟꯅ ꯐꯨꯕꯤꯔꯣ꯫ ꯑꯩꯕꯨ ꯐꯥꯎꯕ ꯍꯥꯏꯖꯔꯣꯏꯌꯦ ꯅꯨꯡꯁꯤꯕꯣ꯫ ꯑꯁ, ꯃꯁꯤꯗꯅꯤꯅꯦ ꯑꯩꯅ ꯈꯥꯏꯅ ꯉꯝꯗ꯭ꯔꯤꯁꯦ꯫ ꯌꯦꯡꯉꯨꯅꯦ, ꯑꯩꯈꯣꯏ ꯐꯥꯝꯁꯦ ꯐꯖꯗ꯭ꯔꯣ? ꯇꯥꯔꯤꯕ ꯃꯈꯣꯜꯁꯦ ꯀꯩꯅꯣ ꯈꯪꯕ꯭ꯔꯥ? ꯈꯪꯗꯦ꯫ ꯏꯃꯥ, ꯑꯁꯤ ꯐꯥꯎꯕ ꯈꯪꯗꯕ? ꯎꯇꯨꯝ ꯍꯥꯏꯗꯣ ꯑꯁꯤꯅꯤ꯫ ꯃꯈꯥ ꯊꯪꯕ ꯏꯁꯤꯡꯅ ꯑꯄꯣꯝꯁꯤꯒ ꯁꯝꯅꯕ ꯂꯧꯕꯨꯛꯁꯤꯗꯩ ꯈꯣꯡꯂꯛꯏꯅꯤ꯫ ꯎꯊꯝꯕ, ꯎꯊꯝꯕ ꯑꯁꯤ ꯌꯦꯡꯉꯨ ꯂꯥꯎꯅꯦ꯫ ꯅꯪ ꯁꯤ ꯀꯥꯈꯠꯂ ꯌꯦꯡꯉꯨꯒꯦꯔꯥ? ꯑꯩꯗꯤ ꯎ ꯀꯥꯕꯁꯨ ꯍꯩꯇꯅ꯫ ꯍꯩꯃꯥ, ꯅꯨꯄꯥꯅꯕꯨ ꯀꯥꯕ ꯍꯩꯇꯕ? ꯑꯗꯨꯗꯤ ꯅꯪ ꯀꯥꯔ ꯍꯦꯛ ꯎꯆꯣꯗꯅ꯫ ꯅꯨꯄꯤꯅꯕꯨ ꯀꯃꯥꯏ ꯀꯥꯗꯣꯏꯅꯣ? ꯑꯦ, ꯅꯨꯄꯤꯅꯕꯨ ꯎ ꯀꯥ ꯍꯩꯇꯕ? ꯅꯪꯒꯤꯗꯨꯗꯤ ꯑꯩꯉꯣꯟꯗ ꯂꯃꯟ ꯈꯨꯝꯕ ꯃꯥꯜꯂꯤ꯫ ꯑꯩꯅ ꯉꯁꯤ ꯃꯈꯥ ꯀꯨꯝꯊꯔꯒ ꯑꯩꯈꯣꯏ ꯆꯧꯀꯤꯗꯥꯔꯗꯒꯤ ꯀꯩꯔꯥꯛ ꯑꯁꯥꯡꯕꯗꯣ ꯂꯧꯈꯠꯂꯛꯂꯒ ꯎꯊꯝꯕꯥꯜ ꯁꯦꯛꯊꯔꯕꯗꯤ ꯅꯪ ꯆꯣꯞꯆꯅꯤ꯫ ꯑꯗꯨꯏꯕꯨꯗꯤ ꯍꯩꯊꯣꯏ ꯅꯨꯄꯥ ꯑꯩꯈꯣꯏꯗꯒꯤ ꯅꯨꯄꯤ ꯅꯈꯣꯏꯅ ꯍꯩꯊꯣꯏ ꯅꯤꯡꯊꯣꯏꯕꯁꯤ ꯍꯦꯜꯂꯦ ꯍꯥꯏꯅꯔꯤꯕꯅꯤ ꯀꯩꯅꯣ꯫ ꯈꯪꯗꯦꯗ, ꯁꯤꯡꯕ ꯍꯦꯜꯂꯦ ꯍꯥꯏꯕꯗꯤ ꯍꯥꯏꯅꯤꯡꯗ꯭ꯔꯒ꯫ ꯈꯪꯗꯦꯗ, ꯑꯩꯗꯤ ꯌꯥꯝꯅ ꯋꯥꯏꯗ꯫ ꯀꯔꯤꯒꯤ ꯋꯥꯔꯤꯕ? ꯅꯪꯒꯤ ꯈꯟꯕꯗ ꯋꯥꯔꯤꯕ꯫ ꯅꯨꯡꯁꯤꯕꯁꯦ ꯅꯉꯣꯟꯗ ꯑꯩ ꯌꯥꯝ ꯍꯦꯟ ꯃꯥꯜꯂꯦꯗ꯫ ꯑꯗꯨꯗꯤ ꯍꯦꯜꯂꯝꯃꯣꯏꯗ꯫ ꯍꯦꯟꯗꯅꯕꯨ ꯍꯦꯜꯂꯦ ꯍꯥꯏꯒꯗ꯭ꯔꯣ? ꯌꯥꯝ ꯍꯦꯜꯂꯤꯗ꯫ ꯇꯨꯝꯕꯒ ꯑꯃꯠꯇ ꯌꯥꯗꯦ ꯅꯪꯒꯤ ꯋꯥꯈꯜꯗ꯫ ꯊꯕꯛ ꯇꯧꯔꯦꯒ ꯍꯥꯏꯁꯤꯜꯂꯦ, ꯇꯣꯂꯣꯞꯀ ꯆꯥꯎꯅ ꯆꯥꯔꯦꯒ ꯍꯥꯏꯁꯤꯜꯂꯦ꯫ ꯃꯇꯝꯁꯤꯒꯤ ꯂꯩꯁꯥꯕꯤꯁꯤꯡꯁꯤꯅꯒ ꯃꯔꯣꯜ ꯑꯃ ꯑꯐꯕ ꯅꯨꯄꯥ ꯑꯃꯠꯇ ꯂꯩꯕ ꯌꯥꯗꯕꯅꯦ꯫ ꯋꯥꯈꯜꯗ ꯀꯣꯛꯀꯥꯁꯦ ꯕꯣꯡ ꯕꯣꯡ ꯁꯥꯖꯥꯅꯤ꯫ ꯑꯗꯨꯕꯨ ꯋꯥꯅꯦꯅ ꯑꯩꯕꯨ ꯃꯤꯠ ꯌꯥꯝ ꯌꯥꯝꯕꯩ ꯇꯥꯏꯞꯇ꯫ ꯈꯪꯗꯦꯗ, ꯑꯩꯗꯤ ꯋꯥꯈꯜꯁꯦ ꯄꯥꯈꯟꯗ ꯈꯜꯂꯤ꯫ ꯅꯣꯏ ꯅꯇꯩꯃ ꯑꯅꯤ ꯂꯩꯗꯨꯅ ꯃꯧ ꯑꯅꯤ ꯂꯩꯕꯩ ꯍꯧꯅꯕꯤ ꯂꯧ ꯇꯥꯟꯅꯕꯗ ꯅꯪꯕꯨ ꯀꯔꯤ ꯑꯍꯥꯎꯕ, ꯀꯔꯤ ꯃꯆꯣꯏꯕ ꯄꯤꯖꯔꯝꯒꯅꯤ ꯈꯜꯂꯨꯕꯗ ꯆꯥꯕ ꯊꯛꯄꯒ ꯑꯃꯠꯇ ꯉꯝꯗꯦ꯫ ꯑꯩꯗꯤ ꯌꯥꯝ ꯅꯨꯡꯉꯥꯏ ꯂꯩꯗ꯫ ꯑꯩꯈꯣꯏꯒꯤ ꯏꯃꯨꯡ ꯃꯤꯁꯤꯡꯅꯕ ꯑꯩꯕꯨ ꯌꯥꯝ ꯂꯨꯅ ꯇꯧꯈ꯭ꯔꯖꯥꯠꯅꯤ꯫ ꯑꯩꯗꯤ ꯌꯥꯝ ꯅꯨꯡꯉꯥꯏ ꯂꯩꯗ꯫ ꯅꯨꯡꯉꯥꯏꯅꯦ꯫ ꯅꯪ ꯃꯉꯥꯏꯔꯦꯕ ꯅꯨꯡꯉꯥꯏꯔꯤꯕ꯫ ꯅꯣꯏꯒꯤ ꯂꯥꯟ ꯃꯃꯥꯡꯒꯤ ꯚꯨꯠ ꯕꯪꯂꯥ ꯃꯥꯟꯕ ꯌꯨꯝꯗꯣ ꯅꯨꯡꯉꯥꯏꯔꯦꯕ꯫ ꯅꯨꯡꯉꯥꯏꯃꯟꯗꯨꯅ ꯅꯪꯒꯤꯗꯃꯛꯇ ꯋꯥꯖꯕꯤ ꯄꯥꯈꯠ ꯆꯥꯎꯕꯤ ꯑꯃ ꯂꯩ ꯍꯥꯏꯕꯁꯤ ꯄꯨꯡꯀꯥꯎ ꯍꯦꯛꯇ ꯀꯥꯎꯕꯅꯦꯕ꯫ ꯀꯥꯎꯔꯕꯨ ꯅꯪ ꯅꯅꯥꯛꯇ ꯂꯥꯛꯈꯤꯗ꯭ꯔꯣ? ꯑꯗꯨꯕꯨꯗꯤ ꯅꯣꯡꯃ ꯐꯥꯗꯣꯛ ꯅꯪꯅ ꯅꯤꯡꯁꯤꯡꯂꯒ ꯂꯥꯛꯄ ꯃꯇꯝꯗ ꯅꯪ ꯑꯩꯒꯤ ꯅꯨꯡꯉꯥꯏꯕꯒꯤ ꯄꯥꯎꯗꯤ ꯇꯥꯅꯤꯗꯅ꯫ ꯀꯔꯤꯅꯣ ꯏꯕꯦꯕꯤ? ꯑꯩꯒꯤ ꯁꯣꯔꯥ ꯂꯣꯟꯕ ꯁꯣꯏꯗꯕꯅꯦ꯫ ꯀꯩꯅꯣ ꯅꯪ ꯍꯥꯏꯁꯤꯕꯣ? ꯑꯩꯈꯣꯏ ꯇꯥꯃꯣꯅ ꯃꯥꯒꯤ ꯃꯃꯥꯟꯅꯕꯤ ꯃꯅꯥꯎꯅꯨꯄꯥ ꯗꯣꯛꯇꯔꯅꯤ ꯍꯥꯏꯗꯨꯅ ꯃꯥꯏꯕꯪ ꯑꯃ ꯑꯩꯕꯨ ꯌꯦꯡꯕ ꯄꯨꯔꯛꯑꯝꯃꯦ꯫ ꯑꯩꯈꯣꯏ ꯏꯃꯥꯅꯁꯨ ꯅꯕꯨꯡꯗ ꯃꯥꯏ ꯉꯥꯛꯑꯣ ꯍꯥꯏꯔꯤꯅꯦ꯫ ꯑꯩꯗꯤ ꯅꯪꯒ ꯂꯩꯃꯤꯟꯅꯗ꯭ꯔꯕꯗꯤ ꯇꯥꯏꯕꯪꯄꯥꯟꯁꯤ ꯍꯤꯡꯂꯨꯕꯩ ꯀꯔꯤ ꯀꯥꯟꯅꯔꯨꯒꯅꯤ? ꯍꯛꯆꯥꯡ ꯄꯣꯂꯥꯡꯁꯤꯗꯅꯦ ꯑꯩꯅ ꯆꯠꯂꯤꯕ꯫ ꯄꯨꯛꯅꯤꯡ ꯋꯥꯈꯜꯗꯤ ꯅꯍꯥꯛꯀꯤ ꯁꯦꯕꯥ ꯇꯧꯖꯔꯤꯕꯅꯤ꯫ ꯑꯩꯗꯤ ꯃꯤꯒꯤ ꯑꯅꯤꯡꯕꯗ ꯌꯦꯠꯄꯁꯤ ꯄꯥꯝꯗꯦ꯫ ꯑꯩꯒꯤ ꯃꯔꯝꯒꯤꯗꯃꯛ ꯅꯈꯣꯏꯒꯤ ꯑꯍꯜ ꯂꯃꯟꯁꯤꯡꯕꯨ ꯅꯤꯡꯕ ꯀꯥꯏꯍꯟꯅꯤꯡꯗꯦ꯫ ꯑꯗꯨꯗꯤ ꯑꯩꯕꯨ ꯁꯤꯈ꯭ꯔꯣ ꯍꯥꯏꯕꯅꯤ꯫ ꯁꯤꯕ ꯍꯤꯡꯕꯗꯨꯅ ꯄꯨꯟꯁꯤꯒꯤ ꯋꯥꯅꯤ꯫ ꯑꯗꯨꯒ ꯅꯍꯥꯛꯅ ꯅꯈꯣꯏꯒꯤ ꯑꯍꯜ ꯂꯃꯟꯁꯤꯡꯅ ꯍꯥꯏꯅꯕ ꯅꯨꯄꯥꯗ ꯂꯨꯍꯣꯡꯈꯤꯕ ꯊꯣꯛꯂꯕꯁꯨ, ꯑꯩꯒꯤ ꯅꯨꯡꯁꯤꯕꯗꯤ ꯑꯩꯒꯤ ꯊꯃꯣꯏꯗ ꯁꯣꯏꯗꯅ ꯂꯩꯒꯅꯤ꯫ ꯀꯔꯤꯒꯨꯝꯕꯗ ꯂꯝꯕꯤꯗ ꯊꯦꯡꯅꯔꯕꯁꯨ ꯑꯗꯨꯝ ꯀꯧꯅꯁꯤ꯫ ꯑꯗꯨꯗꯤ ꯅꯪꯅ ꯑꯩꯕꯨ ꯅꯨꯡꯁꯤꯈꯣ ꯍꯥꯏꯗꯅ ꯑꯁꯨꯛ ꯀꯨꯏꯅ ꯃꯇꯝ ꯃꯥꯡꯍꯜꯂꯛꯂꯤꯕꯁꯤ ꯀꯩꯗꯧꯅꯕꯅꯣ? ꯍꯥ? ꯑꯃꯨꯛꯇ ꯈꯨꯝꯃꯣꯕ ꯁꯤ꯫ ꯈꯨꯝꯃꯣꯕ꯫ ꯅꯨꯄꯥ ꯊꯣꯛꯇꯕ꯫ ꯅꯊꯧꯅꯥꯗꯤ ꯂꯩꯇ ꯀꯩꯗꯧꯕꯩ ꯅꯨꯄꯤ ꯀꯣꯏꯔꯤꯅꯣ? ꯅꯃꯥꯏꯗꯣ ꯏꯀꯥꯏꯗ꯭ꯔꯣ? ꯍꯦ, ꯀꯔꯤꯒꯤ ꯀꯞꯂꯤ ꯅꯨꯡꯁꯤꯕꯒꯤꯗ? ꯀꯔꯤꯒꯤ ꯀꯞꯂꯤ ꯅꯨꯡꯁꯤꯕꯒꯤ? ꯈꯪꯗ꯭ꯔꯦ, ꯄꯨꯝꯅꯧ ꯅꯧꯔꯦ, ꯂꯩꯇꯥꯐꯝ ꯈꯪꯗ꯭ꯔꯦ꯫ ꯀꯔꯤꯒꯤ ꯀꯞꯂꯤ ꯅꯨꯡꯁꯤ ꯐꯥꯒꯤꯗ, ꯅꯨꯡꯁꯤ ꯐꯥꯒꯤꯗ? ꯅꯪꯒꯤ ꯑꯁꯥꯗ ꯍꯤꯡꯖꯕꯤ ꯑꯩꯅ ꯑꯣꯏꯖꯕ ꯐꯪꯗꯕ ꯅꯨꯡꯁꯤꯕ ꯅꯪꯕꯨ꯫ ꯅꯪꯒꯤ ꯑꯁꯥꯗ ꯍꯤꯡꯖꯕꯤ ꯑꯩꯅ ꯑꯣꯏꯖꯕ ꯐꯪꯗꯕ ꯅꯨꯡꯁꯤꯕ ꯅꯪꯕꯨ ꯍꯤꯡꯂꯨꯕꯒꯤ ꯑꯩꯅ ꯀꯔꯤ ꯀꯥꯟꯅꯅꯤ? ꯍꯤꯡꯂꯨꯕꯒꯤ ꯑꯩꯅ ꯀꯔꯤ ꯀꯥꯟꯅꯅꯤ? ꯂꯦꯞꯂꯤꯕꯁꯦ ꯅꯅꯥꯛꯇ ꯅꯪꯒꯤꯗꯃꯛꯇꯅꯤ꯫ ꯊꯋꯥꯏ ꯍꯛꯆꯥꯡꯁꯦ ꯃꯄꯨꯝ ꯑꯁꯤꯃꯒꯤꯅꯤ꯫ ꯀꯞꯆꯦꯠꯄꯤ ꯅꯪꯒꯤ ꯑꯣꯏꯔꯕꯅꯤ꯫ ꯀꯞꯆꯦꯠꯄꯤ ꯅꯪꯒꯤ ꯑꯣꯏꯔꯕꯅꯤ꯫ ꯀꯔꯤꯒꯤ ꯀꯞꯂꯤ ꯅꯨꯡꯁꯤ ꯐꯥꯒꯤꯗ, ꯅꯨꯡꯁꯤ ꯐꯥꯒꯤꯗ? ꯂꯩꯕꯤꯌꯨ ꯏꯅꯥꯛꯇ, ꯑꯣꯏꯖꯒꯦ ꯑꯩꯒꯤ ꯂꯩꯕꯤꯌꯨ ꯏꯅꯥꯛꯇ, ꯑꯣꯏꯖꯒꯦ ꯑꯩꯒꯤ꯫ ꯂꯦꯞꯂꯤꯕꯁꯦ ꯅꯅꯥꯛꯇ ꯅꯪꯒꯤꯗꯃꯛ ꯀꯣꯜꯂꯤ ꯊꯋꯥꯏ ꯍꯛꯆꯥꯡꯁꯦ ꯃꯄꯨꯡ ꯑꯁꯤꯕꯒꯤꯅꯤ꯫ ꯀꯞꯆꯦꯠꯄꯤ ꯅꯪꯒꯤ ꯑꯣꯏꯔꯕꯅꯤ, ꯀꯞꯆꯦꯠꯄꯤ ꯅꯪꯒꯤ ꯑꯣꯏꯔꯕꯅꯤ꯫ ꯂꯩꯕꯤꯌꯨ ꯏꯅꯥꯛꯇ, ꯑꯣꯏꯖꯒꯦ ꯑꯩꯒꯤ꯫ ꯂꯥ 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 ꯂꯥ꯫ ꯍꯣꯏ, ꯍꯣꯏ꯫ ꯏꯆꯜꯗꯤ ꯌꯨꯅꯤꯚꯔꯁꯤꯇꯤ ꯆꯠꯄꯅꯦ ꯍꯥꯏꯗꯨꯅ ꯆꯠꯈ꯭ꯔꯒ ꯏꯕꯨꯡꯒꯤ ꯐꯥꯔꯝꯁꯤꯗ ꯐꯤꯂꯝ ꯁꯨꯇꯤꯡ ꯆꯠꯊꯔꯝꯂꯤꯕ ꯑꯣꯏꯔꯦ꯫ ꯍꯥꯏ, ꯀꯔꯤ ꯐꯤꯂꯝꯅꯣ? ꯇꯥꯃꯣ꯫ ꯐꯤꯕꯝ ꯃꯣꯇꯤꯒꯤ ꯍꯥꯏꯕꯁꯨ ꯌꯥꯔꯦ, ꯃꯁꯛꯁꯨ ꯐꯖꯔꯦ, ꯅꯨꯄꯥ ꯃꯥꯜꯂꯦ꯫ ꯑꯗꯨꯕꯨ ꯇꯥꯏꯕꯪ ꯄꯨꯟꯁꯤꯗ ꯏꯆꯟꯕꯨ ꯍꯌꯦꯡ ꯃꯅꯤꯡ ꯃꯈꯥ ꯇꯝꯕ ꯉꯝꯍꯟꯒꯗꯧꯔꯤꯕ꯭ꯔꯥ? ꯅꯨꯄꯥ ꯊꯣꯛꯅ ꯑꯗꯨꯃꯈꯛꯇ ꯉꯥꯏꯔꯦꯅꯦ꯫ ꯃꯤ ꯀꯥꯏꯅꯕ ꯇꯥꯃꯣ, ꯀꯩꯅꯣ ꯈꯪꯗꯦ꯫ ꯍꯥꯏ, ꯅꯈꯣꯏ ꯑꯅꯤꯅ ꯐꯅ ꯅꯨꯡꯁꯤꯅꯔꯕꯁꯨ ꯄꯥꯝꯖꯕ ꯅꯨꯄꯥꯒꯤ ꯃꯅꯥꯛꯇ ꯏꯆꯟꯅ ꯂꯩꯈ꯭ꯔꯒ ꯍꯌꯦꯡ ꯏꯆꯟꯅ ꯅꯁꯝ ꯅꯅꯥ ꯏꯐꯥ ꯐꯥ, ꯅꯀꯣꯛ ꯅꯔꯨ ꯏꯆꯥꯎ ꯆꯥꯎ, ꯀꯛꯆꯤꯡ ꯀꯣꯛꯆꯥꯎꯕꯤꯒꯨꯝ ꯃꯄꯥ ꯃꯇꯠꯇꯅ ꯗꯣꯅꯦꯁꯟ ꯊꯥꯛꯀꯗꯕ ꯅꯨꯄꯥꯗꯗꯤ ꯏꯆꯟ ꯅꯨꯄꯤ ꯊꯥꯖꯒꯗꯕ ꯁꯨꯟꯗꯔ ꯕꯥꯕꯨꯗꯤ ꯅꯠꯇꯦꯅꯦ꯫ ꯑꯗꯣ ꯃꯥꯗꯤ ꯁꯦꯜ ꯊꯣꯛꯑꯦꯕ, ꯃꯤ ꯊꯕꯛꯀ ꯇꯧꯔꯄꯣꯠꯅꯤ, ꯑꯣꯐꯤꯁꯥꯔꯒ ꯑꯣꯏꯔꯤꯕꯅꯤ꯫ ꯑꯩꯕꯨ ꯉꯥꯎꯕꯗꯧꯅ ꯑꯩꯈꯣꯏ ꯇꯥꯃꯣꯁꯤꯃ꯫ ꯑꯣ, ꯑꯁꯥ, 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 ꯑꯁꯥ꯫ ꯍꯥꯏ, ꯆꯔꯥ ꯐꯥꯎꯗꯤ ꯍꯦꯜꯂꯣꯏꯗꯅ ꯑꯇꯩ ꯅꯅꯤꯡ ꯊꯨꯡ ꯊꯨꯡꯗꯕ꯫ ꯑꯩ ꯋꯥꯅꯣꯝꯕꯗ ꯁꯦꯟ ꯀꯌꯥꯝ ꯇꯤꯡꯉꯤ? ꯁꯦꯟꯗꯤ ꯇꯤꯡꯖꯍꯧꯗ꯭ꯔꯦ꯫ ꯀꯝꯄꯤꯇꯤꯇꯤꯚ ꯑꯦꯛꯖꯥꯝꯗ ꯈꯟꯕꯤꯔꯛꯄꯅꯦ꯫ ꯑꯦ, ꯑꯗꯨꯗꯤ ꯁꯪꯒ ꯇꯧꯗꯕ ꯏꯃꯨꯡꯒꯤ ꯃꯤꯅꯤꯗꯅ꯫ ꯍꯥꯏ, ꯌꯥꯗꯣꯔꯤꯕ ꯇꯧꯔꯤꯁꯤꯗꯤ꯫ ꯑꯗꯨꯒ ꯑꯃꯅ, ꯑꯩꯒꯤ ꯏꯆꯟꯅꯨꯄꯤꯁꯤꯗꯤ ꯅꯣꯡꯉꯥꯟꯕꯗꯒꯤꯗꯤ ꯅꯨꯃꯤꯠ ꯇꯥꯕ ꯐꯥꯎꯕꯗ ꯗ꯭ꯔꯦꯁꯁꯤ ꯃꯈꯟ ꯃꯈꯟ 15ꯔꯛ ꯍꯣꯡꯂꯤꯕꯤ꯫ ꯆꯥꯕꯗꯁꯨ ꯃꯆꯦꯠ ꯃꯆꯦꯠ ꯃꯔꯤ ꯃꯉꯥꯔꯛ ꯆꯥꯕꯤꯅꯤ꯫ ꯑꯗꯨꯕꯨꯁꯨ ꯆꯤꯀꯟ ꯌꯥꯎꯗꯕꯗꯤ ꯆꯥꯄꯣꯟꯇꯦ꯫ ꯑꯗꯨꯗꯁꯨ ꯅꯠꯇꯦ, 15ꯔꯛ ꯃꯃꯥꯏꯗ ꯃꯃꯤꯠꯇ ꯃꯁꯥꯗ ꯇꯩꯔꯛꯀꯗꯕ ꯆꯥꯏꯔꯛꯀꯗꯕ ꯄꯨꯝꯅꯃꯛꯁꯤꯡ ꯑꯁꯤ ꯏꯆꯟꯒꯤ ꯃꯅꯤꯡ ꯊꯨꯡꯍꯟꯕ ꯉꯝꯒꯗꯧꯔꯤꯕ꯭ꯔꯥ? ꯇꯣꯂꯣꯞ ꯆꯥꯡ ꯅꯥꯏꯅ ꯐꯪꯂꯒꯗꯤ ꯉꯝꯒꯅꯤ, ꯅꯠꯇ꯭ꯔꯒꯗꯤ ꯉꯝꯗꯧ ꯃꯥꯟꯗꯦꯕ꯫ ꯇꯣꯂꯣꯞ ꯐꯪꯗꯕꯗꯤ ꯏꯆꯟꯅꯨꯄꯤꯁꯤ ꯌꯨꯝꯗ ꯗꯣꯅꯦꯁꯟ ꯇꯠꯇꯅ ꯊꯥꯛꯀꯗꯧꯔꯤꯅꯦ ꯑꯗꯨꯗꯤ꯫ ꯗꯨꯀꯥꯟꯗꯩ ꯕꯥꯀꯤꯗ ꯁꯨꯔꯁꯨ ꯌꯥꯅꯤꯗ, ꯑꯗꯨꯒꯤꯕꯨꯗꯤ ꯇꯥꯃꯣ꯫ ꯕꯂꯤꯍꯥꯔꯤ꯫ ꯑꯗꯨꯒ ꯑꯃꯅ, ꯑꯩꯒꯤ ꯏꯆꯟꯅꯨꯄꯤꯁꯤ ꯑꯩꯈꯣꯏ ꯄꯥꯕꯨꯡꯅ ꯏꯕꯦꯍꯥꯏꯕꯤ ꯍꯥꯏꯗꯨꯅ ꯃꯃꯤꯡ ꯊꯣꯟꯈꯤꯕꯁꯤ ꯇꯔꯥꯏ ꯇꯔꯥꯏꯅ ꯊꯣꯟꯈꯤꯕ ꯃꯃꯤꯡ ꯅꯠꯇꯦ꯫ ꯃꯍꯥꯛꯀꯤꯗꯃꯛ ꯅꯍꯥꯛꯅ ꯅꯍꯥꯛꯀꯤ ꯅꯨꯡꯁꯤꯔꯕ ꯑꯍꯜ ꯂꯃꯟ ꯑꯃꯗꯤ ꯅꯪꯒꯤ ꯅꯆꯤꯟ ꯅꯅꯥꯎ ꯄꯨꯝꯅꯃꯛ ꯃꯔꯤ ꯇꯠꯅꯕ ꯉꯝꯂꯒꯗ꯭ꯔꯥ? ꯃꯁꯤꯃꯗꯤ ꯁꯦꯡꯅ ꯈꯨꯝꯃꯨ꯫ ꯕꯥꯖꯤꯅ ꯌꯥꯗ꯭ꯔꯗꯤ ꯉꯝꯗꯧ ꯃꯥꯟꯗꯦ꯫ ꯀꯩꯅꯣ ꯑꯩꯈꯣꯏ ꯇꯥꯃꯣꯅ ꯍꯪꯉꯤꯗꯨꯕꯣ? ꯑꯩꯕꯨ ꯍꯤꯡꯆꯥꯏꯕꯗꯧꯅ ꯅꯪꯅ ꯑꯗꯨꯃꯥꯏꯅ ꯖꯥꯠ ꯖꯥꯠ ꯍꯥꯏꯁꯤꯜꯂꯒ ꯑꯩꯕꯨ ꯃꯥꯒ ꯀꯥꯏꯅꯍꯜꯂꯒ ꯑꯩꯕꯨ ꯍꯥꯠꯇꯣꯛꯂꯒꯦ ꯍꯥꯏꯔꯣ? ꯍꯩ, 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 ꯍꯩ! ꯃꯁꯤ ꯅꯪꯒꯤ ꯍꯧꯅꯕꯤꯗꯣ ꯍꯧꯔꯕ꯭ꯔꯥ, ꯍꯥ? ꯅꯪꯒꯤ ꯍꯧꯅꯕꯤꯗꯣ ꯍꯧꯔꯕ꯭ꯔꯣ? ꯏꯕꯨꯡ ꯀꯔꯤꯃꯠꯇ ꯌꯦꯠꯇꯦ ꯅꯪꯉꯣꯟꯗ꯫ ꯍꯦ, ꯑꯩꯅ ꯍꯥꯏꯕꯗꯤ ꯅꯪꯅ ꯍꯌꯦꯡ ꯄꯥꯝꯖꯕ ꯅꯨꯄꯥꯒꯤ ꯃꯅꯥꯛꯇ ꯂꯩꯈ꯭ꯔꯒ ꯅꯪꯕꯨ ꯅꯅꯤꯡ ꯊꯨꯡꯕ ꯉꯝꯒꯗꯣꯏꯕꯅꯦ꯫ ꯑꯗꯨꯕꯨ ꯏꯆꯦꯜ ꯑꯣꯏꯒꯗꯕ ꯅꯨꯄꯥ ꯑꯁꯤ ꯃꯄꯥ ꯅꯤꯡꯕ꯭ꯔꯥ ꯀꯩꯅꯣꯝꯃ ꯏꯇꯧ ꯇꯧꯔꯤꯅꯦ꯫ ꯑꯗꯣ ꯑꯩꯅ ꯂꯨꯍꯣꯡꯈ꯭ꯔꯒ ꯑꯩꯈꯣꯏ ꯄꯥꯕꯨꯡꯅ ꯊꯝꯕꯤꯔꯝꯕ ꯑꯁꯨꯛ ꯌꯥꯝꯕ ꯄ꯭ꯔꯣꯄꯔꯇꯤꯁꯤꯡꯁꯤꯕꯨ ꯅꯤꯡꯉꯣꯜꯅꯤ ꯍꯥꯏꯗꯨꯅ ꯑꯃꯠꯇ ꯄꯤꯔꯣꯏ ꯍꯥꯏꯔꯣ? ꯍꯩ, ꯀꯩꯗꯧꯕꯒꯤ ꯄꯤꯗꯅꯤ ꯏꯆꯟꯒꯤꯗꯃꯛ? ꯑꯗꯨꯕꯨ ꯏꯆꯟꯅ ꯍꯌꯦꯡ ꯅꯅꯤꯡ ꯅꯈꯥ ꯇꯝꯅ ꯅꯔꯣꯝꯗꯣꯝ ꯂꯦꯞꯆꯔꯕ ꯃꯇꯝꯗ 50% ꯑꯣꯐ ꯄ꯭ꯔꯣꯄꯔꯇꯤ ꯏꯕꯨꯡꯅ ꯅꯈꯨꯠꯇ ꯁꯤꯟꯅꯒꯗꯧꯔꯤꯃꯤꯅ꯫ ꯑꯗꯨꯏꯕꯨꯗꯤ ꯑꯩꯈꯣꯏꯁꯨ ꯌꯨꯝ ꯏꯪꯈꯣꯜ ꯌꯥꯝ ꯆꯥꯎꯋꯤꯗ꯫ ꯑꯩꯈꯣꯏ ꯕꯥꯖꯤꯅ ꯂꯧ ꯑꯃꯗꯤ ꯑꯗꯔꯁ ꯄ꯭ꯔꯣꯄꯔꯇꯤꯁ ꯌꯥꯝ ꯊꯝꯕꯤꯔꯤꯖꯥꯠꯅꯤ꯫ ꯇꯥꯃꯣ, ꯃꯁꯤ ꯌꯥꯝ ꯆꯝꯖꯕꯩ ꯋꯥꯅꯤꯗ꯫ ꯍꯥꯏ, ꯑꯩꯒꯤ ꯏꯆꯟꯅꯨꯄꯤꯁꯤ ꯂꯥꯏꯔꯤꯛ ꯂꯥꯏꯁꯨ ꯍꯩꯔꯕꯤꯅꯤꯅ, ꯍꯧꯖꯤꯛꯀꯥꯟꯒꯤ ꯂꯥꯏꯔꯤꯛ ꯂꯥꯏꯁꯨ ꯍꯩꯕꯤ ꯂꯩꯁꯥꯕꯤꯁꯤꯡ ꯑꯁꯤ ꯃꯕꯨꯡ ꯃꯧꯄ꯭ꯋꯥ ꯂꯩ ꯍꯥꯏꯕꯁꯨ ꯀꯔꯤꯒꯨꯝꯕ ꯑꯃꯠꯇ ꯏꯀꯥꯏꯕ ꯈꯪꯗ꯭ꯔꯦ꯫ ꯑꯩ ꯃꯁ꯭ꯋꯥꯏꯗ ꯁꯨꯝ ꯂꯩꯔꯕꯗꯤ ꯑꯩ ꯂꯥꯜꯂꯛꯀꯗꯧꯔꯤ, ꯑꯩ ꯂꯥꯜꯂꯛꯀꯗꯧꯔꯤ꯫ ꯑꯩ ꯉꯁꯤꯗꯤ ꯌꯨꯝꯗ ꯍꯟꯕ ꯉꯝꯂꯔꯣꯏ꯫ ꯑꯦ, ꯀꯔꯤ? ꯑꯩꯈꯣꯏ ꯇꯥꯃꯣꯅ ꯌꯨꯝꯗ ꯉꯥꯡꯕꯗ ꯂꯣꯏꯅꯤ꯫ ꯑꯩꯈꯣꯏ ꯏꯃꯥꯒ ꯏꯅꯝꯃꯒꯅꯁꯨ ꯐꯥꯔꯝꯁꯤꯗ ꯅꯨꯄꯥꯒ ꯆꯠꯃꯤꯟꯅꯍꯧꯏ ꯍꯥꯏꯗꯨꯅ ꯑꯩ ꯉꯥꯡꯕ ꯐꯨꯕꯒꯗ ꯑꯩ ꯁꯤꯔꯅꯦꯕ꯫ ꯅꯣꯏ ꯇꯥꯃꯣ ꯍꯥꯏꯗꯤ ꯍꯧꯖꯤꯛꯀꯤꯗꯨꯔꯣ? ꯍꯣꯏ, ꯍꯧꯖꯤꯛꯀꯤ ꯇꯥꯃꯣꯗꯣ꯫ ꯅꯣꯏ ꯍꯧꯖꯤꯛꯀꯤ ꯇꯥꯃꯣꯗꯣ ꯌꯥꯝ ꯖꯦꯟꯇꯜꯃꯦꯟ ꯑꯣꯏꯅꯨꯏꯅ꯫ ꯃꯥ ꯁꯣꯏꯗꯅ ꯐꯨꯒꯗꯣꯏ ꯀꯗꯔ ꯇꯧꯔꯤꯕꯅꯤ꯫ ꯃꯆꯤꯟ ꯌꯥꯝ ꯐꯠꯇꯕꯅꯤ, ꯍꯤꯡꯆꯥꯕꯅꯤ꯫ ꯑꯩꯈꯣꯏꯅꯤ ꯉꯁꯤ ꯆꯦꯜꯂꯁꯦꯕ꯫ ꯑꯁ, ꯕꯥꯖꯤ ꯁꯥꯎꯔꯛꯀꯅꯤꯗ꯫ ꯑꯩꯈꯣꯏ ꯇꯌꯥꯏꯒ ꯏꯇꯩꯃꯒ ꯆꯦꯜꯂꯛꯄꯗ ꯕꯥꯖꯤ ꯌꯥꯝ ꯁꯥꯎꯈꯤꯕ꯫ ꯑꯗꯣ ꯑꯩꯈꯣꯏ ꯇꯥꯆꯧꯒ ꯏꯇꯩꯃ ꯑꯍꯟꯒꯗꯤ ꯌꯥꯝ ꯆꯥꯎꯅ ꯍꯥꯏꯅꯔ ꯂꯨꯍꯣꯡꯉꯦꯕ꯫ ꯑꯗꯣ ꯑꯩꯈꯣꯏ ꯕꯥꯖꯤꯗꯤ ꯆꯠꯅꯕꯤ ꯌꯥꯝ ꯄꯥꯝꯕꯅꯦꯕ꯫ ꯆꯦꯟꯕꯗ ꯄꯨꯝꯅꯃꯛ ꯁꯦꯝ ꯍꯥꯏꯅꯔꯤꯕꯅꯤ꯫ ꯅꯪꯅ ꯉꯁꯤ ꯆꯦꯟꯁꯤ ꯌꯥꯗ꯭ꯔꯕꯗꯤ ꯑꯩꯗꯤ ꯃꯈꯥ ꯊꯪꯕꯤ ꯂꯣꯛꯈꯥꯡ ꯑꯃꯗ ꯆꯣꯡꯊꯔ ꯁꯤꯖꯈ꯭ꯔꯅꯤ꯫ ꯑꯗꯨ ꯑꯣꯏꯔꯕꯗꯤ ꯅꯣꯏ ꯄꯥꯕꯨꯡꯒꯤ ꯅꯤꯡꯕ ꯊꯨꯡꯅꯕ ꯑꯩ ꯅꯠꯇꯕꯤ ꯑꯃꯒ ꯍꯥꯏꯅꯔ ꯂꯨꯍꯣꯡꯉꯨꯔꯣ꯫ ꯑꯩꯗꯤ ꯁꯤꯗ꯫ ꯑꯩꯕꯨ ꯊꯃꯣꯏ ꯄꯥꯟꯗꯕ ꯃꯤꯗꯧꯅ ꯁꯤꯗꯧ ꯁꯔꯨꯛꯄꯨꯗꯤ ꯑꯩꯈꯣꯏ ꯌꯨꯝꯗ ꯅꯨꯡꯉꯥꯏꯅ ꯂꯩꯊꯣꯛꯑ ꯂꯣꯏꯔꯦ ꯀꯩꯅꯣ꯫ ꯉꯁꯥꯏꯅ ꯑꯗꯨꯃꯥꯏꯅ ꯍꯥꯏ ꯌꯥꯗ꯭ꯔꯣ? ꯑꯩꯈꯣꯏ ꯇꯥꯃꯣꯒꯤ ꯐꯥꯝꯒꯤ ꯎꯄꯨꯁꯤ ꯊꯩꯗꯨꯅ ꯆꯠꯈ꯭ꯔꯁꯤ꯫ ꯅꯈꯣꯏ ꯅꯌꯨꯝ ꯌꯧꯅꯕ ꯅꯪꯒꯤ ꯃꯣꯇꯣꯔ ꯁꯥꯏꯀꯜ ꯁꯦꯀꯦꯟ ꯍꯦꯟꯗꯣ ꯕ꯭ꯔꯦꯛ ꯐꯥꯗ ꯃꯈꯩ ꯊꯧ ꯂꯥꯎ꯫ ꯂꯥꯛꯑꯣ ꯁꯤ ꯆꯠꯂꯁꯦꯕ꯫ ꯑꯩꯕꯨ ꯅꯨꯄꯤ ꯆꯦꯜꯂꯕ ꯍꯥꯏꯗꯨꯔꯅꯦ ꯁꯤꯕꯣ? ꯃꯪ ꯑꯣꯏꯔꯝꯃꯗꯤ ꯅꯨꯡꯉꯥꯏꯈ꯭ꯔꯅꯤꯗꯀꯣ꯫ ꯍꯣ, ꯃꯪ ꯅꯠꯇꯦ, ꯇꯥꯏꯕꯪꯅꯤ꯫ ꯆꯠꯇꯧ ꯂꯩꯗꯤ ꯅꯌꯨꯝꯗ ꯉꯟꯇꯥ ꯌꯧꯔꯁꯤ ꯂꯥꯎ꯫ ꯆꯠꯂꯁꯤ ꯂꯥꯎ, ꯊꯦꯡꯉꯦꯕ꯫ ꯂꯥꯏꯔꯤꯛ ꯄꯥꯕꯗꯒꯤꯗꯤ ꯁꯤꯅꯦꯃꯥ ꯌꯦꯡꯕꯅ ꯍꯦꯟꯅ ꯅꯨꯡꯉꯥꯏꯗ꯫ ꯁꯤꯅꯦꯃꯥ ꯌꯦꯡꯕꯗꯒꯤꯗꯤꯕ ꯂꯩꯁꯥꯕꯤꯒ ꯐꯝꯃꯤꯟꯅꯕꯁꯦ, ꯑꯁꯤꯅ ꯍꯦꯟꯅ ꯅꯨꯡꯉꯥꯏꯖꯥꯠꯅꯤꯀꯣ꯫ ꯂꯩꯁꯥꯕꯤꯒ ꯐꯝꯃꯤꯟꯅꯕꯁꯤ ꯂꯀꯣꯏ ꯄꯥꯠꯇꯁꯨ ꯅꯨꯡꯉꯥꯏ, ꯔꯦꯁꯇꯨꯔꯦꯟꯗꯁꯨ ꯅꯨꯡꯉꯥꯏ, ꯁꯦꯟꯗ꯭ꯔꯥꯗꯁꯨ ꯅꯨꯡꯉꯥꯏꯔꯤꯃꯤꯅꯦ, ꯁꯤꯃꯤꯇ꯭ꯔꯤꯗꯁꯨ ꯅꯨꯡꯉꯥꯏꯗꯣ꯫ ꯑꯁ, ꯈꯪꯗꯦꯗ, ꯂꯣꯏꯅ ꯅꯨꯡꯉꯥꯏꯗ꯫ ꯑꯩꯗꯤꯕ ꯂꯩꯁꯥꯕꯤꯅ ꯁ꯭ꯀꯨꯇꯔ ꯃꯅꯤꯡꯗ ꯅꯞꯄꯁꯦ, ꯑꯁꯤꯗꯒꯤꯗꯤ CBG ꯃꯅꯤꯡꯒ ꯈꯤꯇꯪ ꯉꯝꯂꯞ ꯇꯧꯕꯁꯦ, ꯁꯤꯗ ꯃꯥꯅ ꯅꯞꯄꯁꯦ, ꯃꯗ ꯑꯩꯅ ꯊꯧꯒꯥꯏ꯫ ꯃꯁꯤꯅ ꯍꯦꯟꯅ ꯅꯨꯡꯉꯥꯏꯖꯥꯠꯅꯤꯀꯣ꯫ ꯑꯩꯗꯤꯕ ꯑꯩꯕꯨ ꯅꯨꯡꯁꯤꯕꯤꯕ, ꯑꯩꯕꯨ ꯄꯥꯝꯕꯤꯕ ꯅꯨꯄꯤꯁꯦ, ꯑꯁꯤ ꯋꯥꯈꯜ ꯈꯟꯕꯗꯩꯗꯤ ꯑꯩꯕꯨ ꯁꯨꯡꯅꯨꯡ ꯅꯨꯡꯁꯤꯕꯤꯗꯕ, ꯁꯨꯡꯄꯥꯝ ꯄꯥꯝꯕꯤꯗꯕ ꯅꯨꯄꯤꯁꯦ, ꯃꯁꯤꯒꯤ ꯋꯥꯈꯜ ꯈꯟꯕꯅ ꯍꯦꯟꯅ ꯅꯨꯡꯉꯥꯏ꯫ ꯃꯥꯂꯪꯕ! ꯂꯥꯏꯔꯤꯛ ꯄꯥꯔꯤꯕ꯭ꯔꯥ? ꯍꯥ, ꯅꯪ ꯂꯥꯏꯔꯤꯛ ꯄꯥꯔꯤꯕ꯭ꯔꯥ, ꯃꯣꯟꯗ꯭ꯔꯪ ꯁꯥꯟꯅꯔꯤꯕ꯭ꯔꯥ? ꯍꯥ? ꯕꯥꯖꯤ, ꯁꯨꯝ ꯈꯜꯂꯝꯃꯤꯅꯤꯗ, ꯅꯨꯡꯉꯥꯏꯕ ꯊꯤꯔꯝꯃꯤꯅ꯫ ꯅꯨꯡꯉꯥꯏꯕ ꯊꯤꯔꯝꯃꯤꯕ? ꯑꯧ꯫ ꯏꯆꯥꯒꯤꯁꯨ ꯅꯨꯡꯉꯥꯏꯕ ꯃꯇꯝ ꯂꯥꯛꯈꯤꯒꯅꯤ꯫ ꯅꯁꯥꯒꯤ ꯅꯊꯧ ꯀꯔꯃ ꯄꯥꯡꯊꯣꯛꯄ ꯃꯇꯝꯗꯨꯗ ꯅꯨꯡꯉꯥꯏꯕ ꯍꯥꯏꯕꯗꯣ ꯐꯪꯉꯛꯈꯤꯗꯕꯅꯤꯅꯦ ꯏꯕꯨꯡꯉꯣ꯫ ꯕꯥꯖꯤ꯫ ꯏꯄꯥꯅ ꯅꯪꯕꯨ ꯑꯇꯣꯝꯕꯅꯤꯗ ꯂꯥꯏꯔꯤꯛ ꯂꯥꯏꯁꯨ ꯇꯝꯍꯜꯂꯤ꯫ ꯅꯌꯥꯝꯕꯁꯤꯡꯁꯤꯗꯒꯤ ꯅꯪ ꯈ꯭ꯋꯥꯏ ꯑꯇꯣꯝꯕꯅꯤ꯫ ꯅꯍꯩ ꯅꯁꯤꯡꯅ ꯅꯄꯨꯛꯅꯤꯡ ꯆꯪꯒꯗꯕꯅꯤ꯫ ꯂꯥꯏꯔꯤꯛꯇꯨ ꯐꯥꯛꯇꯣꯛꯑꯒ ꯂꯩꯁꯥꯕꯤꯁꯤꯡꯒ ꯆꯠꯃꯤꯟꯅꯕ ꯈꯣꯠꯃꯤꯟꯅꯕꯒꯤ ꯋꯥꯈꯜꯗ ꯂꯥꯏꯔꯤꯛꯇꯨ ꯌꯦꯡꯉꯕꯗꯤ ꯅꯪꯒꯤ ꯅꯀꯣꯛꯇꯨ ꯂꯥꯏꯔꯤꯛ ꯃꯌꯦꯛ ꯆꯪꯒꯔꯣꯏꯅꯦ ꯏꯕꯣ꯫ ꯀꯨꯏꯔꯦꯅꯦ ꯅꯪꯅ ꯃꯦꯇ꯭ꯔꯤꯛꯇ ꯄꯨꯊꯗꯅ ꯂꯩꯔꯤꯕꯁꯦ꯫ ꯕꯥꯖꯤ, ꯍꯥ? ꯑꯁꯤ ꯑꯗꯥꯏꯔ ꯇꯜꯂꯤ꯫ ꯈꯪꯗ꯭ꯔꯒ ꯅꯇꯩꯃꯁꯤꯡ, ꯅꯌꯥꯝꯕꯁꯤꯡꯗ ꯍꯪꯉꯣ꯫ ꯃꯣꯏꯗꯤ ꯇꯥꯛꯄꯤꯌꯨꯁꯨ ꯌꯥꯗꯅ꯫ ꯇꯉꯥꯏ ꯐꯗ꯭ꯔꯒ ꯑꯣꯖꯥ ꯑꯃ ꯊꯝꯃꯁꯨ ꯊꯝꯖꯤꯟꯉꯥꯏꯗꯅ꯫ ꯕꯥꯖꯤ, ꯑꯣꯖꯥ ꯑꯃ ꯊꯝꯁꯦ꯫ ꯊꯝꯖꯦ, ꯑꯣꯖꯥ ꯑꯃ꯫ ꯑꯣꯖꯥ ꯂꯩꯁꯥꯕꯤ ꯑꯝꯗ ꯊꯝꯕꯤꯌꯨ꯫ ꯑꯦ! ꯃꯤ ꯔꯦꯗꯤꯑꯣ ꯗ꯭ꯔꯃꯥꯗ ꯇꯧꯔꯤꯗꯨꯗꯤ ꯑꯣꯖꯥ ꯂꯩꯁꯥꯕꯤꯗꯣ ꯁꯥꯇ꯭ꯔꯗꯨꯅ ꯀꯣꯏꯈꯥꯏꯕꯩ ꯋꯥꯅꯤꯗ꯫ ꯑꯗꯒꯤꯗꯤ ꯁꯥꯇ꯭ꯔꯗꯨ ꯗꯝꯃꯥꯝ ꯐꯔꯛꯄꯩ ꯋꯥꯅꯤꯗ꯫ ꯑꯗꯨꯃꯥꯏꯅ ꯑꯩꯁꯨ ꯐꯔꯛꯑꯗꯤ ꯃꯤꯅ ꯍꯥꯏꯅꯗꯣꯏꯅꯦ, ꯑꯩꯈꯣꯏ ꯕꯥꯖꯤꯁꯦ ꯌꯥꯝ ꯄꯪꯉꯦ ꯇꯜꯂꯦ꯫ ꯑꯦ! ꯂꯥꯏꯔꯤꯛꯇꯣ ꯅꯄꯨꯛꯅꯤꯡ ꯆꯪꯅ ꯄꯥꯎ꯫ ꯀꯣ꯫ ꯅꯪꯅ ꯋꯥꯔꯤꯕ ꯕꯤꯁꯣꯏ ꯑꯗꯨꯒꯤ ꯃꯊꯛ ꯈꯟꯅꯁꯤ ꯍꯥꯏꯔꯒꯁꯨ ꯍꯣꯔꯦꯟ ꯅꯪ ꯇꯌꯥꯏ ꯍꯣꯏ ꯇꯥꯇꯣꯟ ꯍꯣꯏ ꯂꯥꯛꯑꯒ ꯈꯟꯅꯁꯤ꯫ ꯑꯣꯖꯥ ꯀꯅꯥ ꯊꯝꯁꯤꯒꯦꯗꯣ ꯈꯟꯅꯁꯤꯀꯣ꯫ ꯌꯨꯝ ꯑꯁꯦ ꯁꯪꯕꯤꯅꯕ ꯀꯅꯥꯝꯇ ꯂꯩꯇ꯭ꯔꯕꯅꯤ꯫ ꯅꯪ ꯌꯨꯝ ꯁꯪꯉꯝꯃꯨ꯫ ꯏꯄꯥ ꯃꯔꯨꯞ ꯃꯄꯥꯡ ꯑꯃꯅꯤꯒ ꯋꯥꯔꯤ ꯋꯥꯇꯥꯏ ꯁꯥꯒꯗꯕ ꯈꯔ ꯂꯩꯔꯦ꯫ ꯏꯄꯥ ꯉꯥꯏꯍꯥꯛ ꯆꯠꯊꯣꯛꯎꯈꯤꯒꯦ꯫ ꯅꯪ ꯌꯨꯝ ꯁꯪꯅ ꯂꯥꯏꯔꯤꯛ ꯄꯥꯗ ꯂꯩꯔꯝꯃꯨꯀꯣ꯫ ꯂꯥꯏꯔꯤꯛ ꯄꯥꯎ, ꯂꯥꯏꯔꯤꯛ ꯄꯥꯎ꯫ ꯕꯥꯖꯤ, ꯑꯩ ꯊꯤꯕꯅꯤꯅ ꯑꯣꯖꯥ ꯂꯩꯁꯥꯕꯤꯗꯣ ꯃꯁꯛ ꯈꯔ ꯐꯖꯍꯜꯂꯨꯀꯣ꯫ ꯃꯣꯇꯣꯔ ꯁꯥꯏꯀꯜ ꯑꯌꯥꯡꯕ ꯑꯃꯗꯒ ꯂꯩꯕꯤꯌꯨ, ꯑꯩ ꯇ꯭ꯌꯨꯁꯟ ꯆꯠꯅꯅꯕ꯫ ꯑꯩꯅ ꯍꯥꯏꯕꯗꯨ ꯏꯜꯂꯨ꯫ ꯏꯄꯥꯅ ꯍꯥꯏꯕ ꯏꯜꯂꯕ, ꯂꯥꯏꯔꯤꯛ ꯂꯥꯏꯁꯨ ꯊꯋꯥꯏ ꯌꯥꯎꯔꯕ, ꯍꯣꯏ꯫ ꯄꯔꯤꯈꯥ ꯄꯥꯁ ꯇꯧꯔꯕ, ꯏꯆꯥꯒꯤ ꯅꯨꯡꯉꯥꯏꯕ ꯄꯨꯟꯁꯤ ꯐꯪꯉꯛꯀꯅꯤ꯫ ꯅꯪꯅ ꯍꯥꯏꯔꯤꯕ ꯏꯄꯥ ꯂꯩꯒꯗꯕꯅꯤ꯫ ꯂꯥꯏꯔꯤꯛ ꯄꯥꯔꯝꯃꯣ꯫ ꯑꯁꯦꯡꯕ ꯂꯩꯕꯤꯒꯗ꯭ꯔꯥ, ꯕꯥꯖꯤ? ꯂꯩꯅꯤ, ꯂꯩꯅꯤ, ꯂꯥꯏꯔꯤꯛ ꯄꯥꯔꯝꯃꯣ꯫ ꯕꯥꯖꯤ! ꯀꯔꯤꯅꯣ, ꯊꯦꯡꯈ꯭ꯔꯦ ꯍꯥꯏꯕꯅꯤ꯫ एको ꯒꯣꯄꯤ एको ꯁ꯭ꯌꯥꯝ ꯍꯥꯏꯁꯦ ꯀꯔꯤ ꯍꯥꯏꯅꯣ? ꯑꯝꯇ ꯑꯥꯔꯊꯗꯣ ꯍꯟꯕꯤꯔꯝꯃꯣꯃꯤ, ꯕꯥꯖꯤ꯫ ꯅꯪꯅ ꯏꯄꯥꯗ ꯍꯪꯉꯛꯏꯁꯦ ꯕ꯭ꯔꯖ ꯂꯤꯂꯥꯒꯤ ꯋꯥꯐꯝꯅꯤꯅꯦ꯫ ꯃꯥꯂꯪꯕ, ꯕꯥꯖꯤ꯫ ꯁ꯭ꯔꯤ ꯀ꯭ꯔꯤꯁꯅꯅ ꯕ꯭ꯔꯖ ꯂꯤꯂꯥ ꯁꯥꯟꯅꯩ꯫ ꯃꯅꯥꯏ ꯒꯣꯄꯤꯁꯤꯡꯒꯤ ꯊꯃꯣꯏ ꯄꯦꯜꯍꯜꯂꯒꯦ ꯍꯥꯏꯗꯨꯅ ꯏꯕꯨꯡꯉꯣꯅ ꯃꯅꯥꯏ ꯒꯣꯄꯤꯁꯤꯡꯒꯤ ꯃꯅꯥꯛꯇ ꯏꯕꯨꯡꯉꯣ ꯑꯃꯃꯝ ꯂꯦꯞꯍꯟꯗꯨꯅ ꯗꯔꯁꯟ ꯐꯪꯍꯜꯂꯤ꯫ ꯑꯗꯨꯒꯤꯅꯤ ꯑꯦꯀꯣ ꯒꯣꯄꯤ ꯑꯦꯀꯣ ꯁ꯭ꯌꯥꯝ ꯍꯥꯏꯅ ꯍꯥꯏꯅꯔꯤꯕꯁꯦ꯫ ꯍꯦ, ꯅꯪ ꯂꯥꯏ ꯅꯤꯡꯒꯦ ꯍꯥꯏꯔꯤꯕ꯭ꯔꯥ? ꯍꯦ, ꯂꯥꯏꯔꯤꯛ ꯄꯥ ꯂꯩꯔꯝꯃꯣ꯫ ꯁ꯭ꯔꯤ ꯀ꯭ꯔꯤꯁꯅ ꯀꯥꯏꯁꯤ ꯖꯥꯠ ꯖꯥꯠꯅꯤꯀꯣ꯫ ꯃꯥꯗꯤ ꯂꯥꯏꯅꯤꯅ ꯂꯩꯁꯥꯕꯤ ꯃꯌꯥꯝꯁꯤ ꯀꯂꯦꯖꯥ ꯇꯧꯔꯒ ꯂꯣꯏ ꯀꯣꯏꯈꯥꯏꯕꯩ ꯋꯥꯅꯤ꯫ ꯑꯁ, ꯃꯥꯒꯤ ꯃꯒꯨꯟ ꯁꯛꯇꯤꯁꯤꯃꯗꯒ ꯑꯩꯉꯣꯟꯗꯒ ꯌꯥꯎꯖꯔꯝꯃꯕ꯫ ꯕꯥ! ꯑꯩꯈꯣꯏ ꯕꯥꯖꯤ ꯆꯠꯈ꯭ꯔꯤꯅꯦ꯫ ꯑꯗꯨ ꯑꯣꯏꯔꯗꯤ ꯑꯦꯀꯣ ꯃꯩꯇꯩ ꯂꯩꯁꯥꯕꯤ, ꯑꯦꯀꯣ ꯃꯥꯂꯪꯕ, ꯔꯥꯙꯥꯒꯁꯨ ꯐꯝꯃꯤꯟꯅꯕ, ꯀꯃꯂꯥꯒꯁꯨ ꯆꯠꯃꯤꯟꯅꯕ, ꯑꯗꯒꯤ ꯁꯤꯃꯥꯒ ꯅꯥꯄꯤꯒ ꯐꯣꯏꯃꯤꯟꯅꯔꯗꯅ ꯔꯥꯙꯥ ꯄꯤꯌꯥꯔꯤꯒ ꯆꯤꯡꯍꯤꯒ ꯂꯨꯖꯃꯤꯟꯅꯔꯗꯅ ꯃꯗꯨꯔꯤꯒ ꯄꯨꯈ꯭ꯔꯤꯒ ꯆꯤꯡꯃꯤꯟꯅꯔ एको गोपी स्वाहा, एको श्यामो स्वाहा, एको ꯂꯩꯁꯥꯕꯤ ꯁ꯭ꯋꯥꯍꯥ, एको ꯃꯥꯂꯪꯕ ꯁ꯭ꯋꯥꯍꯥ꯫ ꯗꯤ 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 ꯗꯤ꯫ ꯗꯤ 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 ꯗꯤ꯫ ꯑꯃꯃꯝꯇ, ꯑꯃꯃꯝꯇ ꯃꯁꯤꯡ ꯁꯨꯅꯕ꯫ ꯑꯃꯃꯝꯇ, ꯑꯃꯃꯝꯇ ꯃꯁꯤꯡ ꯁꯨꯅꯕ꯫ ꯅꯪꯁꯨ ꯃꯥꯁꯨ ꯃꯣꯏꯁꯨ ꯅꯣꯏꯁꯨ ꯅꯈꯣꯏ ꯂꯣꯏꯅ ꯃꯁꯤꯡ ꯁꯨꯅꯕ꯫ ꯊꯋꯥꯏꯅ ꯈꯣꯏꯗꯥꯕꯤ ꯅꯈꯣꯏ ꯂꯣꯏꯅ ꯆꯠꯃꯤꯟꯅꯁꯤ ꯑꯩꯒ ꯀꯣꯏꯃꯤꯟꯅꯁꯤ꯫ ꯅꯪꯁꯨ ꯃꯥꯁꯨ ꯃꯣꯏꯁꯨ ꯅꯣꯏꯁꯨ ꯅꯈꯣꯏ ꯂꯣꯏꯅ, ꯅꯪꯁꯨ ꯃꯥꯁꯨ ꯃꯣꯏꯁꯨ ꯅꯣꯏꯁꯨ ꯅꯈꯣꯏ ꯂꯣꯏꯅ ꯃꯁꯤꯡ ꯁꯨꯅꯕ꯫ ꯑꯃꯃꯝꯇ, ꯑꯃꯃꯝꯇ ꯃꯁꯤꯡ ꯁꯨꯅꯕ꯫ ꯁꯟꯗ꯭ꯌꯥꯗ ꯔꯣꯁꯤꯕꯤꯅꯥ, ꯂꯧꯀꯣꯏꯗ ꯅꯟꯗꯦꯁꯣꯔꯤ, ꯂꯥꯡꯒꯣꯜꯗ ꯄ꯭ꯔꯦꯃꯤꯂꯥ, ꯔꯦꯁꯇꯨꯔꯦꯟꯠꯇ ꯁꯣꯐꯤꯌꯥ꯫ ꯋꯥꯎ, ꯋꯥꯎ, ꯋꯥꯎ꯫ ꯌꯥꯏ, ꯌꯥꯏ꯫ ꯆꯠꯀꯅꯤ, ꯀꯣꯏꯒꯅꯤ, ꯐꯝꯒꯅꯤ, ꯆꯥꯒꯅꯤ, ꯅꯈꯣꯏꯅꯗꯤ ꯍꯥꯏꯅꯈꯤꯅꯤ꯫ ꯃꯥꯂꯪꯕ, ꯅꯨꯡꯁꯤ ꯉꯥꯎꯏꯗ, ꯂꯩꯁꯥꯕꯤ ꯃꯌꯥꯝꯕꯨ ꯀꯔꯤꯒꯤ ꯖꯃꯨꯅꯥ ꯃꯄꯥꯟꯗ ꯄꯨꯕꯤꯔꯤꯕ? ꯔꯥꯙꯦ ꯔꯥꯙꯦ ꯔꯥꯙꯥ ꯄ꯭ꯌꯥꯔꯤ, ꯔꯥꯙꯦ ꯔꯥꯙꯦ ꯔꯥꯙꯥ ꯄ꯭ꯌꯥꯔꯤ꯫ ꯑꯗꯨꯗꯤ ꯀꯅꯥꯅ ꯔꯥꯙꯥ ꯑꯣꯏꯍꯟꯁꯤꯒꯦ? ꯁꯤꯃꯥ, ꯃꯟꯗꯥ, ꯒꯥꯌꯇ꯭ꯔꯤ, ꯀꯃꯂꯥ, ꯄ꯭ꯔꯃꯦꯁꯣꯔꯤ, ꯑꯜꯕꯥ, ꯔꯣꯃꯤꯇꯥ, ꯁꯣꯅꯤꯌꯥ꯫ ꯁꯤꯃꯥ, ꯃꯟꯗꯥ, ꯒꯥꯌꯇ꯭ꯔꯤ, ꯀꯃꯂꯥ, ꯄ꯭ꯔꯃꯦꯁꯣꯔꯤ, ꯑꯜꯕꯥ, ꯔꯣꯃꯤꯇꯥ, ꯁꯣꯅꯤꯌꯥ꯫ ꯅꯪꯁꯨ ꯃꯥꯁꯨ ꯃꯣꯏꯁꯨ ꯅꯣꯏꯁꯨ ꯅꯈꯣꯏ ꯂꯣꯏꯅ, ꯅꯪꯁꯨ ꯃꯥꯁꯨ ꯃꯣꯏꯁꯨ ꯅꯣꯏꯁꯨ ꯅꯈꯣꯏ ꯂꯣꯏꯅ, ꯃꯁꯤꯡ ꯁꯨꯅꯕ ꯑꯃꯃꯝꯇ, ꯑꯃꯃꯝꯇ ꯃꯁꯤꯡ ꯁꯨꯅꯕ ꯊꯋꯥꯏꯅ ꯈꯣꯏꯗꯥꯕꯤ ꯅꯈꯣꯏ ꯂꯣꯏꯅ ꯆꯠꯃꯤꯟꯅꯁꯤ ꯑꯩꯒ ꯀꯣꯏꯃꯤꯟꯅꯁꯤ꯫ ꯅꯪꯁꯨ ꯃꯥꯁꯨ ꯃꯣꯏꯁꯨ ꯅꯣꯏꯁꯨ ꯅꯈꯣꯏ ꯂꯣꯏꯅ, ꯅꯪꯁꯨ ꯃꯥꯁꯨ ꯃꯣꯏꯁꯨ ꯅꯣꯏꯁꯨ ꯅꯈꯣꯏ ꯂꯣꯏꯅ ꯃꯁꯤꯡ ꯁꯨꯅꯕ ꯑꯃꯃꯝꯇ, ꯑꯃꯃꯝꯇ ꯃꯁꯤꯡ ꯁꯨꯅꯕ, ꯃꯁꯤꯡ ꯁꯨꯅꯕ, ꯃꯁꯤꯡ ꯁꯨꯅꯕ, ꯃꯁꯤꯡ ꯁꯨꯅꯕ, ꯃꯁꯤꯡ ꯁꯨꯅꯕ꯫ ꯃꯥꯂꯪꯕ! ꯀꯔꯤꯅꯣ ꯏꯁꯦꯟꯗꯤ ꯃꯅꯤꯄꯨꯔꯒꯤ ꯐꯤꯂꯝ ꯁ꯭ꯇꯥꯔ ꯏꯁꯩ ꯁꯛꯄꯤꯁꯤꯡꯒꯤ ꯃꯃꯤꯡ ꯄꯔꯦꯡ ꯍꯦꯛꯇ ꯂꯦꯡꯊꯔꯝꯃꯤꯅꯦ? ꯏꯕꯥꯏ ꯏꯕꯨꯡꯉꯣ, ꯔꯥꯙꯥ ꯁꯥꯕꯤꯅꯕ ꯁꯨꯝ ꯊꯤꯔꯝꯕꯅꯤꯗ꯫ ꯅꯠꯇꯦ, ꯏꯁꯦꯟꯕꯨ ꯖꯒꯣꯏ ꯔꯥꯁꯀ ꯂꯦꯡꯉꯛꯀꯗꯧꯔꯤꯕ꯭ꯔꯣ? ꯀꯗꯥꯏꯗꯩ ꯋꯥꯅꯣꯗ ꯏꯕꯥꯏ ꯏꯕꯨꯡꯉꯣ, ꯄꯨꯟꯁꯤꯒꯤꯅꯤꯗ꯫ ꯂꯦꯡꯁꯤꯟꯕꯤꯌꯨ ꯏꯕꯥꯏ꯫ ꯌꯥꯏ, ꯌꯥꯏ꯫ ꯂꯦꯡꯁꯤꯟꯕꯤꯌꯨ꯫ ꯑꯉꯥꯡꯁꯤꯡꯗꯤ? ꯑꯉꯥꯡꯁꯤꯡ ꯂꯩ ꯏꯕꯥꯏ ꯏꯕꯨꯡꯉꯣ꯫ ꯃꯃꯥꯒ ꯃꯄꯥꯒꯅ ꯂꯣꯏ ꯄꯨ꯫ ꯏꯍꯦ, ꯑꯩꯅ ꯍꯥꯏꯕꯗꯤ ꯅꯪꯒꯤ ꯇꯥꯇꯣꯟꯒ ꯅꯪꯒꯤ ꯅꯇꯩꯃꯒꯕꯨꯅꯤꯅꯦ꯫ ꯏꯆꯦ, ꯑꯉꯥꯡ ꯑꯆꯧꯕꯅꯤꯅꯦ ꯑꯗꯨꯗꯤ꯫ ꯑꯩꯗꯤ ꯑꯩꯈꯣꯏ ꯇꯌꯥꯏꯒꯤ ꯃꯆꯥꯁꯤꯡ, ꯑꯩꯈꯣꯏ ꯇꯌꯥꯏꯒꯤ ꯁꯥꯔꯇꯤꯐꯤꯀꯦꯠꯇꯣ ꯑꯗꯨ ꯑꯣꯏꯔꯕꯣꯏ ꯈꯜꯂꯨꯔꯕ꯫ ꯂꯩꯇꯦ꯫ ꯑꯦ, ꯀꯥꯏ ꯀꯥꯏ ꯆꯠꯊꯣꯛꯅꯈꯤꯕ? ꯕꯥꯖꯤꯅ ꯊꯕꯛ ꯑꯃ ꯆꯠꯊꯣꯛꯈꯤ, ꯇꯥꯆꯧꯒ ꯏꯇꯩꯃꯒꯅ ꯑꯣꯐꯤꯁ ꯆꯠꯈꯤ꯫ ꯇꯌꯥꯏꯒ ꯏꯇꯩꯃ ꯌꯥꯏꯃꯒꯅ ꯏꯇꯩꯃꯈꯣꯏꯒꯤ ꯃꯄꯥꯝꯗ ꯏꯅꯦꯗꯣ ꯅꯥꯔꯤ ꯍꯥꯏꯕ꯭ꯔꯥ? ꯃꯤꯇꯤꯡ ꯇꯧꯔꯤꯕ꯭ꯔꯥ? ꯆꯞ ꯆꯥꯕ ꯑꯃ ꯈꯪꯗꯦ ꯏꯕꯥꯏ ꯏꯕꯨꯡꯉꯣ, ꯑꯃꯗꯤ ꯇꯧꯔꯦ꯫ ꯑꯗꯨꯒ ꯇꯥꯇꯣꯟ ꯑꯣꯐꯤꯁ ꯆꯠꯈꯤ꯫ ꯏꯇꯩꯃ ꯑꯇꯣꯝꯕꯤꯅ ꯃꯅꯤꯄꯨꯔꯤ ꯐꯤꯂꯝ ꯑꯅꯧꯕ ꯑꯃꯒꯤ ꯔꯤꯂꯤꯁ ꯄ꯭ꯔꯣꯒ꯭ꯔꯥꯝ ꯌꯥꯎꯅꯤꯅ ꯆꯠꯈꯤ꯫ ꯂꯣꯏꯔꯒ ꯄꯥꯔꯇꯤ ꯑꯃ ꯌꯥꯎꯒꯗꯧꯕ ꯑꯣꯏꯔ ꯃꯥꯜꯂꯦ, ꯑꯗꯨꯒ ꯇꯥꯇꯣꯟꯒ ꯄꯨꯟꯅ ꯍꯟꯃꯤꯟꯅꯔꯛꯀꯗꯕ꯫ ꯑꯣ, ꯑꯗꯨꯗꯤ ꯌꯨꯝ ꯁꯪꯉꯝꯃꯤꯁꯤ ꯏꯆꯦ ꯃꯥꯂꯪꯕ ꯅꯇꯣꯝꯇꯅꯤꯅꯦ, ꯍꯥ? ꯏꯕꯥꯏ ꯏꯕꯨꯡꯉꯣ, ꯑꯦꯀꯦ ꯍꯣ! ꯃꯥꯂꯪꯕ ꯏꯇꯣꯝꯇꯅꯤ꯫ ꯍꯣꯏ, ꯑꯗꯨꯗꯤ ꯁꯨꯝ ꯇꯧꯔꯁꯤ꯫ ꯌꯨꯝ ꯑꯁꯤ ꯅꯇꯣꯝꯇ ꯁꯪꯗꯅꯕ ꯃꯧ ꯑꯃ ꯌꯦꯡꯉꯁꯤꯅꯦ꯫ ꯍꯥ? ꯃꯧ ꯑꯃ ꯌꯦꯡꯉꯁꯦꯕ꯫ ꯑꯦꯔꯥ ꯏꯕꯥꯏ ꯏꯕꯨꯡꯉꯣ! ꯑꯩ ꯁꯛ ꯊꯤ ꯍꯥꯏꯅ ꯎꯁꯤꯠ ꯊꯑꯣꯏꯗꯕꯗꯤ ꯇꯧꯕꯤꯔꯛꯀꯅꯨꯀꯣ꯫ ꯃꯧ ꯂꯧꯕꯤꯒꯗꯧ ꯃꯥꯂꯪꯕ ꯅꯠꯇꯦꯅꯦ꯫ ꯂꯩꯁꯥꯕꯤ ꯇꯒꯠ ꯇꯒꯠ ꯇꯦꯛ ꯂꯧꯊꯒꯗꯧꯔꯤꯕ ꯅꯨꯄꯥꯅꯤꯅꯦ ꯏꯕꯥꯏ꯫ ꯍꯣꯏ, ꯏꯕꯥꯏꯅ ꯍꯥꯏꯕꯗꯤ ꯃꯧ ꯍꯥꯏꯕꯗꯤ ꯋꯥꯍꯩꯒꯤ ꯋꯥꯅꯤꯅꯦ꯫ ꯑꯣ, ꯋꯥꯍꯩꯒꯤ ꯃꯧꯔꯣ ꯏꯕꯥꯏ? ꯋꯥꯍꯩꯒꯤ ꯋꯥꯅꯤꯅꯦ꯫ ꯏꯆꯦꯜꯒꯤꯗꯃꯛꯇ ꯌꯨꯝ ꯑꯁꯤꯗ ꯌꯨꯝꯅꯥꯛ ꯁꯥꯒꯩ ꯍꯣꯡꯉꯛꯀꯗꯧꯔꯤꯕꯤ, ꯅꯍꯥꯛꯀꯤ ꯑꯣꯏꯒꯗꯧꯔꯤꯕꯤ ꯂꯩꯁꯥꯕꯤ ꯇꯒꯠ ꯇꯒꯠ ꯇꯦꯛꯄꯤ ꯑꯃꯒꯤ ꯋꯥꯔꯤꯅꯤꯅꯦ ꯏꯕꯥꯏꯅ ꯍꯥꯏꯕꯁꯦ꯫ ꯏꯕꯥꯏ ꯏꯕꯨꯡꯉꯣ, ꯑꯩꯗꯤ ꯄ꯭ꯌꯣꯔ ꯃꯧꯒꯤ ꯚꯥꯞꯇ ꯂꯩꯈ꯭ꯔꯕꯅꯤ꯫ ꯅꯠꯇꯦꯅꯦ, ꯃꯁꯤ ꯑꯣꯟꯊꯣꯛꯄꯅꯤꯗꯀꯣ ꯏꯆꯦ ꯅꯪꯁꯦ꯫ ꯑꯩ ꯁꯨꯝ ꯇꯧꯔꯁꯤ꯫ ꯏꯕꯥꯏ꯫ ꯑꯩꯈꯣꯏ ꯂꯩꯀꯥꯏꯗ ꯃꯁꯛ ꯃꯇꯧ ꯐꯖꯕꯤ ꯂꯩꯁꯥꯕꯤ ꯑꯃ ꯂꯩꯔꯦ, ꯃꯗꯨ ꯏꯕꯥꯏ ꯁꯤꯜꯂꯒꯦ ꯍꯦ꯫ ꯍꯥ, ꯏꯕꯥꯏ꯫ ꯑꯉꯥꯎꯕꯤꯔꯣ? ꯍꯦꯔꯥ, ꯑꯣꯟꯊꯣꯛꯄ ꯃꯁꯤꯗꯤ꯫ ꯏꯆꯦꯜꯒꯤꯕꯨ ꯀꯩꯗꯧꯕꯒꯤ ꯑꯉꯥꯎꯕꯤ ꯁꯤꯟꯒꯗꯧꯔꯤꯕꯅꯣ? ꯑꯉꯥꯎꯕꯤ ꯅꯠꯇꯕ? ꯑꯉꯥꯎꯕꯤ ꯅꯠꯇꯦꯅꯦ꯫ ꯍꯩ ꯃꯁꯛꯅ ꯐꯖꯔꯤꯕ, ꯊꯣꯡ ꯊꯥꯛꯄꯒ ꯍꯩꯔꯤꯕ, ꯃꯔꯝ ꯃꯣꯛꯈ꯭ꯔꯕꯤ ꯂꯩꯁꯥꯕꯤꯅꯤꯅꯦ ꯏꯆꯦ꯫ ꯑꯗꯨꯗꯤ ꯌꯥꯔꯛꯑꯣꯏꯕꯣ꯫ ꯑꯩ ꯏꯕꯥꯏꯅ ꯍꯥꯏꯕꯗꯨꯕꯨ ꯌꯥꯗꯕ ꯌꯥꯕ꯭ꯔꯣ? ꯑꯦꯔꯦ ꯏꯕꯥꯏ ꯏꯕꯨꯡꯉꯣ, ꯄ꯭ꯔꯥꯏꯝ ꯃꯤꯅꯤꯁꯇꯔꯅ ꯍꯥꯏꯔꯤꯕ ꯌꯥꯔꯣꯏ꯫ ꯑꯩꯈꯣꯏꯒꯤ ꯃꯅꯤꯄꯨꯔ ꯁꯅꯥ ꯂꯩꯕꯥꯛ ꯑꯁꯤꯗ ꯊꯕꯛ ꯇꯧꯗꯕ, ꯁꯦꯟ ꯊꯣꯛꯇꯕ ꯅꯨꯄꯥꯗ ꯌꯨꯝ ꯄꯥꯜꯂꯨ ꯍꯥꯏꯕ ꯌꯥꯔꯛꯀꯗꯕ ꯂꯩꯁꯥꯕꯤ ꯑꯃꯠꯇ ꯂꯩꯇꯦ ꯏꯕꯥꯏ꯫ ꯑꯩ ꯇ꯭ꯔꯥꯏ ꯌꯥꯝ ꯇꯧꯔꯝꯃꯤꯅꯤ ꯏꯕꯥꯏ ꯏꯕꯨꯡꯉꯣ, ꯁꯦꯟ ꯃꯥꯡꯅ ꯇꯣꯛꯑꯝꯃꯤ꯫ ꯏꯍꯦ, ꯃꯁꯤꯗꯤ ꯑꯣꯟꯊꯣꯛꯄꯅꯤꯗ꯫ ꯏꯕꯥꯏꯅ ꯍꯥꯏꯕꯗꯨꯕꯨ ꯌꯥꯗꯕ ꯌꯥꯕ꯭ꯔꯣ? ꯏꯕꯥꯏ ꯏꯕꯨꯡꯉꯣ, ꯌꯥꯔꯔꯣꯏ ꯏꯕꯥꯏ ꯏꯕꯨꯡꯉꯣ, ꯑꯩ ꯇ꯭ꯔꯥꯏ ꯌꯥꯝ ꯇꯧꯔꯝꯃꯤ꯫ ꯁꯦꯟ ꯃꯥꯡꯗꯅ ꯇꯣꯛꯑꯝꯃꯤꯅꯤ ꯏꯕꯥꯏ꯫ ꯀꯩꯗꯧꯕ ꯌꯥꯔꯣꯏꯗꯣꯏꯅꯣꯅꯦ? ꯑꯁ, ꯅꯆꯦꯅ ꯍꯥꯏꯔꯤꯁꯤꯅꯦꯃꯤ ꯏꯕꯥꯏ, ꯁꯦꯟ ꯃꯥꯡꯗꯅ ꯇꯣꯛꯑꯝꯃꯤꯃꯤ꯫ ꯅꯆꯦꯅꯅꯦ, ꯄꯩꯁꯥꯁꯦ ꯕꯥꯖꯤꯗꯒꯤ, ꯇꯥꯆꯧꯗꯒꯤ, ꯏꯇꯩꯃꯗꯒꯤ ꯂꯨꯄꯥ 10 20, 10 20ꯁꯦ ꯂꯧ ꯂꯧꯗꯅ ꯁꯨꯝ ꯇꯨꯡꯁꯤꯟꯕꯅꯤ ꯏꯕꯥꯏ꯫ ꯁꯨꯝ ꯇꯨꯡꯁꯤꯟꯕꯀꯣ꯫ ꯑꯦ, ꯀꯥꯏ ꯆꯠꯈ꯭ꯔꯕ? ꯀꯗꯥꯏ ꯆꯠꯈ꯭ꯔꯒꯦꯕ? ꯑꯃꯠꯇ ꯂꯩꯇ꯭ꯔꯦ꯫ ꯑꯦ, ꯀꯔꯤꯗ ꯁꯤꯖꯤꯟꯅꯩꯕ ꯅꯪꯗꯤ? ꯏꯕꯥꯏ ꯏꯕꯨꯡꯉꯣ, ꯂꯣꯇ꯭ꯔꯤ ꯇꯤꯀꯦꯠ ꯀꯛꯈꯥꯏꯕꯩ ꯋꯥꯅꯤꯗ꯫ ꯂꯣꯇ꯭ꯔꯤꯁꯦ ꯏꯕꯥꯏ ꯏꯕꯨꯡꯉꯣ, ꯇꯥꯏꯕꯪꯗ ꯑꯃꯨꯛꯇ ꯐꯥꯎꯗ꯭ꯔꯕꯁꯨ ꯃꯪ ꯅꯨꯡꯉꯥꯏ, ꯋꯥꯈꯜ ꯅꯨꯡꯉꯥꯏ꯫ ꯅꯍꯥꯟꯗꯤ ꯏꯕꯥꯏ ꯏꯕꯨꯡꯉꯣ, ꯀ꯭ꯔꯣꯔ 5ꯒꯤ ꯂꯣꯇ꯭ꯔꯤ ꯑꯃ ꯐꯥꯎꯔꯝꯃꯤꯅꯦ꯫ ꯍꯨꯁ! ꯌꯥꯝꯃꯤꯍꯦ ꯑꯗꯨꯗꯤ꯫ ꯃꯗꯨꯒꯤꯗꯤ ꯏꯕꯥꯏ ꯏꯕꯨꯡꯉꯣ ꯅꯁꯦꯅꯀꯣ, ꯐꯣꯔꯦꯟ ꯀꯥꯔ ꯑꯃ ꯂꯩꯔꯦꯅꯦ꯫ ꯃꯗꯨꯒꯤꯗꯤ ꯀꯃꯂꯥ ꯍꯣꯏ, ꯁꯤꯃꯥ ꯍꯣꯏ, ꯃꯟꯗꯥ ꯍꯣꯏ, ꯃꯣꯏ ꯃꯌꯥꯝꯁꯤꯅꯕ, ꯃꯥꯂꯪꯕ, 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 ꯍꯦꯛꯇ ꯑꯩꯉꯣꯟꯗ ꯍꯣꯞꯆꯤꯜꯂꯛꯄꯩ ꯋꯥꯅꯤꯀꯣ꯫ ꯃꯗꯩꯗ ꯑꯩꯅ ꯀꯥꯔꯁꯤ ꯀꯟꯅ ꯊꯧꯔꯤꯉꯩꯁꯤꯗ ꯑꯩꯈꯣꯏ ꯕꯥꯖꯤꯅ "ꯃꯥꯂꯪꯕ! ꯃꯥꯂꯪꯕ!" ꯍꯥꯏꯅ ꯀꯧꯔꯛꯑꯦꯅꯦ꯫ ꯃꯗꯨ ꯅꯁꯦꯟ ꯒ꯭ꯌꯥꯟ ꯇꯥꯔꯛꯄ ꯋꯥꯅꯤ꯫ ꯃꯪꯅꯤꯅꯦ ꯏꯁꯦꯟꯅ ꯍꯥꯏꯔꯤꯁꯦ ꯉꯁꯥꯏꯗꯒꯤ꯫ ꯃꯪꯅꯤ ꯀꯩꯅꯣ ꯏꯕꯥꯏ, ꯃꯪ ꯅꯠꯇ꯭ꯔꯗꯤ ꯅꯁꯦꯟ ꯉꯁꯥꯏꯅ ꯊꯧꯔꯅꯤ꯫ ꯂꯩꯔꯔꯣꯏ꯫ ꯑꯩꯗꯤ ꯇꯥꯏꯕꯪꯕꯨ ꯑꯣꯏꯕꯣꯏ ꯅꯤꯡꯉꯨꯔꯦꯅꯦ ꯏꯁꯦꯟꯅ ꯉꯁꯥꯏꯗꯒꯤ ꯑꯩꯉꯣꯟꯗ ꯋꯥꯔꯤ ꯇꯧꯔꯤꯕꯁꯦ꯫ ꯃꯪꯅꯤ, ꯃꯪꯅꯤ꯫ ꯐꯅꯗꯨꯝ ꯅꯨꯡꯉꯥꯏꯔꯝꯒꯅꯤꯅꯦ ꯏꯁꯦꯟꯒꯤ ꯃꯪꯁꯦ꯫ ꯏꯕꯥꯏ ꯏꯕꯨꯡꯉꯣ, ꯅꯨꯡꯉꯥꯏꯗ꯭ꯔꯕꯖꯥꯠꯅꯤ꯫ ꯋꯥꯈ꯭ꯔꯖꯥꯠꯅꯤ, ꯃꯪꯕꯤꯔꯨꯅꯨꯀꯣ, ꯑꯁꯤꯒꯨꯝꯕ ꯃꯪꯒ ꯃꯪꯅꯤꯡꯉꯝꯒꯅꯤꯀꯣ ꯏꯕꯥꯏ, ꯃꯪꯕꯤꯔꯨꯅꯨ꯫ ꯏꯕꯥꯏ ꯏꯕꯨ ꯑꯃꯨꯛꯇꯕꯨ ꯃꯪꯅꯤꯡꯉꯤꯅꯦ ꯏꯁꯦꯟꯒꯤ ꯃꯪꯁꯦ꯫ ꯃꯪꯕꯤꯔꯨꯅꯨ, ꯃꯪꯕꯤꯔꯨꯅꯨ ꯏꯕꯥꯏ, ꯋꯥꯈ꯭ꯔꯖꯥꯠꯅꯤ꯫ ꯀꯃꯂꯥꯅ ꯈꯣꯡ ꯄꯥꯏꯔ ꯆꯤꯡꯕꯁꯦ ꯈꯔꯕꯨ ꯐꯩ꯫ ꯁꯤꯃꯥꯅ ꯉꯛ ꯄꯥꯏꯔꯒ ꯆꯤꯡꯕ꯫ ꯇꯥꯃꯣ, ꯀꯌꯥꯝ ꯀꯨꯏꯔꯒꯦ ꯌꯧꯔꯛꯄ? ꯉꯥꯏꯍꯥꯛ ꯑꯣꯏꯔꯦ꯫ ꯌꯥꯔꯦ, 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 ꯏꯆꯟ, ꯌꯥꯔꯦ꯫ ꯑꯩꯗꯤ ꯅꯈꯣꯏ ꯂꯩꯔꯝꯗꯕꯗꯨꯗ ꯏꯆꯦ ꯃꯥꯂꯪꯕꯒ ꯋꯥꯔꯤ ꯋꯥꯇꯥꯏ ꯁꯥꯟꯅꯔꯝꯕꯅꯤ꯫ ꯐꯅ ꯑꯗꯨꯝ ꯅꯨꯡꯉꯥꯏꯈ꯭ꯔꯦ ꯏꯆꯦ ꯃꯥꯂꯪꯕꯒ ꯋꯥꯔꯤ ꯁꯥꯟꯅꯕꯁꯤ꯫ ꯃꯥꯂꯪꯕ, ꯑꯩꯈꯣꯏ ꯀꯥꯗ ꯐꯝꯍꯟꯕ ꯌꯥꯗ꯭ꯔꯣ? ꯅꯣꯏꯅꯗꯤ ꯌꯨꯝꯁꯦ ꯁꯣ ꯂꯣꯟꯁꯤꯜꯂꯝꯃ ꯆꯠꯈ꯭ꯔꯦ꯫ ꯏꯃꯨꯡꯁꯤꯗꯩ ꯀꯅꯥꯅ ꯀꯔꯤ ꯂꯧꯊꯣꯛꯄꯤꯅꯦꯅ ꯈꯜꯂꯤꯅꯣ ꯈꯪꯗꯦꯅꯦ꯫ ꯍꯥꯏ, ꯃꯤ ꯂꯩꯇꯕ ꯌꯨꯝ ꯍꯥꯏꯕꯁꯤꯗꯤ ꯁꯣ ꯂꯣꯟꯁꯤꯟꯒꯗꯕꯅꯤ꯫ ꯑꯗꯨꯅꯅꯦ ꯌꯨꯝ ꯄꯥꯟꯕ ꯉꯝꯒꯗꯧꯔꯤꯕꯅꯤꯅꯦ, ꯚꯥꯞ ꯇꯥꯔꯕ? ꯑꯩ ꯃꯥꯂꯪꯕ, ꯅꯪ ꯅꯇꯩꯃ ꯍꯥꯏꯕꯁꯦ ꯅꯪ ꯋꯥꯔꯧꯒꯅꯨꯀꯣ꯫ ꯏꯕꯥꯏ ꯏꯕꯨꯡꯉꯣ, ꯀꯥꯔꯣꯝꯗ ꯂꯦꯡꯁꯤꯜꯂꯁꯤ꯫ ꯏꯕꯥꯏ ꯏꯕꯨꯡꯉꯣ, ꯀꯩꯒꯨꯝꯕ ꯑꯝꯇ ꯍꯥꯏꯒꯦ꯫ ꯍꯥꯏꯌꯨꯅꯦ, ꯍꯥꯏꯌꯨꯅꯦ, ꯏꯆꯦꯅ ꯍꯥꯏꯕꯕꯨ ꯍꯥꯏꯌꯨꯅꯦ꯫ ꯅꯁꯦꯟꯒ ꯅꯆꯟꯒꯁꯦ ꯆꯨꯝꯅ ꯆꯨꯝꯅꯒꯤ ꯏꯆꯝ ꯆꯝꯕ ꯋꯥꯔꯤ ꯁꯥꯕꯤꯒꯦꯗꯤ ꯏꯕꯥꯏ ꯏꯕꯨꯡꯉꯣ ꯑꯗꯨꯝ ꯁꯥꯕꯤꯌꯨ꯫ ꯑꯗ ꯌꯨꯝ ꯀꯥꯏꯕ ꯌꯥꯕ ꯃꯟꯇ꯭ꯔꯒꯗꯤ ꯀꯥꯝꯁꯤꯟꯕꯤꯌꯨ꯫ ꯃꯥꯂꯪꯕ, ꯅꯪ ꯉꯥꯡꯗꯣ꯫ ꯃꯁꯤꯒꯤ ꯑꯉꯥꯡꯁꯤꯃꯅꯦ, ꯑꯉꯥꯡꯂ ꯑꯉꯥꯡ ꯅꯠꯇ, ꯑꯍꯜꯂ ꯑꯍꯜ ꯅꯠꯇ, ꯑꯩꯗꯤ ꯑꯣꯟꯊꯣꯛꯅ ꯍꯩꯅꯈꯤꯗ꯭ꯔꯦ, ꯇꯥꯃꯣ꯫ ꯃꯁꯤ ꯃꯃꯥꯏ ꯊꯨꯒꯥꯏꯔꯨꯒꯦ꯫ ꯉꯥꯏꯈꯣ, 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 ꯉꯥꯏꯈꯣ꯫ ꯑꯁꯤꯒ ꯅꯪꯒ ꯃꯥꯟꯅꯕ ꯍꯧꯅꯗꯦꯅꯦ꯫ ꯑꯩ ꯄꯥꯡꯒꯜ ꯃꯥꯟꯅꯕ, ꯕꯨꯙꯤ ꯂꯧꯁꯤꯡ ꯃꯥꯟꯅꯕꯒ ꯄꯥꯟꯅꯒꯗꯕꯅꯤ ꯂꯝꯕꯥ ꯍꯥꯏꯕꯁꯤꯗꯤ, ꯚꯥꯞ ꯇꯥꯔꯕ? ꯄꯪꯒꯅꯨꯅꯦ꯫ ꯍꯧꯖꯤꯛ ꯃꯇꯝꯗ ꯑꯄꯪꯕ ꯃꯤ ꯑꯣꯏꯅ ꯍꯤꯡꯒꯗꯧꯕ ꯁꯔꯨꯛꯄꯨꯗꯤ ꯁꯤꯈꯤꯕꯅ ꯍꯦꯟꯅ ꯐꯕꯅꯤꯅꯦ ꯑꯩꯁꯦ꯫ ꯑꯗꯨ ꯇꯥꯃꯣ, ꯅꯁꯤ ꯅꯨꯄꯥꯁꯤꯗꯤ ꯌꯥꯝ ꯄꯪꯉꯤ꯫ ꯏꯃꯨꯡꯁꯤꯒꯤ ꯃꯤ ꯄꯨꯝꯅꯃꯛꯅ ꯃꯍꯥꯛꯄꯨ ꯉꯝꯃꯤ꯫ ꯍꯩ, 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 ꯁꯦꯝꯗꯣꯛꯑꯁꯤ꯫ ꯏꯕꯨꯡ ꯋꯥ ꯍꯥꯏꯒꯦ꯫ ꯏꯕꯨꯡꯅ ꯍꯥꯏꯒꯗꯧꯕ ꯍꯥꯏꯕꯕꯨ, ꯅꯈꯣꯏ ꯑꯅꯤ ꯅꯨꯡꯁꯤ ꯆꯥꯟꯅꯅ, ꯄꯨꯛꯆꯦꯜ ꯈꯣꯏꯖꯦꯜ ꯇꯤꯟꯅꯅ ꯅꯈꯣꯏ ꯑꯅꯤ ꯂꯩꯃꯤꯟꯅꯒꯗꯕꯅꯤ꯫ ꯑꯗꯨ ꯇꯥꯃꯣ, ꯑꯩꯗꯤ ꯃꯐꯝꯁꯤꯗ ꯀꯨꯏꯅ ꯂꯩꯕ ꯉꯝꯖꯔꯔꯣꯏ꯫ ꯕꯥꯖꯤꯒꯤ ꯕꯦꯕꯥꯔ, ꯇꯥꯆꯧꯒꯤ ꯕꯦꯕꯥꯔ ꯍꯥꯏꯗꯨꯅ ꯂꯩꯔꯒ, ꯃꯇꯩꯃ ꯑꯍꯟꯁꯤ ꯅꯧꯊꯔꯗꯅ, ꯇꯣꯝꯕꯤ ꯀꯥꯏꯅ ꯀꯧꯔꯒ, ꯃꯗꯨꯗ ꯄꯦꯟꯊꯣꯛꯇꯨꯅ, ꯕꯟꯗꯤꯒꯨꯝ, ꯂꯥꯟꯐꯥ ꯑꯃꯒꯨꯝ ꯂꯩꯕꯗꯤ ꯑꯩ ꯉꯝꯂꯣꯏ꯫ ꯃꯇꯝ ꯆꯨꯞꯄ ꯃꯤꯒꯤ ꯃꯈꯥꯗ ꯂꯩꯕ, ꯁꯨꯞꯅꯝ ꯁꯥꯁꯟꯗ ꯂꯩꯕ ꯄꯨꯟꯁꯤ ꯑꯩ ꯄꯥꯝꯗꯦ꯫ ꯑꯩ ꯅꯤꯡꯇꯝꯕ ꯄꯥꯝꯃꯤ, ꯇꯥꯃꯣ꯫ ꯆꯨꯝꯃꯤꯅꯦ, ꯏꯆꯟꯅ ꯍꯥꯏꯕꯗꯨ ꯆꯨꯝꯃꯤꯅꯦ꯫ ꯏꯆꯟꯗꯤ ꯌꯨꯝꯗ ꯂꯩꯔꯤꯉꯩꯗꯁꯨ ꯅꯪꯗꯤ ꯀꯦꯅ ꯃꯧꯅ ꯏꯕꯨꯡ ꯈꯣꯏꯅ ꯊꯝꯃꯛꯄꯅꯤ, ꯍꯥ? ꯀꯔꯤ ꯍꯥꯏꯒꯦ ꯏꯕꯨꯡ ꯍꯥꯏꯕꯁꯦ? ꯑꯗꯨ ꯇꯥꯃꯣ꯫ ꯍꯥꯏꯌꯨꯅꯦ꯫ ꯑꯗ ꯌꯥꯝ ꯂꯨꯔꯤꯕ ꯑꯃꯅ, ꯀꯩꯗꯧꯔꯒꯦ? ꯅꯁꯤ ꯅꯨꯄꯥꯁꯤꯅꯅꯦ, ꯀꯔꯤꯝꯇ ꯍꯥꯏꯕ ꯉꯝꯗꯕ꯫ ꯑꯗ ꯅꯆꯟꯁꯦ ꯀꯩ ꯇꯧꯒꯗꯧꯅꯣ ꯚꯥꯕ ꯑꯃ ꯇꯥꯗꯦ꯫ ꯑꯩꯁꯨ ꯌꯨꯝ ꯄꯥꯟꯕ ꯀꯨꯏꯗ꯭ꯔꯤꯕꯅꯤꯅ ꯌꯨꯝ ꯏꯪꯈꯣꯜ ꯍꯣꯡꯒꯦ ꯁꯤ ꯕꯥꯖꯤꯗ ꯍꯥꯏꯕ ꯉꯝꯗꯕꯩ ꯋꯥꯅꯤ ꯀꯩꯅꯣ꯫ ꯇꯣ, ꯃꯥꯏꯗꯤ ꯁꯤ ꯉꯥꯛꯇꯅꯤ ꯇꯥꯃꯣ꯫ ꯕꯥꯖꯤꯒ ꯈꯠꯅꯕ ꯍꯧꯏꯒ ꯍꯧꯗꯦꯒ, ꯏꯃꯨꯡꯁꯤꯒꯤ ꯃꯤ ꯄꯨꯝꯅꯃꯛꯅ ꯃꯍꯥꯛꯄꯨ ꯈꯠꯅꯕ ꯍꯧꯗꯦꯗ ꯍꯥꯏ ꯂꯩꯕ꯫ ꯃꯁꯤꯗꯅꯦ, ꯅꯆꯟ ꯀꯔꯤ ꯇꯧꯒꯗꯧꯅꯣ ꯄꯥꯏ꯫ ꯍꯥꯏ, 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 ꯁꯦ ꯏꯕꯨꯡ ꯋꯥ ꯍꯥꯏꯒꯦ ꯇꯥꯎ꯫ ꯅꯈꯣꯏ ꯑꯅꯤꯃꯛ ꯃꯨꯟꯅ ꯇꯥꯎ꯫ ꯁꯨꯝꯗꯧꯔꯁꯤ꯫ ꯑꯩꯈꯣꯏꯔꯣꯝꯗ ꯅꯈꯣꯏ ꯑꯅꯤꯒꯤ ꯐꯖꯕ ꯌꯨꯝ ꯑꯃ ꯁꯥꯅꯕꯒꯤꯗꯃꯛꯇ ꯏꯕꯨꯡꯅꯁꯨ ꯄ꯭ꯂꯥꯟ ꯇꯧꯗꯨꯅ ꯂꯩꯔꯕꯅꯤ, ꯚꯥꯞ ꯇꯥꯔꯕ? ꯃꯁꯤꯗ ꯆꯪꯒꯗꯧꯕ ꯁꯦꯟꯐꯝ, ꯍꯥꯏꯕꯗꯤ ꯌꯨꯝ ꯁꯥꯕꯗ ꯆꯪꯒꯗꯧꯕ ꯁꯦꯟ ꯃꯌꯥꯝ ꯑꯁꯦ, ꯃꯁꯤꯒꯤ ꯇꯪꯈꯥꯏ ꯑꯃ ꯏꯕꯨꯡꯅ ꯅꯈꯣꯏꯒꯤꯗꯃꯛꯇ ꯒ꯭ꯔꯥꯟ ꯑꯣꯏꯅ ꯄꯨꯊꯣꯛꯄꯤꯔꯅꯤ꯫ ꯑꯗꯨꯒ ꯇꯪꯈꯥꯏ ꯑꯃꯅ ꯅꯈꯣꯏꯅ ꯄꯨꯊꯣꯛ꯫ ꯀꯔꯤꯒꯨꯝꯕ ꯅꯈꯣꯏꯅ ꯃꯁꯤ ꯄꯨꯊꯣꯛꯄ ꯉꯝꯗ꯭ꯔꯦꯗꯅ, ꯏꯕꯨꯡꯒꯤꯗꯤ ꯒ꯭ꯔꯥꯟ ꯀꯦꯟꯁꯦꯜ꯫ ꯉꯝꯗꯕ ꯌꯥꯄꯣꯠꯇꯦꯗ ꯇꯥꯃꯣ꯫ ꯃꯥꯒꯤ ꯃꯔꯝ ꯃꯌꯨꯝꯅꯤ ꯍꯥꯏꯗꯨꯅ ꯔꯅꯥ ꯑꯣꯏꯅ ꯃꯆꯦꯠ ꯑꯝꯇ, ꯂꯨꯄꯥ ꯑꯝꯇ ꯂꯩꯔꯝꯕ ꯅꯠꯇꯦ꯫ ꯑꯩꯈꯣꯏꯒꯤ ꯐꯪꯐꯝ ꯊꯣꯛꯄ ꯏꯪꯈꯣꯜ ꯌꯣꯟꯊꯣꯛꯀꯅꯤ, ꯂꯧ ꯌꯣꯟꯊꯣꯛꯀꯅꯤ, ꯃꯗꯨꯗ 50% ꯍꯥꯏꯕꯗꯨꯃꯗꯤ ꯏꯀꯣꯝ ꯀꯣꯝꯕꯅꯤ ꯇꯥꯃꯣ꯫ ꯕꯥꯖꯤꯅ ꯄꯤꯌꯨ ꯌꯥꯗ꯭ꯔꯗꯤ? ꯏꯆꯥꯒꯤ ꯐꯪꯐꯝ ꯊꯣꯛꯄ ꯄꯤꯔꯣꯏ ꯍꯥꯏꯒ ꯃꯗꯨꯗ ꯑꯩꯈꯣꯏꯅ ꯇꯨꯃꯤꯟ ꯂꯩꯊꯣꯛꯀꯗ꯭ꯔꯣ? ꯑꯩꯈꯣꯏ ꯅꯤꯡꯇꯝꯕ ꯐꯪꯅꯒꯗꯃꯛꯇ ꯂꯥꯜ ꯍꯧꯕ ꯇꯥꯕꯅꯤ꯫ ꯀꯩꯅꯣ ꯌꯥꯝ ꯂꯨꯁꯜꯂꯛꯑꯦꯕꯣ? ꯑꯗꯨꯃꯥꯏꯅ ꯇꯧꯁꯜꯂꯛꯀꯅꯨꯀꯣ ꯅꯪ꯫ ꯑꯦ, ꯁꯨꯝꯗꯣ, ꯁꯨꯝꯗꯣ, ꯁꯨꯝꯗꯣ꯫ ꯑꯩꯈꯣꯏ ꯑꯅꯤ ꯑꯗꯨꯃꯥꯏꯅ ꯈꯠꯅ ꯆꯩꯅꯕ ꯌꯥꯗꯦ꯫ ꯚꯥꯞ ꯇꯥꯔꯕ? ꯏꯕꯨꯡꯅ ꯍꯥꯏꯕꯁꯤ ꯒ꯭ꯌꯥꯟ ꯇꯥꯏꯀꯣ? ꯃꯥꯅꯤ ꯇꯥꯃꯣ꯫ ꯁꯨꯝꯗꯧꯔꯁꯤ꯫ ꯑꯩ ꯏꯃꯨꯡꯗ ꯅꯈꯣꯏ ꯑꯅꯤꯒꯤ ꯂꯥꯂꯣꯡ ꯄꯨꯝꯅꯃꯛ ꯏꯕꯨꯡꯅ ꯇꯥꯛꯀꯗꯧꯔꯤꯕꯅꯤ, ꯚꯥꯞ ꯇꯥꯔꯕ? ꯑꯗꯨ ꯇꯥꯃꯣ, ꯏꯃꯨꯡꯗ ꯆꯪꯉꯁꯤ꯫ ꯑꯏꯪꯕ ꯁꯤꯟꯖꯔꯛꯀꯦ꯫ ꯂꯥꯂꯣꯡ ꯈꯛꯁꯤꯗ ꯇꯥꯛꯄꯤꯔꯝꯃꯣꯕ꯫ ꯑꯩ ꯇꯥꯛꯀꯦꯅꯦ꯫ ꯂꯥꯛꯑꯣꯅꯦ ꯏꯆꯦ, ꯂꯥꯛꯑꯣꯅꯦ, ꯇꯥꯛꯀꯦ꯫ ꯏꯕꯨꯡ ꯇꯥꯛꯀꯦ ꯂꯥꯛꯑꯣꯅꯦ꯫ ꯏꯆꯦ ꯅꯪꯕꯨ, ꯏꯆꯦ ꯇꯥꯛꯀꯦ ꯂꯥꯛꯑꯣꯅꯦ꯫ ꯃꯣꯏꯒꯤ ꯂꯥꯜꯍꯧꯕ ꯍꯥꯏꯁꯤꯕꯨ ꯅꯣꯡꯃꯩꯒ ꯀꯥꯞꯁꯤꯜꯂꯛꯀꯗꯣꯏꯖꯥꯠꯂꯥ? ꯅꯠꯇ꯭ꯔꯒ ꯃꯩꯅꯥꯒ ꯆꯨꯔꯒ ꯕꯣꯝꯒꯤ ꯑꯦꯇꯦꯛꯀ ꯇꯧꯔꯛꯀꯗꯣꯏꯖꯥꯠꯂꯥ? ꯍꯥꯏ ꯍꯥꯏ꯫ ꯑꯩꯈꯣꯏꯒꯤ ꯏꯃꯨꯡꯗ ꯉꯁꯤꯁꯤꯕꯨ ꯀꯔꯤ ꯅꯨꯃꯤꯠꯅꯣ? ꯌꯥꯑꯣꯟꯂꯣꯏ ꯑꯃꯁꯨ ꯈꯨꯠꯂꯤꯡꯕ ꯍꯧꯈ꯭ꯔꯕꯅꯤꯅ ꯇꯧꯔꯤꯁꯦ꯫ ꯑꯩꯈꯣꯏ ꯇꯌꯥꯏꯒ ꯏꯇꯩꯃ ꯌꯥꯏꯃꯒꯕꯨꯗꯤ ꯏꯔꯥꯡ ꯁꯥꯒꯠꯂꯛꯂꯤꯕꯁꯦ ꯆꯍꯤ ꯍꯦꯟꯒꯠꯂꯛꯑꯦ꯫ ꯑꯦ, ꯃꯥꯂꯪꯕ꯫ ꯍꯣꯏꯁ, ꯈꯣꯟꯗꯥ ꯑꯃ ꯇꯧꯔꯤꯁꯦ꯫ ꯑꯩꯅ ꯈꯣꯟꯗꯥ ꯑꯃ ꯇꯧꯋꯦ, ꯁꯤ ꯃꯅꯝ ꯑꯃ ꯌꯥꯎꯔꯦꯅ꯫ ꯍꯣꯏ, ꯇꯌꯥꯏꯁꯤ ꯉꯁꯤ ꯌꯥꯝ ꯀꯥꯔꯒ ꯂꯥꯛꯏꯕꯅꯦ꯫ ꯑꯗꯨꯕꯨ ꯏꯅꯥꯎꯒꯤ ꯃꯁꯛꯁꯦ ꯎꯕꯗ ꯇꯌꯥꯏ ꯍꯦꯛꯇ ꯅꯨꯡꯁꯤꯔꯛꯄ꯫ ꯑꯁ꯫ ꯑꯦ, ꯅꯪꯕꯨ ꯑꯉꯥꯡ ꯑꯣꯏꯔꯤꯉꯩꯗ ꯈ꯭ꯋꯥꯏꯗꯒꯤ ꯄꯣꯔꯛꯏꯕ ꯅꯨꯄꯥꯁꯤ ꯅꯪ ꯇꯌꯥꯏꯅꯦ꯫ ꯅꯪ ꯇꯌꯥꯏ ꯅꯨꯡꯁꯤꯗ꯭ꯔꯣ? ꯑꯉꯥꯡ ꯃꯆꯥꯁꯨ ꯅꯠꯇ꯭ꯔꯀꯥꯟꯁꯤꯗ ꯃꯤꯊꯥꯏ ꯂꯩꯕꯤꯅꯤꯁꯨ ꯅꯠꯇꯕ, ꯁꯤꯕꯨ ꯋꯥꯅꯤ꯫ ꯑꯦ, ꯑꯩꯈꯣꯏ ꯃꯔꯤꯒꯤ ꯃꯅꯨꯡꯗ ꯅꯪꯕꯨ ꯈ꯭ꯋꯥꯏꯗꯒꯤ ꯈꯜꯂꯤꯁꯦ ꯅꯪ ꯇꯌꯥꯏ꯫ ꯅꯪꯗꯤ ꯑꯩꯒ ꯂꯩꯒꯗꯕꯅꯤ꯫ ꯍꯧꯖꯤꯛ ꯑꯩꯈꯣꯏ ꯏꯃꯨꯡ ꯌꯥꯔꯔꯣꯏ꯫ ꯁꯔꯀꯥꯔ ꯄꯥꯏꯕ ꯇꯥꯆꯧ ꯁꯥꯁꯣꯟ ꯍꯩꯇ꯭ꯔꯦ꯫ ꯅꯪ ꯇꯥꯇꯣꯟ ꯅꯨꯄꯤꯅ ꯉꯝꯃꯦ꯫ ꯁꯔꯀꯥꯔ ꯃꯀꯣꯛ ꯑꯩꯈꯣꯏ ꯄꯥꯟꯖꯤ ꯐꯦꯜ ꯑꯣꯏꯔꯦ꯫ ꯑꯗꯨꯅꯗꯤ ꯃꯤꯅꯥꯏ ꯅꯩꯊꯥꯡꯒꯨꯝ ꯆꯥꯛꯊꯣꯡ ꯐꯤꯇꯨꯝꯅ ꯊꯝꯕꯤꯔꯤꯕ ꯑꯩꯈꯣꯏ ꯃꯌꯥꯝ ꯄꯨꯟꯁꯤꯜꯂꯒ ꯅꯪ ꯇꯌꯥꯏꯅ ꯁꯥꯒꯠꯂꯤꯕ ꯅꯤꯡꯇꯝꯕꯒꯤ ꯂꯥꯜꯍꯧꯕꯁꯦ, ꯂꯥꯜꯍꯧꯕꯁꯦ ꯃꯥꯏ ꯄꯥꯛꯅꯕ ꯍꯣꯠꯅꯕꯗ ꯅꯪ ꯇꯌꯥꯏ ꯃꯤꯆꯪ ꯂꯦꯞꯄꯗꯣ꯫ ꯇꯌꯥꯏ, ꯑꯩꯕꯨ ꯅꯍꯥꯔꯣꯟ ꯌꯥꯎꯔꯁꯦꯅ ꯍꯧꯔꯤꯔꯣ? ꯑꯩꯕꯨ ꯅꯍꯥꯔꯣꯟ ꯌꯥꯎꯔꯁꯦꯅ ꯍꯧꯔꯤꯔꯣ? ꯑꯦ, ꯍꯧꯕ ꯅꯠꯇꯦꯅꯦ꯫ ꯃꯁꯤ ꯅꯪ ꯅꯁꯥꯒꯤ ꯅꯃꯥꯡꯗ ꯇꯥꯗꯨꯅ ꯂꯩꯔꯕ ꯅꯪꯒꯤ ꯇꯧꯗ ꯌꯥꯗ꯭ꯔꯕ ꯅꯊꯧꯅꯦꯅ ꯈꯜꯂꯣ꯫ ꯃꯁꯤ ꯑꯉꯥꯡꯁꯦ ꯑꯩꯈꯣꯏ ꯏꯅꯦꯝꯕꯣꯛꯀ ꯇ꯭ꯔꯦꯅꯤꯡ ꯊꯥꯗ ꯌꯥꯔꯔꯣꯏ꯫ ꯍꯧꯖꯤꯛ ꯃꯇꯝꯗ ꯂꯥꯜꯍꯧꯗ꯭ꯔꯗꯤ ꯃꯤ ꯍꯤꯡꯕ ꯌꯥꯔꯔꯣꯏ꯫ ꯑꯗꯨꯅ ꯏꯌꯥꯝꯕꯅ ꯅꯪꯕꯨ ꯁꯦꯅꯥꯄꯇꯤ ꯍꯥꯞꯄꯝꯅꯤ꯫ ꯃꯦꯖꯔ ꯖꯦꯅꯔꯦꯜ ꯍꯥꯞꯄꯦ꯫ ꯑꯁ, ꯌꯥꯝ ꯊꯨꯅ ꯑꯆꯧꯕ ꯐꯝ ꯑꯃ ꯐꯪꯉꯤꯗ꯫ ꯑꯍꯥꯟꯕ ꯏꯅꯥꯎꯒꯤ ꯅꯊꯧꯗꯥꯡ꯫ ꯆꯠꯂꯣ, ꯊꯣꯡꯒꯥꯟ ꯈꯥꯝꯃꯤ ꯀꯥꯔꯁꯦ, ꯀꯥꯔ ꯑꯍꯟꯕꯁꯦ ꯈꯨꯈꯥꯝ ꯅꯨꯡꯁꯤꯗ ꯒꯥꯔꯤ ꯃꯤꯡꯁꯦꯜ ꯊꯨꯒꯥꯏꯔꯨꯆꯣ꯫ ꯏꯕꯥꯏ ꯁꯨꯔꯖꯀꯤ ꯀꯥꯔꯁꯤꯔꯥ? ꯑꯩ ꯉꯝꯃꯣꯏ, ꯑꯩ ꯉꯝꯃꯣꯏ, ꯑꯩ ꯉꯝꯃꯣꯏ, ꯑꯩ ꯉꯝꯃꯣꯏ꯫ ꯃꯤꯔꯩꯕꯥꯛꯇꯒꯤ ꯌꯨꯝꯂꯣꯟ ꯋꯥꯡꯃ ꯂꯥꯟꯅ ꯂꯥꯛꯏꯕ ꯊꯧꯔꯥꯡ ꯁꯤꯟꯕ ꯍꯩꯕꯁꯦ ꯇꯌꯥꯏ ꯏꯃꯨꯡꯗꯩ ꯆꯤꯡꯊꯣꯛ ꯁꯨꯃꯥꯡ ꯃꯌꯥꯗ ꯁꯤꯡꯒꯥꯏ ꯃꯥꯅ ꯀꯟꯊꯠꯀꯦ꯫ ꯃꯤꯌꯥꯟ ꯃꯆꯥꯕꯨ ꯏꯅꯥꯏ ꯇꯥꯍꯜꯂꯒ ꯏꯆꯤꯜ ꯏꯅꯥꯎ ꯆꯪꯗꯅ ꯅꯤꯡꯇꯝꯕꯒꯤ ꯑꯄꯨꯟꯕ ꯁꯛꯇꯝ ꯎꯠꯀꯗꯕꯅꯤ꯫ ꯆꯠꯂꯣ, ꯊꯨꯒꯥꯏꯔꯣ꯫ ꯑꯩꯗꯤ ꯅꯪꯗꯧꯅ ꯉꯥꯎꯁꯨ ꯉꯥꯎꯗꯅ꯫ ꯑꯩꯅ ꯊꯨꯒꯥꯏꯁꯨ ꯍꯥꯏꯁꯤꯗ ꯅꯪ ꯌꯥꯗ꯭ꯔꯕ? ꯅꯪ ꯁꯦꯟꯅ ꯌꯥꯗ꯭ꯔꯕ? ꯊꯨꯒꯥꯏꯁꯨ ꯍꯥꯏꯁꯤꯗ꯫ ꯑꯦ, ꯑꯩ ꯃꯦꯖꯔ ꯖꯦꯅꯔꯦꯜ ꯐꯝ ꯍꯥꯏꯗꯣꯛꯇꯦ꯫ ꯍꯦ! ꯑꯩ ꯃꯦꯖꯔ ꯖꯦꯅꯔꯦꯜ ꯐꯝ ꯍꯥꯏꯗꯣꯛꯇꯦ꯫ ꯑꯦ, ꯅꯪ ꯁꯦꯟꯅ ꯇꯧ ꯌꯥꯔꯣꯏ꯫ ꯀꯔꯤꯒꯤ? ꯆꯠꯂꯣ, ꯍꯧꯖꯤꯛꯃꯛ ꯊꯨꯒꯥꯏꯔꯣ, ꯆꯠꯂꯣ꯫ ꯑꯩꯕꯨ ꯑꯉꯥꯎ ꯃꯤꯗꯧꯅ꯫ ꯗꯌꯥꯏ, ꯑꯩꯗꯤ ꯅꯪꯗꯧꯅ ꯉꯥꯎꯗꯦꯅꯦ꯫ ꯉꯥꯎꯕꯩꯅꯤ ꯀꯩꯅꯣ꯫ ꯅꯨꯡ ꯄꯥꯏꯒꯦꯔꯣ? ꯊꯥꯡ ꯄꯥꯏꯒꯦꯔꯣ? ꯄꯥꯏꯅꯤꯡꯕ ꯈꯨꯠꯂꯥꯏ ꯄꯥꯏꯔꯅꯤ꯫ ꯆꯠꯂꯣ, ꯊꯨꯒꯥꯏꯔꯣ, ꯆꯠꯂꯣ꯫ ꯉꯝꯃꯣꯏꯌꯦ, ꯉꯝꯃꯣꯏꯕ꯫ ꯉꯝꯃꯣꯏꯗꯤ ꯀꯩꯅꯣ? ꯉꯝꯃꯣꯏꯕ꯫ ꯉꯝꯃꯣꯏꯗꯤ ꯀꯔꯤꯒꯤ? ꯀꯩ ꯀꯥꯟꯅꯒꯦ ꯇꯌꯥꯏ, ꯏꯉꯥꯎ ꯉꯥꯎꯁꯤꯟꯅꯔꯒ? ꯉꯥꯎꯁꯤꯟꯅꯕꯩꯗꯤ ꯀꯩꯅꯣ? ꯉꯥꯎꯔꯤꯕ ꯇꯌꯥꯏꯗꯗꯤ ꯏꯔꯥꯏ ꯂꯥꯏꯕ꯫ ꯑꯩꯅ ꯇꯧꯔꯨꯒꯗꯧꯔꯤꯕ ꯊꯕꯛꯇꯣ ꯉꯥꯎꯁꯤꯟꯅꯕꯩ ꯊꯕꯛ ꯅꯠꯇꯦꯅꯦ ꯇꯌꯥꯏ꯫ ꯑꯦ, ꯅꯪ ꯑꯩ ꯍꯥꯏ ꯏꯜꯂꯔꯣꯏꯗ꯭ꯔꯥ? ꯅꯪ ꯑꯩꯅ ꯍꯥꯏ ꯏꯜꯂꯔꯣꯏꯗ꯭ꯔꯥ? ꯀꯩꯅꯣ ꯇꯌꯥꯏ? ꯇꯌꯥꯏ! ꯃꯤꯆꯝ ꯄ꯭ꯔꯖꯥꯗ ꯐꯨꯕꯁꯤꯕꯨ ꯅꯈꯣꯏ ꯌꯥꯑꯣꯟ ꯂꯥꯟꯃꯤꯒꯤ ꯀꯔꯝꯕ ꯅꯤꯌꯣꯝꯅꯣ? ꯃꯐꯝ ꯃꯔꯥꯡ ꯈꯪꯗꯕ ꯅꯈꯣꯏꯒꯤ ꯁꯥꯖꯅ ꯅꯈꯣꯏꯅ ꯇꯥꯜꯂꯤꯕ ꯅꯤꯡꯇꯝꯕꯗꯣ ꯐꯪꯒꯅꯦꯅ ꯈꯟꯕ꯭ꯔꯣ? ꯑꯦ! ꯑꯩꯅ ꯍꯥꯏꯕꯕꯨ ꯏꯟꯗ꯭ꯔꯕꯗꯤ ꯑꯍꯛꯄ ꯆꯩꯔꯥꯛ ꯄꯤꯔꯣꯗꯣ ꯃꯔꯝ ꯂꯩꯇꯦ꯫ ꯆꯠꯂꯣ, ꯊꯨꯒꯥꯏꯔꯣ, ꯆꯠꯂꯣ꯫ ꯊꯨꯒꯥꯏꯌꯨ, ꯊꯨꯒꯥꯏꯌꯨꯗ ꯍꯥꯏꯔꯤꯕ ꯅꯪꯕꯨ ꯅꯔꯟ ꯀꯌꯥꯝ ꯂꯩꯕ ꯃꯤꯅꯣ? ꯀꯔꯤ ꯁꯦꯝ ꯁꯥꯕ ꯍꯩꯒꯦꯕ? ꯀꯔꯤ ꯁꯦꯝ ꯁꯥꯕ ꯍꯩꯒꯦ? ꯅꯪ ꯊꯨꯒꯥꯏꯌꯨ ꯌꯥꯗ꯭ꯔꯦ? ꯊꯨꯒꯥꯏꯔꯣꯏꯌꯦ꯫ ꯑꯩ ꯀꯩꯅꯣ? ꯅꯠꯇꯦ, ꯀꯩꯅꯣ ꯅꯣꯏ ꯇꯧꯔꯤꯁꯦ? ꯅꯠꯇꯦ, ꯀꯩꯅꯣꯝꯅꯤ ꯅꯣꯏ ꯇꯧꯔꯤꯁꯤꯕꯣ? ꯁꯨꯅꯤꯡꯗꯕ, ꯁꯨꯐꯝ ꯅꯣꯝꯐꯝ ꯊꯤꯗꯕ, ꯃꯤꯅ ꯅꯨꯡꯉꯥꯏꯕ ꯎꯔꯒ ꯀꯜꯂꯛꯄ, ꯅꯨꯡꯉꯥꯏꯅꯗꯤ ꯍꯤꯡꯅꯤꯡꯕ꯫ ꯏꯃꯨꯡꯁꯤꯗ ꯊꯣꯛꯂꯛꯏꯕ ꯅꯤꯡꯇꯝ ꯂꯥꯜꯍꯧꯕꯁꯤꯡꯁꯦ, ꯑꯁꯤꯒꯤ ꯂꯥꯟꯐꯝꯗ ꯃꯤꯆꯝ ꯄ꯭ꯔꯖꯥ ꯑꯁꯣꯟ ꯑꯅꯥ ꯑꯩꯈꯣꯏ ꯍꯤꯡꯕ ꯉꯝꯃꯣꯏꯗꯧꯔꯤꯅꯦ ꯇꯥꯆꯧ꯫ ꯑꯩꯈꯣꯏ ꯍꯤꯡꯕ ꯉꯝꯃꯣꯏꯗꯧꯔꯤ ꯇꯥꯆꯧ꯫ ꯑꯩꯅ ꯍꯥꯏꯕꯕꯨ ꯌꯥꯗ꯭ꯔꯕꯗꯤ ꯑꯩ ꯆꯩꯔꯥꯛ ꯄꯤꯔꯣꯗꯣ ꯃꯔꯝ ꯂꯩꯇꯦ꯫ ꯑꯦ, ꯆꯠꯂꯣ, ꯊꯨꯒꯥꯏꯔꯣ, ꯆꯠꯂꯣ꯫ ꯅꯪꯅ ꯊꯨꯒꯥꯏꯕꯗꯨ ꯌꯥꯝ ꯄꯥꯝꯃꯒ ꯅꯣꯏ ꯅꯅꯦꯝꯕꯨꯛꯀꯤ ꯌꯨꯝꯗꯣ ꯑꯗꯨ ꯑꯣꯏꯅ ꯊꯨꯒꯥꯏꯔꯨꯒꯦ꯫ ꯅꯣꯏ ꯅꯅꯦꯝꯕꯨꯛꯀꯤ ꯌꯨꯝꯗꯣ꯫ ꯍꯩ! ꯅꯤꯡꯇꯝꯕꯒꯤ ꯂꯥꯟ ꯍꯥꯏꯕꯁꯤꯗꯤꯅꯦ꯫ ꯅꯠꯇꯦ, ꯀꯩꯅꯣ ꯅꯣꯏ ꯇꯧꯔꯤꯁꯤꯕꯣ? ꯅꯤꯡꯇꯝꯕꯒꯤ ꯂꯥꯟ ꯍꯥꯏꯕꯁꯤꯗꯤ ꯑꯁꯣꯟꯕ ꯀꯥꯡꯕꯨꯅ ꯑꯀꯟꯕ ꯀꯥꯡꯕꯨꯒꯤ ꯃꯊꯛꯇ ꯁꯥꯒꯠꯄꯗ ꯃꯇꯝ ꯆꯪꯕ ꯂꯥꯟꯅꯦ꯫ ꯂꯥꯟ ꯀꯨꯏꯅ ꯇꯧꯔꯕꯗꯤ ꯂꯩꯕꯥꯛ ꯋꯥꯕꯅꯦ, ꯄ꯭ꯔꯖꯥ ꯋꯥꯕꯅꯦ꯫ ꯑꯩ ꯂꯥꯟꯐꯝꯗ ꯑꯥꯏꯟ ꯂꯩꯇꯦ, ꯅꯤꯌꯣꯝ ꯂꯩꯇꯦ꯫ ꯑꯩꯈꯣꯏꯒꯤ ꯄꯥꯟꯗꯝꯗꯤ ꯅꯤꯡꯇꯝꯕ ꯐꯪꯕ ꯂꯣꯏꯔꯦ꯫ ꯅꯣꯏꯅ ꯄꯥꯝꯃꯤꯕꯁꯦ ꯃꯤꯆꯝ ꯄ꯭ꯔꯖꯥ ꯄꯨꯝꯅꯃꯛꯁꯦ ꯂꯣꯏꯅ ꯍꯥꯠꯇꯣꯛꯑꯒ ꯅꯈꯣꯏ ꯂꯥꯜꯍꯧꯕ ꯈꯛ ꯂꯩꯕꯥꯛꯁꯤꯗ ꯂꯩꯍꯧꯒꯦ ꯍꯥꯏꯕ꯭ꯔꯣ? ꯑꯩꯅ ꯍꯥꯏꯕ ꯋꯦꯟꯗꯗꯤ ꯑꯃꯠꯇ ꯃꯋꯥ ꯂꯧꯗꯦ꯫ ꯑꯗꯨꯗꯤ ꯑꯩꯈꯣꯏꯁꯨ ꯅꯋꯥ ꯁꯨꯡꯂꯧ ꯂꯧꯗꯦ꯫ ꯅꯪꯅ ꯏꯃꯨꯡꯁꯤꯗ ꯑꯐꯥꯎ ꯁꯥ ꯌꯥꯕ꯭ꯔꯣ? ꯇꯥꯆꯧ ꯂꯥꯛꯑꯦ꯫ ꯇꯥꯆꯧ ꯂꯥꯛꯑꯦ꯫ ꯍꯦ, ꯌꯥꯏꯃ! ꯅꯠꯇꯦ, ꯀꯩꯅꯣ ꯅꯣꯏ ꯇꯧꯅꯔꯤꯁꯤꯕꯣ? ꯑꯦꯔꯥ! ꯌꯥꯝ ꯚꯥꯞ ꯇꯥꯗ꯭ꯔꯦꯅꯦ꯫ ꯈꯪꯅ ꯈꯪꯅ ꯈꯪꯖꯤꯟꯅꯗꯕꯩ ꯊꯕꯛꯁꯦ꯫ ꯑꯦ, ꯇꯣꯛꯁꯤꯗ! ꯌꯥꯏꯃ! ꯍꯣꯏ! ꯅꯪ ꯉꯁꯤꯒ ꯊꯥꯅ ꯅꯨꯃꯤꯠ ꯍꯨꯝꯅꯤꯒꯤ ꯃꯅꯨꯡꯗ ꯅꯁꯥꯒꯤ ꯅꯔꯥꯟꯒ ꯂꯣꯏꯅꯅ ꯑꯩꯉꯣꯟꯗ ꯆꯪꯖꯔꯛꯀꯗꯕꯅꯤ꯫ ꯑꯉꯥꯡ ꯃꯥꯅ ꯑꯩꯅ ꯍꯥꯏꯕ ꯏꯟꯗꯕ, ꯑꯩꯅ ꯉꯥꯡꯕ ꯋꯥꯒꯤ ꯃꯔꯝꯗ ꯂꯥꯟꯅ ꯕ꯭ꯌꯥꯈ꯭ꯌꯥ ꯇꯧꯕ, ꯑꯉꯛꯄ ꯆꯩꯔꯥꯛ ꯄꯤꯔꯗꯧꯕ ꯃꯔꯝ ꯂꯩꯇꯦ꯫ ꯌꯥꯏꯃ꯫ ꯑꯩ, ꯆꯣ, ꯆꯣ, ꯆꯣ꯫ ꯃꯥꯂꯪꯕ, ꯅꯪ ꯆꯪꯈ꯭ꯔꯣ, ꯆꯠꯂꯣ꯫ ꯆꯠꯂꯣ, ꯆꯪꯈ꯭ꯔꯣ, ꯆꯠꯂꯣꯅꯦ꯫ ꯇꯥꯆꯧ, ꯑꯁꯤꯒꯨꯝꯕ ꯑꯉꯥꯎꯕ ꯃꯤꯁꯦ ꯏꯀꯥꯒꯤ ꯑꯉꯥꯡꯕ ꯑꯣꯏꯔꯗꯤ ꯐꯖꯅ ꯊꯤꯠꯀꯗꯕꯅꯤ꯫ ꯐꯖꯅ ꯊꯤꯠꯀꯗꯕꯅꯤ꯫ ꯑꯦ, ꯌꯥꯏꯃ! ꯂꯥ, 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 ꯂꯥ! ꯌꯥꯏꯃ! ꯍꯩ! ꯅꯪꯁꯨ ꯆꯪꯈ꯭ꯔꯣꯗꯤ ꯆꯪꯈ꯭ꯔꯣꯗ꯫ ꯍꯥ, ꯆꯪꯈ꯭ꯔꯣꯗꯤ ꯆꯪꯈ꯭ꯔꯣꯗꯅ꯫ ꯌꯨꯊꯛꯄ! ꯃꯥꯏꯄꯣꯝꯕ! ꯅꯨꯄꯤꯅ ꯉꯝꯕ! ꯌꯥꯏꯃ, ꯀꯩꯅꯣ ꯅꯪ ꯉꯁꯤ ꯇꯧꯔꯝꯃꯤꯁꯦ? ꯃꯌꯥꯝꯕ ꯑꯩꯈꯣꯏ ꯑꯍꯨꯝꯗ ꯃꯇꯩ ꯃꯁꯤꯡꯗ ꯑꯉꯥꯡꯒꯨꯝꯅ ꯅꯥꯎꯊꯤ ꯁꯥꯖꯗꯨꯅ ꯀꯦꯖꯕꯗꯅ ꯃꯊꯧ ꯑꯣꯏꯖꯔꯤꯕ ꯑꯉꯥꯡꯁꯤꯗ ꯀꯩꯅꯣ ꯅꯪ ꯉꯁꯤ ꯇꯧꯔꯝꯃꯤꯁꯦ? ꯑꯉꯥꯡ ꯃꯥꯅ ꯑꯩꯕꯨ ꯃꯌꯥꯝꯕꯅꯦꯅ ꯈꯟꯗꯦ꯫ ꯃꯥꯅ ꯑꯩꯅ ꯍꯥꯏꯕ ꯋꯥ ꯏꯟꯗꯦ꯫ ꯑꯉꯥꯡ ꯃꯥꯅ ꯑꯉꯥꯡꯒꯤ ꯋꯥ ꯉꯥꯡꯗꯗꯅ ꯃꯤꯒꯤ ꯈꯣꯏꯗꯧꯁꯤ꯫ ꯑꯦ, ꯃꯥꯕꯨ ꯏꯅꯥꯎꯅ ꯈꯟꯕ ꯋꯥꯈꯜ ꯅꯠꯇꯦ꯫ ꯑꯩ, ꯋꯥ ꯉꯥꯡꯕꯗ ꯃꯐꯝ ꯃꯔꯥꯡ ꯈꯪꯗꯕ ꯀꯣꯆꯤ ꯀꯣꯔꯥꯡ ꯊꯥꯡꯕꯒꯤ ꯍꯩꯅꯕꯤ ꯊꯝꯒꯅꯨ꯫ ꯃꯤꯑꯣꯏꯕꯅ ꯉꯥꯎꯔꯛꯄ ꯍꯥꯏꯕꯁꯦ ꯑꯇꯩ ꯀꯔꯤꯁꯨ ꯅꯠꯇꯦ, ꯃꯤꯑꯣꯏꯕꯒꯤ ꯋꯥꯈꯜ ꯈꯟꯕ ꯉꯝꯗꯕ ꯑꯗꯨꯅꯤꯀꯣ꯫ ꯑꯩ ꯅꯤꯡꯇꯝꯅ ꯀꯅꯥꯃꯠꯇꯒ ꯌꯦꯠꯁꯤꯟꯅꯗꯅ ꯏꯔꯣꯝꯗꯣꯝ ꯅꯤꯡꯇꯝꯅ ꯂꯩꯕ ꯄꯨꯟꯁꯤ ꯄꯥꯝꯃꯤ꯫ ꯅꯤꯡꯇꯝꯕ ꯍꯥꯏꯗꯤ ꯀꯩꯅꯣ? ꯉꯥꯏꯈꯣ, ꯅꯤꯡꯇꯝꯕ ꯍꯥꯏꯗꯤ ꯀꯩꯅꯣ? ꯅꯇꯟꯗꯨ ꯇꯜꯂꯒ ꯅꯤꯡꯇꯝꯕꯒꯤ ꯋꯥꯍꯟꯕꯨ ꯂꯥꯟꯅ ꯍꯟꯒꯅꯨ꯫ ꯁꯔꯀꯥꯔꯒꯤ ꯊꯕꯛ ꯇꯧꯗ꯭ꯔꯕꯁꯨ ꯍꯤꯡꯕ ꯌꯥꯕ, ꯁꯦꯟ ꯊꯣꯛꯄ ꯌꯥꯕ ꯂꯝꯕꯤ ꯀꯔꯤꯒꯤ ꯂꯩꯔꯣꯏꯗꯧꯔꯤꯕꯅꯣ? ꯍꯥ? ꯅꯪ ꯏꯃꯨꯡ ꯑꯁꯤꯗ ꯄꯥꯖꯤꯒꯤ ꯃꯆꯥꯅꯨꯄꯥ, ꯑꯄꯨꯟꯕ ꯄꯥꯖꯤꯒꯤ ꯃꯆꯥꯅꯨꯄꯥ ꯃꯔꯤꯒꯤ ꯃꯅꯨꯡꯗ ꯅꯁꯥꯒꯤ ꯑꯙꯤꯀꯥꯔ ꯃꯥꯡꯍꯟꯗꯅ, ꯄꯥꯖꯤꯒꯤ ꯏꯪꯈꯣꯜ ꯑꯁꯤꯗ ꯀꯅꯥꯅꯁꯨ ꯑꯊꯤꯡꯕ ꯑꯌꯦꯠꯄ ꯌꯥꯎꯗꯅ ꯅꯅꯤꯡꯇꯝꯅ ꯍꯤꯡꯂꯤꯕ ꯃꯤꯁꯛꯅꯤꯅ꯫ ꯑꯩ ꯅꯤꯔꯒ ꯍꯤꯡꯕ ꯄꯨꯟꯁꯤ ꯄꯥꯝꯗꯦ꯫ ꯑꯩ ꯇꯥꯆꯧꯗꯒꯤ ꯅꯤꯔꯒ ꯍꯤꯡꯕ ꯄꯨꯟꯁꯤ ꯄꯥꯝꯗꯦ꯫ ꯌꯥꯏꯃ꯫ ꯅꯣꯏꯅ ꯅꯅꯤꯡꯇꯝꯅ ꯏꯃꯨꯡꯒꯤ ꯑꯥꯏ ꯄꯨꯝꯅꯃꯛ ꯁꯤꯖꯤꯟꯅꯊꯣꯛꯄꯗ ꯍꯦꯟꯗꯣꯛꯇꯅ ꯅꯔꯅꯥꯏ ꯁꯦꯟ ꯇꯨꯡꯁꯤꯟꯅꯕ ꯍꯣꯠꯅꯕ꯫ ꯑꯩꯕꯨꯅ ꯅꯅꯤꯡꯇꯝꯃꯕꯅꯤ, ꯇꯝꯃꯕꯅꯤ ꯍꯥꯏꯔꯒ ꯅꯝꯁꯤꯟꯗꯅ ꯁꯨꯗꯠꯇꯅ ꯊꯝꯕ ꯄꯨꯟꯁꯤꯁꯦ꯫ ꯇꯥꯆꯧ! ꯑꯦ, ꯅꯤꯡꯇꯝꯕ ꯄꯨꯟꯁꯤꯅ ꯌꯥꯔꯣꯏ꯫ ꯑꯦ, ꯀꯅꯥꯅ ꯏꯟꯁꯤꯟꯗꯨꯅ ꯈꯜꯂꯤꯕ ꯅꯔꯤꯅꯣ? ꯍꯥ? ꯀꯅꯥꯅ ꯏꯟꯁꯤꯟꯗꯨꯅ ꯈꯜꯂꯤꯕ ꯅꯔꯤꯅꯣ? ꯅꯅꯤꯡꯇꯝꯅ ꯍꯤꯡꯂꯤꯕ ꯅꯪꯅ ꯅꯤꯡꯇꯝꯕꯒꯤ ꯂꯥꯟ ꯍꯧꯒꯅꯤ ꯍꯥꯏꯕꯗꯨ ꯑꯥꯔꯊ ꯊꯣꯛꯇꯕ ꯋꯥꯍꯩꯅꯤꯅꯦ꯫ ꯑꯩꯒꯤ ꯑꯁꯥꯒꯤ ꯄꯟꯊꯨꯡ ꯌꯧꯗ꯭ꯔꯤꯃꯈꯩ ꯑꯩ ꯍꯜꯂꯣꯏ꯫ ꯄ꯭ꯔꯤꯊꯤꯕꯤꯒꯤ ꯏꯇꯤꯍꯥꯁꯇ ꯅꯤꯡꯇꯝꯕꯒꯤ ꯂꯥꯜꯍꯧ ꯑꯃꯠꯇ ꯃꯥꯏꯊꯤꯈꯤꯗꯕꯅꯦ꯫ ꯑꯩ ꯌꯨꯝ ꯃꯩ ꯊꯥꯒꯅꯤ꯫ ꯀꯔꯤ? ꯃꯤ ꯍꯥꯠꯀꯅꯤ꯫ ꯌꯥꯏꯃ꯫ ꯑꯩꯒꯤ ꯃꯥꯌꯣꯛꯇ ꯂꯩꯔꯛꯄ ꯃꯤ ꯑꯃꯠꯇ ꯑꯣꯟꯊꯅ ꯋꯥꯔꯤ ꯁꯥꯔꯣꯏ꯫ ꯑꯩꯅ ꯅꯃꯥꯏꯗ ꯀꯣꯛ ꯊꯨꯒꯥꯏꯔꯕꯗꯤ? ꯑꯦ, ꯑꯩꯅ ꯈꯨꯠ ꯍꯜꯂꯣꯏ ꯈꯟꯕ꯭ꯔꯣ? ꯌꯥꯏꯃ! ꯑꯦ, ꯇꯧꯔꯣ, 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 ꯇꯧꯔꯣ꯫ ꯌꯥꯏꯃ꯫ ꯀꯩꯅꯣ ꯅꯪ ꯉꯁꯤ ꯏꯌꯥꯝꯕꯗ ꯉꯥꯡꯉꯤꯕ ꯂꯣꯟ ꯑꯁꯤ? ꯍꯥ? ꯑꯦ, ꯅꯪ ꯉꯁꯤ ꯑꯩꯒꯤ ꯏꯔꯦꯝ ꯈꯥꯡꯅ ꯄꯣꯛꯂꯛꯄꯅꯤꯅꯦ꯫ ꯑꯩꯅ ꯈꯥꯡꯂꯝꯕ ꯏꯃꯥ ꯑꯃꯗꯒꯤ ꯈꯣꯝꯂꯥꯡ ꯊꯛꯇꯨꯅ ꯅꯪ ꯆꯥꯎꯔꯛꯈꯤꯕꯅꯤ꯫ ꯏꯃꯨꯡ ꯑꯁꯤꯗ ꯂꯩꯈꯤꯗ꯭ꯔꯕꯤ, ꯂꯥꯏ ꯑꯣꯏꯈ꯭ꯔꯕꯤ ꯏꯃꯥꯗꯨꯅ ꯄꯥꯝꯖꯔꯝꯕ ꯄꯥꯖꯤꯒꯤ ꯑꯁꯥꯒꯤ ꯃꯔꯝꯗ ꯅꯈꯣꯏꯕꯨ ꯀꯗꯥꯏꯗ ꯁꯣꯏꯈꯤꯒꯗꯒꯦ, ꯀꯔꯤꯗ ꯂꯥꯟꯈꯤꯒꯗꯒꯦ ꯍꯥꯏꯕ ꯁꯦꯟꯅꯖꯔꯤꯕ ꯅꯌꯥꯝꯕ ꯑꯩꯉꯣꯟꯗ ꯅꯪꯅ ꯉꯁꯤ ꯈꯨꯠ ꯍꯟꯕ ꯉꯝꯒꯅꯤ ꯍꯥꯏꯔꯛꯂꯕꯅꯤꯀꯣ, ꯌꯥꯏꯃ꯫ ꯑꯩꯒꯤ ꯐꯤꯔꯦꯞ ꯑꯁꯤꯗ ꯏꯃꯣꯁꯅꯦꯜ ꯂꯩꯇꯦ꯫ ꯌꯥꯏꯃ꯫ ꯑꯩꯒ ꯑꯥꯏꯗꯤꯌꯣꯂꯣꯖꯤꯕꯨ ꯃꯥꯟꯅꯗ꯭ꯔꯕ ꯏꯅꯥꯎ ꯑꯣꯏꯔꯣ, ꯏꯆꯥ ꯑꯣꯏꯔꯣ, ꯏꯌꯥꯝꯕ ꯑꯣꯏꯔꯣ, ꯑꯩ ꯗꯔꯀꯥꯔ ꯂꯩꯇꯦ꯫ ꯌꯥꯏꯃ꯫ ꯉꯥꯏꯈꯣ꯫ ꯅꯪ ꯌꯨ ꯊꯛꯂꯨꯕ꯭ꯔꯥ? ꯑꯦ! ꯑꯩ ꯌꯨ ꯊꯛꯏ! ꯊꯧꯅꯥ ꯍꯟꯗꯅꯕ ꯑꯩꯅ ꯉꯥꯡꯅꯤꯡꯉꯤꯁꯦ, ꯁꯦ! ꯉꯥꯡꯕ ꯉꯝꯅꯕ ꯑꯩ ꯌꯨ ꯊꯛꯏ꯫ ꯑꯩ ꯌꯨꯁꯨ ꯉꯥꯎꯗꯦ, ꯒ꯭ꯌꯥꯟꯁꯨ ꯃꯥꯡꯗꯦ꯫ ꯑꯣ, ꯑꯗꯨꯗꯤ ꯅꯪꯒꯤꯁꯤ ꯏꯌꯥꯝꯕꯗ ꯈꯠꯅꯕ ꯍꯧꯔꯤꯕ ꯅꯠꯇ꯭ꯔꯗꯣ, ꯌꯥꯏꯃ? ꯏꯃꯨꯡ ꯑꯁꯤꯗ ꯑꯩꯅ ꯑꯍꯜꯅꯤ ꯍꯥꯏꯗꯨꯅ ꯄꯥꯖꯤꯒꯤ ꯄꯥꯝꯖꯕ, ꯄꯥꯖꯤꯒꯤ ꯑꯁꯥꯒꯤ ꯃꯔꯨꯝꯗ ꯅꯈꯣꯏꯕꯨ ꯅꯥꯎ ꯀꯣꯟꯗꯨꯅ ꯂꯩꯔꯒ, ꯅꯪꯅ ꯉꯁꯤ ꯊꯛꯁꯤ ꯈꯥꯁꯤ ꯌꯥꯎꯗꯅ ꯅꯌꯥꯝꯕ ꯑꯩꯉꯣꯟꯗ ꯊꯝꯂꯛꯂꯤꯕ ꯋꯥꯐꯝ ꯑꯁꯦ, ꯃꯁꯤꯒꯤ ꯆꯞ ꯆꯥꯕ ꯄꯥꯎꯈꯨꯝ ꯄꯤꯗꯅ ꯇꯣꯛꯀꯗꯕ ꯅꯌꯥꯝꯕꯗꯤ ꯅꯠꯇꯦ꯫ ꯑꯄꯥꯏ ꯑꯄꯥꯏ ꯍꯦꯛꯇ ꯌꯥꯟꯊꯔꯁꯦ꯫ ꯀꯔꯤ? ꯍꯦꯛꯇ ꯍꯥꯠꯇꯣꯛꯂꯁꯦ ꯍꯥꯏꯕꯅꯦ꯫ ꯈꯥ ꯊꯥꯕ ꯏꯅꯥꯎ ꯑꯃ ꯑꯩꯕꯨ ꯁꯤꯠꯊꯑꯣꯏꯗꯕ꯫ ꯅꯠꯇꯦ, ꯑꯝꯇ ꯉꯥꯏꯈꯣ꯫ ꯊꯛꯁꯤ ꯈꯥꯁꯤ ꯌꯥꯎꯗꯅ ꯕꯦꯕꯥꯔ ꯂꯩꯇꯅ꯫ ꯑꯗꯨ ꯐꯅ ꯌꯥꯝ ꯁꯥ ꯎꯆꯦꯛꯀꯤ ꯋꯥꯈꯜ ꯆꯦꯜꯂꯛꯄ ꯑꯩ ꯈꯥꯡꯕ ꯉꯝꯗꯦ, ꯈꯥꯡꯕ ꯉꯝꯗꯦ꯫ ꯇꯥꯆꯧ! ꯅꯣꯏꯅ ꯄꯨꯟꯅ ꯄꯨꯗꯨꯅꯁꯨ, ꯅꯣꯏꯅ ꯑꯩꯕꯨ ꯀꯩꯁꯨꯝ ꯆꯠꯅ ꯆꯦꯗꯅ ꯆꯠꯅ ꯇꯝꯃꯁꯨ, ꯑꯩꯅ ꯄꯥꯝꯈꯤꯕ ꯅꯤꯡꯇꯝꯕ ꯍꯥꯏꯁꯦ ꯑꯩꯒꯤ ꯆꯥꯔꯣꯟ ꯁꯨꯔꯣꯟ ꯐꯥꯎꯒꯤ ꯑꯣꯏꯒꯗꯕꯅꯤ꯫ ꯑꯩꯅ ꯉꯁꯤ ꯏ ꯃꯔꯤꯅꯦꯅ ꯀꯨꯠꯍꯟꯗꯕꯁꯤꯅ ꯑꯩꯕꯨ ꯄꯥꯝꯗꯕꯅꯦꯅ ꯈꯜꯂꯨꯒꯅꯨ꯫ ꯅꯪꯅ ꯄꯥꯝꯂꯤꯕ ꯅꯤꯡꯇꯝꯕꯁꯤ ꯀꯩꯒꯨꯝꯕ ꯅꯤꯡꯇꯝꯕꯗꯨꯔꯣ? ꯁꯑꯣꯝꯒꯨꯝꯅ ꯅꯤꯡꯇꯝꯕꯗꯨꯔꯣ? ꯃꯥꯅꯦ! ꯑꯩ ꯁꯥꯒꯨꯝꯅ ꯀꯅꯥꯃꯠꯇꯒ ꯌꯦꯠꯁꯤꯟꯅꯗꯅ ꯏꯔꯣꯝꯗꯣꯝ ꯅꯤꯡꯇꯝꯅ ꯍꯤꯡꯕ ꯄꯨꯟꯁꯤ ꯄꯥꯝꯃꯦ꯫ ꯌꯥꯏꯃ, ꯅꯪꯅ ꯉꯥꯡꯂꯤꯕꯗꯨ ꯀꯔꯤꯅꯣ? ꯅꯪ ꯇꯥꯆꯧꯗ ꯎꯠꯂꯤ ꯕꯦꯕꯥꯔꯗꯨ ꯀꯔꯤꯅꯣ? ꯃꯣꯏ ꯇꯥꯆꯧ, ꯑꯉꯥꯡꯁꯤꯡꯁꯤꯒ ꯀꯔꯤꯒꯤ ꯃꯥꯟꯅꯕꯤꯔꯤꯅꯣ? ꯑꯩ ꯃꯣꯏꯒꯤ ꯃꯑꯣꯡ ꯃꯇꯧ ꯑꯁꯤꯗꯤ ꯑꯩ ꯃꯣꯏꯒ ꯂꯩꯃꯤꯟꯅꯕ ꯉꯝꯂꯣꯏꯗꯧꯔꯤ꯫ ꯌꯥꯏꯃ, ꯅꯪ ꯇꯥꯆꯧꯅ ꯃꯄꯨꯛꯅꯤꯡ ꯑꯁꯨꯛ ꯅꯨꯡꯁꯤꯍꯜꯂꯝꯂꯤꯕꯁꯤ ꯀꯔꯤꯒꯤꯅꯣ? ꯏꯇꯩꯃꯗ ꯍꯥꯏꯌꯣ, ꯅꯪꯒꯤ ꯀꯔꯤ ꯄꯦꯟꯗꯕ ꯂꯩꯗꯨꯅ ꯅꯪꯒꯤ ꯇꯥꯆꯧꯒꯤ ꯃꯄꯨꯛꯅꯤꯡ ꯑꯁꯨꯛ ꯅꯨꯡꯁꯤꯍꯜꯂꯝꯂꯤꯕꯅꯣ? ꯏꯇꯩꯃ, ꯏꯇꯩꯃ ꯅꯨꯄꯤꯅꯤ ꯀꯣ꯫ ꯏꯃꯨꯡ ꯑꯁꯤꯒꯤ ꯑꯩꯒꯤ ꯑꯣꯏꯕ ꯋꯥꯔꯤꯗ ꯏꯇꯩꯃ ꯗꯔꯀꯥꯔ ꯂꯩꯇꯦ꯫ ꯌꯥꯏꯃ! ꯅꯋꯥ ꯂꯧꯗꯦ꯫ ꯌꯥꯏꯃ! ꯇꯧꯔꯣ, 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 ꯇꯧꯔꯣ꯫ ꯇꯧꯔꯣꯀꯣ꯫ ꯑꯩꯈꯣꯏ ꯇꯥꯆꯧ ꯍꯥꯟꯅ ꯁꯨꯃꯥꯏꯅ ꯇꯧꯔꯝꯕ꯭ꯔꯣ? ꯀꯔꯤ? ꯀꯨꯝꯃꯨꯅꯦ꯫ ꯑꯩꯈꯣꯏ ꯇꯥꯆꯧ ꯍꯥꯟꯅ ꯁꯨꯃꯥꯏꯅ ꯇꯧꯔꯝꯕ꯭ꯔꯣ? ꯌꯥꯏꯃ! ꯅꯪꯅ ꯏꯃꯨꯡꯗꯨꯗ ꯂꯥꯛꯈꯤꯕ ꯅꯨꯃꯤꯠꯇꯨꯗꯒꯤ, ꯏꯃꯨꯡ ꯑꯁꯤꯗ ꯂꯥꯛꯈꯤꯕ ꯅꯨꯃꯤꯠꯇꯒꯤ ꯇꯥꯆꯧ ꯐꯤꯕꯝ ꯑꯁꯤ ꯑꯣꯏꯈꯤꯕ ꯅꯠꯇ꯭ꯔꯣ? ꯌꯥꯏꯃ! ꯗꯔꯀꯥꯔ ꯂꯩꯇꯦ꯫ ꯅꯪꯒꯤ ꯅꯁꯤꯕ ꯅꯪꯅ ꯏꯇꯩꯃ ꯑꯗꯨꯝꯅ ꯍꯥꯏꯕ ꯉꯝꯂꯕꯅꯤꯀꯣ, ꯌꯥꯏꯃ꯫ ꯅꯣꯏꯕꯨ ꯀꯔꯤꯗ ꯁꯣꯏꯈꯤꯗꯒꯦ ꯍꯥꯏꯗꯨꯅ ꯏꯇꯩꯃꯅ ꯑꯁꯨꯛ ꯀꯨꯏꯅ ꯋꯥꯖꯔꯛꯄ꯫ ꯑꯗꯨꯕꯨ ꯅꯪꯒꯤ ꯅꯆꯤꯟꯅ ꯉꯁꯤ ꯏꯇꯩꯃ ꯑꯗꯨꯝꯅ ꯍꯥꯏꯕ ꯉꯝꯂꯕꯅꯤꯀꯣ, ꯑꯩ ꯌꯥꯏꯃ꯫ ꯗꯔꯀꯥꯔ ꯂꯩꯇꯦ ꯍꯥꯏꯁꯦ, ꯏꯇꯩꯃ꯫ ꯇꯧꯔꯣ, ꯇꯧꯔꯣ, ꯏꯇꯩꯃ꯫ ꯑꯩ ꯂꯣꯏ ꯈꯪꯉꯤꯀꯣ, ꯇꯧꯔꯣ꯫ ꯃꯥꯅ ꯉꯁꯤ ꯑꯣꯏꯔꯛꯂꯤꯕ ꯐꯤꯕꯝ ꯑꯁꯤ ꯀꯔꯤꯗꯒꯤꯅꯣ? ꯑꯩ ꯈꯪꯉꯤ꯫ ꯏꯅꯥꯎꯅꯨꯄꯤ ꯕꯤꯃꯣꯂꯥꯅ ꯃꯄꯥꯝꯗ ꯄꯨ ꯄꯨꯔ ꯆꯠꯄꯗꯒꯤ, ꯃꯅꯦꯝꯄꯣꯛ ꯑꯗꯨ ꯏꯟꯁꯤꯜꯂꯛꯄꯗꯒꯤ ꯃꯥꯒꯤ ꯐꯤꯕꯝ ꯑꯁꯤ ꯑꯣꯏꯈꯤꯕꯅꯤ꯫ ꯅꯪ ꯍꯜꯂꯛꯑꯕ꯭ꯔꯥ? ꯀꯗꯥꯏ ꯆꯠꯂꯨꯏ ꯏꯕꯦꯝꯃ? ꯏꯆꯦ ꯈꯣꯏꯗ ꯅꯠꯇꯦ ꯊꯕꯛ ꯂꯩꯕ꯫ ꯑꯩꯈꯣꯏꯁꯨꯅꯦ, ꯏꯁꯥꯒꯤ ꯑꯄꯥꯝꯕ ꯅꯤꯡꯕ ꯊꯕꯛ ꯆꯠꯆꯔꯨꯕꯅꯦ꯫ ꯏꯕꯦꯝꯃ, ꯏꯆꯦꯅ ꯏꯆꯝ ꯆꯝꯅ ꯍꯪꯕ ꯋꯥꯍꯪ ꯑꯁꯤꯗ ꯅꯪꯅ ꯑꯗꯨꯛ ꯁꯤꯡꯅꯅ ꯈꯨꯝꯃꯛꯏꯗꯤ ꯀꯔꯤꯒꯤꯅꯣ? ꯑꯩꯈꯣꯏ ꯀꯅꯥꯕꯨꯁꯨ ꯁꯤꯡꯅꯖꯗꯦ꯫ ꯃꯇꯤꯛ ꯃꯒꯨꯟ ꯂꯩꯕ ꯏꯆꯦ ꯑꯩꯈꯣꯏꯒꯅꯦ, ꯑꯩꯈꯣꯏꯒ ꯁꯤꯡꯅꯕ ꯉꯝꯒꯦ ꯊꯧꯅꯥꯒ ꯂꯩꯖꯗꯦꯗꯀꯣ꯫ ꯕꯤꯃꯣꯂꯥ! ꯏꯆꯦ ꯑꯩꯈꯣꯏꯗꯤ ꯀꯨꯏꯅ ꯌꯨꯝ ꯄꯥꯟꯕꯤꯔꯛꯂꯕꯅꯤꯅ, ꯏꯁꯥꯒꯤ ꯔꯣꯝꯗꯣꯝꯒꯤ ꯍꯥꯏꯕ ꯑꯃ ꯂꯥꯛꯄ ꯃꯇꯝꯗ, ꯏꯆꯦ ꯑꯩꯈꯣꯏꯒꯤ ꯏꯆꯥꯒꯤꯗ ꯅꯠꯇꯅ ꯏꯁꯣꯔ ꯍꯥꯛꯇꯛꯀꯤ ꯐꯥꯎꯕ ꯊꯧꯔꯥꯡ ꯇꯧꯕꯤꯍꯧꯔꯦꯗꯣ꯫ ꯑꯗꯣ ꯉꯁꯤ ꯑꯩꯈꯣꯏꯕꯨꯅ ꯍꯧꯗꯣꯡ ꯇꯨꯃꯤꯟ ꯂꯩꯕꯒꯨꯝꯅ ꯂꯦꯜꯂꯤꯕ ꯄꯨꯟꯁꯤ ꯃꯔꯦꯜ ꯑꯁꯤ ꯑꯩꯈꯣꯏ ꯄꯥꯝꯖꯗ꯭ꯔꯕꯗꯣ, ꯑꯩꯈꯣꯏ ꯀꯅꯥꯒꯁꯨ ꯄꯨꯟꯖꯅꯤꯡꯗ꯭ꯔꯕꯗꯣ? ꯕꯤꯃꯣꯂꯥ, ꯅꯈꯣꯏꯅ ꯑꯩꯈꯣꯏꯕꯨ ꯏꯁꯥꯒꯤ ꯏꯔꯅꯥꯏ, ꯂꯜ ꯊꯨꯝ ꯑꯃꯗꯤ ꯁꯦꯜ ꯇꯨꯡꯁꯤꯜꯂꯤ ꯍꯥꯏꯅ ꯈꯟꯕꯗꯤ ꯑꯔꯥꯟꯕ ꯑꯣꯏꯒꯅꯤ꯫ ꯅꯈꯣꯏ ꯂꯥꯛꯇ꯭ꯔꯤꯉꯩꯗ ꯑꯩꯅ ꯌꯨꯝ ꯑꯁꯤꯒꯤ ꯆꯨꯝꯁꯣ ꯍꯥꯟꯅ ꯄꯥꯏꯔꯝꯃꯤ ꯍꯥꯏꯗꯨꯅ ꯏꯁꯥꯅ ꯊꯣꯛꯆꯕ ꯁꯦꯜ ꯐꯥꯎꯕ ꯏꯃꯨꯡꯁꯤꯒꯤꯗꯃꯛ ꯍꯣꯠꯅꯔꯤꯕꯅꯤ꯫ ꯏꯆꯥ ꯏꯅꯥꯎꯁꯤꯡ ꯑꯁꯤ ꯁꯦꯝꯕꯗ ꯍꯣꯠꯅꯔꯤꯕ ꯉꯥꯛꯇꯅꯤ꯫ ꯅꯈꯣꯏꯅ ꯇꯣꯉꯥꯟꯅ ꯂꯩꯖꯈꯤꯒꯦ, ꯇꯣꯞꯅ ꯍꯤꯡꯖꯈꯤꯒꯦ ꯍꯥꯏꯕꯗꯨꯗꯤ ꯌꯨꯝꯁꯤꯒꯤ ꯑꯍꯜ ꯑꯣꯏꯔꯤꯕ ꯄꯥꯖꯤꯒꯤ ꯋꯥꯔꯦꯞꯀꯤ ꯃꯈꯥ ꯄꯣꯟꯒꯅꯤ꯫ ꯑꯗꯨꯒ ꯃꯤꯅ ꯇꯧꯅꯩ ꯍꯥꯏꯗꯨꯅ ꯃꯤꯅ ꯏꯟꯁꯤꯜꯂꯒ ꯅꯤꯡꯇꯝꯕꯒꯤ ꯃꯤꯡꯗ ꯏꯃꯨꯡ ꯑꯁꯤ ꯏꯔꯥꯡ ꯁꯥꯒꯠꯄꯗꯤ ꯑꯩ ꯄꯥꯝꯗꯦ꯫ ꯏꯆꯦꯒꯤ ꯋꯥꯗꯣ ꯚꯥꯞ ꯑꯃꯔꯣꯝꯗ ꯆꯠꯈꯤꯒꯗꯧꯔꯤ꯫ ꯏꯆꯦꯁꯨ ꯑꯃꯨꯛꯇꯪ ꯃꯨꯟꯅ ꯈꯜꯂꯒ ꯌꯦꯡꯕꯤꯌꯨꯅꯦ꯫ ꯉꯔꯥꯡꯗ ꯂꯥꯛꯄꯤꯕꯤ ꯍꯥꯏꯕꯤ ꯐꯥꯎꯕꯅꯦ, ꯏꯃꯨꯡ ꯑꯁꯤꯗ ꯅꯤꯡꯇꯝꯕꯒꯤ ꯂꯥꯂꯣꯡ ꯁꯦꯝ ꯁꯥꯕ ꯂꯣꯏꯈ꯭ꯔꯕꯅꯦ꯫ ꯑꯩꯈꯣꯏ ꯃꯤꯅ ꯍꯦꯛꯇꯃꯛ ꯏꯟꯁꯤꯜꯂꯒꯅꯦ, ꯏꯁꯥꯒꯤ ꯈꯣꯡꯐꯝ ꯂꯦꯞꯀꯗꯣꯏ ꯕꯤꯃꯣꯂꯥꯗꯤ ꯅꯠꯇꯦ꯫ ꯍꯧꯖꯤꯛ ꯍꯧꯖꯤꯛ ꯏꯁꯥꯅ ꯅꯤꯡꯇꯝꯅ ꯂꯦꯞꯆꯔꯤꯕ ꯐꯤꯔꯦꯞꯁꯦ, ꯁꯤꯗꯅꯦ, ꯎꯁꯤꯠꯄ ꯎꯁꯤꯠꯇꯕ, ꯊꯛꯁꯤ ꯈꯥꯁꯤ ꯕꯦꯕꯥꯔꯒ ꯑꯝꯇ ꯊꯤꯖꯔꯣ꯫ ꯑꯣ, ꯅꯈꯣꯏꯒꯤꯁꯤꯗꯤ ꯄꯨꯟꯅ ꯍꯤꯡꯃꯤꯟꯅꯁꯤ ꯍꯥꯏꯕꯗꯤ ꯅꯠꯇꯦꯗꯅ꯫ ꯅꯪ ꯈꯟꯗꯨꯅ ꯌꯦꯡꯉꯨ, ꯅꯁꯥꯗ ꯁꯦꯠꯂꯤꯕ ꯐꯤ ꯑꯗꯣ ꯀꯅꯥꯅ ꯂꯩꯕꯅꯣ? ꯑꯩꯅ ꯂꯩꯕ ꯅꯠꯇ꯭ꯔꯥ? ꯅꯪꯅ ꯅꯣꯡꯃ, "ꯏꯆꯦ, ꯉꯁꯤꯗꯤ ꯏꯄꯥꯝꯗ ꯆꯠꯀꯗꯕ ꯂꯩ" ꯍꯥꯏꯕ ꯃꯇꯝꯗ, ꯏꯅꯥꯎ ꯑꯁꯤꯕꯨ ꯂꯝꯕꯤ ꯁꯣꯔꯣꯛꯇ ꯃꯃꯥꯟꯅꯕꯅ ꯎꯔꯒ, ꯏꯄꯥꯝꯒꯤ ꯃꯤꯁꯤꯡꯅ ꯎꯔꯒ, ꯌꯨꯝꯁꯤꯒꯤ ꯂꯩꯇꯦꯡ ꯑꯣꯏꯖꯔꯤꯕ ꯃꯧꯅꯤ, ꯃꯤꯅ ꯀꯔꯤ ꯍꯥꯏꯅꯈꯤꯒꯦ ꯈꯟꯒꯗꯕꯒꯤ ꯏꯅꯝꯗ ꯊꯣꯡꯗ꯭ꯔꯤꯉꯩꯗ ꯎꯄꯨꯗꯒꯤ ꯆꯤꯡꯊꯣꯛꯂ ꯄꯤꯈꯤꯕ ꯅꯠꯇ꯭ꯔꯥ? ꯑꯣ, ꯅꯊꯧ ꯇꯧꯗ ꯄꯥꯎꯔꯣꯟ ꯊꯥꯕꯤꯔꯤꯕ꯭ꯔꯣ? ꯕꯤꯃꯣꯂꯥ, ꯅꯪ ꯏꯆꯦꯕꯨ ꯎꯁꯤꯠꯇ꯭ꯔꯤꯕ ꯀꯔꯤꯒꯤꯅꯣ? ꯑꯩꯕꯨ ꯑꯗꯨꯛ ꯍꯟꯊꯅ ꯈꯜꯂꯤꯕ ꯀꯔꯤꯒꯤꯅꯣ? ꯏꯆꯦ, ꯂꯥꯎ ꯈꯣꯠꯂꯒ ꯙꯞ ꯇꯧꯔꯒ ꯀꯤꯕꯤꯒꯗꯕꯤ ꯕꯤꯃꯣꯂꯥꯗꯤ ꯅꯠꯇꯦ꯫ ꯅꯈꯣꯏꯅ ꯊꯕꯛ ꯇꯧꯏ, ꯏꯋꯥꯅ ꯄꯩꯁꯥꯅꯤ ꯇꯣꯂꯣꯞ ꯆꯥꯏ ꯍꯥꯏꯗꯨꯅ ꯈꯨꯖꯤꯟ ꯈꯨꯌꯥ ꯐꯦꯡꯗꯨꯅ ꯍꯤꯡꯒꯦ ꯍꯥꯏꯕ꯫ ꯑꯗꯨꯒ ꯑꯩꯈꯣꯏꯕꯨꯅ ꯃꯥꯟꯅꯕ ꯈꯨꯟꯅꯥꯏ ꯂꯩꯇꯕ ꯏꯃꯨꯡ ꯑꯁꯤꯗꯅꯦ, ꯄꯣꯝꯐꯤ ꯄꯣꯔꯥꯡ ꯏꯟꯗꯨꯅ ꯈꯔ ꯁꯦꯠ ꯆꯥꯗꯨꯅ ꯄꯪꯍꯤꯡ ꯍꯤꯡꯉꯨ ꯍꯥꯏꯕ꯫ ꯃꯤꯡꯒꯧ ꯈꯛꯇꯅ ꯃꯁꯤꯗꯅꯦ ꯏꯃꯨꯡ ꯑꯁꯤꯗ ꯆꯠꯅꯔꯤꯕꯁꯦ꯫ ꯏꯆꯦ, ꯏꯅꯥꯎ ꯍꯥꯏꯔꯒ ꯆꯠꯅꯔꯤꯕ ꯅꯤꯌꯣꯝꯁꯤꯡꯁꯦ ꯑꯩꯈꯣꯏ ꯈꯥꯡꯗꯨꯅ ꯂꯩꯕ ꯉꯝꯖꯗ꯭ꯔꯦꯅꯦ꯫ ꯉꯥꯏꯈꯣꯅꯦ, ꯏꯆꯦꯁꯨ ꯑꯃꯨꯛꯇ ꯃꯨꯟꯅ ꯈꯔ ꯌꯦꯡꯕꯤꯌꯨꯅꯦ꯫ ꯉꯔꯥꯡꯗ ꯂꯥꯛꯄ ꯏꯕꯦ ꯍꯥꯏꯕꯤꯅꯅꯦ, ꯏꯃꯨꯡ ꯑꯁꯤꯗ ꯃꯅꯤꯡ ꯃꯈꯥ ꯇꯧꯅ ꯍꯥꯏꯅ ꯍꯨꯝꯅ ꯂꯩꯕ ꯃꯇꯝꯗꯅ ꯀꯔꯤꯁꯨ ꯉꯥꯡꯗꯕ꯫ ꯑꯩꯒꯤ ꯑꯄꯥꯝꯕ ꯅꯤꯡꯕꯗꯅꯅꯦ, ꯀꯔꯤꯁꯨ ꯇꯧꯕ ꯉꯝꯂꯛꯂꯣꯏ ꯈꯟꯗꯨꯅ ꯅꯝꯁꯤꯟꯗꯨꯅ ꯊꯝꯒꯦ ꯋꯥꯈꯟꯗꯣ ꯌꯥꯝ ꯊꯨ ꯊꯥꯗꯣꯛꯑꯣ꯫ ꯏꯆꯦ, ꯀꯩꯒꯤꯅꯣ ꯏꯆꯦ ꯑꯩꯅ ꯏꯆꯦꯒ ꯋꯥ ꯉꯥꯡꯅꯔꯒ ꯑꯩꯒꯤ ꯃꯤꯡ ꯄꯟ ꯄꯟꯗꯨꯅ ꯉꯥꯡꯕꯤꯔꯤꯕꯁꯤ? ꯑꯩꯕꯨ ꯎꯁꯤꯠꯇ꯭ꯔꯤꯔꯣ? ꯏꯕꯦꯝꯃ, ꯃꯐꯝꯁꯤ ꯀꯣꯔꯤꯌꯥ ꯅꯠꯇꯦ, ꯑꯃꯦꯔꯤꯀꯥ ꯅꯠꯇꯦ꯫ ꯅꯀꯨꯕꯣꯛꯀꯤ ꯃꯃꯥꯡꯅꯤꯁꯨ ꯈꯪꯗ, ꯅꯇꯩꯁꯤꯡꯒꯤ ꯃꯃꯥꯡꯅꯤꯁꯨ ꯈꯪꯗ, ꯅꯊꯤꯕꯣꯡꯗꯣ ꯃꯤꯅ ꯊꯣꯡꯉ ꯆꯥꯅꯤ ꯈꯪꯕ, ꯕꯤꯃꯣꯂꯥ꯫ ꯆꯥꯏꯔꯤꯕ ꯈꯣꯠꯂꯤꯕ ꯃꯌꯥꯝꯁꯤꯡ ꯑꯁꯤ ꯂꯣꯏꯁꯤꯟꯒꯅꯤ ꯈꯪꯗꯕ꯫ ꯑꯦ, ꯅꯪ ꯑꯩꯉꯣꯟꯗ ꯁꯨꯝ ꯅꯠꯇꯦ, ꯕꯤꯃꯣꯂꯥ, ꯀꯩꯒꯤꯅꯣ? ꯍꯥ? ꯑꯦ, ꯀꯦꯕꯅꯤꯗ ꯍꯥꯏ ꯃꯤꯡꯁꯦꯟ ꯌꯦꯡꯗꯕꯤ꯫ ꯕꯤꯔꯤ ꯃꯅꯝ, ꯈꯩꯅꯤ ꯃꯅꯝ ꯅꯝꯕꯤ ꯅꯪꯒꯤ ꯅꯥꯛꯇ ꯆꯪꯁꯤꯟꯗꯨꯅꯅꯦ, ꯏꯃꯨꯡꯁꯤꯒꯤ ꯊꯕꯛ ꯁꯨꯕ ꯌꯥꯎꯒꯗꯕꯤ ꯏꯕꯦ ꯍꯥꯏꯕꯤꯗꯤ ꯅꯠꯇ꯭ꯔꯕꯗꯣ? ꯅꯠꯇ꯭ꯔꯕꯗꯣ? ꯅꯪ ꯀꯩꯗꯧꯒꯦ ꯍꯥꯏꯅꯣ ꯑꯩꯉꯣꯟꯗ? ꯏꯆꯦ, ꯀꯩꯒꯤ ꯇꯨꯃꯤꯟ ꯂꯩꯅꯣ? ꯅꯆꯤꯟꯗꯣ ꯈꯨꯝꯕ ꯌꯥꯗ꯭ꯔꯣ? ꯀꯩꯒꯤ ꯇꯨꯃꯤꯟ ꯂꯩꯕꯤꯔꯤꯕꯅꯣ ꯏꯆꯦꯅ? ꯉꯔꯥꯡꯒꯤ ꯉꯈꯥ ꯎꯇꯤꯟ ꯃꯅꯝ ꯅꯝꯕꯤꯁꯤꯅ ꯑꯩꯉꯣꯟꯗ ꯁꯨꯃꯥꯏꯅ ꯍꯥꯏ ꯌꯥꯕ꯭ꯔꯣ? ꯑꯦ, ꯎꯇꯤꯟ ꯃꯅꯝ ꯅꯝꯕꯤ! ꯎꯇꯤꯟ ꯃꯅꯝ ꯅꯝꯕꯤ! ꯍꯦ! ꯎꯇꯤꯟ ꯃꯅꯝ ꯅꯝꯕꯤ! ꯅꯪꯒꯨꯝꯕꯤ ꯀꯩꯁꯨ ꯂꯩꯇꯕꯤꯅꯁꯨ ꯑꯩꯕꯨ ꯎꯇꯤꯟ ꯃꯅꯝ ꯅꯝꯕꯤ ꯀꯥꯏꯅ꯫ ꯅꯪ ꯉꯁꯤ ꯁꯤꯈ꯭ꯔꯦ ꯏꯆꯦ, ꯅꯪ ꯉꯁꯤ꯫ ꯑꯦ, ꯎꯇꯤꯟ ꯃꯅꯝ ꯅꯝꯕꯤ, ꯅꯪꯗꯤ 500ꯔꯛ ꯂꯩ ꯉꯝꯃꯤ ꯅꯨꯄꯤ ꯅꯪꯕꯨꯁꯨ 10,000 ꯂꯩꯕ ꯉꯝꯕ ꯃꯤꯅꯤꯅꯦꯍꯦ, ꯅꯪ ꯉꯁꯤ ꯁꯤꯈ꯭ꯔꯦ꯫ ꯅꯪ ꯏꯆꯦ! ꯏꯆꯦꯅ ꯆꯨꯝꯅ ꯈꯥꯝꯕꯗꯤ ꯈꯥꯝꯕꯅꯤ꯫ ꯑꯩꯕꯨ ꯆꯦꯒ ꯏꯟꯊꯣꯛꯄꯗꯨꯃꯗꯤ ꯑꯩ ꯁꯤ ꯐꯥꯎꯕ ꯀꯥꯎꯔꯦ ꯏꯆꯦ ꯅꯪ꯫ ꯏꯕꯦ ꯍꯥꯏꯕꯤ, ꯅꯪꯅꯁꯨ ꯏꯆꯦꯕꯨ ꯂꯥꯟꯅ ꯈꯜꯂꯕ? ꯐꯩ, ꯐꯩ꯫ ꯅꯈꯣꯏ ꯑꯅꯤꯅ ꯈꯜꯂꯤꯕꯁꯤ ꯑꯩꯁꯦ ꯅꯈꯣꯏꯒ ꯌꯥꯝꯅ ꯄꯨꯟꯅ ꯍꯤꯡꯃꯤꯟꯅꯅꯤꯡꯉꯁꯤꯔꯥ? ꯅꯈꯣꯏꯅ ꯑꯩꯕꯨ ꯑꯍꯟꯅꯤ ꯍꯥꯏꯗꯨꯅ ꯑꯗꯨꯛ ꯎꯁꯤꯠꯇ꯭ꯔꯕꯗꯤ ꯑꯩ ꯉꯁꯤ ꯅꯈꯣꯏ ꯀꯅꯥꯝꯇ ꯄꯨꯟꯅ ꯂꯩꯃꯤꯟꯅꯕ ꯉꯝꯃꯣꯏ꯫ ꯀꯦꯜꯂꯦ ꯑꯗꯨꯗꯤ, ꯌꯥꯝ ꯅꯨꯡꯉꯥꯏꯕ ꯋꯥꯅꯤ꯫ ꯅꯪ ꯌꯥꯝ ꯀꯦꯠꯅꯤ ꯅꯪ꯫ ꯉꯁꯤꯗꯒꯤꯅꯦ ꯏꯃꯨꯡꯁꯤꯒꯩꯅꯦ ꯊꯕꯛ ꯏꯪꯈꯥꯡ ꯑꯝꯇ ꯌꯥꯎꯔꯣꯏ ꯑꯩ꯫ ꯏꯃꯨꯡꯁꯤꯒꯤ ꯆꯥꯛ ꯀꯅꯥ ꯊꯣꯡꯉ ꯆꯥꯒꯦ ꯌꯦꯡꯒꯦꯕ? ꯅꯪꯅ ꯊꯤꯕꯣꯡꯗꯣ ꯀꯅꯥ ꯊꯣꯡꯉ ꯆꯥꯒꯦ ꯌꯦꯡꯒꯦꯕ? ꯀꯩꯅꯣ? ꯊꯣꯡꯉꯨꯅꯨ ꯀꯩꯅꯣ? ꯏꯇꯩꯃ, ꯏꯇꯩꯃ, ꯑꯝꯇ ꯅꯣꯏ ꯆꯨꯝꯅ ꯈꯟꯅꯕꯗꯤ ꯈꯟꯅꯧꯀꯣ, ꯑꯗꯨꯒ ꯆꯥꯛꯈꯨꯝꯗꯤ ꯊꯣꯡ ꯂꯣꯟꯕꯤꯅꯨ꯫ ꯑꯩꯁꯦ ꯆꯥꯛꯂꯥꯏ ꯍꯧꯕꯒꯤ ꯑꯅꯥꯕ ꯑꯃ ꯂꯩꯌꯦꯕ, ꯑꯗꯨꯅ ꯆꯥꯛꯈꯨꯝꯗꯤ ꯊꯣꯡ ꯁꯨꯡꯂꯣꯟ ꯂꯣꯟꯕꯤꯅꯨ ꯍꯥꯏꯁꯤꯅꯦ ꯑꯩ꯫ ꯆꯥꯁꯥ ꯅꯨꯡꯁꯥ, ꯅꯈꯣꯏꯒꯤ ꯍꯥꯏꯅꯒꯗꯕ, ꯉꯥꯡꯅꯒꯗꯕ, ꯈꯟꯅꯒꯗꯕ ꯂꯣꯏꯔꯕ꯭ꯔꯥ? ꯆꯪꯉꯣ, ꯅꯪ ꯅꯪꯒꯤ ꯀꯥꯗ ꯆꯪꯈ꯭ꯔꯣ꯫ ꯄꯥꯖꯤ, ꯏꯆꯦ ꯌꯥꯏꯃꯅꯁꯨ ꯑꯩꯕꯨ ꯐꯨꯏ꯫ ꯏꯆꯦꯜꯅꯁꯨ ꯑꯩꯕꯨ ꯈꯠꯅꯕ ꯈꯥꯝꯇꯣꯛꯑꯒ ꯑꯩ ꯌꯥꯝ ꯄꯦꯟꯗꯦ, ꯄꯥꯖꯤ꯫ ꯀꯌꯥꯗꯅꯣꯅꯦ ꯃꯁꯤ ꯑꯉꯥꯡꯁꯦ? ꯃꯁꯤ ꯆꯕꯦꯠꯅꯕꯁꯦ, ꯃꯁꯤ ꯁꯣꯏ ꯆꯥꯏꯅꯤ ꯆꯥꯍꯧꯔꯁꯦ꯫ ꯕꯥꯖꯤ, ꯏꯃꯨꯡ ꯑꯁꯤꯗ ꯆꯠꯅꯔꯤꯕ ꯅꯤꯌꯣꯝ ꯅꯤꯇꯤꯁꯤꯡꯁꯦ ꯑꯩꯈꯣꯏ ꯈꯥꯡꯗꯨꯅ ꯂꯩꯕ ꯉꯝꯖꯔꯔꯣꯏ꯫ ꯕꯥꯖꯤꯁꯨ ꯑꯃꯨꯛꯇꯪ ꯃꯨꯟꯅ ꯈꯜꯂꯒ ꯌꯦꯡꯉꯨ꯫ ꯃꯤ ꯑꯃꯕꯨ ꯃꯤ ꯑꯃ ꯑꯣꯏꯅ ꯎꯕꯤꯕ ꯉꯝꯗꯕ, ꯅꯝꯁꯤꯟꯗꯨꯅ ꯊꯝꯒꯅꯤ ꯍꯥꯏꯕ ꯋꯥꯈꯜꯂꯣꯟ ꯑꯁꯦ ꯍꯦꯛ ꯂꯧꯊꯣꯛꯆꯕ ꯃꯈꯩꯗꯤ ꯑꯩꯈꯣꯏ ꯏꯃꯨꯡꯁꯤꯗ ꯍꯤꯡꯕ ꯁꯨꯡꯉꯝ ꯉꯝꯖꯔꯣꯏ, ꯕꯥꯖꯤ꯫ ꯕꯥꯖꯤ, ꯉꯁꯤ ꯐꯥꯎꯕ ꯑꯩꯅ ꯌꯨꯝ ꯑꯁꯤꯒꯤ ꯃꯧ ꯑꯃ ꯑꯣꯏꯅ ꯂꯩꯔꯛꯄꯗ ꯏꯁꯥꯒꯤ ꯏꯔꯣꯝꯗꯣꯝꯒꯤ ꯍꯥꯏꯕ ꯑꯃ ꯊꯤꯗꯅ ꯏꯅꯥꯎꯁꯤꯡ ꯍꯣꯠꯅꯖꯔꯛꯄꯅꯤ꯫ ꯑꯩ ꯈꯪꯉꯤ ꯕꯥꯖꯤ, ꯑꯩꯈꯣꯏ ꯑꯍꯨꯝꯃꯛ ꯁꯥꯒꯩ ꯑꯃꯃꯝꯒꯤ ꯅꯤꯉꯣꯜ ꯉꯥꯛꯇꯅꯤ꯫ ꯏꯔꯥꯏꯕꯛꯅ ꯇꯝꯗꯨꯅ ꯌꯨꯝ ꯑꯁꯤꯗ ꯄꯨꯂꯞ ꯄꯨꯜꯂꯔꯦ꯫ ꯑꯗꯨꯕꯨ ꯑꯩꯕꯨ ꯑꯍꯟꯅꯤ ꯍꯥꯏꯗꯨꯅ ꯏꯅꯥꯎꯁꯤꯡꯁꯤꯅ ꯎꯠꯂꯤꯕ ꯕꯦꯕꯥꯔ ꯑꯁꯤꯗꯤ ꯑꯩ ꯈꯥꯡꯕ ꯉꯝꯗ꯭ꯔꯦ ꯕꯥꯖꯤ꯫ ꯚꯥꯞ ꯇꯥꯔꯦ꯫ ꯆꯪꯉꯣ, ꯅꯪꯒꯤ ꯀꯥꯗ ꯄꯣꯊꯥꯔꯨꯔꯣ, ꯆꯪꯉꯣ꯫ ꯕꯥꯖꯤ, ꯕꯥꯖꯤ ꯍꯜꯂꯛꯄ ꯀꯌꯥꯝ ꯀꯨꯏꯔꯒꯦ? ꯋꯥ, ꯏꯄꯥ ꯀꯨꯏꯔꯦ ꯍꯜꯂꯛꯄ꯫ ꯑꯩ ꯃꯣꯁꯤ ꯀꯨꯝꯍꯩ ꯌꯦꯡꯗꯨꯅ ꯉꯁꯥꯏ ꯃꯈꯩ ꯑꯩ ꯏꯄꯥ ꯂꯩꯔꯤꯕꯅꯤꯅꯦꯍꯦ꯫ ꯏꯃꯨꯡꯁꯤꯒꯤ ꯀꯨꯝꯍꯩ ꯌꯦꯡꯗꯨꯅ ꯂꯩꯔꯤꯃꯤꯅꯦ꯫ ꯏꯄꯥ ꯀꯨꯝꯍꯩ ꯕꯥꯖꯤꯕꯨ ꯐꯅ ꯉꯝꯃꯤꯅꯦ, ꯏꯃꯨꯡꯁꯤꯒꯤ ꯀꯨꯝꯍꯩ ꯌꯦꯡꯅꯤ ꯌꯦꯡꯉꯤꯕ꯫ ꯄꯤꯔꯤꯗꯨꯕꯨ ꯀꯩꯒꯤꯅꯣ? ꯋꯥ, ꯅꯐꯝꯗ ꯅꯪꯉꯣꯟꯗ ꯁꯤꯟꯅꯒꯗꯕ ꯋꯥ ꯌꯥꯝ ꯂꯩꯔꯦ꯫ ꯏꯄꯥꯒ ꯅꯪꯒ ꯋꯥ ꯇꯥꯟꯅꯒꯗꯕ ꯂꯩ꯫ ꯏꯄꯥꯒꯤ ꯀꯥꯗ ꯆꯪꯉꯣ꯫ ꯂꯥꯎ, ꯃꯥꯂꯪꯕ, ꯂꯥꯎ, ꯏꯄꯥꯒ ꯋꯥꯔꯤ ꯁꯥꯁꯤ꯫ ꯑꯩꯈꯣꯏ ꯕꯥꯖꯤꯒꯤꯁꯤ ꯃꯧ ꯑꯍꯨꯝ ꯈꯠꯅꯕꯁꯤ ꯀꯨꯝꯍꯩ ꯅꯨꯡꯉꯥꯏꯇꯦ, ꯃꯔꯤ ꯁꯨꯍꯜꯂꯁꯤ ꯀꯥꯏꯅ ꯍꯥꯏꯔꯛꯀꯗꯣꯏ ꯖꯥꯠꯂꯥ? ꯅꯠꯇ꯭ꯔꯒꯅ ꯃꯤꯆꯪ ꯃꯤꯆꯪ ꯈꯥꯏꯗꯣꯛꯍꯜꯂꯒ ꯕꯣꯛꯁꯤꯡꯒ ꯊꯤꯅꯍꯟꯁꯤ ꯀꯥꯏꯅ ꯍꯥꯏꯔꯛꯀꯗꯣꯏ ꯖꯥꯠꯂꯥ? ꯑꯁ, ꯈꯪꯗ꯭ꯔꯦꯗ ꯇꯧꯔꯤꯁꯤ꯫ ꯑꯩꯒꯤꯁꯨ ꯃꯇꯝ ꯍꯥꯏꯗꯣ ꯑꯣꯏꯁꯤꯜꯂ ꯃꯥꯜꯂꯦ꯫ ꯀꯅꯥꯅꯣ? ꯑꯩ ꯀꯅꯥ ꯅꯉꯣꯟꯗ ꯂꯦꯝꯖꯥ ꯍꯥꯏꯒꯤꯗꯣ? ꯍꯣꯏ! ꯑꯩꯅ ꯏꯃꯨꯡ ꯑꯁꯤ ꯇꯧꯔꯤꯕ ꯊꯧꯗꯥꯡ, ꯂꯧꯔꯤꯕ ꯊꯧꯗꯥꯡ ꯃꯁꯛ ꯈꯪꯗꯕ ꯃꯆꯥ꯫ ꯑꯦ, ꯊꯣꯛꯂꯛꯑꯣ! ꯍꯦ! ꯑꯁꯣꯝꯗ ꯑꯣꯟꯁꯤꯜꯂꯛꯀꯅꯨ! ꯃꯁꯛ ꯎꯅꯤꯡꯗꯕ ꯃꯤꯗꯤ ꯃꯈꯣꯟ ꯐꯥꯎ ꯇꯥꯅꯤꯡꯗꯦ! ꯑꯩ ꯇꯣꯝꯕꯤ, ꯅꯪ ꯀꯨꯝꯃꯛꯂꯣ꯫ ꯑꯩ ꯅꯨꯄꯤꯅ ꯉꯝꯕ꯫ ꯑꯩ ꯋꯥꯁꯤꯡ ꯃꯦꯆꯤꯟꯗ ꯅꯨꯄꯤꯒꯤ ꯐꯤ ꯁꯨꯕ꯫ ꯑꯩ ꯀꯨꯝꯃꯛꯂꯣ꯫ ꯀꯔꯤ ꯁꯨꯔꯒ ꯀꯔꯤ ꯆꯥꯅꯤꯁꯨ ꯈꯪꯗꯕ ꯃꯥꯟꯅꯕ ꯈꯨꯟꯅꯥꯏ ꯀꯥꯏꯅ ꯃꯃꯥꯏꯁꯤꯗ ꯃꯁꯦ꯫ ꯑꯩ ꯇꯣꯝꯕꯤ! ꯑꯁ, ꯃꯤ ꯉꯥꯎꯁꯦ, ꯃꯥ ꯉꯥꯎꯁꯦ, ꯃꯤ ꯊꯥꯡ ꯄꯥꯏꯁꯦ꯫ ꯂꯥꯛꯑꯣ, ꯏꯃꯨꯡ ꯆꯪꯁꯤ, ꯂꯥꯛꯑꯣ꯫ ꯑꯦ, ꯑꯦ, ꯅꯔꯤꯟꯗꯣ ꯌꯥꯝ ꯐꯔꯗꯤ ꯃꯈꯥ ꯀꯨꯝꯃꯣ꯫ ꯑꯦ, ꯁꯨꯃꯥꯡ ꯃꯌꯥ ꯆꯞ ꯆꯥꯅ ꯉꯥꯡꯅꯁꯤ ꯂꯥꯎ꯫ ꯑꯦ, ꯂꯥꯎ꯫ ꯍꯦ ꯅꯨꯄꯥ, ꯈꯨꯔꯨꯅ ꯃꯊꯣꯟꯗ ꯆꯥꯎꯋꯦ ꯑꯗꯨꯅꯤ꯫ ꯃꯁꯥꯒꯤ ꯊꯣꯡꯖꯤꯟ ꯃꯔꯨꯝꯗ ꯂꯨꯝꯃꯒ ꯂꯥꯎꯔꯁꯨ ꯎꯔꯦꯗꯅ꯫ ꯑꯗꯨ ꯀꯔꯤꯒꯤꯅꯣ ꯅꯪꯅ ꯑꯗꯨ ꯌꯥꯝ ꯄꯪꯉꯤꯗꯨꯕꯣ? ꯃꯤꯅ ꯃꯊꯛꯁꯤꯒꯤ ꯊꯥꯡ ꯂꯥꯎꯉꯣ ꯇꯥ ꯂꯥꯎꯉꯣ ꯅꯪꯕꯨ ꯁꯤꯔꯣꯏꯗ꯭ꯔꯥ ꯍꯥꯏꯕꯅꯦ꯫ ꯅꯪꯅ ꯁꯨꯃꯥꯡꯗ ꯐꯥꯎ ꯁꯥꯏꯗꯨꯕꯣ? ꯊꯣꯝꯃꯣ, ꯃꯔꯥꯏꯕꯛꯇ ꯄꯥꯟꯅ ꯊꯣꯝꯃꯣ꯫ ꯍꯩ! ꯀꯅꯥꯅꯣ ꯅꯨꯡ ꯊꯥꯏꯗꯣ? ꯍꯥ? ꯑꯅꯧ ꯅꯨꯡꯅ ꯍꯦꯛ ꯊꯥꯔꯕ ꯅꯨꯄꯥ ꯈꯪꯗꯦ, ꯅꯨꯄꯤ ꯈꯪꯗꯦ꯫ ꯃꯈꯨꯠ ꯃꯁꯥꯗꯨ ꯊꯨꯗꯦꯛꯄ ꯉꯝꯗ꯭ꯔꯕ ꯑꯩ ꯏꯕꯣꯆꯧꯕ ꯅꯠꯇ꯭ꯔꯦꯗꯅ꯫ ꯍꯩ! ꯁꯔꯀꯥꯔ ꯄꯥꯏꯔ ꯁꯥꯁꯣꯟ ꯂꯩꯇꯕ ꯅꯪꯗꯤ ꯅꯨꯡꯅ ꯊꯥꯕꯗ ꯅꯠꯇꯦ, ꯊꯥꯡꯅ ꯀꯥ ꯍꯥꯠꯀꯗꯧꯔꯤꯃꯤ ꯅꯪ꯫ ꯍꯩ, ꯌꯥꯏꯃ! ꯅꯪ ꯅꯆꯤꯟꯗꯨ ꯊꯨꯒꯥꯏꯔꯨꯅ꯫ ꯍꯥ? ꯑꯩ ꯈꯨꯠꯇ ꯁꯤꯒꯦꯅ ꯍꯧꯔꯤꯕ꯭ꯔꯣ? ꯍꯩ! ꯁꯔꯀꯥꯔ ꯄꯥꯏꯔꯒ ꯂꯅꯥꯏ ꯅꯨꯡꯉꯥꯏꯅꯕ ꯍꯣꯠꯅꯕ, ꯂꯅꯥꯏ ꯄꯣꯀꯦꯠꯇ ꯄꯩꯁꯥ ꯆꯪꯅꯕ ꯍꯣꯠꯅꯕꯁꯦ, ꯏꯃꯨꯡꯒꯤ ꯊꯨꯝ ꯄꯤꯀꯦꯠ ꯑꯃ ꯂꯩꯌꯨ ꯍꯥꯏꯕꯗꯅ ꯇꯣꯂꯣꯞ ꯐꯪꯗ꯭ꯔꯤꯕ ꯍꯥꯏꯕ꯫ ꯃꯥꯅꯤ, ꯍꯥꯏꯌꯣ, ꯍꯥꯏꯌꯣ꯫ ꯅꯨꯄꯤꯒꯤ ꯌꯨ ꯂꯩꯕꯗꯅ ꯄꯩꯁꯥ ꯄꯥꯝꯃꯨꯗꯕꯁꯦ꯫ ꯍꯥꯏꯌꯣ꯫ ꯑꯩ ꯊꯣꯛꯂꯛꯑꯣ꯫ ꯍꯥꯏꯌꯣ꯫ ꯑꯩ ꯌꯥꯏꯃ! ꯅꯪ ꯉꯥꯡꯉꯤꯕ ꯂꯣꯟꯗꯨ ꯀꯩꯅꯣ, ꯍꯥ? ꯅꯪ ꯏꯕꯨꯡ ꯇꯝꯕꯤꯔꯛꯄ ꯂꯣꯜꯂꯅꯦꯍꯦ꯫ ꯅꯪꯒꯤ ꯅꯨꯄꯤꯅ ꯈꯩꯅꯤ ꯆꯥꯕ ꯕꯤꯔꯤ ꯊꯛꯄ ꯀꯅꯥ ꯂꯩ? ꯅꯕꯦꯝꯃꯅ ꯂꯩꯕ ꯅꯠꯇ꯭ꯔꯅꯦꯍꯦ? ꯑꯗꯨꯃꯥꯏꯅ ꯉꯥꯡꯅꯨꯅꯦ ꯅꯪ꯫ ꯑꯣ, ꯏꯕꯦꯝꯃ, ꯀꯨꯁꯤ, ꯀꯨꯁꯤ, ꯀꯨꯁꯤ꯫ ꯆꯥꯅꯤꯡꯉꯦ, ꯆꯥꯅꯤ, ꯆꯥꯅꯤꯡꯉꯦꯗꯣ ꯀꯩꯅꯣ ꯊꯧ ꯂꯩꯕ꯭ꯔꯣ? ꯅꯪꯗꯧꯅ ꯏꯃꯨꯡꯁꯤꯒꯤ ꯈꯟꯕ ꯁꯥꯖꯟꯅꯔꯒꯅꯅꯦ, ꯅꯄꯥꯝꯗ ꯊꯩꯔꯒ ꯅꯔꯣꯝꯗꯝ ꯅꯨꯡꯉꯥꯏꯅ ꯍꯣꯠꯅꯕ ꯅꯨꯄꯤ ꯕꯤꯃꯣꯂꯥꯗꯣ ꯑꯩꯈꯣꯏꯗꯤ ꯅꯠꯇꯦꯅꯦ, ꯏꯕꯦꯝꯃ꯫ ꯍꯥꯏꯌꯨ! ꯅꯪ ꯃꯈꯥꯗ ꯆꯤꯡꯈ꯭ꯔ ꯅꯪ ꯃꯌꯥꯝ ꯃꯥꯡꯁꯤꯗ ꯅꯁꯝꯗꯣ ꯈꯨꯗꯥꯡꯒ ꯍꯥꯏꯔ ꯈꯣꯡꯒꯣꯏꯅꯔꯁꯨ ꯄꯦꯜꯂꯣꯏꯅꯦ, ꯏꯕꯦꯝꯃ꯫ ꯑꯃꯗꯨꯁꯨ ꯍꯥꯏꯌꯨ! ꯌꯨ ꯊꯛꯄꯤ, ꯌꯨ ꯊꯛꯄꯤ, ꯍꯨꯏꯁꯀꯤ ꯊꯛꯄꯤ, ꯌꯨ ꯊꯛꯄꯤ, ꯌꯨ ꯊꯛꯄꯤ꯫ ꯅꯊꯧ ꯂꯩꯕ꯭ꯔꯣ? ꯊꯛꯅꯤꯡꯉꯦ ꯊꯛꯀꯅꯤ, ꯆꯥꯅꯤꯡꯉꯦ ꯆꯥꯅꯤ, ꯀꯨꯁꯤ, ꯀꯨꯁꯤ, ꯈꯪꯕ꯭ꯔꯥ? ꯅꯁꯛꯁꯤꯡꯗꯣ ꯌꯦꯡꯅꯤꯡꯗꯗꯅ ꯈꯥꯡꯕ ꯉꯝꯅꯕ ꯊꯛꯏꯕ, ꯈꯪꯕ꯭ꯔꯣ? ꯍꯥꯏꯌꯨ! ꯑꯦ, ꯅꯪ ꯊꯣꯛꯂꯛꯀꯅꯨ, ꯁꯥꯔ, ꯅꯪ ꯊꯣꯛꯂꯛꯀꯅꯨ꯫ ꯎꯔꯣꯡ ꯃꯥꯟꯕꯤ ꯑꯩ ꯇꯧꯊꯣꯛꯅꯦ꯫ ꯅꯠꯇꯦꯗ꯫ ꯑꯩ ꯆꯞ ꯆꯥꯅ ꯉꯥꯡꯅꯒꯦ꯫ ꯃꯥꯏ ꯑꯣꯟꯁꯤꯟ ꯑꯗꯨꯝ ꯂꯦꯝꯃꯣꯏ ꯍꯥꯏꯕꯅꯦ ꯁꯛꯁꯤꯡꯁꯦ꯫ ꯃꯅꯦꯝꯕꯣꯛ ꯂꯨꯈ꯭ꯔꯥꯕꯤꯗꯨꯒꯤ ꯍꯤꯒꯥꯏꯕ ꯈꯔ ꯑꯩꯈꯣꯏ ꯃꯥꯒ ꯄꯜꯂꯤꯅꯦ ꯃꯁꯤ꯫ ꯍꯩ! ꯂꯥꯡ ꯁꯦꯝꯁꯦ꯫ ꯅꯪ ꯑꯩꯒ ꯄꯨꯟꯁꯤꯒꯤ ꯃꯔꯤ ꯇꯠꯅꯔꯝꯅꯦ꯫ ꯀꯨꯏꯔꯦ! ꯀꯨꯏꯔꯦ, ꯀꯨꯏꯔꯦ! ꯑꯩꯉꯣꯟꯗ ꯀꯧꯔꯛꯄ ꯌꯥꯔꯣꯏ! ꯀꯨꯏꯔꯦ! ꯉꯁꯤꯗ ꯅꯠꯇꯦ ꯅꯣꯏ ꯀꯧꯅꯗꯕ꯫ ꯅꯃꯥꯏꯗꯣ ꯏꯀꯥꯏ ꯈꯪꯗꯕꯗꯒꯤ ꯅꯣꯏꯅ ꯃꯈꯥꯗ ꯀꯨꯝꯃ ꯆꯥꯔꯕꯩ ꯋꯥꯅꯦ꯫ ꯅꯊꯤꯕꯣꯡ ꯆꯥꯕꯗꯣ꯫ ꯍꯣꯏ! ꯅꯨꯡꯉꯥꯏꯅꯕ ꯀꯨꯝꯃꯣ ꯂꯥꯎ꯫ ꯀꯨꯝꯃꯣ, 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 ꯀꯨꯝꯃꯣ꯫ ꯉꯝꯃꯣꯏ꯫ ꯆꯧꯀ꯭ꯔꯤꯁꯤ ꯂꯪꯊꯒꯦ ꯇꯧꯕ ꯁꯥ꯫ ꯆꯧꯀ꯭ꯔꯤꯁꯤ ꯂꯪꯊꯒꯦ꯫ ꯍꯣꯏ, ꯄꯥꯅꯤꯀꯣ꯫ ꯑꯩꯈꯣꯏ ꯕꯥꯖꯤꯗꯨꯅ ꯀꯩꯗꯧꯔꯤꯅꯣꯅꯦ ꯇꯧꯔꯤꯁꯤꯕꯣ? ꯑꯁꯤꯕꯨ ꯒ꯭ꯌꯥꯟ ꯇꯥꯗꯕ ꯁꯤ ꯋꯥꯍꯩ ꯑꯃꯐꯥꯎ ꯍꯥꯏꯗꯅ ꯃꯥꯂꯪ ꯕꯥꯕꯥ ꯑꯉꯥꯎꯕ ꯑꯉꯥꯡ ꯑꯁꯤꯒ ꯊꯣꯡ ꯂꯣꯟꯁꯤꯟ ꯈꯥꯡ ꯂꯩꯔꯤꯁꯤꯕꯨ ꯀꯩꯅꯣꯕ ꯇꯧꯔꯤꯁꯤꯕꯣ? ꯍꯦ ꯅꯨꯄꯥ, ꯃꯔꯤ ꯅꯥꯎ ꯑꯝꯇ ꯅꯠꯇꯦ ꯌꯦꯡꯉꯨꯁꯦ꯫ ꯍꯥꯠꯇꯣꯛꯂꯁꯦ ꯍꯥꯏꯗꯤꯅꯦ, ꯆꯣꯡꯖꯟ ꯆꯣꯡꯖꯟꯗ ꯍꯥꯠꯀꯗꯕꯅꯤ꯫ ꯕꯜꯂꯤ ꯀꯛꯇꯧꯅ ꯊꯪꯁꯥꯡꯗꯨꯅꯅꯦ ꯐꯠ ꯐꯠ꯫ ꯍꯣꯏ꯫ ꯑꯌꯣ ꯃꯥ, ꯑꯁ! ꯑꯌꯣ, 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 ꯃꯥ! ꯍꯣꯏ, ꯀꯩꯗꯧꯔꯒꯦ? ꯑꯌꯣ, ꯑꯌꯣ, ꯑꯌꯣ! ꯀꯩꯗꯧꯔꯒꯦ? ꯃꯥꯎ! ꯀꯩꯗꯧꯔꯒꯦ ꯃꯤ? ꯀꯩꯗꯧꯔꯒꯦ ꯍꯥꯏꯌꯣ? ꯅꯥꯎꯔꯤ ꯀꯥꯞꯄꯦ ꯃꯥꯅꯦ! ꯅꯥꯎꯔꯤ ꯀꯥꯞꯄꯦ! ꯆꯦꯜꯂꯣ! ꯃꯈꯥꯗ ꯆꯤꯡꯊꯔ ꯀꯛꯊꯁꯤ ꯃꯁꯦ꯫ ꯁꯥꯟꯇꯤ, ꯁꯥꯟꯇꯤ꯫ ꯅꯤꯡꯇꯝꯕ ꯄꯥꯝꯕ, ꯍꯥꯠꯅꯕ ꯄꯥꯝꯕ, ꯁꯤꯕꯗ ꯊꯋꯥꯏ ꯄꯥꯝꯃꯨꯗꯕ ꯁꯥ꯫ ꯁꯥꯟꯇꯤ, ꯁꯥꯟꯇꯤ꯫ ꯑꯩꯈꯣꯏ ꯕꯥꯖꯤꯅ ꯃꯍꯧꯁꯥ ꯃꯆꯥ ꯃꯃꯧꯁꯤꯡꯅ ꯁꯤꯖꯤꯟꯅꯔꯝꯗꯕ ꯈꯣꯟ ꯇꯥꯈ꯭ꯔꯔꯣꯏ ꯈꯟꯗꯨꯅ ꯃꯅꯥꯀꯣꯡꯗ ꯂꯁꯤꯡ ꯃꯦꯟꯗꯨꯅ ꯈꯥꯡꯉꯦ ꯔꯦꯔꯒ ꯁꯥꯟꯇꯤꯒꯤ ꯄꯥꯎꯖꯦꯜ ꯏꯗꯨꯅ ꯊꯥꯔꯛꯏ꯫ ꯁꯥꯟꯇꯤ, ꯁꯥꯟꯇꯤ꯫ ꯕꯣꯝ ꯂꯪꯁꯤꯟꯅꯤꯡꯕ, ꯂꯝꯕꯤꯗ ꯕꯣꯝ ꯐꯨꯝꯅꯤꯡꯕ, ꯁꯦꯟꯒꯤ ꯗꯤꯃꯥꯟ ꯆꯥꯎꯅ ꯇꯧꯔꯦ ꯍꯥꯏꯔꯒ ꯃꯈꯨꯠꯇ ꯅꯣꯡꯃꯩ ꯑꯃ ꯄꯥꯏꯔꯒ ꯕꯟ ꯇꯧꯗꯨꯅ ꯁ꯭ꯇ꯭ꯔꯥꯏꯛ ꯇꯧꯔꯒ ꯅꯤꯡꯇꯝꯕ ꯐꯪꯒꯅꯤ ꯍꯥꯏꯗꯅ ꯈꯜꯂꯤꯕ ꯁꯥ꯫ ꯁꯥꯟꯇꯤ, ꯁꯥꯟꯇꯤ꯫ ꯂꯩꯕꯥꯛ ꯄꯨꯕꯒꯤ ꯃꯤꯡꯗ ꯃꯁꯥꯒꯤ ꯃꯔꯅꯥꯏꯒꯤ ꯂꯟꯒꯤ ꯀꯣꯝ ꯇꯧꯗꯨꯅ ꯐꯨꯝꯃꯦꯔꯦꯔꯒ ꯇꯣꯂꯣꯞ ꯐꯪꯗꯕ ꯁꯥꯔꯤꯕ ꯁꯥ꯫ ꯁꯥꯟꯇꯤ, ꯁꯥꯟꯇꯤ꯫ ꯌꯨ ꯊꯛꯄꯤ, ꯖꯔꯗꯥ ꯆꯥꯕꯤ, ꯈꯥꯏꯅꯤ ꯆꯥꯕꯤ, ꯕꯤꯔꯤ ꯊꯛꯄꯤ, ꯁꯥ ꯌꯦꯟ ꯆꯥꯕꯤ ꯗꯦꯕꯤ ꯁꯥ꯫ ꯁꯥꯟꯇꯤ, ꯁꯥꯟꯇꯤ꯫ ꯂꯣꯏ ꯇꯨꯝꯅꯈ꯭ꯔ ꯃꯥꯜꯂꯦ꯫ ꯇꯨꯃꯤꯟ ꯂꯩꯅꯈ꯭ꯔꯦ꯫ ꯂꯥꯟ ꯂꯦꯞꯈ꯭ꯔ ꯃꯥꯜꯂꯦ꯫ ꯐꯩ꯫ ꯃꯊꯛꯀꯤ ꯀꯥꯡꯕꯨꯁꯦ ꯃꯁꯤ ꯍꯥꯟꯅ ꯂꯣꯏꯁꯤꯟꯒꯦ꯫ ꯑꯣ, ꯇꯥꯆꯧ! ꯑꯣ, ꯇꯥꯆꯧ! ꯀꯩꯗꯧꯔꯦ? ꯀꯩꯗꯧꯔꯦ? ꯉꯁꯤꯒꯤ ꯑꯃꯝ ꯑꯍꯤꯡꯁꯤ ꯂꯥꯟ ꯂꯦꯞꯄꯤꯅꯅꯕ ꯕꯥꯖꯤꯅ ꯁꯥꯟꯇꯤꯒꯤ ꯄꯥꯎꯖꯦꯜ ꯊꯥꯔꯛꯏꯌꯦ꯫ ꯁ꯭ꯔꯤ ꯑꯦꯟ ꯁ꯭ꯔꯤꯃꯇꯤ ꯏꯕꯣꯆꯧꯕ꯫ ꯆꯨꯝꯃꯦ꯫ ꯀꯔꯤ ꯍꯥꯏꯅꯣ ꯌꯦꯡꯒꯦ ꯄꯤꯔꯛꯑꯣ꯫ ꯍꯌꯦꯡ ꯑꯌꯨꯛꯁꯤ ꯄꯨꯡ 8:30 ꯇꯥꯕ ꯃꯇꯝꯗ ꯕꯥꯖꯤꯒꯤ ꯃꯌꯥꯏ ꯀꯥꯗ ꯑꯩꯈꯣꯏꯒꯤ ꯑꯅꯤꯡꯕ ꯑꯄꯥꯝꯕ ꯄꯨꯝꯅꯃꯛ ꯐꯣꯡꯗꯣꯔꯛꯁꯤ꯫ ꯂꯥꯛꯀꯅꯤ ꯅꯠꯇ꯭ꯔꯒ ꯂꯥꯛꯑꯣꯏ ꯑꯗꯨ ꯋꯤꯠ ꯁꯥꯏꯟ꯫ ꯅꯝꯕꯔ 1ꯒꯤꯗꯨ ꯇꯧ꯫ ꯅꯝꯕꯔ 1ꯗꯣ꯫ ꯃꯥꯂꯪꯕ, ꯑꯩꯈꯣꯏ ꯁꯣꯏꯗꯅ ꯂꯥꯛꯀꯅꯤ꯫ ꯄꯥꯖꯤꯅ ꯍꯥꯏꯕꯕꯨ, ꯄꯥꯖꯤꯅ ꯀꯧꯕꯕꯨ ꯀꯔꯤꯒꯤ ꯑꯩꯈꯣꯏꯅ ꯂꯥꯛꯑꯣꯏꯗꯣꯔꯤꯅꯣ? ꯐꯅꯤ꯫ ꯀꯣꯂꯣꯝꯗꯣ꯫ ꯂꯧꯁꯤꯟꯕ ꯍꯥꯏꯕ ꯊꯕꯛꯁꯤ ꯀꯥꯎꯕ ꯅꯠꯇꯦꯅꯦ꯫ ꯈꯟꯅꯕꯤꯌꯨ, ꯅꯩꯅꯕꯤꯌꯨ, ꯒ꯭ꯌꯥꯟ ꯇꯥꯅ, ꯒ꯭ꯌꯥꯟ ꯃꯥꯡꯗꯅ ꯂꯥꯛꯄꯤꯌꯨ꯫ ꯇꯥꯇꯣꯟ! ꯑꯣ, ꯇꯥꯇꯣꯟ! ꯌꯥꯒ ꯂꯣꯏ ꯇꯦꯛꯑꯝꯅꯤ꯫ ꯄꯨꯅꯥ ꯑꯃ ꯊꯝꯃꯤ꯫ ꯆꯥꯛ ꯆꯥꯒꯦ꯫ ꯑꯩ, ꯀꯔꯤ ꯂꯩꯔꯦ? ꯕꯥꯖꯤꯅ ꯁꯥꯟꯇꯤꯒꯤ ꯋꯥꯔꯤ ꯁꯥꯟꯅꯅꯕ ꯍꯥꯏꯅ ꯁꯥꯟꯇꯤꯒꯤ ꯄꯥꯎꯖꯦꯜ ꯊꯥꯔꯛꯄꯅꯤꯗ꯫ Mr. and Mrs. Tombikant. Correct? ꯀꯔꯤ ꯍꯥꯏꯔꯛꯏꯅꯣ ꯑꯝꯇ ꯄꯥꯔꯣ ꯇꯥꯁꯦ꯫ ꯍꯌꯦꯡ ꯑꯌꯨꯛ ꯄꯨꯡ 9, ꯃꯌꯥꯏ ꯀꯥꯗ ꯑꯩꯈꯣꯏꯒꯤ ꯑꯅꯤꯡꯕ ꯑꯄꯥꯝꯕ ꯄꯨꯝꯅꯃꯛ ꯕꯥꯖꯤꯗ ꯍꯥꯏꯒꯗꯕ꯫ ꯑꯣ, ꯀꯔꯤꯅꯣꯅꯦ ꯕꯥꯖꯤꯗ ꯍꯥꯏꯗꯣꯏꯁꯤꯕꯣ? ꯑꯩꯅ ꯍꯥꯏꯒꯗꯕ ꯈꯨꯗꯤꯡꯃꯛꯇꯤ ꯕꯥꯖꯤꯅ ꯂꯣꯏꯅ ꯈꯪꯅ ꯂꯩꯔꯕꯅꯤꯅꯦ꯫ ꯌꯥꯝ ꯅꯣꯛꯅꯤꯡꯕ ꯋꯥꯅꯤ, ꯇꯥꯇꯣꯟ꯫ ꯂꯥꯛꯍꯧꯗ꯭ꯔꯒꯟ ꯇꯥꯇꯣꯟꯒꯤ ꯏꯔꯥꯜ ꯑꯣꯏꯒꯅꯤ꯫ ꯂꯥꯛꯇꯕ ꯃꯤ ꯑꯃꯠꯇꯒꯤ ꯋꯥꯐꯝ ꯕꯥꯖꯤꯅ ꯑꯃꯨꯛ ꯍꯟꯅ ꯈꯟꯅꯔꯣꯏ ꯍꯥꯏꯈ꯭ꯔꯦ꯫ ꯑꯗꯨꯅ ꯂꯥꯛꯀꯅꯤ ꯅꯠꯇ꯭ꯔꯒ ꯂꯥꯛꯂꯣꯏ, ꯁꯥꯏꯟ ꯇꯧꯔꯣ꯫ ꯂꯥꯛꯀꯅꯤ ꯍꯥꯏꯗꯣ ꯁꯣꯝꯗ ꯀꯣꯛ ꯇꯧꯁꯤꯜꯂꯣ꯫ ꯑꯩꯈꯣꯏ ꯆꯠꯇ꯭ꯔꯕꯁꯨ ꯑꯩꯈꯣꯏ ꯇꯥꯃꯣ ꯀꯧꯔꯒꯦ꯫ ꯍꯌꯦꯡ ꯅꯣꯡ ꯍꯦꯛ ꯉꯥꯟꯕꯒꯅꯦ, ꯑꯩ ꯑꯩꯈꯣꯏ ꯇꯥꯃꯣ ꯀꯧꯔꯒꯦ ꯋꯥ ꯈꯟꯅꯅꯕ꯫ ꯁꯣꯏꯗ ꯀꯣꯛ ꯇꯧꯁꯤꯜꯂꯣꯁꯤ꯫ ꯈꯟꯅꯔꯣ, ꯁꯥꯏꯟ ꯇꯧꯔꯣ꯫ ꯁꯤ, ꯇꯧꯁꯤꯜꯂꯣꯕ꯫ ꯍꯌꯦꯡ ꯁꯣꯏꯗꯅ ꯂꯥꯛꯀꯅꯤ꯫ ꯇꯥꯇꯣꯟ, ꯀꯔꯤꯅꯣ ꯆꯥꯔꯤꯗꯨꯕꯣ? ꯀꯔꯤꯅꯣ ꯆꯥꯛꯈꯨꯝ ꯊꯣꯡ ꯂꯣꯟꯈ꯭ꯔꯕꯁꯤꯗ ꯑꯃꯨꯛ ꯍꯥꯏꯖꯤꯜꯂꯛꯏꯁꯤꯅ? ꯃꯆꯤꯟꯅꯗꯤ ꯌꯦꯟ ꯊꯣꯡꯕ ꯃꯅꯝ ꯅꯝꯃꯦ, ꯑꯗꯨꯒ ꯆꯥꯛꯈꯨꯝ ꯊꯣꯡ ꯂꯣꯜꯂꯀꯥꯟꯁꯤꯗ ꯀꯩ ꯆꯥꯗꯣꯏꯅꯣ? ꯃꯁꯤ ꯑꯉꯥꯡꯁꯤꯗꯤꯕ꯫ ꯍꯣꯏ, ꯏꯕꯨꯡꯉꯣ, ꯄꯤꯖꯅꯤꯡꯗꯕ ꯃꯤꯗꯒꯤꯅꯦ ꯀꯩꯁꯨ ꯆꯥꯒꯦ ꯍꯥꯏꯕꯤꯔꯣꯏ, ꯀꯩꯁꯨ ꯆꯥꯒꯦ ꯍꯥꯏꯕꯤꯔꯣꯏꯀꯣ꯫ ꯃꯂꯪꯕ, ꯂꯥꯛꯀꯅꯤ ꯍꯥꯏꯗꯨ ꯇꯝꯃꯨꯀꯣ꯫ ꯈꯠꯅꯕꯤꯔꯛꯀꯅꯨꯀꯣ, ꯅꯣꯡꯃꯩꯒ ꯀꯥꯞꯁꯤꯟꯕꯤꯔꯛꯀꯅꯨ꯫ ꯁꯤꯖ ꯐꯥꯌꯔ ꯅꯥꯏꯠ ꯑꯣꯏꯍꯟꯕꯤꯌꯣ꯫ ꯈꯠꯅꯕꯤꯌꯨ, ꯈꯠꯅꯕꯤꯌꯨ, ꯅꯩꯅꯕꯤꯌꯨ꯫ ꯑꯩꯈꯣꯏ ꯇꯌꯥꯏ ꯀꯧꯗꯧꯁꯤ ꯇꯜꯂꯦ꯫ ꯑꯁ! ꯃꯥꯒꯤꯗꯤ ꯊꯣꯡꯒꯁꯦ ꯂꯥꯎꯅ ꯍꯥꯡꯇꯣꯛꯑ ꯊꯝꯃꯤꯅꯦ꯫ ꯁꯥꯟꯇꯤ! ꯁꯥꯟꯇꯤ! ꯇꯌꯥꯏ ꯁꯥꯟꯇꯤ! ꯊꯧꯅꯥ ꯐꯕ ꯇꯌꯥꯏ ꯁꯥꯟꯇꯤ! ꯕꯥꯖꯤꯒꯤ ꯃꯆꯥꯅꯨꯄꯥ ꯇꯌꯥꯏ ꯁꯥꯟꯇꯤ! ꯅꯤꯡꯇꯝ ꯂꯨꯆꯤꯡ ꯄꯨꯔꯦꯟ ꯇꯌꯥꯏ ꯁꯥꯟꯇꯤ! ꯅꯩꯍꯠꯄꯤꯕꯒꯤ ꯆꯩꯅꯥ ꯈꯥꯡꯉꯕ ꯇꯌꯥꯏ ꯁꯥꯟꯇꯤ! ꯏꯇꯩ ꯃꯈꯣꯏꯒꯤ ꯏꯅꯦꯗ ꯇ꯭ꯔꯦꯅꯤꯡ ꯆꯠꯂꯨꯔꯕ ꯇꯌꯥꯏ ꯁꯥꯟꯇꯤ! ꯀꯔꯤ ꯂꯥꯕ ꯇꯌꯥꯏ ꯁꯥꯟꯇꯤ! ꯍꯨꯏꯊꯧ ꯂꯥꯕ ꯇꯌꯥꯏ ꯁꯥꯟꯇꯤ! ꯁꯑꯣꯝ ꯂꯥꯕ ꯇꯌꯥꯏ ꯁꯥꯟꯇꯤ! ꯅꯨꯡꯁꯥ ꯂꯥꯕ ꯇꯌꯥꯏ ꯁꯥꯟꯇꯤ! ꯑꯉꯥꯡꯁꯦ ꯁꯤꯔꯅꯦꯕ꯫ ꯆꯩꯇꯨꯞ ꯄꯥꯏꯕ ꯇꯌꯥꯏ ꯁꯥꯟꯇꯤ! ꯉꯥꯏꯈꯣ, ꯃꯔꯝꯕ꯫ ꯑꯉꯥꯡꯁꯦ ꯁꯤꯔꯅꯤ꯫ ꯁꯥꯟꯇꯤ! ꯃꯣꯏ ꯀꯌꯥ ꯍꯦ! ꯅꯪꯅ ꯍꯥꯏꯗꯨꯅꯀꯣ ꯍꯥꯏꯗ꯭ꯔꯥ? ꯇꯌꯥꯏ! ꯇꯌꯥꯏꯒꯤ ꯅꯇꯤꯡꯅꯦ! ꯑꯊꯧꯕꯗꯨ ꯊꯥꯒꯠꯆꯍꯧꯗ꯭ꯔꯕꯗꯤ ꯇꯌꯥꯏꯅ ꯄꯥꯏꯔꯤꯕ ꯆꯩꯇꯨꯞꯇꯨꯅ ꯄꯣꯛ ꯂꯥꯎ ꯊꯥꯔꯛꯑꯗꯤ ꯑꯩ ꯁꯤꯔꯗꯤ ꯅꯣꯏ ꯆꯨꯞ ꯁꯥꯟꯅꯔꯣꯏꯗ꯭ꯔꯣ? ꯑꯗꯨ ꯅꯪ ꯍꯥꯏꯗꯨꯅꯀꯣ ꯍꯥꯏꯗ꯭ꯔꯣ? ꯃꯔꯝꯕ, ꯁꯦ, ꯁꯦ, ꯒ꯭ꯌꯥꯟ ꯇꯥ꯫ ꯅꯨꯄꯥꯅ ꯃꯍꯨꯠꯇ ꯉꯥꯡꯈꯣ ꯀꯩꯗꯧꯔꯒꯦ? ꯑꯉꯥꯡꯁꯦ ꯄꯥꯈꯠꯄꯅ ꯋꯥ ꯉꯥꯡ ꯉꯝꯗ꯭ꯔꯦ꯫ ꯁꯦ, ꯁꯦ, ꯏꯇꯩꯃ ꯋꯥ ꯍꯥꯏꯒꯦꯀꯣ꯫ ꯑꯣ, ꯏꯇꯩꯃ ꯂꯩꯔꯤ, ꯀꯔꯤꯝ ꯐꯨꯍꯜꯂꯣꯏ꯫ ꯅꯪ ꯀꯔꯤꯝ ꯈꯟꯒꯅꯨꯀꯣ꯫ ꯒ꯭ꯌꯥꯟ ꯇꯥꯅꯅꯦ, ꯐꯖꯅꯅꯦ, ꯏꯇꯩꯃꯅ ꯍꯪꯁꯦ, ꯅꯪ ꯃꯨꯟꯅ ꯈꯨꯝꯃꯣ꯫ ꯀꯔꯤ ꯀꯔꯤ ꯂꯩꯔꯒꯦ? ꯏꯅꯥꯎꯗꯤ ꯑꯩꯈꯣꯏ ꯌꯦꯡꯅꯕ ꯅꯠꯇꯦ, ꯅꯨꯡꯁꯤꯈ꯭ꯔꯕ ꯏꯅꯥꯎꯅ ꯍꯥꯏꯔꯛꯎꯁꯦ꯫ ꯍꯥꯏꯌꯣ, ꯀꯩꯗꯧꯔꯦ? ꯏꯇꯩꯃ, ꯍꯥꯎ꯫ ꯑꯩꯈꯣꯏ ꯕꯥꯖꯤꯅ ꯉꯁꯤ ꯑꯍꯤꯡꯁꯦ ꯁꯤꯁꯐꯥꯌꯔ ꯅꯥꯏꯠ ꯂꯥꯎꯊꯣꯛꯈ꯭ꯔꯕꯅꯤ꯫ ꯍꯩꯃꯥ꯫ ꯕꯥꯖꯤꯅ ꯆꯤꯊꯤ ꯑꯃꯁꯨ ꯄꯤꯔꯛꯑꯦ꯫ ꯆꯤꯊꯤꯁꯨ ꯄꯤꯔꯛꯑꯦ? ꯍꯦ, ꯄꯨꯔꯛꯑꯣ, ꯀꯔꯤ ꯍꯥꯏꯅ ꯌꯦꯡꯒꯦ꯫ ꯀꯩ ꯍꯥꯏꯅꯣ ꯃꯣꯏ ꯇꯥꯏꯁꯤꯕꯣ? ꯄꯨꯔꯛꯎꯅꯦ꯫ ꯃꯨꯟꯅ ꯄꯥꯎꯀꯣ, ꯕꯥꯖꯤꯅ ꯄꯤꯔꯛꯏꯅꯦ꯫ ꯀꯩ ꯍꯥꯏꯅꯣ ꯃꯣꯏ ꯇꯌꯥ? ꯍꯌꯦꯡ ꯄꯨꯡ 8:30ꯗ ꯕꯥꯖꯤꯅ ꯃꯌꯥꯏ ꯀꯥꯗ ꯑꯩꯈꯣꯏꯕꯨ ꯀꯧꯏ꯫ ꯑꯣ꯫ ꯂꯥꯛꯇꯕꯁꯤꯡꯒꯤ ꯃꯋꯥ ꯂꯧꯔꯣꯏ꯫ ꯏꯇꯩꯃ꯫ ꯀꯩꯅꯣ? ꯕꯥꯖꯤꯅ ꯁꯣꯏ ꯑꯃꯁꯨ ꯂꯧꯔꯣ ꯍꯥꯏ꯫ ꯀꯩꯅꯣꯗ ꯃꯣꯏ ꯇꯌꯥꯏ, ꯋꯥꯈꯜꯗꯣ ꯑꯃꯨꯛꯇꯪ ꯃꯨꯟꯅ ꯃꯨꯟꯅ ꯈꯜꯂꯨ꯫ ꯑꯉꯥꯡꯁꯦ ꯐꯨꯗꯣꯏ ꯍꯥꯠꯇꯣꯏꯗ ꯇꯧ ꯂꯩ꯫ ꯍꯥꯏꯌꯨ, ꯅꯪ ꯍꯥꯏꯅꯤꯡꯉꯤꯗꯣ ꯀꯩꯅꯣ? ꯍꯧꯖꯤꯛꯇ ꯀꯔꯤꯒꯤ ꯁꯪꯇꯥꯏꯅꯕꯩ ꯋꯥꯔꯤꯅꯣ? ꯍꯩꯁꯤꯡꯕꯤ ꯁꯥꯕꯤ ꯑꯅꯤꯁꯦ ꯂꯩꯔꯤꯁꯦ ꯈꯪꯉꯦꯗꯅ, ꯃꯁꯤꯗ ꯈꯨꯗꯣꯡꯆꯥꯕ ꯁꯣꯏꯗꯅ ꯂꯧꯔꯛꯀꯅꯤ꯫ ꯑꯩꯈꯣꯏꯒꯤ ꯂꯥꯂꯣꯡꯁꯦ ꯃꯥꯏꯊꯤꯅ ꯃꯔꯝ ꯁꯣꯏꯗꯅ ꯑꯣꯏꯔꯣꯏꯗ꯭ꯔꯣ? ꯃꯨꯟꯅ ꯈꯜꯂꯣꯕ꯫ ꯍꯣꯏ! ꯌꯦꯛꯅꯕꯒ ꯋꯥꯔꯤ ꯁꯥꯕꯒꯤ ꯍꯛ ꯅꯤꯡꯇꯝꯕꯩ ꯄꯨꯋꯥꯔꯤꯗ ꯏꯔꯝꯗꯦ꯫ ꯃꯥꯅꯤ꯫ ꯒ꯭ꯌꯥꯟ ꯇꯥꯕ꯭ꯔꯥ? ꯑꯩ ꯁꯣꯏꯗꯧ ꯉꯝꯃꯣꯏ꯫ ꯑꯩꯁꯦ ꯄꯤꯈꯣ꯫ ꯄꯤꯔꯣ, ꯄꯤꯔꯣ꯫ ꯑꯦ, ꯂꯥꯛꯍꯧꯗ꯭ꯔꯒ ꯇꯌꯥꯏ ꯏꯔꯥꯟ ꯑꯣꯏꯖꯅꯤꯀꯣ꯫ ꯕꯥꯖꯤꯅꯅꯦ, ꯇꯌꯥꯏ ꯑꯃꯗꯤ ꯏꯇꯩꯃꯒꯤ ꯅꯤꯡꯇꯝꯕ ꯄꯤꯒꯦꯅ ꯀꯧꯕ ꯃꯤꯐꯝ ꯑꯣꯏꯔꯝꯃꯕꯗꯤ ꯀꯝꯗꯧꯕ? ꯃꯥꯂꯪꯕ꯫ ꯏꯃꯨꯡꯁꯤꯗ ꯊꯣꯛꯂꯛꯏꯕ ꯅꯤꯡꯇꯝ ꯂꯥꯜꯍꯧꯕꯁꯤꯡꯁꯦ, ꯑꯁꯤꯒꯤ ꯃꯥꯌꯣꯛꯇ ꯕꯥꯖꯤꯅ ꯑꯁꯇ꯭ꯔꯦꯂꯤꯌꯥ, ꯑꯃꯦꯔꯤꯀꯥꯗꯒꯤ ꯑꯥꯔꯃꯤ ꯃꯌꯥꯝ ꯑꯃ ꯊꯣꯝꯖꯤꯜꯂꯛꯂꯕꯗꯤ ꯇꯌꯥꯏ, ꯁꯗꯥꯝ ꯍꯨꯁꯦꯟꯒꯨꯝ ꯆꯥꯏꯖꯅꯤꯀꯣ꯫ ꯕꯤꯟ ꯂꯥꯗꯦꯟꯒꯨꯝ ꯂꯩꯅꯨꯡꯗ ꯎꯐꯨꯟ ꯆꯥꯗꯨꯅ ꯄꯨꯟꯁꯤ ꯂꯦꯟꯖꯅꯤ ꯇꯌꯥꯏ꯫ ꯖꯪꯒꯜꯗ ꯂꯩꯕ ꯑꯇꯥꯡꯅꯅꯨꯅꯦ ꯇꯌꯥꯏ꯫ ꯉꯥꯏꯈꯣ, ꯉꯥꯏꯈꯣ, ꯉꯥꯏꯈꯣ꯫ ꯑꯝꯇ ꯉꯥꯏꯈꯣꯕ ꯅꯨꯄꯥ꯫ ꯑꯉꯥꯡꯁꯦ ꯁꯤꯕ ꯇꯥꯔꯦ꯫ ꯑꯗ ꯂꯩꯀꯣ, ꯑꯗ ꯂꯩ, ꯑꯩ ꯏꯇꯩꯃ ꯍꯥꯏꯅꯒꯦꯁꯦ꯫ ꯑꯦ ꯅꯨꯄꯥ, ꯁꯤ ꯑꯩꯈꯣꯏꯒꯤ ꯅꯨꯡꯁꯤꯕ ꯏꯅꯥꯎꯅꯦꯕ, ꯁꯤ ꯑꯩꯈꯣꯏ ꯌꯦꯡꯅꯕ ꯅꯠꯇꯦꯕ꯫ ꯑꯩꯈꯣꯏ ꯌꯦꯡꯅꯕꯗꯤꯅꯦ, ꯑꯅꯤꯗꯣ ꯈꯪꯉꯦꯗꯅ, ꯃꯗꯨ ꯀꯛꯀꯗꯕꯅꯤ ꯈꯪꯉꯦ꯫ ꯑꯗꯨꯅ ꯃꯣꯏ ꯇꯌꯥꯏ, ꯑꯉꯥꯡꯁꯦ ꯍꯥꯏꯁꯦ ꯑꯆꯨꯝꯕ ꯉꯥꯛꯇꯅꯤ꯫ ꯆꯨꯝꯗ꯭ꯔꯣ? ꯅꯪꯁꯨ ꯑꯃꯨꯛꯇ ꯃꯨꯟꯅ ꯈꯜꯂꯒ ꯌꯦꯡꯉꯣꯕ꯫ ꯍꯥꯏꯌꯨꯅꯦ, ꯃꯈꯥ ꯖꯔ ꯖꯔ ꯇꯥꯎꯅꯦ꯫ ꯍꯌꯦꯡ ꯑꯩꯅ ꯑꯩꯈꯣꯏ ꯃꯥꯏ ꯃꯅꯥꯛꯇ ꯉꯟꯇꯥ ꯆꯠꯂꯒ ꯋꯥ ꯄꯨꯝꯅꯃꯛ ꯈꯟꯅꯧꯔꯦꯗꯅ, ꯂꯥꯛꯀꯅꯦꯅ ꯁꯥꯏꯟ ꯊꯣꯛ ꯇꯧꯊꯣꯛꯈ꯭ꯔꯕ, ꯁꯤ ꯆꯨꯝꯗ꯭ꯔꯤꯕꯣ? ꯆꯨꯝꯗ꯭ꯔꯣ? ꯑꯝꯇ ꯍꯥꯏꯌꯣ꯫ ꯆꯨꯝꯃꯦ꯫ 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 ꯌꯥꯔꯦ, ꯑꯩꯈꯣꯏ ꯅꯨꯄꯥ ꯌꯥꯔꯦ꯫ ꯄꯤꯔꯣ, ꯄꯤꯔꯣ꯫ ꯀꯣꯂꯣꯝꯗꯤ ꯌꯥꯎꯗ꯭ꯔꯦ ꯏꯕꯨꯡꯉꯣ꯫ ꯂꯥꯛꯀꯅꯦꯅ ꯁꯥꯏꯟ ꯇꯧꯊꯣꯛꯈ꯭ꯔꯕꯗꯤ ꯏꯕꯥꯅꯤ ꯍꯌꯦꯡꯗꯤ ꯅꯨꯡꯉꯥꯏꯔꯗꯣꯏꯅꯤ, ꯑꯄꯪ꯫ ꯈꯪꯗꯦ, ꯅꯨꯄꯤꯅꯤ ꯍꯥꯏꯕ ꯏꯟꯕꯁꯤ ꯏꯅꯥꯛ ꯈꯨꯜꯂꯤ, ꯑꯩꯗꯤ ꯁꯨꯛꯈꯨꯟ ꯈꯨꯟꯗꯦ꯫ ꯀꯅꯥ? ꯑꯣ, ꯏꯕꯨꯡꯉꯣ, ꯇ꯭ꯔꯦꯅꯤꯡ ꯆꯠꯄ ꯁꯨꯡ ꯂꯦꯞ ꯂꯦꯞꯀꯅꯨ ꯑꯩꯈꯣꯏ ꯃꯥꯗ꯫ ꯁꯤꯁꯦ꯫ ꯑꯣ, ꯍꯣꯏ꯫ ꯏꯕꯦꯝꯃ, ꯂꯥꯏꯔꯤꯛ ꯀꯔꯤꯝ ꯐꯣꯜꯂꯣꯏꯁꯦ꯫ ꯀꯣꯂꯣꯝ ꯄꯥꯏꯌꯣ, ꯑꯉꯥꯡꯁꯤꯗ ꯄꯥꯈꯠꯂꯦ꯫ ꯁꯥꯟꯇꯤ ꯍꯥꯏꯕ ꯋꯥꯍꯩꯗꯣ ꯑꯃꯨꯛꯀ ꯍꯟꯅ ꯂꯥꯎꯒꯅꯨ꯫ ꯒ꯭ꯌꯥꯟ ꯇꯥꯕ꯭ꯔꯥ? ꯅꯤꯡꯇꯝꯕ ꯄꯥꯝꯂꯤꯕ ꯑꯩꯈꯣꯏꯒꯤ ꯏꯐꯝꯗ ꯁꯥꯟꯇꯤ, ꯁꯥꯟꯇꯤ ꯍꯥꯏꯕ ꯋꯥꯍꯩꯗꯣ ꯌꯦꯡꯅꯕꯅꯤ ꯈꯪꯕ꯭ꯔꯥ, ꯑꯉꯥꯡ? ꯅꯪ ꯉꯥꯛꯇ ꯑꯃꯨꯛ ꯂꯥꯎꯔꯗꯤ꯫ ꯑꯣ, ꯌꯥꯔꯦ, ꯑꯉꯥꯡꯁꯦ ꯈꯤꯠ ꯃꯥꯟꯅꯕꯤꯔꯅꯨ, ꯀꯩꯗꯧꯒꯦ ꯃꯣꯏ ꯇꯌꯥꯏ? ꯃꯥꯂꯪꯕ, ꯅꯪ ꯇꯌꯥꯏ ꯁꯥꯎꯔꯤꯁꯤ ꯎꯔꯦꯗꯅ? ꯅꯪ ꯇꯌꯥꯏꯅ ꯍꯥꯏꯕ ꯈꯨꯗꯤꯡꯃꯛꯁꯤꯡꯗꯣ ꯅꯪ ꯕꯥꯖꯤꯗ ꯂꯣꯏꯅ ꯇꯝꯒꯗꯕ꯫ ꯀꯩꯅꯣ, ꯃꯤꯅ ꯋꯥ ꯉꯥꯡꯉ ꯃꯥꯅ ꯉꯥꯅꯨ ꯊꯔꯣꯏ ꯄꯟꯗꯧꯅ ꯃꯉꯛꯁꯦ ꯅꯣꯝꯃꯤꯁꯤꯅ? ꯅꯠꯇꯦ, ꯏꯇꯩꯃ ꯋꯥ ꯍꯥꯏꯁꯦ ꯅꯪ ꯃꯨꯟꯅ ꯇꯥꯎꯕ꯫ ꯑꯗꯣ ꯅꯪ ꯍꯧꯖꯤꯛ ꯅꯪ ꯇꯥꯏꯅ ꯄꯥꯏꯕꯗꯣ, ꯃꯗꯨꯁꯨ ꯅꯪ ꯎꯍꯧꯋꯤꯗꯅ? ꯅꯪ ꯃꯗꯨ ꯈꯪꯅ ꯆꯠꯀꯗꯕ꯫ ꯕꯦꯃꯣꯂꯥ! ꯕꯦꯃꯣꯂꯥ! ꯏꯕꯦꯍꯥꯏꯕꯤ! ꯏꯕꯦꯍꯥꯏꯕꯤ! ꯁꯣꯅꯣꯂꯇꯥ! ꯁꯣꯅꯣꯂꯇꯥ! ꯑꯍꯨꯝꯁꯦ ꯏꯇꯩꯃ ꯑꯍꯨꯝꯒꯤ ꯃꯤꯡꯅꯦ꯫ ꯄꯨꯈꯝ ꯑꯃꯠꯇꯗ ꯆꯥꯛ ꯆꯥꯃꯤꯟꯅꯔꯝꯃꯤꯕ ꯏꯆꯤꯟ ꯏꯅꯥꯎ ꯃꯔꯤꯁꯤꯕꯨ ꯄꯨꯈꯝ ꯇꯣꯈꯥꯏꯍꯟꯕꯗ ꯅꯠꯇꯅ ꯀꯥ ꯇꯣꯈꯥꯏꯍꯜꯂꯤꯕ, ꯎꯅꯕꯗ ꯈꯠꯅꯍꯜꯂꯤꯕ, ꯃꯈꯨꯠ ꯃꯈꯨꯠꯇ ꯊꯥꯡ ꯄꯥꯏꯍꯟꯗꯅ, ꯅꯣꯡꯃꯩ ꯄꯥꯏꯍꯟꯗꯅ ꯀꯥꯞꯅꯍꯜꯂꯤꯕ, ꯌꯥꯟꯊꯠꯅꯍꯜꯂꯤꯕ꯫ ꯑꯉꯛꯄ ꯗꯦꯕꯤ ꯉꯥꯛꯇꯅꯤꯀꯣ꯫ ꯃꯥꯒꯤ ꯃꯥꯒꯤ ꯅꯨꯄꯥꯁꯤꯕꯨ ꯈꯨꯗꯣꯝꯕꯤ ꯃꯇꯣꯟꯁꯤꯗ ꯍꯥꯞꯇ꯭ꯔꯦ, ꯇꯨꯔꯨꯔꯨ ꯂꯩꯕꯅꯦꯃꯤ꯫ ꯁꯔꯀꯥꯔꯁꯤ ꯐꯖꯅ ꯍꯩꯈ꯭ꯔꯦꯃꯤ꯫ ꯀꯔꯤꯅꯣ ꯑꯩꯈꯣꯏ ꯕꯥꯖꯤꯅ ꯇꯧꯔꯤꯁꯤꯅ? ꯁꯤꯔꯤ ꯃꯥꯂꯪꯕ, ꯑꯌꯨꯛ ꯄꯨꯡ 9:30ꯗ ꯑꯩꯒꯤ ꯇꯔꯟ꯫ ꯕꯥꯖꯤꯗ ꯑꯩꯗꯤ ꯀꯔꯤ ꯍꯥꯏꯗꯣꯏꯕ? ꯑꯩꯕꯨ ꯃꯣꯏꯒꯤ ꯅꯤꯡꯇꯝꯕꯒꯤ ꯂꯥꯂꯣꯡꯁꯤꯗ ꯑꯩꯒꯤ ꯀꯔꯤ ꯃꯣꯠ ꯂꯩꯒꯦꯅꯦ? ꯑꯦꯔꯥ, ꯈ꯭ꯋꯥꯏꯗꯒꯤ ꯄꯦꯟꯗ꯭ꯔꯤꯕ, ꯈ꯭ꯋꯥꯏꯗꯒꯤ ꯅꯤꯡꯕ ꯊꯨꯡꯗ꯭ꯔꯤꯁꯦ ꯑꯩꯅꯤꯗ꯫ ꯕꯥꯖꯤ! ꯑꯩꯒꯤꯁꯨ ꯄꯦꯟꯗꯕ, ꯅꯤꯡꯕ ꯊꯨꯡꯗꯕ ꯌꯥꯝ ꯂꯩꯀꯣ꯫ ꯑꯩ ꯄꯦꯟꯗꯕ, ꯅꯤꯡꯕ ꯊꯨꯡꯗꯕ ꯌꯥꯝ ꯂꯩ ꯁꯤꯗꯤ꯫ ꯃꯈꯣꯏꯅ ꯀꯥ ꯑꯃꯃꯝꯗ ꯃꯈꯣꯏ ꯑꯅꯤ ꯑꯅꯤ ꯖꯨꯔꯥ ꯖꯨꯔꯥ ꯋꯥ ꯈꯟꯅꯔꯒ ꯊꯣꯛꯂꯛꯀꯗꯣꯏꯅꯦꯕ꯫ ꯑꯩꯒꯤꯅ ꯏꯔꯅꯥꯏ ꯏꯇꯣꯝ꯫ ꯕꯥꯖꯤ! ꯃꯤ ꯑꯅꯤꯒꯤ ꯀꯣꯛꯀ ꯃꯤ ꯑꯃꯒꯤ ꯀꯣꯛꯀ ꯃꯥꯟꯅ ꯌꯥꯄꯣꯠꯇꯦꯅꯦ, ꯕꯥꯖꯤ꯫ ꯁꯥꯟꯇꯤ! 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 ꯐꯩ! ꯅꯥꯎꯔꯦꯝꯒꯤ ꯁꯥꯟꯇꯤꯗꯣ ꯑꯍꯤꯡꯁꯤꯗ ꯆꯠꯂꯒ ꯃꯥꯒꯤꯁꯨ ꯑꯅꯤꯡꯕ ꯑꯄꯥꯝꯕ ꯀꯔꯤ ꯂꯩꯒꯦꯁꯦ ꯑꯩ ꯆꯠꯂꯒ ꯍꯪꯉꯨꯅꯦꯕ ꯑꯩ꯫ ꯕꯥꯖꯤ꯫ ꯃꯣꯌꯥꯏꯃ, ꯕꯦꯝꯍꯜ, ꯂꯥꯎ, ꯆꯥꯎ, ꯂꯥꯎ, ꯏꯄꯥ ꯀꯥꯗ꯫ ꯕꯥꯖꯤꯅ ꯑꯩꯈꯣꯏ ꯀꯧꯕꯤꯕꯒꯤ ꯃꯔꯝꯕꯨ? ꯃꯣꯍꯜ, ꯍꯟꯗꯛ ꯍꯧꯔꯛꯏꯕ ꯅꯤꯡꯇꯝꯕꯒꯤ ꯂꯥꯟꯐꯝ ꯑꯁꯤꯅ ꯏꯄꯥꯒꯤ ꯊꯃꯣꯏꯗ ꯃꯌꯥꯏꯔꯛꯂꯤꯅꯦꯍꯦ ꯃꯣꯍꯜ꯫ ꯕꯥꯖꯤ꯫ ꯅꯍꯥꯛꯇꯤ ꯏꯄꯥꯒꯤ ꯑꯍꯥꯟꯕ ꯐꯪꯖꯕ ꯀꯣꯍꯜ ꯂꯥꯏꯅꯦ ꯈꯟꯗꯨꯅ ꯑꯩꯅ ꯅꯪꯒꯤ ꯅꯐꯝꯗ ꯏꯃꯨꯡ ꯑꯁꯤꯒꯤ ꯚꯥꯔ ꯄꯨꯝꯅꯃꯛ ꯁꯤꯟꯅꯔꯦ ꯍꯥꯏꯔꯒ ꯅꯪ ꯌꯥꯎꯅ ꯅꯤꯡꯇꯝꯕꯒꯤ ꯂꯥꯜ ꯍꯧꯔꯛꯏꯁꯤ ꯀꯔꯤꯒꯤꯅꯣ? ꯕꯥꯖꯤ, ꯑꯩꯈꯣꯏꯅ ꯑꯁꯨꯛ ꯀꯟꯅ ꯍꯣꯠꯅꯖꯕꯁꯤꯗ ꯏꯅꯥꯎꯁꯤꯡ ꯑꯁꯤꯅ ꯊꯥꯖꯕꯤꯗ꯭ꯔꯕꯗ ꯑꯩꯈꯣꯏꯅ ꯑꯍꯜꯅꯤ ꯍꯥꯏꯗꯨꯅ ꯀꯌꯥꯝ ꯀꯨꯏꯅ ꯂꯦꯞꯄ ꯉꯝꯒꯅꯤ? ꯏꯃꯨꯡ ꯑꯁꯤꯒꯤ ꯑꯋꯥꯠ ꯑꯄꯥ ꯃꯦꯟꯅꯅꯕ ꯍꯣꯠꯅꯕꯗ ꯃꯁꯥꯅ ꯁꯦꯜ ꯊꯣꯛꯆꯩ ꯍꯥꯏꯕꯗꯨ ꯃꯉꯥꯏ꯫ ꯁꯦꯠꯅꯤꯡꯕ ꯆꯥꯅꯤꯡꯕ ꯑꯃ ꯃꯅꯤꯡ ꯇꯝꯖꯗ꯭ꯔꯕꯤꯅꯤ꯫ ꯕꯥꯖꯤ, ꯃꯈꯣꯏ ꯃꯈꯣꯏꯗ ꯃꯤ ꯑꯃꯃꯝ ꯑꯣꯏꯍꯧꯔꯒꯗꯤ ꯍꯥꯏꯗꯨꯅ ꯅꯨꯡꯉꯥꯏꯒꯅꯤ ꯈꯟꯖꯔꯤꯕ ꯑꯩꯈꯣꯏꯗ ꯃꯈꯣꯏꯅ ꯌꯦꯡꯂꯤꯕ ꯃꯤꯠꯌꯦꯡ, ꯃꯈꯣꯏꯅ ꯆꯠꯂꯤꯕ ꯂꯣꯟꯆꯠ ꯁꯥꯖꯠ ꯑꯁꯤꯒꯤ ꯈꯜꯂꯨꯔꯒꯗꯤ ꯕꯥꯖꯤ, ꯑꯩꯈꯣꯏ ꯃꯈꯣꯏꯗꯒꯤ ꯇꯣꯈꯥꯏꯕ ꯄꯥꯝꯖꯔꯦꯅꯦ ꯕꯥꯖꯤ꯫ ꯃꯣꯍꯜ! ꯑꯁꯦꯡꯕꯅꯤ ꯄꯥꯖꯤ, ꯑꯩꯈꯣꯏ ꯌꯨꯝ ꯑꯁꯤꯁꯨ ꯂꯩꯖꯔꯣꯏ, ꯏꯪꯈꯣꯜ ꯑꯁꯤꯁꯨ ꯂꯩꯖꯔꯣꯏ꯫ ꯑꯇꯣꯞꯄ ꯃꯐꯝ ꯑꯃꯗ ꯌꯨꯝ ꯏꯪꯈꯣꯜ ꯍꯣꯡꯖꯈ꯭ꯔꯒꯦ꯫ ꯄꯥꯖꯤꯅ ꯃꯁꯤꯗ ꯑꯩꯈꯣꯏꯕꯨ ꯃꯆꯥ ꯑꯃ ꯑꯣꯏꯕꯒꯤ ꯐꯝꯐꯝ ꯊꯣꯛꯄꯗꯣ ꯃꯗꯨꯗꯗꯤ ꯄꯤꯅꯕꯤꯌꯨ꯫ ꯑꯁꯦꯡꯕꯅꯤ ꯕꯥꯖꯤ, ꯃꯐꯝ ꯑꯁꯤꯗ ꯑꯄꯨꯟꯕꯒꯤ ꯄꯥꯡꯒꯜ ꯍꯥꯏꯕꯗꯨ ꯂꯩꯔꯔꯣꯏ꯫ ꯑꯄꯨꯟꯕꯒꯤ ꯄꯥꯡꯒꯜ ꯍꯥꯏꯕ ꯋꯥꯍꯩ ꯑꯗꯣ ꯇꯥꯡꯒꯣꯏ ꯑꯣꯟꯈ꯭ꯔꯦ, ꯏꯁꯤꯡ ꯑꯣꯟꯈ꯭ꯔꯦꯅꯦ ꯕꯥꯖꯤ꯫ ꯆꯠꯅꯕꯤ, ꯙꯔꯃ, ꯕꯦꯕꯥꯔ ꯍꯥꯏꯕ ꯑꯃ ꯌꯥꯎꯗꯕꯤ ꯏꯅꯥꯎꯅꯤ ꯍꯥꯏꯗꯨꯅ ꯃꯈꯣꯏꯅ ꯑꯩꯉꯣꯟꯗ ꯎꯠꯂꯤꯕ ꯕꯦꯕꯥꯔ ꯑꯁꯤ ꯎꯒꯗꯕ ꯁꯔꯨꯛꯄꯨꯗꯤ ꯑꯩ ꯈꯥꯡꯕ ꯉꯝꯗꯦ ꯕꯥꯖꯤ꯫ ꯃꯈꯣꯏꯅ ꯑꯩꯕꯨ ꯃꯇꯝ ꯄꯨꯝꯅꯃꯛꯀꯤ ꯌꯦꯛꯅꯕ ꯑꯣꯏꯅ ꯈꯜꯂꯤꯕꯗꯣ ꯈꯟꯖꯁꯅꯨ꯫ ꯃꯥꯅ ꯃꯥꯅ ꯇꯧꯕꯅ ꯃꯥꯅ ꯃꯥꯅ ꯐꯪꯖꯕꯅꯤ ꯄꯥꯖꯤ꯫ ꯃꯈꯣꯏ ꯎꯗ ꯃꯐꯝꯗ ꯂꯩꯔꯒ ꯁꯥꯟꯇꯤ ꯂꯩꯕ ꯄꯨꯟꯁꯤ ꯍꯥꯏꯕꯗꯣ ꯑꯩꯈꯣꯏ ꯑꯣꯏꯖꯈ꯭ꯔꯒꯦ꯫ ꯅꯈꯣꯏ ꯑꯅꯤꯅ ꯍꯥꯏꯒꯗꯕ ꯂꯣꯏꯔꯕ꯭ꯔꯥ? ꯀꯔꯤꯅꯣ ꯏꯄꯥꯗ ꯍꯥꯏꯒꯗꯕ? ꯉꯁꯤꯗꯤ ꯅꯈꯣꯏ ꯑꯄꯟꯕ ꯂꯩꯇꯅ ꯍꯥꯏꯔꯣ꯫ ꯅꯈꯣꯏꯒꯤ ꯋꯥ ꯇꯥꯒꯦ ꯍꯥꯏꯗꯨꯅ ꯏꯄꯥ ꯉꯁꯤꯅꯤ ꯃꯐꯝ ꯑꯁꯤꯗ ꯂꯦꯞꯇꯨꯅ ꯂꯩꯔꯤꯕꯁꯤꯅꯤ꯫ ꯍꯥꯏꯅꯤꯡꯕ ꯇꯝꯅꯤꯡꯕꯗꯤ ꯀꯌꯥ ꯑꯃꯅꯤ, ꯕꯥꯖꯤ꯫ ꯑꯗꯨꯗ ꯇꯁꯦꯡꯅ ꯍꯥꯏꯔꯕꯗ, ꯏꯅꯥꯎꯁꯤꯡ ꯑꯁꯤꯒ ꯑꯩꯈꯣꯏꯒ ꯄꯨꯟꯕꯁꯦ ꯁꯨꯛꯄꯥꯝ ꯄꯥꯝꯖꯗ꯭ꯔꯦ, ꯕꯥꯖꯤ꯫ ꯕꯥꯖꯤ, ꯕꯥꯖꯤꯒꯤ ꯂꯩꯔꯤꯕ ꯂꯧ ꯏꯪꯈꯣꯜ ꯁꯝꯄꯇꯤ ꯑꯁꯤ ꯑꯩꯈꯣꯏꯒꯤ ꯑꯣꯏꯅ ꯇꯣꯈꯥꯏꯕꯤꯔꯣ꯫ ꯑꯩ ꯕꯥꯖꯤꯕꯨ ꯀꯣꯟꯖꯈꯤꯒꯦ꯫ ꯑꯗꯨꯒ ꯏꯅꯥꯎ ꯃꯥꯂꯪꯕꯁꯨ ꯑꯩꯈꯣꯏꯒꯤ ꯅꯥꯛꯇ ꯁꯨꯝ ꯂꯩꯖꯈꯤꯁꯅꯨ꯫ ꯑꯗꯨꯒ ꯃꯈꯣꯏ ꯑꯅꯤꯒꯗꯤ ꯑꯩꯈꯣꯏ ꯄꯨꯟꯕ ꯄꯥꯝꯖꯗ꯭ꯔꯦ, ꯕꯥꯖꯤ꯫ ꯅꯨꯄꯤ ꯑꯅꯤꯁꯤ ꯌꯥꯝ ꯐꯠꯇꯦꯅꯦ, ꯕꯥꯖꯤ꯫ ꯅꯈꯣꯏ ꯑꯅꯤꯅ ꯍꯥꯏꯅꯤꯡꯕ ꯍꯥꯏꯒꯗꯕ ꯂꯣꯏꯔꯕ꯭ꯔꯥ? ꯂꯣꯏꯖꯔꯦ, ꯕꯥꯖꯤ꯫ ꯆꯠꯂꯣ, ꯅꯈꯣꯏꯒꯤ ꯀꯥꯗ ꯄꯣꯊꯥꯖꯔꯨꯔꯣ, ꯆꯠꯂꯣ꯫ ꯑꯗꯨꯒ ꯏꯕꯣꯍꯜ, ꯅꯈꯣꯏꯅ ꯆꯪꯈꯤꯕ ꯃꯇꯝꯗ ꯅꯅꯥꯎ ꯅꯨꯄꯥ ꯌꯥꯏꯃꯗꯣ ꯏꯄꯥꯒꯤ ꯅꯥꯛꯇ ꯉꯥꯏꯍꯥꯛꯇ ꯂꯥꯛꯑꯣ ꯑꯝꯇ ꯍꯥꯏꯌꯨ꯫ ꯕꯥꯖꯤ꯫ ꯕꯥꯖꯤ꯫ ꯍꯥꯏꯌꯨ, ꯅꯈꯣꯏ ꯑꯅꯤꯅ ꯏꯄꯥꯒꯤ ꯏꯐꯝꯗꯒꯤ ꯀꯔꯤ ꯄꯥꯝꯃꯤ? ꯅꯈꯣꯏꯒꯤ ꯑꯄꯥꯝꯕꯗꯣ ꯉꯁꯤ ꯂꯣꯏꯊꯨꯛ ꯂꯣꯏꯀꯣꯏ ꯂꯩꯇꯅ ꯏꯄꯥꯗ ꯍꯥꯏꯌꯨ꯫ ꯕꯥꯖꯤ, ꯇꯣꯂꯣꯞ ꯆꯥꯖꯗꯕ, ꯁꯦꯟ ꯊꯣꯛꯆꯗꯕ, ꯏꯃꯨꯡꯒꯤ ꯀꯨꯞꯅꯣꯝ ꯃꯈꯩ ꯁꯨ ꯅꯣꯝꯗꯨꯅ ꯂꯩꯖꯕ ꯑꯩꯈꯣꯏꯕꯨ ꯅꯝꯁꯤꯟꯗꯨꯅ ꯊꯝꯕꯤꯒꯅꯤ ꯈꯜꯂꯤꯕ ꯂꯣꯏꯂꯝ ꯁꯥꯁꯣꯟ ꯑꯁꯤꯗꯒꯤ ꯇꯣꯉꯥꯟ ꯇꯥꯔꯒ ꯅꯤꯡꯇꯝꯕ ꯄꯨꯟꯁꯤ ꯑꯃꯗ ꯍꯤꯡꯕ ꯄꯥꯝꯖꯔꯦ, ꯕꯥꯖꯤ꯫ ꯑꯁꯦꯡꯕꯅꯤ, ꯕꯥꯖꯤ꯫ ꯏꯃꯨꯡ ꯑꯁꯤꯗ ꯇꯣꯂꯣꯞ ꯆꯥꯕ ꯆꯥꯕꯤ ꯕꯥꯕꯨꯁꯤꯡꯅ ꯇꯣꯂꯣꯞ ꯐꯪꯗꯕꯒꯤ ꯅꯃꯥꯗ ꯏꯃꯨꯡ ꯑꯁꯤꯗꯒꯤ ꯂꯧ ꯏꯪꯈꯣꯜꯗꯒꯤ ꯀꯥꯔꯛꯂꯤꯕ ꯃꯥꯜꯆꯥꯡꯁꯤꯡ ꯃꯐꯝ ꯃꯔꯥꯡ ꯈꯪꯗꯅ ꯃꯥꯡꯍꯜꯂꯤꯕꯁꯦ ꯇꯁꯦꯡꯅ ꯍꯥꯏꯔꯕꯗ ꯑꯩꯈꯣꯏ ꯌꯥꯖꯅꯤꯡꯗꯦ꯫ ꯑꯗꯨꯒꯤꯁꯨ ꯃꯊꯛꯇ ꯃꯤꯒ ꯃꯤꯒꯤ ꯈꯦꯠꯅꯕ ꯂꯩꯇꯕ, ꯆꯥꯛꯊꯣꯡ ꯄꯤꯊꯣꯡ ꯃꯥꯟꯅꯕ ꯄꯨꯟꯁꯤ ꯃꯍꯤꯡ ꯑꯗꯣ ꯇꯁꯦꯡꯅ ꯑꯩꯈꯣꯏ ꯄꯥꯝꯖꯔꯦ, ꯕꯥꯖꯤ꯫ ꯕꯥꯖꯤ, ꯃꯤꯑꯣꯏꯕ ꯍꯥꯏꯕꯁꯤ ꯄꯣꯛꯄꯗꯒꯤ ꯍꯧꯅ ꯏꯃꯥꯒꯤ ꯇꯝꯄꯥꯛꯇ ꯌꯣꯂꯤꯡ ꯐꯂꯥꯡ ꯆꯟꯗꯨꯅ ꯄꯣꯛꯂꯛꯄꯗꯤ ꯀꯅꯥꯃꯠꯇ ꯌꯥꯎꯗꯦꯅ, ꯕꯥꯖꯤ꯫ ꯑꯗꯨꯒ ꯕꯥꯖꯤꯅ ꯊꯝꯕꯤꯔꯝꯕ ꯃꯥꯜꯆꯥꯡꯁꯤꯡꯒꯤ ꯁꯔꯨꯛ ꯈꯨꯗꯤꯡꯃꯛ ꯑꯩꯈꯣꯏꯒꯤꯁꯨ ꯅꯤꯡꯇꯝꯕ ꯄꯨꯟꯁꯤ ꯃꯍꯤꯡ ꯑꯃꯗ ꯑꯩꯈꯣꯏ ꯍꯤꯡꯖꯍꯧꯔꯒꯦ, ꯕꯥꯖꯤ꯫ ꯑꯗꯨꯒ ꯕꯥꯖꯤ, ꯕꯥꯖꯤꯁꯨ ꯑꯃꯨꯛꯇ ꯃꯨꯟꯅ ꯈꯜꯂꯒ ꯌꯦꯡꯕꯤꯌꯨꯅꯦ꯫ ꯏꯃꯨꯡ ꯑꯁꯤꯗ ꯃꯔꯅꯥꯏ ꯆꯥꯅꯅꯕ ꯂꯩꯔꯛꯑꯒꯅ ꯂꯣꯟꯅ ꯂꯣꯟꯅ ꯃꯇꯩ ꯃꯅꯥꯎ ꯀꯥ ꯃꯅꯨꯡꯗ ꯆꯥꯃꯤꯟꯅꯕ, ꯂꯣꯟꯅ ꯁꯦꯟ ꯇꯥꯟꯁꯤꯟꯅꯅꯕ ꯍꯣꯠꯅꯕꯗ ꯃꯤꯆꯝ ꯄ꯭ꯔꯖꯥꯒꯤ ꯑꯋꯥꯕ ꯎꯕꯤꯗꯕ ꯁꯨꯝꯅꯝ ꯁꯥꯁꯣꯟ ꯑꯁꯤꯗ ꯀꯌꯥꯝ ꯀꯨꯏꯅ ꯍꯤꯡꯕ ꯉꯝꯒꯗꯣꯏꯅꯣ ꯕꯥꯖꯤ? ꯑꯩꯈꯣꯏꯒꯤ ꯆꯞ ꯆꯥꯕ ꯐꯤꯔꯦꯞ ꯑꯃ ꯄꯥꯝꯖꯔꯦ ꯕꯥꯖꯤ꯫ ꯅꯈꯣꯏ ꯑꯅꯤꯅ ꯍꯥꯏꯒꯗꯕ ꯂꯣꯏꯔꯕ꯭ꯔꯥ? ꯀꯔꯤ ꯋꯥꯠꯂꯤ? ꯑꯊꯨꯞꯄ ꯂꯩꯇꯅ ꯍꯥꯏꯔꯣ ꯏꯄꯥꯗ ꯉꯁꯤꯗꯤ꯫ ꯅꯈꯣꯏꯅ ꯍꯥꯏꯅꯤꯡꯕ ꯄꯨꯝꯅꯃꯛ ꯍꯥꯏꯔꯣ꯫ ꯑꯗꯨꯒ ꯕꯥꯖꯤ, ꯑꯇꯣꯞꯄ ꯋꯥꯐꯝ ꯑꯃꯅ, ꯃꯇꯝ ꯀꯨꯏꯅ ꯑꯩꯅ ꯐꯨꯝꯗꯨꯅ ꯊꯃꯣꯏꯅꯨꯡꯗ ꯂꯩꯔꯛꯄ ꯋꯥꯐꯝ ꯉꯁꯤꯗꯤ ꯃꯇꯥꯡ ꯆꯥꯔꯦ ꯈꯟꯗꯨꯅ ꯍꯧꯗꯣꯛꯆꯔꯒꯦ ꯕꯥꯖꯤ꯫ ꯃꯣꯏ ꯇꯌꯥꯏꯅ ꯉꯁꯤ ꯐꯥꯎꯕꯒꯤ ꯃꯅꯨꯡꯗ ꯏꯅꯥꯎꯅꯨꯄꯥ ꯇꯣꯝꯕꯤꯀꯥꯟꯇꯒꯤꯗꯃꯛ ꯌꯦꯡꯂꯒ ꯂꯥꯏꯔꯤꯛ ꯇꯝꯕ ꯇꯣꯛꯈꯤꯗꯨꯅ ꯋꯥꯅ ꯍꯤꯡꯂꯤꯕꯁꯦ ꯑꯩ ꯇꯁꯦꯡꯅ ꯌꯥꯖꯅꯤꯡꯗꯦ ꯕꯥꯖꯤ꯫ ꯑꯩꯒꯤ ꯏꯆꯥ ꯅꯤꯄꯥ ꯌꯥꯏꯃꯗꯤ ꯃꯕꯨꯙꯤ ꯐꯠꯇꯦ, ꯄꯪꯉꯤ꯫ ꯅꯨꯄꯤ ꯆꯦꯜꯂꯛꯄꯗꯒꯤ ꯂꯥꯏꯔꯤꯛ ꯇꯝꯕ ꯇꯣꯛꯈꯤꯕꯅꯤ ꯍꯥꯏꯕꯁꯤꯗꯤ ꯌꯥꯏꯃ ꯅꯪ ꯅꯅꯦꯝꯄꯣꯛꯇꯨꯗ ꯍꯥꯏꯔꯝꯕ ꯌꯥꯗ꯭ꯔꯥ? ꯑꯗꯨꯗ ꯈꯪꯗꯦ ꯕꯥꯖꯤ꯫ ꯑꯩꯒꯤꯁꯦ ꯀꯩꯗꯧꯉꯩ ꯄꯤꯕꯤꯒꯅꯤ? ꯁꯔꯨꯛ ꯃꯔꯤ ꯊꯣꯛꯅ ꯌꯦꯟꯕꯤꯔꯒ ꯑꯩꯒꯤ ꯁꯔꯨꯛꯁꯦ ꯀꯩꯗꯧꯉꯩ ꯄꯤꯕꯤꯒꯅꯤ? ꯅꯥꯈꯩ ꯌꯦꯡꯕꯤꯌꯨ ꯕꯥꯖꯤ꯫ ꯑꯩ ꯋꯥ ꯌꯥꯝ ꯉꯥꯡꯂꯔꯣꯏꯁꯤ꯫ ꯑꯁꯦꯡꯕꯅꯤ ꯕꯥꯖꯤ꯫ ꯕꯥꯖꯤꯅ ꯏꯪꯈꯣꯜ ꯑꯁꯤ ꯌꯦꯟꯕꯤꯕ ꯇꯥꯔꯕꯗꯤ ꯇꯨ, ꯃꯃꯥꯡ ꯊꯪꯕ ꯁꯣꯔꯣꯛꯀ ꯇꯥꯏꯅꯕꯁꯦ, ꯑꯁꯤꯗ ꯑꯩꯈꯣꯏꯒꯤꯗꯤ ꯑꯣꯏꯅ ꯂꯧꯖꯒꯦ꯫ ꯌꯣꯟꯗꯧ ꯃꯤꯁꯨ ꯑꯩꯈꯣꯏ ꯉꯥꯡꯅ ꯂꯣꯏꯔꯝꯅꯤ꯫ ꯌꯣꯟꯊꯣꯛꯂꯒ ꯀꯔꯕꯥꯔ ꯇꯧꯒꯗꯕꯅꯤꯅ ꯂꯧꯅꯅꯕ ꯃꯤ ꯑꯃꯁꯨ ꯉꯥꯡꯅꯗꯨꯅ ꯊꯝꯖꯔꯕ ꯕꯥꯖꯤ꯫ ꯈꯪꯗꯦꯗ, ꯑꯩꯈꯣꯏꯗꯤ ꯊꯕꯛꯀꯤ ꯃꯤꯅꯤꯅꯅꯦ, ꯋꯥ ꯉꯥꯡꯕꯒꯁꯦ ꯍꯩꯖꯗꯦ ꯕꯥꯖꯤ, ꯍꯦꯛꯇ ꯁꯣꯏꯗꯣꯛꯈꯤꯕ꯫ ꯑꯣ, ꯏꯄꯥ ꯀꯔꯤ ꯇꯧꯒꯗꯒꯦ ꯍꯥꯏꯕꯗꯣ ꯏꯄꯥ ꯈꯟꯊꯈꯤꯒꯦ꯫ ꯀꯔꯤꯒꯤꯅꯣ ꯅꯤꯡꯇꯝꯕ ꯄꯥꯝꯂꯤꯕ ꯅꯈꯣꯏꯅ? ꯅꯤꯡꯇꯝꯕꯒꯤ ꯋꯥ ꯅꯣꯝꯃꯛꯏꯗꯨ ꯀꯔꯤꯒꯤꯅꯣ? ꯋꯥ ꯅꯣꯝꯕ ꯅꯠꯇꯦꯅꯦ ꯕꯥꯖꯤ꯫ ꯑꯩꯈꯣꯏ ꯇꯧꯐꯝ ꯊꯣꯛꯄ, ꯐꯪꯐꯝ ꯊꯣꯛꯄꯗꯣ ꯀꯩꯗꯧꯉꯩ ꯄꯤꯕꯤꯒꯅꯤ? ꯅꯥꯈꯩ ꯁꯦꯡꯕꯤꯌꯨ ꯁꯤꯗꯅꯤ ꯕꯥꯖꯤ, ꯀꯩꯅꯣ꯫ ꯅꯈꯣꯏꯒꯤ ꯍꯥꯏꯒꯗꯕ ꯂꯣꯏꯔꯕ꯭ꯔꯥ? ꯅꯈꯣꯏꯅ ꯍꯥꯏꯅꯤꯡꯕ ꯏꯄꯥꯗ ꯍꯥꯏꯅꯤꯡꯕ ꯂꯣꯏꯔꯕ꯭ꯔꯥ? ꯅꯨꯃꯤꯠꯇꯣ ꯑꯗꯨ ꯈꯛ ꯈꯪꯉ ꯌꯥꯔꯦ, ꯕꯥꯖꯤ꯫ ꯏꯄꯥ ꯀꯔꯤ ꯇꯧꯒꯗꯒꯦ ꯍꯥꯏꯕꯗꯣ ꯏꯄꯥ ꯈꯟꯊꯈꯤꯒꯦ꯫ ꯅꯈꯣꯏꯒꯤ ꯍꯥꯏꯅꯤꯡꯕ ꯀꯔꯤ ꯂꯩꯔꯤ? ꯍꯥꯏꯌꯨ꯫ ꯅꯣꯏ ꯂꯣꯏꯔꯗꯤ ꯆꯪꯉꯣ꯫ ꯅꯪ ꯅꯪ ꯀꯥꯗ ꯆꯪꯈ꯭ꯔꯣ, ꯆꯪꯉꯣ꯫ ꯅꯪ ꯅꯪ ꯀꯥꯗ ꯆꯪꯈ꯭ꯔꯣ, ꯄꯣꯊꯥꯔꯨꯔꯣ, ꯆꯪꯉꯣ꯫ ꯂꯥꯛꯑꯣ, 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 ꯂꯥꯛꯑꯣ꯫ ꯑꯦ, ꯅꯅꯥꯎ ꯅꯨꯄꯥ ꯇꯣꯝꯕꯤꯀꯥꯟꯇꯗꯣ ꯏꯄꯥꯒꯤ ꯅꯥꯛꯇ ꯉꯥꯛꯇ ꯂꯥꯛꯎ꯫ ꯅꯤꯡꯇꯝꯅ ꯍꯤꯡꯂꯤꯕ ꯑꯩꯒꯤ ꯏꯆꯥꯁꯤꯡꯅ ꯑꯩꯒꯤ ꯏꯐꯝꯗꯒꯤ ꯅꯤꯡꯇꯝꯕ ꯄꯥꯝꯂꯕ ꯀꯣ꯫ ꯅꯤꯡꯇꯝꯅ ꯍꯤꯡꯂꯤꯕ ꯃꯈꯣꯏꯅ ꯑꯩꯒꯤ ꯏꯐꯝꯗꯒꯤ ꯅꯤꯡꯇꯝꯕ ꯄꯥꯝꯂꯕ ꯀꯣ꯫ ꯃꯥꯏꯕꯨꯡꯉꯣ, ꯅꯃꯥꯛ ꯁꯨꯟꯗꯔ ꯕꯥꯕꯨ ꯂꯥꯛꯆꯔꯤ, ꯃꯥꯏꯕꯨꯡꯉꯣ꯫ ꯁꯨꯟꯗꯔ ꯕꯥꯕꯨ ꯂꯥꯛꯄꯤꯔꯤ, ꯂꯦꯡꯁꯤꯜꯂꯛꯎ꯫ ꯍꯣꯏ꯫ ꯃꯥꯏꯕꯨꯡꯉꯣꯅ ꯏꯁꯦꯟꯒꯤ ꯏꯆꯟ ꯀꯧꯏ ꯇꯥꯖꯕꯗꯨꯗ ꯃꯈꯣꯏꯒꯤ ꯃꯍꯨꯠ ꯁꯤꯟꯗꯨꯅ ꯂꯥꯛꯆꯔꯤꯕ꯫ ꯏꯃꯥ ꯏꯕꯨꯡꯉꯣꯅ ꯅꯆꯜ ꯑꯃꯗꯤ ꯅꯁꯦꯟꯕꯨ ꯅꯨꯡꯁꯤꯕꯤꯔꯝꯒꯅꯤ ꯍꯥꯏꯕꯁꯦ ꯑꯩ ꯈꯪꯖꯩ꯫ ꯍꯣꯏ꯫ ꯑꯗꯨꯗ ꯑꯗꯨꯗ ꯃꯈꯣꯏꯅ ꯐꯣꯡꯗꯣꯛꯄ ꯉꯝꯂꯣꯏꯗꯕ ꯋꯥꯐꯝ ꯑꯗꯨꯒꯤꯗꯃꯛ ꯑꯩꯍꯥꯛꯅ ꯐꯣꯡꯗꯣꯛꯆꯒꯦ ꯍꯥꯏꯗꯨꯅ ꯂꯥꯛꯆꯔꯤꯕ, ꯃꯥꯏꯕꯨꯡꯉꯣ꯫ ꯏꯃꯥ ꯏꯕꯨꯡꯉꯣ, ꯑꯩꯒꯤ ꯏꯃꯨꯡ ꯃꯅꯨꯡꯒꯤ ꯑꯣꯏꯕ ꯋꯥꯐꯝꯗ ꯃꯤꯇꯣꯞ ꯂꯝꯂꯥꯟꯕꯒꯤ ꯋꯥ ꯇꯥꯒꯗꯕ ꯅꯤꯄꯥꯗꯨꯗꯤ ꯑꯩꯗꯤ ꯅꯠꯇꯦꯗꯣ꯫ ꯀꯔꯤꯅꯣꯅꯦ ꯑꯩꯈꯣꯏ ꯃꯥꯏꯕꯨꯡꯉꯣ ꯇꯥꯛꯄꯤꯕ ꯋꯥꯐꯝ ꯑꯁꯤꯕꯣ? ꯑꯩꯍꯥꯛ ꯐꯔꯕꯁꯨ ꯐꯠꯇ꯭ꯔꯕꯁꯨ ꯏꯕꯦꯍꯥꯏꯕꯤꯒꯤ ꯃꯕꯨꯡ ꯁꯨꯟꯗꯔ ꯕꯥꯕꯨꯅꯤꯅ ꯃꯥꯏꯕꯨꯡꯉꯣ꯫ ꯈꯪꯖꯩ꯫ ꯑꯗꯨꯕꯨ ꯑꯩꯒꯤ ꯏꯃꯨꯡ ꯃꯅꯨꯡꯒꯤ ꯋꯥꯅꯤ꯫ ꯅꯁꯦꯟꯒ ꯅꯆꯟꯒꯗꯨ ꯀꯧꯁꯟꯕꯤꯔꯛꯎ꯫ ꯏꯕꯨꯡꯉꯣ ꯂꯦꯡꯊꯣꯛꯄꯤꯌꯨ꯫ ꯑꯣ꯫ ꯑꯩꯈꯣꯏ ꯃꯥꯏꯕꯨꯡꯉꯣꯒꯤ ꯃꯤꯐꯝ ꯑꯁꯤꯗꯤ ꯑꯔꯣꯟꯕ ꯃꯤꯐꯝ ꯍꯥꯏꯕꯗꯨꯅꯤꯅꯦ ꯃꯥꯏꯕꯨꯡꯉꯣ꯫ ꯑꯔꯣꯟꯕ ꯃꯤꯐꯝ ꯍꯥꯏꯕꯁꯤꯗꯤ ꯈꯔ ꯆꯦꯛꯁꯤꯟꯕꯤꯕ ꯐꯩꯀꯣ ꯃꯥꯏꯕꯨꯡꯉꯣ꯫ ꯃꯤꯁꯤ ꯃꯤꯅꯥ ꯊꯣꯛꯀꯟꯕꯅꯤꯀꯣ꯫ ꯀꯧꯕꯕꯨꯗꯤ ꯀꯧꯊꯣꯛꯆꯔꯛꯀꯦꯗ꯫ ꯀꯔꯤꯅꯣ ꯕꯥꯖꯤꯗ ꯍꯥꯏꯅꯤ ꯍꯥꯏꯗꯣ ꯍꯥꯏꯔꯣꯗꯅ꯫ ꯕꯥꯖꯤ, ꯑꯩꯅ ꯑꯩꯈꯣꯏ ꯕꯥꯖꯤꯕꯨ ꯌꯥꯝꯅ ꯅꯨꯡꯁꯤꯖꯕ, ꯕꯥꯖꯤꯕꯨ ꯑꯍꯥꯎ ꯑꯍꯥꯎꯕꯗ ꯄꯤꯖꯅꯤꯡꯕ, ꯐꯖ ꯐꯖꯕꯗ ꯁꯦꯠꯍꯟꯅꯤꯡꯕꯁꯤꯗꯤ ꯀꯔꯤꯗ ꯍꯥꯏꯔꯨꯅꯤ? ꯑꯗꯨꯗ ꯉꯝꯗꯕꯁꯦ ꯑꯩ ꯌꯥꯝ ꯅꯨꯡꯉꯥꯏꯇꯦ ꯕꯥꯖꯤ꯫ ꯕꯥꯖꯤ, ꯏꯕꯦꯍꯥꯏꯕꯤꯅ ꯑꯁꯤꯗ ꯍꯥꯏꯗꯅ ꯂꯩꯔꯕꯅꯤ꯫ ꯃꯁꯤꯗ ꯑꯩꯅ ꯀꯔꯤꯝꯇ ꯇꯧꯕ ꯉꯝꯗꯕꯁꯦ ꯑꯩꯁꯨ ꯌꯥꯝ ꯊꯋꯥꯏ ꯅꯨꯡꯉꯥꯏꯇ꯭ꯔꯤꯕꯅꯤ꯫ ꯏꯃꯨꯡꯁꯤꯒꯤ ꯁꯣꯏꯔꯕ ꯁꯥꯁꯟ ꯑꯃꯗꯤ ꯁꯣꯔ ꯍꯣꯟꯐꯝ ꯂꯩꯇ꯭ꯔꯕ ꯏꯃꯨꯡꯁꯤꯗ ꯑꯩꯈꯣꯏꯕꯨ ꯅꯤꯡꯇꯝꯕ ꯐꯪꯍꯟꯗꯕꯁꯤꯅ ꯑꯩꯅ ꯀꯔꯤꯁꯨ ꯇꯧꯕ ꯉꯝꯗꯕꯁꯦ ꯑꯩ ꯌꯥꯝ ꯅꯨꯡꯉꯥꯏꯇꯦ ꯕꯥꯖꯤ꯫ ꯑꯗꯨꯒ ꯕꯥꯖꯤ, ꯑꯌꯨꯛꯀꯤ ꯕ꯭ꯔꯦꯛꯐꯥꯁꯁꯤ ꯍꯞꯇꯥ ꯑꯃꯗ ꯆꯤꯀꯟ ꯁꯨꯞ ꯑꯍꯨꯝꯂꯛ ꯕꯥꯖꯤꯗ ꯄꯤꯖꯅꯤꯡꯕ, ꯏꯟꯁꯥꯡꯁꯤꯅ ꯆꯤꯀꯟ, ꯃꯇꯔ, ꯕꯤꯐ, ꯐꯤꯁ ꯃꯔꯤꯁꯨ ꯑꯣꯏꯍꯟꯅꯤꯡꯕ, ꯑꯗꯔꯁ ꯔꯤꯃꯦꯅꯤꯡꯗꯅ ꯚꯤꯖꯤꯇꯦꯕꯜ, ꯀꯤꯆꯟ ꯑꯥꯏꯇꯦꯝ ꯑꯣꯏꯍꯟꯅꯤꯡꯕ, ꯕꯥꯖꯤꯒꯤ ꯀꯥꯗ ꯇꯦꯂꯤꯚꯤꯖꯟ ꯑꯃꯁꯨ ꯊꯝꯅꯤꯡꯕ, ꯏꯪꯂꯤꯁ ꯐꯤꯂꯝ ꯐꯖ ꯐꯖꯕꯁꯤꯡꯁꯦ ꯕꯥꯖꯤꯗ ꯌꯦꯡꯍꯟꯅꯤꯡꯕꯩ ꯋꯥꯅꯤꯗ꯫ ꯍꯥꯏꯒꯗꯕ ꯂꯣꯏꯔꯕ? ꯕꯥꯖꯤꯒꯤ ꯗ꯭ꯔꯦꯁꯁꯦ ꯑꯩ ꯄꯥꯝꯗꯦ꯫ ꯁꯨꯠ, ꯇꯥꯏ, ꯀꯦꯞ ꯐꯖ ꯐꯖꯕꯁꯤꯡꯁꯦ ꯕꯥꯖꯤꯗ ꯁꯦꯠꯍꯟꯅꯤꯡꯕꯩ ꯋꯥꯅꯤꯗ꯫ ꯍꯥꯏꯗꯤ ꯕꯥꯖꯤꯗꯤ ꯃꯁꯛꯁꯨ ꯕꯥꯖꯤꯕꯨ ꯐꯖꯕꯅꯤꯅ ꯏꯚꯔꯒ꯭ꯔꯤꯟ ꯌꯪ ꯑꯣꯏꯍꯟꯅꯤꯡꯕꯩ ꯋꯥꯅꯤ꯫ ꯑꯗꯨꯒ ꯕꯥꯖꯤ, ꯆꯃꯣꯠꯅꯕꯤ ꯏꯆꯦꯁꯤꯡꯒ ꯐꯨꯋꯥꯎꯅꯕ ꯏꯇꯩꯁꯤꯡꯒ ꯑꯄꯤꯛꯄ ꯌꯨꯝꯁꯤꯗ ꯑꯩꯅ ꯄꯥꯝꯖꯕ ꯂꯤꯚꯤꯡ ꯁ꯭ꯇꯥꯏꯜ ꯐꯤꯔꯣꯜ ꯂꯩꯕꯁꯤꯗ ꯑꯩ ꯌꯥꯝ ꯋꯥꯔꯦ ꯕꯥꯖꯤ꯫ ꯑꯗꯨꯒ ꯕꯥꯖꯤ, ꯏꯔꯣꯝꯗꯣꯝ ꯅꯤꯡꯇꯝꯅ ꯀꯅꯥꯒꯁꯨ ꯂꯤꯁꯤꯟꯅꯗꯅ ꯕꯥꯖꯤꯅꯦ, ꯅꯆꯥꯅꯨꯄꯥꯅꯦ, ꯑꯩꯅꯦ, ꯑꯩꯈꯣꯏ ꯑꯍꯨꯝꯇ ꯍꯤꯡꯁꯦ ꯕꯥꯖꯤ꯫ ꯕꯥꯖꯤꯕꯨ ꯅꯨꯡꯉꯥꯏꯅ ꯊꯝꯒꯦꯕ, ꯄꯨꯝꯅꯃꯛꯁꯦ ꯃꯊꯥ ꯁꯥꯗꯅꯕ ꯕꯥꯖꯤꯒꯤ ꯂꯧꯁꯨ ꯊꯨꯒꯥꯏꯔꯁꯤ, ꯏꯪꯈꯣꯜꯁꯨ ꯊꯨꯒꯥꯏꯔꯁꯤ, ꯄꯨꯝꯅꯃꯛ ꯊꯨꯒꯥꯏꯔꯁꯤ꯫ ꯕꯥꯖꯤꯕꯨ ꯅꯨꯡꯉꯥꯏꯅ ꯊꯝꯒꯦꯕ꯫ ꯕꯥꯖꯤ ꯌꯥꯝ ꯅꯨꯡꯉꯥꯏꯗꯣꯏꯖꯥꯠꯅꯤ꯫ ꯅꯈꯣꯏ ꯑꯅꯤꯅ ꯍꯥꯏꯒꯗꯕ ꯂꯣꯏꯔꯕ꯭ꯔꯥ? ꯂꯣꯏꯖꯔꯦ, ꯕꯥꯖꯤ꯫ ꯆꯪꯉꯨ, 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 ꯆꯪꯉꯨ꯫ ꯑꯦ, ꯅꯈꯣꯏꯅ ꯆꯪꯉꯤꯗ ꯃꯥꯂꯝꯕꯗ ꯂꯥꯛꯑꯣ, ꯑꯩ ꯏꯅꯥꯛꯇ ꯂꯥꯛꯑꯣ꯫ ꯕꯥꯖꯤ, ꯏꯟꯇꯔꯚ꯭ꯌꯨ ꯂꯣꯏꯔꯕꯣ? ꯃꯥꯂꯪꯕ꯫ ꯕꯥꯖꯤ꯫ ꯅꯪꯗꯤ ꯏꯄꯥꯒꯤ ꯏꯐꯝꯗꯩ ꯀꯔꯤ ꯄꯥꯝꯃꯤ? ꯏꯆꯥꯅ ꯄꯥꯝꯕ ꯄꯨꯝꯅꯃꯛ ꯉꯁꯤꯗꯤ ꯍꯥꯏꯔꯣ꯫ ꯅꯈꯣꯏ ꯄꯨꯝꯅꯃꯛꯅ ꯑꯄꯥꯝꯕꯁꯤꯡꯗꯣ ꯇꯥꯒꯦ ꯍꯥꯏꯗꯨꯅ ꯏꯄꯥ ꯉꯁꯤꯗꯤ ꯂꯦꯞꯇꯨꯅ ꯂꯩꯔꯕꯅꯤ꯫ ꯍꯥꯏꯌꯨ, ꯏꯆꯥꯒꯤ ꯑꯄꯥꯝꯕ ꯍꯥꯏꯌꯨ꯫ ꯑꯩꯔꯣ, ꯕꯥꯖꯤ? ꯍꯥꯏꯌꯨ, ꯍꯥꯏꯌꯨ꯫ ꯏꯀꯥꯏꯗ, ꯕꯥꯖꯤ꯫ ꯑꯦ, ꯀꯩ ꯏꯀꯥꯏꯔꯤꯅꯣꯅꯦ? ꯍꯥꯏꯌꯨꯅꯦ, ꯏꯄꯥꯗ ꯍꯥꯏꯌꯨꯅꯦ꯫ ꯏꯆꯥꯒꯤ ꯑꯄꯥꯝꯕꯗꯣ ꯏꯄꯥꯗ ꯍꯥꯏꯔꯣ ꯉꯁꯤꯗꯤ꯫ ꯕꯥꯖꯤ, ꯑꯩ ꯉꯝꯃꯣꯏꯗ꯫ ꯃꯥꯂꯪꯕ, ꯀꯔꯤꯝꯇ ꯏꯀꯥꯏꯅꯨ꯫ ꯉꯁꯤꯗꯤ ꯏꯆꯥꯒꯤ ꯑꯅꯤꯡꯕ ꯑꯄꯥꯝꯕꯁꯤꯡꯗꯣ ꯏꯄꯥꯒꯤ ꯏꯐꯝꯗ ꯐꯣꯡꯗꯣꯔꯛꯑꯣ꯫ ꯍꯥꯏꯔꯣ꯫ ꯕꯥꯖꯤ, ꯑꯩꯈꯣꯏ ꯏꯃꯨꯡꯒꯤꯅꯦ, ꯇꯥꯆꯧ ꯍꯣꯏ, ꯏꯇꯩꯃ ꯍꯣꯏꯁꯤꯅ ꯅꯆꯥꯕꯨꯀꯣ, ꯄꯥꯈꯪꯅꯦꯁꯦ ꯀꯔꯤꯝ ꯈꯟꯕꯤꯗꯕꯁꯦ ꯅꯆꯥ ꯌꯥꯝ ꯁꯥꯎꯅꯤꯡꯉꯦ, ꯕꯥꯖꯤ꯫ ꯑꯗꯨꯒ ꯑꯩꯈꯣꯏ ꯂꯩꯕꯥꯛꯁꯤꯒꯤ ꯂꯩꯁꯥꯕꯤꯁꯤꯡꯁꯦ ꯒꯥꯔꯤ ꯊꯧꯗ꯭ꯔꯕ, ꯇꯣꯂꯣꯞ ꯆꯥꯗ꯭ꯔꯗꯤ ꯀꯣꯏꯒꯦꯅ ꯍꯥꯏꯕꯗ ꯑꯃꯠꯇ ꯌꯥꯔꯛꯇꯦꯕ, ꯕꯥꯖꯤ꯫ ꯑꯗ ꯑꯩ ꯌꯥꯝ ꯁꯥꯎꯅꯤꯡꯉꯦꯕ꯫ ꯑꯗꯨ ꯅꯆꯥꯒꯤ ꯊꯕꯛ ꯑꯃ ꯍꯥꯞꯄꯤꯌꯣꯕ꯫ ꯅꯆꯥꯒꯤ ꯊꯕꯛꯇꯤꯅꯦ, ꯕꯥꯖꯤ, ꯄꯤꯌꯣꯟ ꯑꯣꯏꯔꯁꯨ ꯌꯥꯏ, ꯆꯧꯀꯤꯗꯥꯔ ꯑꯣꯏꯔꯁꯨ ꯌꯥꯏ, ꯁ꯭ꯋꯤꯄꯔ ꯑꯣꯏꯔꯁꯨ ꯌꯥꯏ꯫ ꯑꯩ ꯀꯔꯤꯝ ꯆꯤꯜꯍꯥꯎ ꯊꯤꯖꯔꯣꯏ, ꯕꯥꯖꯤ꯫ ꯑꯗꯨꯒ ꯒꯥꯔꯤ ꯑꯌꯥꯡꯕ ꯑꯃꯒ ꯂꯩꯕꯤꯌꯨ, ꯕꯥꯖꯤ꯫ ꯑꯩꯒꯤ ꯗꯤꯃꯥꯟꯁꯦ ꯍꯦꯛ ꯄꯤꯗ꯭ꯔꯕ, ꯕꯥꯖꯤ, ꯍꯦꯛ ꯄꯤꯗꯕꯗ ꯑꯩꯗꯤ ꯇꯥꯆꯧꯒꯤ ꯁ꯭ꯀꯨꯇꯔꯁꯦ ꯂꯣꯏ ꯊꯨꯗꯦꯛꯀꯗꯝ꯫ ꯇꯥꯇꯣꯟꯒꯤ ꯃꯣꯇꯣꯔ ꯁꯥꯏꯀꯜꯒꯁꯦ ꯂꯣꯏ ꯌꯥꯟꯊꯠꯀꯅꯤ, ꯑꯗꯨꯒ ꯇꯣꯇꯤ ꯄꯥꯏꯞꯇꯅꯦ ꯀꯣꯂꯦꯔꯥꯒꯤ ꯃꯍꯤ ꯍꯥꯞꯆꯤꯟꯒꯗꯕꯅꯤ꯫ ꯃꯥꯂꯪꯕ! ꯒ꯭ꯌꯥꯟ ꯇꯥꯎꯅꯦ ꯅꯪꯕꯣ, ꯒ꯭ꯌꯥꯟ ꯇꯥꯎꯅꯦ ꯅꯪꯕꯣ꯫ ꯕꯥꯖꯤꯅꯗꯤ ꯏꯆꯥ ꯇꯣꯝꯕ ꯏꯀꯥꯏꯅꯨ ꯂꯣꯏꯅ ꯍꯥꯏꯌꯨ ꯍꯥꯏꯕꯗꯨꯗ ꯍꯥꯏꯕꯩ ꯋꯥꯅꯤ ꯀꯩꯅꯣ꯫ ꯑꯩꯈꯣꯏ ꯕꯥꯖꯤꯁꯤ ꯌꯥꯝ ꯇꯜꯂꯤ꯫ ꯐꯔꯦ, ꯐꯔꯦ, ꯌꯥꯔꯦ, ꯌꯥꯔꯦ, ꯌꯥꯔꯦ꯫ ꯅꯪꯅ ꯑꯄꯥꯝꯕꯁꯤꯡꯗꯣ ꯏꯄꯥꯅ ꯂꯣꯏꯅ ꯄꯤꯔꯒꯅꯤ꯫ ꯌꯥꯔꯕ, ꯕꯥꯖꯤ? ꯌꯥꯔꯦ, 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 ꯏꯆꯥ ꯑꯄꯥꯝꯕ꯫ ꯕꯥꯖꯤꯅ ꯑꯩꯒꯤ ꯗꯤꯃꯥꯟ ꯄꯨꯝꯅꯃꯛ ꯌꯥꯕꯤꯔꯦ꯫ ꯑꯣꯟꯊꯣꯛꯄꯅꯤꯗ ꯑꯩ ꯏꯆꯥ ꯑꯇꯣꯝꯕꯁꯦ꯫ ꯑꯩ ꯏꯃꯨꯡꯁꯤꯡꯅ, ꯑꯩꯒꯤ ꯏꯆꯥꯒꯤ ꯏꯃꯧꯁꯤꯡꯅ ꯅꯤꯡꯇꯝꯕꯒꯤ ꯂꯥꯜ ꯍꯧꯔꯛꯏ, ꯅꯤꯡꯇꯝꯕ ꯄꯥꯝꯂꯛꯏ꯫ ꯐꯩ, ꯃꯈꯣꯏꯒꯤ ꯅꯤꯡꯇꯝꯕꯒꯤ ꯃꯊꯛꯇ ꯑꯩꯁꯨ ꯅꯤꯡꯇꯝꯕꯒꯤ ꯂꯥꯜ ꯍꯧꯒꯅꯤ꯫ ꯃꯥꯏꯕꯨꯡꯉꯣꯒꯤ ꯊꯧꯑꯣꯡ ꯑꯁꯤꯗꯤ ꯅꯈꯣꯏꯕꯨ ꯄꯪꯉꯦ ꯍꯥꯏꯕꯒꯤ ꯋꯥꯅꯤꯅꯦ꯫ ꯃꯥꯏꯕꯨꯡꯉꯣꯅ ꯃꯈꯣꯏꯒꯤ ꯃꯆꯥ ꯑꯃꯁꯨꯡ ꯃꯃꯧꯁꯤꯡꯕꯨ ꯑꯃꯃꯝꯇ ꯑꯣꯏꯅ ꯀꯧꯗꯨꯅ ꯃꯥꯒꯤ ꯃꯥꯒꯤ ꯑꯅꯤꯡꯕ ꯑꯄꯥꯝꯕ ꯄꯨꯝꯅꯃꯛ ꯈꯪꯈ꯭ꯔꯕꯅꯤ, ꯏꯕꯦꯝꯃ꯫ ꯑꯗꯨ ꯇꯥꯃꯣ, ꯍꯟꯗꯛꯁꯤ ꯕꯥꯖꯤꯅ ꯕꯥꯖꯤꯒꯤ ꯂꯧ ꯄꯤꯔꯒꯅꯤ, ꯏꯪꯈꯣꯜ ꯄꯤꯔꯒꯅꯤ, ꯕꯥꯖꯤꯒꯤ ꯁꯝꯄꯇꯤ ꯄꯨꯝꯅꯃꯛ ꯌꯦꯟꯊꯣꯛꯅꯔꯒꯅꯤꯌꯦ꯫ ꯑꯗꯨ ꯇꯥꯃꯣ, ꯑꯩꯗꯤ ꯃꯣꯏ ꯏꯪꯈꯣꯜꯁꯤ ꯌꯣꯟꯊꯣꯛꯂꯝꯂꯒꯅꯦ, ꯑꯩꯈꯣꯏꯔꯣꯝꯗꯒꯤ ꯌꯨꯝ ꯑꯃ ꯁꯥꯔꯒꯦ꯫ ꯑꯩ ꯑꯗꯨꯒꯤꯗꯃꯛꯇ ꯏꯕꯨꯡꯅ ꯄ꯭ꯂꯥꯟ ꯄꯨꯝꯅꯃꯛ ꯁꯤꯟꯗꯨꯅ ꯂꯣꯏꯔꯕꯅꯤ, ꯚꯥꯞ ꯇꯥꯔꯕ? ꯑꯩꯒꯤꯗꯤ ꯏꯕꯨꯡꯅ ꯍꯥꯏꯕꯗꯤ ꯏꯆꯟꯒꯤ ꯅꯨꯡꯉꯥꯏꯈꯤꯕ ꯑꯗꯨ ꯈꯛꯇꯅꯤꯅꯦ ꯏꯕꯨꯡꯅ ꯈꯟꯕꯗꯤ꯫ ꯍꯟꯗꯛ ꯃꯔꯛꯁꯤ ꯕꯥꯖꯤꯅ ꯑꯩꯈꯣꯏ ꯄꯨꯝꯅꯃꯛꯁꯤ ꯇꯣꯉꯥꯟ ꯇꯣꯉꯥꯟꯅ ꯅꯤꯡꯇꯝꯍꯜꯂꯛꯄ ꯌꯥꯏ ꯈꯟꯅꯕꯗꯒꯤ ꯃꯣꯏ ꯃꯆꯤꯟ ꯃꯅꯥꯎꯁꯤꯡꯁꯤ ꯈꯠꯅꯕꯗꯤ ꯍꯟꯊꯈ꯭ꯔꯦ꯫ ꯏꯆꯦ ꯑꯅꯤꯁꯤꯁꯨ ꯑꯩꯉꯣꯟꯗ ꯀꯗꯥꯏꯗ, ꯀꯔꯤ ꯂꯝꯗ, ꯀꯔꯤ ꯌꯨꯝꯁꯥ ꯁꯥꯒꯗꯒꯦ ꯀꯥꯏꯅ ꯍꯪꯖꯕ ꯁꯥꯔꯤꯌꯦ, ꯇꯥꯃꯣ꯫ ꯏꯆꯦ ꯌꯥꯏꯃꯁꯨ ꯃꯣꯏ ꯃꯄꯥꯟꯂꯣꯝꯗ ꯂꯩꯗꯧꯔꯤ ꯃꯥꯜꯂꯦ꯫ ꯃꯣꯏ ꯏꯃꯥꯅ ꯁꯦꯜ ꯄꯨꯝꯅꯃꯛ ꯄꯥꯏꯔ ꯁꯤꯟꯗꯧꯔꯤ ꯃꯥꯜꯂꯦ꯫ ꯑꯗꯨꯒ ꯏꯆꯦ ꯑꯍꯜꯒꯤꯗꯤ ꯐꯤ ꯃꯅꯥꯈꯩ ꯏꯁꯤꯡ ꯁꯤꯡꯗꯦꯗ, ꯇꯥꯃꯣ꯫ ꯍꯣꯏ, ꯁꯔꯀꯥꯔ ꯄꯥꯏꯕ ꯌꯥꯎꯔꯝꯕꯗꯨꯅꯅꯤ꯫ ꯍꯧꯖꯤꯛ ꯅꯪꯒ ꯀꯧꯅꯕ, ꯉꯥꯡꯅꯕ ꯁꯛꯅꯕ ꯌꯥꯔꯤꯉꯩ ꯃꯇꯝ ꯑꯁꯤꯗ ꯅꯍꯥꯛꯅ ꯈꯨꯗꯣꯡꯆꯥꯕ ꯂꯧꯗꯨꯅ ꯅꯈꯣꯏꯒꯤ ꯑꯄꯨꯟꯕꯒꯤ ꯌꯨꯅꯤꯇꯤ ꯑꯃ ꯁꯥꯍꯧꯒꯗꯕꯅꯤ꯫ ꯚꯥꯞ ꯇꯥꯔꯕ ꯏꯕꯨꯡꯅ ꯍꯥꯏꯕꯁꯦ? ꯂꯥꯂꯣꯡ ꯁꯤꯟꯕꯗꯤ ꯍꯩꯇꯦ, ꯇꯣꯈꯥꯏꯅ ꯇꯥꯅꯤꯡꯉꯤꯕ꯫ ꯄꯪꯒꯅꯨꯅꯦ ꯍꯥꯏꯕꯤ ꯅꯪꯕꯣ꯫ ꯏꯅꯥꯎ! ꯍꯩꯃꯥ, ꯇꯥꯃꯣ, ꯇꯥꯃꯣꯁꯨ ꯂꯥꯛꯄꯤꯔꯝꯃꯤ꯫ ꯂꯥꯛꯑꯝꯃꯦ꯫ ꯑꯗꯣ ꯇꯥꯃꯣ, ꯑꯩꯈꯣꯏ ꯏꯅꯥꯎꯁꯤꯅꯅꯦ ꯄꯪꯕꯅ ꯇꯥꯃꯣ ꯂꯩꯀꯥꯏꯁꯤ ꯀꯩꯝꯇ ꯈꯪꯍꯜꯂꯛꯇꯕꯩ ꯋꯥꯅꯤꯗ꯫ ꯑꯗꯨꯅ ꯅꯆꯟ ꯆꯥ ꯁꯦꯝꯖꯔꯛꯄ꯫ ꯌꯥꯔꯦ, ꯌꯥꯔꯦ, ꯁꯦꯝꯃꯣꯅꯨ ꯏꯕꯦꯝꯃ, ꯁꯦꯝꯃꯣꯅꯨ꯫ ꯑꯩ ꯂꯝꯈꯥꯎꯗ ꯏꯃꯥꯟꯅꯕꯁꯤꯡꯒ ꯊꯣꯛꯂꯛꯑꯦ꯫ ꯑꯗꯣ ꯇꯥꯃꯣ, ꯕꯥꯖꯤꯅ ꯑꯩꯈꯣꯏ ꯈꯨꯗꯤꯡꯃꯛꯀꯤ ꯑꯅꯤꯡꯕ ꯑꯄꯥꯝꯕ ꯄꯤꯕꯤꯔꯒꯅꯤ, ꯑꯩꯈꯣꯏꯅ ꯄꯥꯝꯖꯕ ꯃꯤꯠꯌꯦꯡ ꯃꯑꯣꯡꯗ ꯍꯤꯡꯍꯜꯂꯒꯅꯤ ꯑꯗꯨꯅ ꯕꯥꯖꯤꯅ ꯇꯥꯛꯄꯤꯔꯤ꯫ ꯃꯗꯨꯅ ꯆꯅꯤꯡꯉꯝꯈꯩ ꯂꯩꯇꯅ ꯍꯔꯥꯎꯕꯅ ꯂꯣꯏꯔꯕꯅꯤ ꯇꯥꯃꯣ꯫ ꯑꯗꯨꯕꯨꯅꯦ ꯏꯅꯥꯎ, ꯑꯩꯒꯤꯗꯤ ꯂꯩꯐꯝꯁꯨ ꯀꯔꯕꯥꯔ ꯇꯧꯐꯝꯁꯨ ꯑꯩꯈꯣꯏ ꯃꯥꯅ ꯂꯣꯏꯅ ꯁꯤꯟꯕꯤꯒꯗꯕꯅꯤꯅꯅꯦ꯫ ꯈꯪꯗꯦꯗ, ꯏꯆꯦꯗꯤ ꯍꯌꯦꯡ ꯅꯤꯡꯇꯝꯕ ꯐꯪꯂꯀꯥꯟꯗꯅꯦ ꯄꯨꯟꯁꯤꯁꯦ ꯍꯦꯟꯅ ꯋꯥꯗꯣꯏꯖꯥꯠꯂ ꯈꯪꯗꯦꯗ꯫ ꯏꯅꯥꯎꯒꯤ ꯇꯥꯃꯣ ꯂꯥꯛꯑꯦ꯫ ꯍꯣꯏ, ꯂꯥꯛꯆꯔꯝꯃꯤ꯫ ꯑꯣ, ꯕꯤꯃꯣꯂꯥ, ꯅꯪ ꯇꯥꯃꯣꯒꯤ ꯑꯣꯝꯂꯦꯠ ꯄ꯭ꯂꯦꯠ ꯑꯃ ꯁꯦꯝꯃꯨ꯫ ꯌꯥꯔꯦ, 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 ꯁꯦꯝꯕꯤꯔꯨꯅꯨ꯫ ꯑꯩ ꯉꯁꯤꯗꯤ ꯑꯣꯐꯤꯁ ꯁꯨꯇꯤ ꯑꯣꯏꯗꯅ ꯆꯥꯛꯁꯨ ꯈꯔ ꯊꯦꯡ ꯆꯥꯛꯇꯅ ꯄꯨꯛꯁꯤ ꯏꯊꯟ ꯊꯟꯀꯠꯂꯤ꯫ ꯑꯩꯒꯤ ꯋꯥꯈꯜꯗꯤ ꯑꯩꯈꯣꯏ ꯃꯥꯏꯕꯨꯡꯒ ꯅꯈꯣꯏ ꯃꯧ ꯑꯍꯨꯝꯒ ꯅꯨꯡꯁꯤꯅꯅ ꯆꯥꯟꯅꯅ ꯂꯩꯃꯤꯟꯅꯕꯁꯨ ꯀꯩꯁꯨ ꯀꯥꯏꯗꯦ꯫ ꯅꯈꯣꯏ ꯇꯣꯈꯥꯏ ꯇꯣꯈꯥꯏ ꯂꯩꯕꯁꯨ ꯑꯩꯒꯤꯗꯤ ꯑꯀꯥꯏꯕ ꯀꯩꯁꯨ ꯂꯩꯇꯦꯅꯦ꯫ ꯑꯩꯈꯣꯏ ꯇꯥꯃꯣꯁꯤꯅꯅꯦ ꯃꯊꯣꯡ ꯃꯔꯝꯗꯤ ꯈꯪꯗꯅ ꯍꯧꯖꯤꯛ ꯕꯥꯖꯤꯒꯤ ꯏꯪꯈꯣꯜ ꯄꯤꯔꯒꯅꯤ, ꯂꯧ ꯄꯤꯔꯒꯅꯤ, ꯕꯥꯖꯤꯒꯤ ꯁꯝꯄꯇꯤ ꯄꯨꯝꯅꯃꯛꯀꯤ ꯆꯦ ꯆꯥꯡ ꯂꯣꯏꯁꯤꯟꯕ ꯂꯣꯏꯔꯕꯅꯦ꯫ ꯅꯨꯡꯁꯤꯔꯕꯤ ꯏꯆꯦ ꯑꯅꯤꯁꯤ ꯀꯨꯏꯅ ꯂꯩꯃꯤꯟꯅꯕ ꯐꯪꯂꯔꯣꯏ ꯈꯜꯂꯨꯕꯗ ꯑꯩꯗꯤ ꯀꯞꯇꯨꯝ ꯀꯞꯅꯤꯡꯉꯤꯕꯅꯤ꯫ ꯑꯗꯣ ꯏꯆꯦ, ꯑꯩꯒꯤꯗꯤ ꯑꯅꯧꯕ ꯌꯨꯝ ꯑꯃ ꯁꯥꯕꯗ ꯑꯩꯈꯣꯏ ꯇꯥꯃꯣꯅ 50% ꯒꯥꯟꯒꯤ ꯁꯦꯟꯊꯪ ꯄꯤꯗꯧꯔꯤꯌꯦ꯫ ꯑꯁꯦꯡꯕꯒꯤꯔꯣ ꯏꯅꯥꯎ? ꯍꯣꯏ ꯏꯆꯦ꯫ ꯑꯗꯣ ꯇꯣꯉꯥꯟ ꯇꯣꯉꯥꯟ ꯂꯩꯅꯔꯕꯁꯨ ꯀꯣꯏꯗꯤ ꯀꯣꯏꯅꯔꯛꯁꯤꯀꯣ ꯏꯆꯦ꯫ ꯀꯔꯤꯒꯤ ꯀꯣꯏꯔꯛꯇꯅꯤ ꯍꯥꯏꯕꯒꯦ? ꯏꯅꯥꯎ ꯑꯁꯨꯛ ꯅꯨꯡꯁꯤꯕꯤꯕꯣ ꯀꯦꯊꯥꯔꯗꯅ ꯀꯣꯏꯔꯛꯀꯗꯣꯔꯤꯕꯅꯤ꯫ ꯑꯗꯨ ꯏꯅꯥꯎꯁꯥ, ꯑꯩꯗꯤ ꯄꯥꯖꯤꯅ ꯑꯩꯈꯣꯏ ꯄꯤꯔꯤꯕ ꯆꯥꯛꯊꯨꯡ ꯊꯥꯗꯣꯛꯇꯨꯅ ꯑꯇꯣꯞꯄ ꯑꯃ ꯆꯠꯂꯔꯣꯏ ꯍꯥꯏꯕꯁꯦ ꯏꯆꯦꯒꯤ ꯋꯥꯈꯜꯅꯤ꯫ ꯏꯅꯥꯎ ꯑꯅꯤꯅ ꯅꯨꯡꯁꯤ ꯆꯥꯟꯅ ꯂꯩꯃꯤꯟꯅꯈꯤꯕ ꯃꯁꯤꯗꯤ ꯍꯦꯟꯅ ꯅꯨꯡꯉꯥꯏꯕ ꯏꯆꯦ ꯑꯃꯃꯨꯛ ꯂꯩꯇ꯭ꯔꯦ꯫ ꯃꯥꯏꯕꯨꯡꯉꯣꯁꯤ ꯅꯈꯣꯏ ꯃꯧ ꯑꯍꯨꯝꯁꯤꯗ ꯐꯖꯅ ꯌꯥꯏꯊꯔꯦ꯫ ꯅꯈꯣꯏ ꯃꯧ ꯑꯍꯨꯝꯒꯤ ꯅꯪꯒꯤ ꯑꯅꯤꯡꯕ ꯑꯄꯥꯝꯕ ꯑꯃꯠꯇ ꯐꯪꯂꯔꯣꯏ꯫ ꯇꯥꯃꯣꯅ ꯍꯥꯏꯕꯤꯔꯤꯕꯁꯤꯕꯨ? ꯑꯁꯦꯡꯕꯅꯤꯅꯦ, ꯃꯥꯏꯕꯨꯡꯉꯣꯅ ꯅꯈꯣꯏꯗ ꯌꯥꯏꯊꯔꯕꯅꯤꯅꯦ, ꯅꯈꯣꯏꯒꯤ ꯑꯅꯤꯡꯕ ꯑꯃꯠꯇ ꯐꯪꯂꯔꯣꯏꯅꯦ꯫ ꯑꯁꯦꯡꯕꯒꯤꯔ ꯇꯥꯃꯣ? ꯑꯁꯦꯡꯕꯅꯤꯅꯦ ꯏꯕꯨꯡꯅ ꯍꯥꯏꯔꯤꯕꯁꯦ꯫ ꯑꯣ, ꯑꯩꯈꯣꯏꯅ ꯄꯪꯉꯨꯕꯗꯒꯤ ꯀꯩꯝꯇ ꯈꯪꯗꯕ꯫ ꯍꯦ ꯍꯦ, ꯀꯔꯤꯁꯨ ꯂꯩꯇꯕ ꯍꯅꯨꯕ ꯃꯥꯒꯨꯝꯕꯅꯁꯨ ꯃꯆꯥ ꯑꯃ ꯑꯩꯈꯣꯏꯗ ꯌꯥꯏꯊꯔꯕ? ꯑꯩ ꯊꯥꯔꯕꯅꯤ꯫ ꯏꯅꯥꯎ, ꯅꯤꯡꯇꯝꯕꯗꯤ ꯐꯪꯗꯅ ꯁꯤꯁꯐꯤꯌꯥꯔꯅ ꯀꯩꯗꯧꯅꯒꯗꯣꯏꯅꯣ? ꯑꯗꯨꯗꯤ ꯑꯩꯈꯣꯏ ꯑꯃꯨꯛ ꯍꯟꯅ ꯑꯅꯧꯕ ꯈꯣꯡꯖꯪ ꯑꯃ ꯆꯪꯁꯤꯜꯂꯁꯤ꯫ ꯑꯩ ꯆꯪꯁꯤꯟꯃꯤꯟꯅꯧ, ꯃꯥꯅꯦ, ꯆꯪꯁꯤꯟꯃꯤꯟꯅꯒꯗꯕꯅꯤ꯫ ꯊꯨꯒꯥꯏꯔ ꯈꯪꯒꯗꯕꯅꯤ꯫ ꯌꯨꯝ ꯑꯁꯤꯗꯤ ꯄꯥꯖꯤꯅ ꯑꯍꯟꯅꯤ꯫ ꯄꯥꯖꯤꯒꯤ ꯋꯥꯒꯤ ꯃꯈꯥꯗ ꯀꯅꯥꯝꯇꯅ ꯑꯃꯨꯛ ꯍꯟꯅ ꯉꯥꯡꯕ ꯌꯥꯔꯣꯏ꯫ ꯍꯦꯔꯥ, ꯏꯆꯦꯒꯤ ꯋꯥꯗꯤ ꯆꯠꯅꯕ ꯌꯥꯔꯣꯏꯗ꯫ ꯕꯥꯖꯤꯅ ꯏꯆꯦꯅ ꯑꯍꯟꯅꯦꯅ ꯕꯥꯖꯤꯒ ꯏꯆꯦꯒꯅ ꯁꯔꯀꯥꯔ ꯁꯦꯝꯃꯤꯟꯅꯔꯕꯅꯤꯅ ꯏꯆꯦꯗꯤ ꯕꯥꯖꯤꯕꯨ ꯃꯇꯝ ꯈꯨꯗꯤꯡꯃꯛꯇ ꯑꯗꯨꯝ ꯀꯟꯈꯠꯇꯨꯅ ꯊꯝꯅꯤꯡꯒꯅꯤ꯫ ꯅꯈꯣꯏꯅ ꯄꯥꯝꯂꯤꯕ ꯅꯤꯡꯇꯝꯕꯗꯣ ꯍꯧꯖꯤꯛ ꯏꯄꯥꯒꯤ ꯈꯨꯠꯇ ꯂꯩꯔꯦ꯫ ꯉꯁꯤꯗꯤ ꯑꯩꯒꯤ ꯏꯃꯧꯁꯤꯡꯒꯤ ꯃꯐꯝꯗ ꯅꯈꯣꯏꯒꯤ ꯅꯤꯡꯇꯝꯕꯗꯣ ꯁꯤꯟꯅꯔꯒꯅꯤꯀꯣ꯫ ꯑꯗꯨꯒ ꯏꯃꯨꯡ ꯑꯁꯤꯒꯤ ꯃꯤꯑꯣꯏ ꯅꯠꯇꯕ ꯃꯄꯥꯟꯗꯒꯤ ꯂꯥꯛꯄ ꯃꯤꯇꯣꯞ ꯇꯥꯟꯊꯣꯛꯈ꯭ꯔꯣ꯫ ꯃꯤꯇꯣꯞ ꯇꯥꯟꯊꯣꯛꯈ꯭ꯔꯣ꯫ ꯆꯠꯂꯣ, ꯃꯤꯇꯣꯞ ꯃꯄꯥꯟ ꯇꯥꯟꯊꯣꯛꯈ꯭ꯔꯣ꯫ ꯀꯔꯤꯅꯣꯅꯦ ꯑꯩꯈꯣꯏ ꯃꯥꯏꯕꯨꯡꯅ ꯇꯥꯛꯄꯤꯕ ꯋꯥꯐꯝ ꯑꯁꯤꯕꯣ? ꯑꯩꯍꯥꯛ ꯐꯔꯕꯁꯨ ꯐꯠꯇꯕꯁꯨ ꯏꯕꯦꯍꯥꯏꯕꯤꯒꯤ ꯃꯕꯨꯡ ꯑꯍꯟ ꯁꯨꯔꯖꯅꯤꯅꯦ ꯃꯥꯏꯕꯨꯡꯉꯣ꯫ ꯑꯩ ꯈꯪ- ꯌꯨꯝ ꯑꯁꯤꯗ ꯑꯩꯒꯤꯁꯨ ꯔꯥꯏꯠ ꯌꯥꯝ ꯆꯥꯎꯂꯩꯅꯦ ꯃꯥꯏꯕꯨꯡꯉꯣ꯫ ꯃꯄꯥꯟꯗꯒꯤ ꯂꯥꯛꯀꯕ ꯏꯃꯨꯡ ꯑꯁꯤꯒꯤ ꯃꯤꯑꯣꯏ ꯅꯠꯇꯕ ꯃꯤꯕꯨ ꯃꯤꯇꯣꯞ ꯀꯧꯏ꯫ ꯃꯤꯇꯣꯞꯅ ꯃꯥꯒꯤ ꯂꯩꯀꯥꯏꯗ ꯀꯌꯥꯗ ꯈꯪ ꯍꯩꯕ ꯁꯥꯖꯔꯕꯁꯨ ꯑꯩꯈꯣꯏꯒꯤ ꯏꯃꯨꯡ ꯑꯁꯤꯗ ꯑꯈꯪ ꯑꯍꯩ ꯁꯥꯕ ꯌꯥꯔꯣꯏ꯫ ꯃꯗꯨꯒꯤꯗꯃꯛꯇ ꯂꯥꯟꯊꯦꯡꯅꯅꯕ ꯑꯍꯜ ꯑꯣꯏꯔꯕ ꯑꯩꯍꯥꯛ ꯂꯦꯞꯂꯤ꯫ ꯑꯩꯅ ꯑꯩꯒꯤ ꯏꯆꯥ ꯏꯃꯧꯗ ꯋꯥ ꯉꯥꯡꯕꯗ ꯌꯦꯠꯄꯁꯨ ꯌꯥꯔꯣꯏ, ꯇꯥꯕꯁꯨ ꯌꯥꯔꯣꯏ꯫ ꯃꯤꯇꯣꯞ ꯇꯥꯟꯊꯣꯛꯈꯣ, ꯃꯤꯇꯣꯞ ꯇꯥꯟꯊꯣꯛꯈꯣ꯫ ꯀꯩꯅꯣ ꯕꯥꯖꯤꯅ ꯍꯥꯏꯗꯨꯕꯣ? ꯑꯩꯈꯣꯏ ꯇꯥꯃꯣꯅ ꯑꯩꯒꯤ ꯑꯅꯧꯕ ꯌꯨꯝ ꯑꯃ ꯁꯥꯕꯗ 50% ꯒ꯭ꯔꯥꯟꯒꯤ ꯁꯦꯟꯊꯪ ꯄꯤꯗꯧꯔꯤꯕꯅꯤ꯫ ꯌꯥꯔꯣꯏꯗ ꯕꯥꯖꯤ, ꯍꯥꯏꯗꯤ꯫ ꯑꯩꯅ 100% ꯒ꯭ꯔꯥꯟꯅ ꯅꯉꯣꯟꯗ ꯄꯤꯒꯅꯤ꯫ ꯃꯤꯇꯣꯞꯇꯒꯤ ꯁꯤꯀꯤ ꯃꯥꯡ ꯇꯥꯡꯖꯔꯣꯏ꯫ ꯃꯤꯇꯣꯞ ꯇꯥꯟꯊꯣꯛꯀꯣ꯫ ꯏꯕꯥꯏ ꯏꯕꯨꯡꯉꯣ, ꯃꯤꯇꯣꯞ ꯍꯥꯏꯔꯤꯁꯤ ꯏꯕꯥꯏ ꯏꯕꯨꯡꯉꯣꯕꯨ ꯑꯣꯏꯔ ꯃꯥꯜꯂꯦ꯫ ꯏꯕꯥꯏ ꯏꯕꯨꯡꯉꯣ ꯂꯩꯔꯕꯗꯤ ꯋꯥꯁꯤ ꯒ꯭ꯌꯥꯟ ꯇꯥꯅ ꯈꯟꯅꯕ ꯌꯥꯔꯣꯏ꯫ ꯑꯃꯨꯛꯇ ꯂꯦꯡꯊꯣꯛꯁꯤ꯫ ꯏꯆꯦ ꯃꯂꯪꯕ, ꯅꯪꯕꯨꯁꯨ ꯏꯕꯥꯏꯅ ꯌꯥꯝꯅ ꯃꯨꯟꯅ ꯃꯁꯛ ꯈꯪꯕ ꯏꯆꯦꯅꯤ꯫ ꯏꯕꯥꯏꯕꯨꯁꯨ ꯑꯩꯅ ꯃꯨꯟꯅ ꯈꯪꯉꯤ꯫ ꯌꯨꯝ ꯑꯁꯤꯗ ꯂꯩꯔꯤꯕ ꯏꯆꯦꯅꯒꯤ ꯆꯤꯡꯅ ꯀꯩꯗꯧꯒꯦꯕ? ꯅꯨꯄꯥ ꯑꯃꯠꯇ ꯑꯋꯥꯡ ꯄꯥꯡꯅ ꯍꯥꯏꯒꯠꯂꯛꯄ ꯌꯥꯔꯣꯏ꯫ ꯑꯋꯥꯡ ꯄꯥꯡꯅ ꯍꯥꯏꯒꯠꯂꯛ ꯀꯩꯗꯧꯒꯦꯕ? ꯁꯨꯟꯗꯔ ꯕꯥꯕꯨꯅ ꯀꯩꯗꯧꯕ ꯉꯝꯃꯒꯦ ꯍꯥꯏꯕꯗꯣ ꯅꯈꯣꯏ ꯅꯃꯤꯠꯇꯅ ꯌꯦꯡꯉꯨ꯫ ꯑꯋꯥꯡ ꯄꯥꯡꯅ ꯍꯥꯏꯒꯠꯂꯒ ꯕ꯭ꯂꯣꯀꯦꯠ ꯇꯧꯒꯦ ꯍꯥꯏꯕ꯭ꯔꯣ? ꯕꯟ ꯇꯧꯒꯦ ꯍꯥꯏꯕ꯭ꯔꯣ? ꯉꯥꯏꯈꯣꯅꯦ ꯏꯕꯥꯏ ꯏꯕꯨꯡꯉꯣ꯫ ꯑꯋꯥꯡ ꯄꯥꯡꯅ ꯍꯥꯏꯒꯠꯂꯛꯑꯒ ꯗ꯭ꯔꯥꯏꯚꯔꯗꯒꯤ ꯁꯦꯟ ꯈꯥꯏꯕ ꯌꯥꯗ꯭ꯔꯒ ꯂꯣꯛꯈꯥꯗ ꯒꯥꯔꯤ ꯏꯟꯊꯔꯒ ꯃꯩ ꯊꯥꯒꯦ ꯍꯥꯏꯕ꯭ꯔꯣ? ꯉꯥꯏꯈꯣ! ꯏꯕꯥꯏ ꯏꯕꯨꯡꯉꯣ, ꯉꯥꯏꯈꯣ! ꯃꯧꯁꯥ! ꯑꯩꯒꯤ ꯅꯨꯡꯁꯤꯖꯔꯕꯤ ꯃꯧꯁꯥ! ꯅꯈꯣꯏꯅ ꯄꯥꯝꯕ ꯅꯤꯡꯇꯝꯕꯗꯣ ꯍꯧꯖꯤꯛ ꯏꯄꯥꯒꯤ ꯈꯨꯠꯇ ꯂꯩꯔꯦ꯫ ꯅꯈꯣꯏꯒꯤ ꯅꯤꯡꯇꯝꯕꯁꯤ ꯅꯈꯣꯏꯒꯤ ꯑꯣꯏꯗ꯭ꯔꯤꯉꯩ ꯃꯃꯥꯡꯗ ꯏꯄꯥꯅ ꯅꯈꯣꯏꯗ ꯋꯥꯔꯤ ꯈꯛꯇꯪ ꯁꯥꯒꯦ꯫ ꯑꯩꯒꯤ ꯋꯥꯔꯤꯁꯦ ꯃꯤꯑꯣꯏꯕ ꯑꯃ ꯑꯣꯏꯅ ꯋꯥꯈꯜ, ꯕꯨꯙꯤ, ꯒ꯭ꯌꯥꯟ ꯁꯤꯖꯤꯟꯅꯔꯒ ꯅꯈꯣꯏ ꯑꯍꯨꯝ ꯃꯨꯟꯅ ꯇꯥꯎꯀꯣ, ꯏꯃꯧꯁꯥ꯫ ꯕꯥꯖꯤ꯫ ꯏꯁꯣꯔꯅ ꯇꯥꯏꯕꯪ ꯃꯤꯑꯣꯏꯕ ꯑꯩꯈꯣꯏꯁꯦ ꯁꯦꯝꯃꯛꯄ ꯃꯇꯝꯗ ꯂꯥꯏ ꯑꯃꯗꯤ ꯍꯤꯡꯆꯥꯕꯒ ꯋꯥꯈꯜ, ꯕꯨꯙꯤ ꯆꯞ ꯆꯞ ꯃꯥꯟꯅꯅ ꯁꯦꯝꯃꯤ ꯍꯥꯏꯗꯨꯅ ꯑꯈꯪ ꯑꯍꯩꯒꯤ ꯂꯥꯏꯔꯤꯛꯁꯤꯡꯗ ꯃꯌꯦꯛ ꯂꯥꯅ ꯏꯗꯨꯅ ꯇꯥꯛꯂꯝꯃꯤ꯫ ꯙꯔꯃꯒꯤ ꯑꯣꯏꯕ ꯂꯥꯏꯔꯤꯛꯁꯤꯡꯗ ꯃꯌꯦꯛ ꯂꯥꯅ ꯏꯗꯨꯅ ꯂꯩꯔꯝꯃꯤ꯫ ꯏꯁꯣꯔꯒꯤ ꯂꯝꯕꯤ ꯈꯪꯕ, ꯃꯤꯑꯣꯏꯕꯅ ꯁꯦꯝꯕ, ꯃꯤꯑꯣꯏꯕꯅ ꯁꯥꯕ ꯏꯁꯣꯔꯒꯤ ꯂꯩꯐꯝꯕꯨ ꯃꯟꯗꯤꯔ ꯍꯥꯏꯅ ꯈꯪꯅꯩꯀꯣ, ꯏꯆꯥ꯫ ꯑꯆꯨꯝꯕ ꯆꯠꯄ, ꯏꯁꯣꯔꯒꯤ ꯂꯤꯆꯠ ꯈꯪꯕ, ꯃꯤꯑꯣꯏꯕꯅ ꯁꯥꯕ ꯌꯨꯝꯁꯨ ꯃꯟꯗꯤꯔ ꯑꯣꯏ, ꯏꯪ ꯆꯤꯛ ꯁꯥꯟꯇꯤ ꯂꯩ ꯍꯥꯏꯅꯩꯀꯣ꯫ ꯑꯗꯨꯒ ꯍꯤꯡꯆꯥꯕꯒꯤ ꯋꯥꯈꯜ ꯆꯦꯟꯕ ꯑꯗꯨꯒꯨꯝꯕ ꯃꯤꯑꯣꯏꯁꯤꯡꯅ ꯂꯩꯕ ꯌꯨꯝꯅ ꯅꯣꯔꯣꯛ ꯀꯧꯏ, ꯀꯥꯡ ꯈꯣꯡ ꯆꯥꯏ ꯍꯥꯏꯗꯅ ꯍꯥꯏꯅꯩ꯫ ꯕꯥꯖꯤ꯫ ꯅꯈꯣꯏ ꯑꯍꯨꯝꯅ ꯑꯃꯃꯝꯇ ꯑꯣꯏꯅ ꯏꯃꯨꯡ ꯑꯁꯤꯗ ꯂꯥꯛꯈꯤꯕ ꯃꯇꯝ ꯑꯗꯨꯗ ꯃꯤꯑꯣꯏꯕ ꯁꯕꯤꯗꯥꯒꯤ ꯃꯇꯨꯡ ꯏꯟꯅ ꯂꯥꯏꯅꯤꯡ ꯂꯥꯏꯁꯣꯟꯒ ꯂꯣꯏꯅꯅ ꯂꯥꯏꯔꯕ ꯃꯄꯥ ꯑꯩꯅ ꯁꯥꯖꯔꯤꯕ ꯃꯟꯗꯤꯔꯒꯤ ꯃꯁꯛ ꯑꯣꯏꯔꯕ ꯏꯃꯨꯡ ꯑꯁꯤꯗ ꯅꯠꯇ꯭ꯔꯥ ꯅꯈꯣꯏ ꯑꯍꯨꯝꯅ ꯂꯥꯛꯈꯤꯕꯗꯣ? ꯉꯁꯤ ꯅꯈꯣꯏ ꯑꯍꯨꯝꯅ ꯂꯦꯞꯂꯤꯕ ꯂꯩꯃꯥꯏ ꯑꯁꯦ ꯃꯟꯗꯤꯔꯅꯤꯅꯦꯍꯦ, ꯃꯟꯗꯤꯔ꯫ ꯕꯥꯖꯤ꯫ ꯑꯩꯅ ꯆꯦꯠꯅ ꯊꯥꯖꯩ, ꯑꯩꯒꯤ ꯅꯨꯡꯁꯤꯔꯕ ꯏꯃꯧ ꯑꯍꯨꯝꯗꯤ ꯃꯁꯥꯒꯤ ꯃꯊꯧ ꯃꯁꯛ ꯈꯪꯕꯤ, ꯂꯥꯟꯖꯗ꯭ꯔꯕꯤ, ꯙꯔꯃ ꯂꯩꯕꯤ, ꯒ꯭ꯌꯥꯟ ꯂꯩꯕꯤ, ꯊꯧꯅꯥ ꯐꯕꯤ, ꯑꯗꯨꯒꯨꯝꯕ ꯃꯤꯁꯛꯅꯤ ꯍꯥꯏꯅ ꯏꯄꯥꯅ ꯈꯜꯂꯤ꯫ ꯏꯃꯨꯡ ꯑꯁꯤꯒꯤ ꯂꯦꯝꯖꯅꯤꯡꯉꯥꯏ ꯃꯁꯛ ꯑꯣꯏꯔꯕꯤ ꯔꯥꯖꯂꯛꯁꯃꯤꯅꯤ ꯍꯥꯏꯅ ꯏꯄꯥꯅ ꯈꯜꯂꯨꯏꯅꯦ꯫ ꯏꯃꯨꯡ ꯑꯃꯒꯤ ꯅꯤꯡꯇꯝꯕ ꯍꯥꯏꯕꯁꯦ ꯅꯈꯣꯏꯒꯤ ꯅꯪꯅꯕꯁꯤꯡ ꯑꯗꯨꯒ ꯅꯅꯥꯏ ꯅꯇꯨꯝ ꯇꯥꯕꯒꯤ ꯋꯥꯐꯝ ꯅꯠꯇꯦꯅꯦ, ꯏꯆꯥ꯫ ꯃꯤꯑꯣꯏꯕ ꯑꯩꯈꯣꯏ ꯑꯁꯦ ꯃꯤꯀꯨꯞ ꯈꯨꯗꯤꯡ, ꯄꯨꯡꯖꯥ ꯈꯨꯗꯤꯡ ꯋꯥꯈꯜꯒꯤ ꯐꯤꯕꯨꯜ ꯍꯥꯕꯤ ꯁꯥꯟꯅꯔꯤꯕꯅꯤꯅꯦ, ꯏꯃꯧꯁꯥ꯫ ꯏꯃꯨꯡ ꯑꯃꯒꯤ ꯅꯤꯡꯇꯝꯕ, ꯅꯅꯥꯏ ꯅꯇꯨꯝ ꯍꯤꯡꯅꯅꯕꯒꯤ ꯋꯥꯈꯜꯗ ꯍꯧꯔꯛꯏꯕ ꯂꯥꯜ, ꯃꯗꯨꯒꯤꯗꯃꯛꯇꯗꯤ ꯏꯄꯥꯒꯤ ꯊꯃꯣꯏꯗ ꯌꯥꯅꯤꯡꯗꯦ꯫ ꯃꯄꯥ ꯑꯃꯠꯇꯒꯤ ꯃꯆꯥ, ꯃꯃꯥ ꯑꯃꯠꯇꯅ ꯄꯣꯛꯄ ꯅꯈꯣꯏꯒꯤ ꯅꯄꯨꯔꯣꯏꯕꯁꯤꯡ ꯑꯗꯣ ꯑꯉꯥꯡ ꯑꯣꯏꯔꯤꯉꯩꯗꯅꯦ, ꯆꯥꯃꯤꯟꯅꯩ, ꯊꯛꯃꯤꯟꯅꯩ, ꯁꯥꯟꯅꯃꯤꯟꯅꯩ, ꯈꯠꯅꯩ, ꯐꯨꯅꯩ, ꯆꯩꯅꯩ, ꯃꯔꯩ ꯌꯦꯠꯅꯩ꯫ ꯑꯗꯨꯕꯨ ꯉꯥꯏꯍꯥꯛ ꯂꯩꯔꯒ ꯑꯃꯅ ꯑꯃꯕꯨ ꯀꯣꯏꯊꯤ ꯊꯤꯅꯩꯅꯦ꯫ ꯃꯈꯣꯏ ꯃꯔꯤꯒꯤ ꯃꯅꯨꯡꯗ ꯃꯈꯣꯏ ꯑꯍꯨꯝ ꯌꯨꯝ ꯄꯥꯜꯂꯦ꯫ ꯅꯈꯣꯏ ꯑꯍꯨꯝ ꯏꯃꯨꯡ ꯑꯁꯤꯗ ꯃꯧ ꯑꯃ ꯑꯣꯏꯅ ꯂꯥꯛꯂꯕ ꯃꯇꯝ ꯑꯁꯤꯗ ꯀꯔꯤꯒꯤꯅꯣ ꯍꯧꯖꯤꯛꯅ ꯊꯥꯡ ꯁꯠꯅꯍꯜꯂꯤꯕ? ꯃꯂꯣꯝ ꯂꯣꯏꯁꯤꯜꯂꯨ ꯌꯥꯗ꯭ꯔꯤꯕ ꯀꯔꯤꯒꯤꯅꯣ? ꯑꯃꯒꯤ ꯄꯦꯟꯗꯕꯗ ꯑꯃꯅ ꯅꯄꯥꯛ ꯇꯥꯅꯍꯟꯅꯤꯡꯕ ꯀꯔꯤꯒꯤꯅꯣ? ꯑꯩꯅ ꯂꯥꯏꯔꯦꯝꯕꯤꯒꯤ ꯃꯁꯛꯅꯦꯅ ꯈꯟꯅ ꯊꯝꯖꯔꯤꯕ ꯏꯃꯧ ꯑꯍꯨꯝꯒꯤ ꯋꯥꯈꯜꯅ ꯀꯔꯤꯅꯣ? ꯍꯤꯡꯆꯥꯕꯅ ꯉꯝꯈꯤꯗꯅ ꯅꯈꯣꯏ ꯑꯍꯨꯝꯃꯛꯁꯨ ꯍꯤꯡꯆꯥꯕꯤ ꯍꯥꯏꯕꯗꯨ ꯑꯣꯜꯂꯕ꯭ꯔꯥ? ꯕꯥꯖꯤ꯫ ꯅꯤꯡꯇꯝꯕ꯫ ꯉꯁꯤꯒꯤ ꯄ꯭ꯔꯤꯊꯤꯕꯤꯒꯤ ꯂꯩꯃꯥꯏꯗ ꯅꯤꯡꯇꯝꯕꯒꯤ ꯂꯥꯜ ꯂꯣꯏꯕ ꯅꯥꯏꯈ꯭ꯔꯕ꯭ꯔꯥ? ꯅꯤꯡꯇꯝꯕ ꯐꯪꯈ꯭ꯔꯕꯁꯤꯡꯒꯤ ꯃꯊꯛꯇ ꯅꯤꯡꯇꯝꯕꯒꯤ ꯂꯥꯜ ꯉꯁꯤ ꯐꯥꯎꯕ ꯂꯣꯏꯕ ꯅꯥꯏꯗ꯭ꯔꯤ꯫ ꯏꯄꯨ ꯍꯥꯛꯇꯛꯇꯒꯤ, ꯏꯄꯥ ꯍꯥꯛꯇꯛꯇꯒꯤ ꯊꯝꯕꯤꯔꯝꯃꯕ ꯏꯃꯨꯡ ꯑꯁꯤꯒꯤ ꯑꯄꯨꯟꯕ ꯁꯛꯇꯝ ꯑꯁꯤꯕꯨ ꯃꯆꯦꯠ ꯃꯆꯦꯠ ꯇꯥꯅ ꯊꯨꯒꯥꯏꯔꯒ ꯐꯪꯒꯗꯧꯔꯤꯕ ꯅꯤꯡꯇꯝꯕꯗꯨ ꯀꯔꯝꯕ ꯅꯤꯡꯇꯝꯕꯅꯣ? ꯏꯆꯥꯁꯤꯡꯒꯤ ꯅꯤꯡꯕ ꯊꯨꯡꯅꯅꯕ ꯅꯈꯣꯏꯒꯤ ꯅꯤꯡꯇꯝꯕꯗꯣ ꯏꯄꯥꯅ ꯅꯈꯣꯏꯒꯤ ꯅꯈꯨꯠꯇ ꯁꯤꯟꯅꯔꯒꯅꯤ꯫ ꯑꯗꯨꯒ ꯏꯃꯨꯡ ꯑꯁꯤꯒꯤ, ꯏꯪꯈꯣꯜ ꯑꯁꯤꯒꯤ ꯑꯄꯨꯟꯕ ꯁꯛꯇꯝ ꯑꯁꯦ ꯅꯈꯣꯏꯒꯤ ꯁꯔꯨꯛꯅꯦꯅ ꯏꯄꯥꯅ ꯄꯤꯔꯤꯕꯁꯦ ꯅꯈꯣꯏꯅ ꯀꯅꯥꯒꯨꯝꯕ ꯑꯃꯗ ꯌꯣꯟꯊꯣꯛꯄꯁꯨ ꯌꯥꯔꯣꯏ, ꯀꯅꯥꯒꯨꯝꯕ ꯑꯃꯒ ꯂꯧꯁꯤꯟꯅꯔꯒ ꯂꯩꯃꯤꯟꯅꯕꯁꯨ ꯌꯥꯔꯣꯏꯀꯣ꯫ ꯁꯦ ꯏꯄꯥꯅ ꯄꯤꯔꯕꯅꯤ, ꯅꯈꯣꯏꯒꯤ ꯅꯤꯡꯇꯝꯕ ꯆꯞ ꯃꯥꯟꯅꯅ ꯏꯄꯥꯅ ꯄꯤꯔꯕꯅꯤ꯫ ꯂꯧꯔꯣ꯫ ꯕꯥꯖꯤ꯫ ꯕꯥꯖꯤ, ꯅꯆꯥꯗꯤ ꯀꯅꯥꯒ ꯂꯩꯒꯅꯤ, ꯕꯥꯖꯤ? ꯃꯥꯏꯂꯪꯕ! ꯕꯥꯖꯤ꯫ ꯏꯕꯨꯡꯉꯣ, ꯏꯆꯥ ꯑꯇꯣꯝꯕꯗꯤ ꯃꯄꯥ ꯑꯩꯒ ꯂꯩꯒꯗꯕꯅꯦ꯫ ꯏꯆꯥꯒꯤꯗꯃꯛꯇ ꯏꯄꯥ ꯂꯩꯔꯤꯅ, ꯏꯕꯨꯡꯉꯣ, ꯏꯄꯥ ꯂꯩꯔꯤꯅ꯫ ꯕꯥꯖꯤ꯫ ꯃꯥꯂꯪꯕ, ꯅꯪꯅ ꯄꯥꯖꯤꯗ ꯍꯪꯂꯤꯕ ꯋꯥꯍꯪꯗꯨ ꯀꯔꯤꯅꯣ? ꯅꯪꯒꯤꯗꯃꯛ ꯅꯌꯥꯝꯕꯁꯤꯡ ꯅꯇꯩꯃꯁꯤꯡ ꯂꯩꯔꯤꯕꯁꯤꯗꯤ꯫ ꯄꯥꯖꯤ, ꯅꯆꯥꯁꯤꯡꯅ ꯈꯪꯗꯕꯗꯒꯤ ꯄꯥꯖꯤꯗ ꯂꯪꯖꯈ꯭ꯔꯦ꯫ ꯅꯨꯄꯤ ꯑꯣꯏꯕꯤ ꯑꯩꯈꯣꯏꯅ ꯌꯨꯝ ꯄꯥꯜꯂꯕ ꯃꯇꯨꯡꯗ ꯏꯄꯨꯔꯣꯏꯕꯒꯤ ꯌꯨꯝ ꯑꯁꯦ ꯃꯟꯗꯤꯔꯒꯤ ꯃꯁꯛꯅꯤ ꯍꯥꯏꯕꯁꯤ ꯈꯪꯂꯨꯗ꯭ꯔꯦ꯫ ꯃꯟꯗꯤꯔꯒꯤ ꯃꯁꯛ ꯑꯣꯏꯕ ꯌꯨꯝ ꯑꯁꯤꯗ ꯅꯆꯥ ꯅꯃꯧꯁꯤꯡꯕꯨ ꯑꯃꯨꯛꯇꯗꯤ ꯀꯣꯟꯕꯤꯈꯣ꯫ ꯉꯁꯤꯒꯤꯗꯤ ꯃꯇꯥꯡ ꯑꯁꯤꯗ ꯀꯥꯏꯅꯅꯕ ꯌꯥꯊꯪ꯫